ꯃꯅꯤꯄꯨꯔ ꯀꯣꯂꯦꯖꯀꯤꯗꯨꯗ ꯐꯥꯎꯗꯣꯔꯛꯑꯣ꯫ ꯃꯅꯤꯄꯨꯔ ꯀꯣꯂꯦꯖ ꯐꯥꯎꯒꯠꯂꯛꯑꯦꯗꯅ, ꯊꯧꯕꯥꯜ ꯂꯥꯏꯂꯣꯡꯒꯤ ꯐꯥꯎꯗꯣꯛꯄꯗꯣ꯫ ꯑꯗꯨ ꯐꯥꯎꯒꯠꯂꯒ ꯈꯔ ꯂꯥꯟꯊꯣꯛꯑꯒꯅꯦ, ꯑꯩꯈꯣꯏꯒꯤ ꯄꯤꯁꯨꯝ ꯊꯥꯕꯗꯣ, ꯑꯩꯈꯣꯏ ꯆꯪꯐꯝꯒꯤ, ꯑꯩꯈꯣꯏ ꯑꯗꯨ ꯆꯪꯐꯝꯒꯤꯗꯣ, ꯑꯗꯨꯗ ꯂꯩ ꯀꯠꯄꯩ ꯆꯪꯐꯝꯒꯤꯗꯣ, ꯑꯗꯨꯗ ꯆꯪꯉꯣ꯫ ꯑꯝꯇ ꯐꯖꯅ ꯆꯥꯍꯟꯈꯣ꯫ ꯃꯅꯤꯡꯗ ꯈꯤꯇꯪ ꯃꯩꯗꯨꯁꯨ꯫ ꯑꯝꯇ ꯐꯖꯅ ꯆꯥꯍꯟꯈꯣ, ꯑꯝꯇ ꯐꯖꯅ ꯆꯥꯍꯟꯈꯣ꯫ ꯂꯩꯔꯣꯏꯗ ꯁꯨꯝ ꯈꯔ ꯈꯔ꯫ ꯊꯧꯔꯤꯗꯣ ꯂꯩꯔꯣꯏꯕ ꯁꯨꯝ ꯈꯔ ꯈꯔ꯫ Long live AMSU! Long live AMSU! Long live AMSU! Manipur ꯏꯃꯥꯅ! ꯃꯅꯤꯄꯨꯔ ꯏꯃꯥꯅ! ꯃꯅꯤꯄꯨꯔ ꯏꯃꯥꯅ! ꯊꯥꯒꯠꯆꯔꯤ꯫ Long live AMSU! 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 Manipur ꯏꯃꯥꯅ! ꯃꯅꯤꯄꯨꯔ ꯏꯃꯥꯅ! ꯃꯅꯤꯄꯨꯔ ꯏꯃꯥꯅ! ꯃꯅꯤꯄꯨꯔ ꯏꯃꯥꯅ! ꯃꯅꯤꯄꯨꯔ ꯏꯃꯥꯅ! Long live AMSU! Long live AMSU! Long live AMSU! ꯋꯥꯍꯩ ꯑꯃꯅꯤꯇꯪ ꯊꯝꯖꯒꯦꯀꯣ꯫ ꯉꯁꯤ ꯑꯁꯤ ꯑꯗꯨꯒꯨꯝꯂꯕ ꯏꯔꯩꯕꯥꯛꯀꯤꯗꯃꯛꯇ ꯑꯩꯈꯣꯏꯒꯤ ꯃꯅꯤꯄꯨꯔꯁꯤꯗ ꯑꯩꯈꯣꯏꯒꯤ ꯈꯨꯠꯁꯦꯝꯒꯤ ꯑꯣꯏꯕ ꯍꯤꯗꯥꯛ ꯇꯥꯡꯕ ꯑꯃꯈꯛ ꯊꯣꯛꯈꯤꯕ, ꯑꯗꯨꯒ ꯉꯁꯤꯒꯤ ꯊꯥꯅ ꯆꯍꯤ 58 ꯁꯨꯔꯛꯄ ꯑꯗꯨꯒꯨꯝꯂꯕ ꯑꯩꯈꯣꯏꯒꯤ ꯑꯊꯧꯕ ꯑꯊꯧꯕꯤꯁꯤꯡ, ꯏꯆꯦꯝ ꯁꯪꯂꯕ ꯑꯩꯈꯣꯏꯒꯤ ꯆꯦ ꯄ꯭ꯔꯃꯣꯗꯤꯅꯤ, ꯑꯗꯨꯒ ꯏꯌꯥꯝꯕꯁꯤꯡ ꯔꯥꯍꯨꯜ, ꯍꯥꯏꯔꯤꯕ ꯏꯌꯥꯝꯕꯁꯤꯡ ꯑꯁꯤꯅ ꯃꯇꯝꯗꯨꯗ ꯂꯩꯕꯥꯛꯀꯤꯗꯃꯛꯇ ꯊꯋꯥꯏꯅ ꯄꯣꯟꯊꯥ ꯑꯣꯏꯗꯨꯅ ꯍꯥꯏꯔꯤꯕ ꯑꯩꯈꯣꯏꯒꯤ ꯉꯁꯤ ꯃꯈꯣꯏꯕꯨ ꯅꯤꯡꯁꯤꯡꯖꯕꯒꯤ ꯊꯧꯔꯝ ꯑꯁꯤ ꯄꯥꯡꯊꯣꯛꯆꯕꯅꯤ꯫ ꯑꯗꯨꯅ ꯍꯥꯏꯔꯤꯕ ꯃꯈꯣꯏꯅ ꯇꯧꯕꯤꯔꯝꯕ ꯊꯧꯗꯥꯡꯁꯤꯡ ꯑꯗꯨꯒꯤ ꯑꯩꯈꯣꯏꯒꯤ ꯑꯦꯝꯁꯨꯅ ꯉꯁꯤ ꯐꯥꯎꯕꯗ ꯆꯍꯤ 58 ꯑꯁꯤ ꯆꯨꯞꯅ ꯑꯩꯈꯣꯏꯅ ꯃꯈꯣꯏꯕꯨ ꯑꯣꯕꯖꯥꯔꯕ ꯇꯧꯗꯨꯅ ꯂꯥꯛꯏ꯫ ꯇꯨꯡꯗꯁꯨ ꯃꯈꯥ ꯇꯥꯅ ꯇꯧꯈꯤꯒꯅꯤ꯫ ꯂꯣꯏꯅꯅ ꯂꯩꯕꯥꯛꯀꯤ ꯑꯣꯏꯕ ꯇꯥꯟꯖꯥ ꯑꯁꯤꯗ ꯑꯦꯝꯁꯨꯅ ꯑꯗꯨꯛꯀꯤ ꯃꯇꯤꯛ ꯑꯆꯧꯕ ꯊꯧꯗꯥꯡ ꯀꯌꯥ ꯉꯁꯤ ꯐꯥꯎꯕ ꯂꯧꯗꯨꯅ ꯂꯥꯛꯂꯤ꯫ ꯑꯗꯨꯒ ꯉꯁꯤꯁꯨ ꯂꯩꯕꯥꯛ ꯑꯁꯤꯗ ꯌꯥꯝꯅ ꯁꯥꯊꯤꯕ ꯃꯑꯣꯡ ꯑꯃꯗ ꯑꯩꯈꯣꯏꯒꯤ ꯂꯣꯌꯥ ꯄꯟꯌꯥꯗ ꯑꯩꯈꯣꯏꯒꯤ ꯉꯁꯤ ꯇꯨꯝꯕ ꯆꯥꯕ ꯃꯆꯦꯠ ꯈꯥꯡꯗꯨꯅ ꯂꯩꯔꯤꯕ ꯃꯌꯥꯝ ꯑꯃꯈꯛ ꯉꯁꯤꯒꯤ ꯑꯗꯨꯒꯨꯝꯂꯕ ꯆꯤꯡ ꯇꯝ ꯑꯅꯤꯒꯤ ꯀꯨꯀꯤ ꯅꯥꯔꯀꯣ ꯇꯦꯔꯣꯔꯤꯁꯁꯤꯡꯅ ꯑꯩꯈꯣꯏꯒꯤ ꯂꯝꯁꯤꯗ, ꯃꯅꯤꯄꯨꯔꯗ ꯑꯗꯨꯒꯨꯝꯂꯕ ꯃꯈꯣꯏꯒꯤ ꯇꯦꯔꯤꯇꯣꯔꯤ ꯑꯃ ꯁꯦꯝꯅꯕ ꯍꯣꯠꯅꯕꯒꯤ ꯂꯥꯟꯁꯤꯗ ꯊꯋꯥꯏꯅ ꯄꯣꯟꯊꯥ ꯄꯤꯈ꯭ꯔꯕ ꯑꯩꯈꯣꯏꯒꯤ ꯑꯊꯧ ꯑꯊꯧꯕꯤꯁꯤꯡ ꯑꯗꯨꯁꯨ ꯉꯁꯤꯒꯤ ꯁꯤꯗ ꯑꯩꯈꯣꯏꯒꯤ ꯃꯤꯔꯣꯟꯅ ꯃꯈꯣꯏ ꯅꯤꯡꯁꯤꯡꯖꯔꯤ꯫ ꯂꯣꯏꯅꯅ ꯑꯩꯈꯣꯏꯅ ꯑꯦꯝꯁꯨꯅꯁꯨ ꯃꯈꯥ ꯇꯥꯅ ꯍꯥꯏꯔꯤꯕ ꯊꯧꯗꯥꯡꯁꯤꯡ ꯑꯗꯣ ꯑꯩꯈꯣꯏ ꯑꯄꯨꯟꯕꯒꯤ ꯄꯥꯡꯒꯜꯅꯤ ꯍꯥꯏꯕ ꯎꯠꯅꯅꯕ ꯑꯦꯝꯁꯨꯅꯁꯨ ꯃꯗꯨ ꯃꯇꯝ ꯆꯨꯞꯄꯗ ꯑꯩꯈꯣꯏꯅ ꯃꯗꯨ ꯈꯪꯗꯅ ꯊꯝꯖꯔꯤ꯫ ꯂꯣꯏꯅꯅ ꯑꯄꯨꯟꯕ ꯋꯥꯍꯩ ꯑꯃꯗꯤ ꯂꯧꯖꯒꯦ꯫ ꯃꯅꯤꯄꯨꯔ ꯏꯃꯥ ꯂꯩꯕꯥꯛꯅ ꯂꯣꯡ ꯂꯤꯚ! ꯃꯅꯤꯄꯨꯔꯗꯒꯤ ꯇꯦꯔꯣꯔꯤꯁ ꯃꯨꯊꯠꯂꯨ꯫ ꯌꯥꯔꯦ, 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 ꯌꯥꯔꯦ꯫ ꯑꯗꯨ ꯃꯁꯤ ꯃꯃꯥꯡꯒꯤ ꯙꯨꯞꯇꯣ ꯍꯥꯞꯆꯤꯟꯕꯤꯔꯛꯑꯅꯨ꯫ ꯀꯩꯅꯣ ꯀꯥꯞꯄ ꯑꯝꯇ ꯌꯥꯗ꯭ꯔꯦꯕ꯫ ꯃꯦꯀꯨꯞ ꯍꯥꯞꯄ꯫ ꯃꯥꯒꯤ ꯂꯩꯗꯣ ꯍꯥꯞꯆꯤꯟꯕꯤꯔꯛꯑꯅꯨ ꯍꯥꯏꯕ꯫ ꯅꯠꯇꯦ, ꯃꯦꯀꯨꯞꯁꯦ, ꯃꯦꯀꯨꯞꯁꯦ꯫ ꯑꯗꯨꯅꯦ꯫ ꯑꯗꯨꯝ ꯂꯥꯛꯑꯣ, ꯑꯗꯨꯝ ꯂꯥꯛꯑꯣ꯫ Long live! Long live! ꯏꯃꯥ ꯂꯩꯕꯥꯛ ꯃꯅꯤꯄꯨꯔꯗ! ꯏꯃꯥ ꯂꯩꯕꯥꯛ ꯃꯅꯤꯄꯨꯔꯗ! ꯑꯄꯨꯟꯕꯒꯤ ꯁꯛꯇꯝ! ꯑꯄꯨꯟꯕꯒꯤ ꯁꯛꯇꯝ! ꯑꯄꯨꯟꯕꯒꯤ ꯁꯛꯇꯝ! ꯃꯅꯤꯄꯨꯔ NRC! Manipur NRC! Manipur NRC! Long live! Long live! ꯏꯃꯥ ꯂꯩꯕꯥꯛ ꯃꯅꯤꯄꯨꯔꯗ! ꯏꯃꯥ ꯂꯩꯕꯥꯛ ꯃꯅꯤꯄꯨꯔꯗ! ꯑꯄꯨꯟꯕꯒꯤ ꯁꯛꯇꯝ! ꯏꯃꯥ ꯂꯩꯕꯥꯛ ꯃꯅꯤꯄꯨꯔꯒꯤ ꯑꯄꯨꯟꯕꯒꯤ ꯁꯛꯇꯝ! ꯏꯃꯥ ꯂꯩꯕꯥꯛ ꯃꯅꯤꯄꯨꯔꯒꯤ ꯑꯄꯨꯟꯕꯒꯤ ꯁꯛꯇꯝ! AMSU! AMSU! ꯇꯥꯡꯕꯟꯗ ꯂꯦꯡꯁꯤꯟꯕꯤꯅꯕꯒꯤꯗꯃꯛꯇ ꯀꯧꯁꯤꯟꯖꯒꯦ꯫ ꯑꯣꯜ ꯃꯅꯤꯄꯨꯔ ꯁ꯭ꯇꯨꯗꯦꯟ ꯌꯨꯅꯤꯌꯟ, ꯑꯦꯝꯁꯨꯒꯤ ꯄ꯭ꯔꯁꯤꯗꯦꯟꯒꯤ ꯊꯧꯒꯥꯏ ꯄꯨꯕꯤꯔꯤꯕ ꯃꯤꯡ ꯑꯣꯏꯅ ꯍꯪꯒꯠꯆꯔꯕꯗ ꯀꯣꯡꯕ꯭ꯔꯥꯏꯂꯥꯛꯄꯝ ꯍꯔꯤꯗꯦꯕ ꯁꯔꯃꯕꯨ ꯐꯝꯕꯥꯛꯊꯛꯇ ꯂꯦꯡꯈꯠꯄꯤꯔꯛꯅꯕ ꯅꯣꯡꯂꯨꯛꯅ ꯅꯤꯡꯁꯤꯡꯖꯔꯤ꯫ ꯃꯈꯥ ꯇꯥꯔꯛꯄꯗ, I kindly invite our respected chief guest, Sir Samuel B. Jyrwa, please come onto the dais. ꯃꯈꯥ ꯇꯥꯔꯛꯄꯗ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯒꯗꯕꯁꯤꯡꯒꯤ ꯃꯤꯑꯣꯏꯁꯤꯡ ꯑꯃꯃꯝꯇ ꯑꯣꯏꯅ ꯀꯧꯁꯤꯟꯖꯒꯦ꯫ ꯑꯍꯥꯟꯕꯃꯛꯇꯗ ꯀꯧꯁꯤꯟꯖꯒꯦ, ꯑꯝꯀꯤꯜꯒꯤ ꯄ꯭ꯔꯁꯤꯗꯦꯟꯒꯤ ꯊꯧꯒꯥꯏ ꯄꯨꯕꯤꯔꯤꯕꯤ ꯃꯤꯡ ꯑꯣꯏꯅ ꯍꯪꯒꯠꯆꯔꯕꯗ ꯏꯃꯥ ꯏꯕꯦꯝꯃ ꯂꯧꯔꯦꯝꯕꯝ ꯉꯥꯟꯕꯤꯕꯨ ꯂꯦꯡꯈꯠꯄꯤꯔꯛꯅꯕ ꯏꯃꯥꯕꯨꯁꯨ ꯀꯧꯁꯤꯟꯖꯔꯤ꯫ ꯅꯨꯄꯤ ꯁꯃꯥꯖꯀꯤ ꯄ꯭ꯔꯁꯤꯗꯦꯟꯒꯤ ꯊꯧꯒꯥꯏ ꯄꯨꯕꯤꯔꯤꯕꯤ ꯃꯤꯡ ꯑꯣꯏꯅ ꯍꯪꯒꯠꯆꯔꯕꯗ ꯏꯃꯥ ꯊꯣꯛꯆꯣꯝ ꯔꯃꯅꯤꯕꯨꯁꯨ ꯂꯦꯡꯈꯠꯄꯤꯔꯛꯅꯕ ꯅꯣꯡꯂꯨꯛꯅ ꯅꯤꯡꯁꯤꯡꯖꯔꯤ꯫ ꯃꯊꯪꯗ ꯇꯝꯃꯤ ꯆꯤꯡꯃꯤꯒꯤ ꯄ꯭ꯔꯁꯤꯗꯦꯟꯒꯤ ꯊꯧꯒꯥꯏ ꯄꯨꯕꯤꯔꯤꯕꯤ ꯃꯤꯡ ꯑꯣꯏꯅ ꯍꯪꯒꯠꯆꯔꯕꯗ ꯏꯃꯥ ꯌꯥꯝꯕꯦꯝ ꯃꯣꯃꯣꯟ ꯂꯩꯃꯕꯨꯁꯨ ꯅꯣꯡꯂꯨꯛꯅ ꯀꯧꯈꯠꯆꯔꯤ꯫ ꯏꯃꯥ ꯃꯣꯃꯣꯟ ꯂꯥꯎ꯫ ꯃꯈꯥ ꯇꯥꯔꯛꯄꯗ ꯀꯧꯁꯤꯟꯖꯔꯤ, ꯃꯤꯡ ꯑꯣꯏꯅ ꯍꯪꯒꯠꯆꯔꯕꯗ ꯄꯥꯕꯨꯡ ꯍꯨꯏꯗ꯭ꯔꯣꯝ ꯕꯗꯟ ꯀꯨꯃꯥꯔ, ꯐꯣꯔꯃꯔ ꯄ꯭ꯔꯁꯤꯗꯦꯟ ꯑꯦꯝꯁꯨꯕꯨꯁꯨ ꯂꯦꯡꯈꯠꯄꯤꯔꯛꯅꯕ ꯅꯣꯡꯂꯨꯛꯅ ꯅꯤꯡꯁꯤꯡꯖꯔꯤ꯫ ꯃꯊꯪꯗ ꯀꯧꯁꯤꯟꯖꯔꯤ, ꯃꯤꯡ ꯑꯣꯏꯅ ꯍꯪꯒꯠꯆꯔꯕꯗ ꯏꯕꯨꯡ ꯁꯤꯅꯥꯝ ꯄ꯭ꯔꯀꯥꯁ, ꯐꯣꯔꯃꯔ ꯄ꯭ꯔꯁꯤꯗꯦꯟ ꯑꯦꯝꯁꯨ, ꯆꯤꯐ ꯑꯦꯗꯚꯥꯏꯖꯔ ꯑꯦꯝꯁꯨ, ꯑꯦꯗꯚꯥꯏꯖꯔ ꯅꯦꯁꯣꯕꯨꯁꯨ ꯐꯝꯕꯥꯛꯊꯛꯇ ꯂꯦꯡꯈꯠꯄꯤꯔꯛꯅꯕ ꯅꯣꯡꯂꯨꯛꯅ ꯅꯤꯡꯁꯤꯡꯖꯔꯤ꯫ ꯊꯧꯕꯨꯔꯦꯟꯁꯤꯡꯅ ꯐꯝꯕꯥꯛ ꯊꯛꯇ ꯂꯦꯡꯈꯠꯄꯤꯈ꯭ꯔꯕ ꯃꯇꯨꯡ, ꯉꯁꯤꯗꯤ ꯂꯦꯡꯈꯠꯄꯤꯔꯤꯕ ꯃꯦꯝꯕꯔꯁꯤꯡꯒꯤ ꯃꯐꯝꯗ ꯑꯆꯝꯕ ꯂꯦꯡꯌꯥꯟ ꯈꯨꯗꯣꯟ ꯇꯝꯅꯕꯒꯤ ꯇꯥꯟꯖꯥ ꯑꯗꯨ ꯂꯧꯖꯒꯦ꯫ ꯊꯥꯒꯠꯆꯔꯤ꯫ ꯅꯕꯒꯤꯗꯃꯛꯇ ꯅꯣꯜꯂꯨꯛꯅ ꯅꯤꯡꯁꯤꯡꯖꯔꯤ꯫ ꯗꯥꯏꯁ ꯃꯦꯝꯕꯔ ꯄꯨꯝꯅꯃꯛꯄꯨ ꯊꯥꯒꯠꯆꯔꯤ꯫ ꯃꯈꯥ ꯇꯥꯔꯛꯄ ꯑꯁꯤꯗꯤ ꯉꯁꯤ ꯄꯥꯡꯊꯣꯛꯂꯤꯕ 58ꯂꯛ ꯁꯨꯕ ꯆꯥꯛꯂꯥꯝ ꯈꯣꯡꯆꯠ ꯅꯨꯃꯤꯠ ꯑꯁꯤꯗ ꯂꯩꯈꯤꯗ꯭ꯔꯕ ꯃꯤꯑꯣꯏꯁꯤꯡꯒꯤ ꯃꯐꯝꯗ ꯏꯄꯥ ꯁꯛꯂꯕ ꯑꯣꯏꯅꯥꯝꯅꯕ ꯀꯨꯃꯥꯔ ꯁꯤꯡ, ꯏꯄꯥ ꯁꯛꯂꯕ ꯋꯥꯏꯈꯣꯝ ꯅꯤꯂꯃꯅꯤ ꯁꯤꯡ, ꯏꯄꯥ ꯁꯛꯂꯕ ꯂꯥꯏꯁ꯭ꯔꯝ ꯆꯥꯎꯕꯍꯟ ꯑꯃꯗꯤ ꯏꯃꯥ ꯁꯛꯂꯕꯤ ꯅꯣꯡꯃꯩꯀꯥꯄꯝ ꯄ꯭ꯔꯃꯣꯗꯤꯅꯤ ꯑꯃꯁꯨꯡ ꯍꯧꯖꯤꯛ ꯍꯧꯖꯤꯛ ꯃꯅꯤꯄꯨꯔꯗ ꯆꯠꯊꯔꯤꯕ ꯃꯦꯒꯤ ꯇꯥꯡ 3ꯗꯒꯤ ꯆꯠꯊꯔꯛꯂꯤꯕ ꯀꯥꯡꯂꯨꯞ ꯑꯅꯤꯒꯤ ꯎꯪꯈꯠꯅꯕ ꯑꯁꯤꯗ ꯂꯩꯈꯤꯗ꯭ꯔꯕ ꯊꯋꯥꯏꯁꯤꯡꯒꯤ ꯃꯐꯝꯗ ꯑꯃꯁꯨꯡ ꯂꯥꯏꯑꯣꯏꯈ꯭ꯔꯕ ꯏꯄꯥ ꯁꯛꯂꯕ ꯃꯈꯣꯏ ꯃꯔꯤꯃꯛꯀꯤ ꯃꯐꯝꯗ ꯃꯤꯅꯤꯠ 2ꯈꯛ ꯇꯨꯃꯤꯟꯅ ꯂꯦꯞꯇꯨꯅ ꯃꯤꯌꯥꯝ ꯄꯨꯝꯅꯃꯛ ꯑꯋꯥꯕ ꯐꯣꯡꯗꯣꯛꯃꯤꯟꯅꯅꯕꯒꯤ ꯇꯥꯟꯖꯥ ꯑꯗꯨ ꯂꯧꯖꯒꯦ꯫ ꯃꯌꯥꯝ ꯍꯧꯖꯔꯒꯦ꯫ ꯄꯨꯝꯅꯃꯛꯄꯨ ꯊꯥꯒꯠꯆꯔꯤ꯫ ꯃꯈꯥ ꯇꯥꯔꯛꯄ ꯑꯁꯤꯗꯤ ꯄꯥꯡꯊꯣꯛꯂꯤꯕ ꯊꯧꯔꯝ ꯑꯁꯤꯒꯤ ꯇꯔꯥꯝꯅ ꯑꯣꯛꯄꯒꯤ ꯋꯥꯔꯣꯜ ꯊꯝꯕꯤꯔꯅꯕꯒꯤꯗꯃꯛꯇ ꯀꯧꯁꯤꯟꯖꯒꯦ꯫ ꯃꯔꯨꯞ ꯁꯔꯇꯣ ꯀꯣꯝꯕꯨ ꯇꯔꯥꯝꯅ ꯑꯣꯛꯄꯒꯤ ꯋꯥꯔꯣꯜ ꯊꯝꯕꯤꯔꯅꯕꯒꯤꯗꯃꯛꯇ ꯅꯤꯡꯁꯤꯡꯖꯔꯤ꯫ ꯑꯩꯈꯣꯏꯒꯤ 58th ꯍꯪꯒꯠ ꯃꯥꯔꯆꯔꯁ ꯗꯦ 2023 ꯑꯁꯤ ꯃꯄꯨꯡ ꯐꯥꯍꯟꯕꯤꯒꯅꯤꯅ ꯂꯦꯡꯕꯤꯔꯛꯂꯕ ꯈꯨꯗꯤꯡꯃꯛꯄꯨ ꯑꯍꯥꯟꯕꯃꯛꯇꯗ ꯏꯃꯥ ꯏꯄꯥꯁꯤꯡ ꯑꯃꯁꯨꯡ ꯏꯆꯤꯜ ꯏꯅꯥꯎ ꯈ꯭ꯋꯥꯏ ꯈꯨꯕꯤ ꯀꯣꯛꯅꯅ ꯈꯨꯔꯨꯝꯖꯔꯤ꯫ ꯇꯧꯕꯕꯨꯗꯤ ꯑꯩꯈꯣꯏꯒꯤ ꯐꯝꯐꯝꯁꯦ ꯑꯍꯥꯟꯕꯃꯛꯇ ꯑꯩꯒꯤ welcome ꯑꯦꯗ꯭ꯔꯦꯁꯇ ꯆꯠꯇ꯭ꯔꯤꯉꯩꯗ ꯐꯝꯐꯝꯁꯦ ꯈꯤꯇꯪ ꯆꯤꯟꯈ꯭ꯔꯦ, ꯑꯗꯨꯒ ꯑꯗꯨꯝ ꯇꯞꯅ ꯇꯞꯅ ꯑꯩꯈꯣꯏ ꯑꯦꯗꯖꯁ ꯇꯧꯖꯒꯦ꯫ ꯃꯐꯝ ꯑꯃꯗ ꯑꯃꯨꯛ ꯌꯦꯡꯉꯤ, ꯌꯥꯗꯦ, ꯑꯃꯗ ꯑꯃꯨꯛ ꯌꯦꯡꯉꯤ, ꯌꯥꯗꯦ꯫ MDU ꯍꯣꯜꯁꯦ ꯉꯔꯥꯡ ꯄꯨꯡ 8:30 ꯈꯤꯇꯪ ꯍꯦꯜꯂꯛꯄ, 9 ꯇꯥꯔꯝꯗꯥꯏ ꯑꯗꯨꯋꯥꯏꯗ DC ꯄꯥꯔꯃꯤꯠꯁꯦ ꯄꯤꯕꯤꯔꯛꯄ꯫ ꯑꯗꯨꯅ ꯃꯔꯝ ꯑꯣꯏꯔꯒ ꯑꯩꯈꯣꯏꯁꯦ ꯍꯥꯊꯨ ꯍꯥꯊꯨ ꯁꯤꯟꯖꯕꯅꯤ꯫ ꯑꯩꯈꯣꯏ DC permit ꯇꯥꯟꯅꯔꯤꯉꯩꯗ ꯑꯃ ꯑꯃ ꯌꯦꯡꯉꯒ, ꯑꯗꯨꯒ ꯅꯣꯡ ꯆꯤꯡꯒꯤ ꯐꯤꯕꯝꯁꯤꯅ ꯑꯃꯨꯛ ꯌꯥꯔꯛꯇꯕꯅ ꯃꯔꯝ ꯑꯣꯏꯔꯒ ꯈꯤꯇꯪ ꯐꯝꯐꯝꯗ ꯀꯩꯗ ꯈꯤꯇꯪ ꯃꯄꯨꯡ ꯐꯥꯗꯕ ꯂꯩꯔꯦ꯫ ꯈꯨꯗꯤꯡꯃꯛ ꯉꯥꯛꯄꯤꯒꯅꯤ꯫ ꯑꯩꯈꯣꯏꯒꯤ ꯂꯩꯕꯥꯛꯀꯤ ꯏꯔꯥꯡꯁꯨ ꯂꯩꯕ ꯑꯁꯤꯅ ꯃꯔꯝ ꯑꯣꯏꯔꯒ ꯄ꯭ꯔꯣꯒ꯭ꯔꯥꯝ ꯑꯁꯤꯕꯨ ꯇꯧꯍꯟꯗꯅꯅꯕ, ꯑꯩꯈꯣꯏꯒꯤ ꯄ꯭ꯔꯣꯒ꯭ꯔꯥꯝ ꯑꯁꯤꯕꯨ ꯊꯨꯒꯥꯏꯅꯕ, ꯑꯦꯝꯁꯨꯁꯤꯕꯨ ꯍꯦꯟꯅ ꯃꯄꯥꯡꯒꯜ ꯁꯣꯟꯊꯍꯟꯅꯕꯒꯤꯗꯃꯛꯇ ꯃꯤꯌꯥꯝꯅ, ꯇꯣꯉꯥꯟ ꯇꯣꯉꯥꯟꯕ ꯀꯥꯡꯕꯨ ꯈꯔꯅ ꯍꯣꯠꯅꯔꯛꯄꯁꯤꯗ ꯃꯤꯌꯥꯝꯒꯤ ꯃꯤꯅꯨꯡꯁꯤꯅ ꯍꯦꯟꯕ ꯃꯔꯝꯅ ꯉꯁꯤꯗꯤ ꯑꯩꯈꯣꯏꯒꯤ 58 ꯍꯪꯒꯔ ꯃꯥꯔꯆꯔꯁ ꯗꯦꯒꯤ ꯇꯔꯥꯝꯅ ꯑꯣꯛꯄꯒꯤ ꯊꯧꯔꯝ ꯑꯁꯤꯒꯤ ꯑꯩꯍꯥꯛ ꯂꯦꯞꯆꯕꯅꯤ ꯍꯥꯏꯕꯁꯦ ꯍꯥꯏꯔꯒ ꯑꯩ ꯑꯍꯥꯟꯕꯃꯛꯇ ꯏꯀꯥꯏ ꯈꯨꯝꯅꯕ ꯎꯠꯆꯔꯤ꯫ ꯊꯣꯏꯗꯣꯛ ꯍꯦꯟꯗꯣꯛꯅ ꯉꯁꯤꯒꯤ ꯑꯦꯝꯁꯨꯁꯤꯕꯨ ꯍꯧꯗꯣꯛꯄꯤꯔꯝꯕ ꯑꯃꯁꯨꯡ ꯃꯇꯝꯗꯨꯗ ꯍꯧꯕꯤꯔꯝꯕ ꯏꯔꯥꯡꯗ ꯑꯃꯁꯨꯡ ꯆꯥꯛ ꯇꯥꯡꯕꯒꯤ ꯑꯩꯈꯣꯏꯒꯤ ꯍꯛꯄꯨ ꯃꯥꯡꯍꯟꯕ ꯌꯥꯗꯦ, ꯑꯩꯈꯣꯏꯒꯤ ꯔꯥꯏꯠ ꯐꯪꯒꯗꯕꯅꯤ ꯍꯥꯏꯅ ꯍꯣꯠꯅꯕꯗ ꯊꯋꯥꯏꯅ ꯄꯣꯟꯊꯥ ꯑꯣꯏꯕꯤꯈ꯭ꯔꯕ ꯑꯩꯈꯣꯏꯒꯤ ꯑꯊꯧꯕ ꯃꯔꯤ ꯏꯀꯥꯏ ꯈꯨꯝꯅꯕ ꯎꯠꯆꯔꯤ꯫ ꯑꯗꯨꯒ ꯚꯤꯛꯇꯤꯝ ꯐꯦꯃꯤꯂꯤꯁꯤꯡꯕꯨꯁꯨ ꯏꯀꯥꯏ ꯈꯨꯝꯅꯕ ꯎꯠꯆꯔꯤ, ꯅꯧꯂꯨꯛꯅ ꯈꯨꯔꯨꯝꯖꯔꯤ꯫ ꯑꯩꯈꯣꯏꯅ ꯁꯤꯟꯖ ꯂꯥꯡꯖꯕꯗ, ꯑꯩꯈꯣꯏꯅ ꯇꯔꯥꯝ ꯇꯔꯥꯝꯅ ꯑꯣꯛꯄꯗ ꯋꯥꯍꯩ ꯋꯥꯇꯥꯗ ꯑꯁꯣꯏꯕ ꯌꯥꯝ ꯂꯩꯔꯝꯕ ꯌꯥꯏ, ꯈꯨꯗꯤꯡꯃꯛ ꯉꯥꯛꯄꯤꯒꯅꯤ꯫ ꯑꯗꯨꯒ ꯊꯣꯏꯗꯣꯛ ꯍꯦꯟꯗꯣꯛꯅ ꯑꯦꯝꯁꯨꯕꯨ ꯍꯧꯗꯣꯛꯄꯤꯔꯝꯕ, ꯑꯦꯝꯁꯨꯁꯤꯒꯤ ꯏꯔꯥꯡꯗ ꯃꯌꯥꯝ ꯑꯃ ꯌꯥꯎꯕꯤꯔꯝꯕ, ꯑꯦꯝꯁꯨꯒꯤ ꯂꯨꯆꯤꯡꯕꯤꯔꯤꯕ, ꯉꯁꯤ ꯐꯥꯎꯕ ꯌꯦꯡꯁꯤꯟꯕꯤꯔꯤꯕ ꯈꯨꯗꯤꯡꯃꯛꯇ ꯑꯩꯈꯣꯏꯅ ꯁꯛ ꯈꯪꯅꯍꯧꯗꯕ, ꯎꯍꯧꯗꯕ, ꯀꯧꯍꯧꯗꯕ ꯃꯌꯥꯝ ꯂꯩꯔꯝ ꯇꯥꯔꯒꯁꯨ ꯈꯨꯗꯤꯡꯃꯛꯁꯦ ꯁꯨꯞꯆꯤꯟꯖꯔꯒ ꯑꯍꯥꯟꯕꯃꯛꯇ ꯇꯔꯥꯝꯅ ꯑꯣꯛꯆꯔꯤ꯫ ꯑꯗꯨꯒ ꯊꯣꯏꯗꯣꯛ ꯍꯦꯟꯗꯣꯛꯅ ꯑꯩꯈꯣꯏꯒꯤ ꯉꯁꯤꯒꯤ, and I would like to welcome our respected chairman, North East Student Organization, namely respected Sir Samuel V. Jyrwa, for being with us today. And we understand that he has a traveling a long journey to Ukhrul and coming back to Imphal. And today it's our opportunity, great opportunity that sir is being with us. Thank you very much, sir. And I hope that the All Manipur Student Union, AMSU, will do our best, and the Northeast Student Organization will be working together for the people of Northeast as well as for the Manipur, as recently the team of NESO has visited Manipur. So I hope that we will do further more for interest of Manipur, sir, again. And ꯑꯅꯤꯁꯨꯕꯗ ꯏꯀꯥꯏ ꯈꯨꯝꯅꯕ ꯎꯠꯆꯔꯤ, ꯑꯩꯈꯣꯏ ꯃꯌꯥꯝꯅ ꯏꯀꯥꯏ ꯈꯨꯝꯅꯔꯤꯕ ꯃꯤꯡ ꯑꯣꯏꯅ ꯍꯪꯒꯠꯆꯔꯕꯗ ꯑꯩꯒꯤ ꯃꯔꯨꯞ ꯀꯣꯡꯒ꯭ꯔꯥꯏꯂꯥꯄꯝ ꯍꯔꯤꯗꯦꯕ ꯁꯔꯃ, President, All Manipur Student Unionꯕꯨꯁꯨ ꯉꯁꯤꯒꯤ ꯄ꯭ꯔꯁꯤꯗꯦꯟꯠꯒꯤ ꯐꯝꯕꯥꯛꯇ ꯐꯝꯕꯤꯗꯃꯛꯇ ꯏꯀꯥꯏ ꯈꯨꯝꯅꯕꯗꯨ ꯎꯠꯆꯔꯤ꯫ ꯑꯗꯨꯒ ꯂꯣꯏꯅ ꯂꯣꯏꯅꯅ ꯒꯦꯁ ꯑꯣꯐ ꯑꯣꯅꯔꯗ ꯐꯝꯕꯤꯔꯤꯕꯤ ꯏꯃꯥ ꯃꯤꯡ ꯑꯣꯏꯅ ꯍꯪꯒꯠꯆꯕꯗ ꯂꯧꯔꯦꯝꯕꯤ ꯉꯥꯟꯕꯤ, ꯄ꯭ꯔꯁꯤꯗꯦꯟꯠ ꯑꯝꯀꯤꯜꯕꯨꯁꯨ ꯏꯀꯥꯏ ꯈꯨꯝꯅꯕ ꯎꯠꯆꯔꯤ ꯑꯃꯁꯨꯡ ꯇꯔꯥꯝꯅ ꯑꯣꯛꯆꯔꯤ꯫ ꯑꯅꯤꯁꯨꯕꯗ ꯏꯃꯥ ꯊꯣꯛꯆꯣꯝ ꯔꯥꯃꯅꯤ, ꯄ꯭ꯔꯁꯤꯗꯦꯟꯠ ꯅꯨꯄꯤ ꯁꯃꯥꯖꯄꯨꯁꯨ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯑꯗꯨꯒ ꯏꯃꯥ ꯌꯥꯝꯕꯦꯝ ꯃꯃꯣꯟ ꯂꯩꯃ, ꯄ꯭ꯔꯁꯤꯗꯦꯟꯠ ꯇꯝꯃꯤ ꯆꯤꯡꯃꯤꯕꯨꯁꯨ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯑꯗꯨꯒ ꯄꯥꯕꯨꯡ ꯍꯨꯏꯗ꯭ꯔꯣꯝ ꯕꯗꯟ ꯀꯨꯃꯥꯔ, ꯐꯣꯔꯃꯔ ꯄ꯭ꯔꯁꯤꯗꯦꯟꯠ ꯑꯦꯝꯁꯨꯕꯨꯁꯨ ꯇꯔꯥꯝꯅ ꯑꯣꯛꯆꯔꯤ꯫ ꯑꯗꯨꯒ ꯏꯀꯥꯏ ꯈꯨꯝꯅꯕꯗꯨ ꯎꯠꯆꯔꯤ꯫ ꯑꯗꯨꯒ ꯑꯩꯈꯣꯏ ꯃꯌꯥꯝꯕꯨ ꯌꯦꯡꯁꯤꯟꯕꯤꯔꯤꯕ ꯑꯩꯈꯣꯏꯒꯤ ꯆꯤꯐ ꯑꯦꯗꯚꯥꯏꯖꯔ ꯑꯣꯏꯅꯁꯨ ꯂꯩꯕꯤꯔꯤꯕ, ꯅꯦꯁꯣꯒꯤꯁꯨ ꯑꯦꯗꯚꯥꯏꯖꯔ ꯑꯣꯏꯅ ꯊꯧ ꯄꯨꯕꯤꯔꯤꯕ, ꯃꯤꯡ ꯑꯣꯏꯅ ꯍꯪꯒꯠꯆꯔꯕꯗ ꯏꯌꯥꯝꯕ ꯁꯤꯅꯥꯝ ꯄ꯭ꯔꯀꯥꯁꯄꯨꯁꯨ ꯉꯁꯤ ꯐꯝꯐꯝꯁꯤꯗ ꯒꯦꯁ ꯑꯣꯐ ꯑꯣꯅꯔ ꯑꯣꯏꯅ ꯐꯝꯕꯤꯕꯒꯤꯗꯃꯛꯇ ꯏꯀꯥꯏ ꯈꯨꯝꯅꯕꯒ ꯂꯣꯏꯅꯅ ꯇꯔꯥꯝꯅ ꯑꯣꯛꯆꯔꯤ꯫ ꯑꯗꯨꯒ ꯂꯣꯏꯅ ꯂꯣꯏꯅꯅ ꯉꯁꯤꯒꯤ ꯄ꯭ꯔꯣꯒ꯭ꯔꯥꯝ ꯑꯁꯤ ꯃꯄꯨꯡ ꯐꯥꯍꯟꯅꯕꯒꯤꯗꯃꯛꯇ ꯄ꯭ꯔꯤꯟꯠ ꯃꯦꯗꯤꯌꯥ, ꯏꯂꯦꯛꯇ꯭ꯔꯣꯅꯤꯛ ꯃꯌꯥꯝꯅ ꯂꯦꯡꯁꯤꯟꯕꯤꯔꯛꯇꯨꯅ ꯃꯌꯥꯝꯒꯤ ꯑꯩꯈꯣꯏꯒꯤ ꯄꯥꯎ ꯑꯁꯤꯕꯨ ꯉꯁꯤ ꯑꯦꯝꯁꯨꯅ ꯈꯟꯖꯔꯤꯕ, ꯃꯤꯌꯥꯝꯅ ꯈꯟꯖꯔꯤꯕ, ꯃꯅꯤꯄꯨꯔꯒꯤ ꯃꯤꯌꯥꯝꯅ ꯃꯇꯧ ꯀꯔꯝꯅ ꯈꯜꯂꯤꯒꯦ ꯍꯥꯏꯕꯁꯦ ꯁꯤꯕꯨ ꯃꯥꯂꯦꯝꯒꯤ ꯃꯤꯄꯨꯝ ꯈꯨꯗꯤꯡꯃꯛꯇ ꯌꯧꯍꯟꯕꯤꯒꯗꯧꯔꯤꯕ ꯏꯂꯦꯛꯇ꯭ꯔꯤꯛ ꯃꯦꯗꯤꯌꯥ ꯃꯌꯥꯝꯁꯨ ꯏꯀꯥꯏ ꯈꯨꯝꯅꯕ ꯎꯠꯆꯔꯤ꯫ ꯑꯗꯨꯒ ꯇꯣꯉꯥꯟ ꯇꯣꯉꯥꯟꯕ ꯏꯟꯁꯇꯤꯇ꯭ꯌꯨꯁꯟ ꯂꯦꯡꯕꯤꯔꯛꯏꯕ, ꯅꯔꯁꯤꯡ ꯏꯟꯁꯇꯤꯇ꯭ꯌꯨꯁꯟꯗꯒꯤ ꯑꯃꯃꯝ ꯑꯣꯏꯅ ꯄꯟꯖꯔꯔꯣꯏꯒꯦ, ꯑꯗꯨꯒ ꯁ꯭ꯀꯨꯜꯗꯒꯤ ꯂꯦꯡꯕꯤꯔꯛꯏꯕ, ꯗꯤꯁꯇ꯭ꯔꯤꯛ ꯕ꯭ꯔꯥꯟꯆ ꯑꯦꯝꯁꯨꯒꯤ ꯑꯃꯁꯨꯡ ꯑꯩꯈꯣꯏꯒꯤ ꯊꯧꯃꯤꯁꯤꯡ, SBCꯁꯤꯡ, ꯑꯗꯨꯒ ꯄ꯭ꯔꯣꯒ꯭ꯔꯥꯝꯁꯤ ꯃꯄꯨꯡ ꯐꯥꯅꯅꯕꯒꯤꯗꯃꯛꯇ ꯁꯤꯜ ꯂꯥꯡꯕꯤꯔꯤꯕ, ꯆꯦꯟ ꯆꯣꯡꯕꯤꯔꯤꯕ ꯈꯨꯗꯤꯡꯃꯛ, ꯃꯌꯥꯝꯗ ꯃꯇꯦꯡ ꯄꯥꯡꯕꯤꯔꯤꯕ ꯈꯨꯗꯤꯡꯃꯛꯁꯨ ꯏꯀꯥꯏ ꯈꯨꯝꯅꯕꯒ ꯂꯣꯏꯅꯅ ꯆꯪꯕꯤꯕ ꯈꯨꯗꯤꯡꯃꯛꯄꯨ ꯇꯔꯥꯝꯅ ꯑꯣꯛꯆꯔꯤ꯫ ꯑꯗꯨꯒ ꯑꯩꯈꯣꯏꯒꯤ ꯄ꯭ꯔꯣꯒ꯭ꯔꯥꯝꯁꯤ ꯈꯤꯇꯪꯗꯤ ꯆꯤꯜꯂꯦ, ꯑꯗꯨ ꯑꯣꯏꯕ ꯇꯥꯔꯒꯁꯨ ꯈꯤꯇꯪ ꯃꯌꯥꯝꯅ ꯏꯪꯅ ꯆꯤꯛꯅ ꯇꯥꯃꯤꯟꯅꯔꯒ ꯑꯔꯣꯏ ꯐꯥꯎꯗꯪ ꯐꯝꯕꯤꯌꯨ, ꯑꯗꯨꯒ ꯑꯔꯣꯏ ꯐꯥꯎ ꯇꯥꯕꯤꯔꯒ ꯑꯩꯈꯣꯏꯒꯤ ꯄ꯭ꯔꯣꯒ꯭ꯔꯥꯝꯁꯤ ꯑꯔꯣꯏ ꯐꯥꯎꯕ ꯌꯥꯎꯕꯤꯌꯨ ꯍꯥꯏꯕꯁꯤ ꯍꯥꯏꯔꯒ ꯉꯁꯤꯒꯤ ꯁ꯭ꯄꯦꯁꯦꯜ ꯏꯟꯚꯥꯏꯇꯤꯁ ꯂꯦꯡꯕꯤꯁꯤꯟꯕꯤꯔꯤꯕ ꯈꯨꯗꯤꯡꯃꯛꯄꯨ ꯃꯤꯡ ꯑꯃꯃꯝ ꯑꯣꯏꯅ ꯍꯥꯏꯖꯔꯣꯏꯒꯦ, ꯃꯌꯥꯝꯅ ꯉꯥꯛꯄꯤꯅꯤ꯫ ꯁꯤ ꯍꯥꯏꯔꯒ ꯑꯩꯒꯤ welcome ꯑꯦꯗ꯭ꯔꯦꯁꯀꯤ ꯃꯇꯝꯁꯦ ꯇꯦꯟꯁꯤꯟꯖꯒꯦ꯫ Thank you all. ꯊꯥꯒꯠꯆꯔꯤ ꯏꯕꯨꯡꯕꯨ꯫ ꯃꯈꯥ ꯆꯠꯊꯖꯔꯛꯄ ꯑꯣꯏꯅ ꯉꯁꯤꯒꯤ ꯊꯧꯔꯝ ꯑꯁꯤꯒꯤ ꯅꯨꯡꯒꯤ ꯑꯣꯏꯕ ꯋꯥꯔꯣꯜ ꯊꯝꯕꯤꯅꯕꯒꯤꯗꯃꯛ ꯏꯀꯥꯏ ꯈꯨꯝꯅꯖꯔꯤꯕ ꯏꯕꯨꯡ ꯃꯤꯡ ꯑꯣꯏꯅ ꯍꯪꯒꯠꯆꯔꯕꯗ ꯃꯣꯏꯔꯥꯡꯊꯦꯝ ꯄ꯭ꯔꯤꯀꯦꯁꯣꯔꯕꯨ ꯀꯧꯁꯤꯟꯖꯔꯤ꯫ ꯑꯍꯥꯟꯕꯃꯛꯇꯗ ꯂꯝꯗꯝꯁꯤꯕꯨ ꯀꯣꯟꯕꯤꯔꯤꯕ ꯏꯕꯨꯙꯧ ꯑꯃꯁꯨꯡ ꯏꯕꯦꯟꯗꯧꯕꯨ ꯊꯃꯣꯏꯅꯨꯡ ꯇꯁꯦꯡꯅ ꯊꯥꯒꯣꯟꯖꯕꯒ ꯂꯣꯏꯅꯅ ꯉꯁꯤꯒꯤ ꯊꯧꯔꯝ ꯑꯁꯤꯒꯤꯗꯃꯛ ꯍꯔꯥꯎ ꯍꯔꯥꯎ ꯕꯥꯇꯣꯟ ꯇꯧꯖꯔꯨꯕꯗ ꯌꯥꯝꯁꯨꯕꯨ ꯅꯨꯡꯁꯤꯕꯤꯗꯨꯅ ꯂꯥꯛꯄꯤꯔꯤꯕ ꯉꯁꯤꯒꯤ ꯗꯥꯏꯁ ꯃꯦꯝꯕꯔ, ꯆꯤꯐ ꯒꯦꯁ ꯑꯣꯏꯅ ꯂꯦꯡꯁꯤꯟꯕꯤꯔꯤꯕ ꯆꯤꯌꯔꯃꯦꯟ ꯅꯦꯁꯣ ꯃꯤꯁꯇꯔ ꯁꯥꯃꯨꯑꯦꯜ ꯕꯤ ꯖꯔꯋꯥ, ꯑꯍꯥꯟꯕꯃꯛꯇꯗ ꯏꯀꯥꯏ ꯈꯨꯝꯅꯕ ꯎꯠꯆꯔꯤ꯫ ꯄ꯭ꯔꯁꯤꯗꯦꯟꯒꯤ ꯐꯝꯂꯥꯡ ꯂꯦꯡꯁꯤꯟꯕꯤꯔꯤꯕ ꯏꯌꯥꯝꯕ ꯀꯣꯡꯒꯥꯏꯄꯝ ꯍꯔꯤꯗꯦꯕ ꯁꯔꯃ, President, All Manipur Student Union, ꯑꯦꯝꯁꯨ, ꯏꯌꯥꯝꯕꯕꯨꯁꯨ ꯏꯀꯥꯏ ꯈꯨꯝꯅꯕ ꯎꯠꯆꯔꯤ꯫ ꯒꯦꯁ ꯑꯣꯐ ꯑꯣꯅꯔꯒꯤ ꯐꯝꯂꯥꯡ ꯂꯦꯡꯁꯤꯟꯕꯤꯔꯤꯕ ꯏꯃꯥ ꯂꯧꯔꯦꯝꯕꯝ ꯉꯥꯟꯕꯤ, ꯄ꯭ꯔꯁꯤꯗꯦꯟ ꯑꯝꯀꯤꯜ, ꯏꯃꯥꯕꯨꯁꯨ ꯏꯀꯥꯏ ꯈꯨꯝꯅꯕ ꯎꯠꯆꯔꯤ꯫ ꯒꯦꯁ ꯑꯣꯐ ꯑꯣꯅꯔꯒꯤ ꯐꯝꯂꯥꯡ ꯂꯦꯡꯁꯤꯟꯕꯤꯔꯤꯕ ꯏꯃꯥ ꯊꯣꯛꯆꯣꯝ ꯔꯃꯅꯤ, ꯄ꯭ꯔꯁꯤꯗꯦꯟ ꯅꯨꯄꯤ ꯁꯃꯥꯖ, ꯏꯃꯥꯕꯨꯁꯨ ꯏꯀꯥꯏ ꯈꯨꯝꯅꯕ ꯎꯠꯆꯔꯤ꯫ ꯏꯃꯥ ꯌꯥꯝꯕꯦꯝ ꯃꯣꯃꯣꯟ ꯂꯩꯃ, ꯄ꯭ꯔꯁꯤꯗꯦꯟ ꯇꯝꯃꯤ ꯆꯤꯡꯃꯤ, ꯏꯃꯥꯕꯨꯁꯨ ꯏꯀꯥꯏ ꯈꯨꯝꯅꯕ ꯎꯠꯆꯔꯤ꯫ ꯑꯗꯨꯒ ꯏꯌꯥꯝꯕ ꯍꯨꯏꯗ꯭ꯔꯣꯝ ꯕꯗꯟ ꯀꯨꯃꯥꯔ, ꯐꯣꯔꯃꯔ ꯄ꯭ꯔꯁꯤꯗꯦꯟ ꯑꯦꯝꯁꯨ, ꯏꯌꯥꯝꯕꯕꯨꯁꯨ ꯏꯀꯥꯏ ꯈꯨꯝꯅꯕ ꯎꯠꯆꯔꯤ꯫ ꯑꯗꯨꯒ ꯑꯦꯝꯁꯨꯒꯤ ꯃꯇꯝ ꯁꯥꯡꯅ ꯋꯥꯕꯤꯔꯛꯂꯕ ꯑꯩꯈꯣꯏꯒꯤ ꯏꯌꯥꯝꯕ ꯁꯤꯅꯥꯝ ꯄ꯭ꯔꯀꯥꯁ, ꯐꯣꯔꯃꯔ ꯄ꯭ꯔꯁꯤꯗꯦꯟ ꯑꯦꯝꯁꯨ, ꯅꯦꯁꯣꯒꯤꯁꯨ ꯆꯤꯐ ꯑꯦꯗꯚꯥꯏꯖꯔ ꯑꯣꯏꯕꯤꯔꯤꯕ, ꯑꯗꯨꯒ ꯑꯦꯝꯁꯨꯒꯤꯁꯨ ꯑꯦꯗꯚꯥꯏꯖꯔ ꯑꯣꯏꯕꯤꯔꯤꯕ ꯏꯌꯥꯝꯕꯕꯨꯁꯨ ꯏꯀꯥꯏ ꯈꯨꯝꯅꯕ ꯎꯠꯆꯔꯤ꯫ ꯑꯗꯨꯒ ꯑꯩꯈꯣꯏꯅ ꯃꯍꯩꯔꯣꯏ ꯂꯨꯞ ꯑꯦꯝꯁꯨꯅ ꯕꯥꯇꯣꯟ ꯇꯧꯔꯨꯕꯗ ꯍꯔꯥꯎ ꯍꯔꯥꯎ ꯂꯦꯡꯕꯤꯔꯛꯂꯤꯕ ꯑꯦꯝꯁꯨꯒꯤ ꯐꯣꯔꯃꯔꯁꯤꯡ, CSOꯒꯤ ꯏꯃꯥ ꯏꯕꯦꯜ ꯑꯃꯗꯤ ꯅꯨꯄꯥ ꯂꯨꯞꯀꯤ ꯏꯌꯥꯝꯕ ꯄꯥꯕꯨꯡꯁꯤꯡ, ꯇꯣꯉꯥꯟ ꯇꯣꯉꯥꯟꯕ ꯃꯍꯩꯔꯣꯏ ꯏꯟꯁꯇꯤꯇ꯭ꯌꯨꯁꯟꯁꯤꯡꯗꯒꯤ ꯂꯥꯛꯄꯤꯔꯤꯕ ꯁꯥꯇ꯭ꯔ ꯑꯃꯗꯤ ꯅꯔꯁꯤꯡ ꯏꯟꯁꯇꯤꯇ꯭ꯌꯨꯠꯇꯒꯤ ꯂꯥꯛꯄꯤꯔꯤꯕ ꯁꯥꯇ꯭ꯔꯁꯤꯡꯕꯨꯁꯨ ꯑꯦꯝꯁꯨꯅ ꯏꯀꯥꯏ ꯈꯨꯝꯅꯕ ꯎꯠꯆꯔꯤ꯫ ꯉꯁꯤꯒꯤ ꯂꯥꯏꯠ ꯁꯥꯎꯟ ꯃꯇꯦꯡ ꯄꯥꯡꯕꯤꯔꯤꯕ ꯄꯨꯝꯅꯃꯛꯁꯨ ꯏꯀꯥꯏ ꯈꯨꯝꯅꯕ ꯎꯠꯆꯔꯤ꯫ ꯑꯗꯨꯒ ꯃꯦꯗꯤꯌꯥ ꯀꯚꯔꯦꯖ, ꯉꯁꯤꯒꯤ ꯀꯚꯔꯦꯖ ꯇꯧꯕꯤꯔꯤꯕ ꯏꯆꯤꯜ ꯏꯅꯥꯎꯁꯤꯡꯕꯨꯁꯨ ꯑꯦꯝꯁꯨꯒꯤ ꯃꯥꯏꯀꯩꯗ ꯏꯀꯥꯏ ꯈꯨꯝꯅꯕ ꯎꯠꯆꯔꯤ꯫ ꯉꯁꯤ ꯑꯦꯝꯁꯨꯅ ꯄꯥꯡꯊꯣꯛꯆꯔꯤꯕ 58ꯁꯨꯕ ꯆꯥꯛꯂꯥꯝ ꯈꯣꯡꯆꯠ ꯅꯤꯡꯁꯤꯡ ꯊꯧꯔꯝ ꯑꯁꯤꯒ ꯃꯔꯤ ꯂꯩꯅꯅ ꯅꯨꯡꯒꯤ ꯋꯥꯔꯣꯜ ꯑꯣꯏꯕ ꯇꯦꯟꯇꯛꯄ ꯈꯤꯇꯪ ꯊꯝꯖꯒꯦ꯫ 1947ꯗ ꯑꯦꯝꯁꯨ, ꯁꯣꯔꯤ, ꯁꯣꯔꯤ, 1947ꯗ ꯃꯅꯤꯄꯨꯔ ꯅꯤꯡꯈꯥ ꯇꯝꯂꯦ ꯕ꯭ꯔꯤꯇꯤꯁꯀꯤ ꯃꯈꯨꯠꯇꯒꯤ, ꯑꯗꯨꯒ 1949ꯗ ꯃꯅꯤꯄꯨꯔ ꯏꯟꯗꯤꯌꯥꯒꯤꯗ ꯃꯔꯖ ꯇꯧꯈ꯭ꯔꯦ꯫ ꯏꯟꯗꯤꯌꯥꯗ ꯃꯔꯖ ꯇꯧꯔꯕ ꯃꯇꯨꯡ ꯈꯨꯠꯁꯦꯝꯒꯤ ꯑꯣꯏꯕ ꯆꯥꯛ ꯇꯥꯡꯕ ꯍꯥꯏꯅ 1965ꯇ ꯊꯣꯛꯈꯤꯕ ꯊꯧꯗꯣꯛ ꯑꯗꯨꯗ ꯃꯅꯤꯄꯨꯔꯒꯤ ꯃꯍꯩꯔꯣꯏ ꯀꯌꯥ ꯑꯃꯗꯤ ꯂꯩꯕꯥꯛ ꯄ꯭ꯔꯖꯥ ꯃꯌꯥꯝꯅ ꯍꯧꯅꯔꯨꯕ ꯂꯩꯇꯅ ꯍꯧꯈꯤꯕ ꯃꯇꯝꯗꯨꯒꯤ ꯏꯍꯧꯗꯨꯅ ꯃꯅꯤꯄꯨꯔ ꯂꯩꯉꯥꯛꯇ ꯇꯥꯟꯈꯤꯕ ꯆꯦꯡ ꯄꯤꯌꯨ, ꯆꯥꯛ ꯄꯤꯌꯨ ꯍꯥꯏꯕ ꯏꯍꯧꯗꯨꯗ ꯑꯁꯣꯛ ꯑꯄꯟ ꯀꯌꯥ ꯅꯪꯈꯤ ꯑꯃꯗꯤ ꯊꯧꯗꯣꯛ ꯑꯗꯨꯗ ꯌꯥꯎꯈꯤꯕ ꯑꯩꯈꯣꯏꯒꯤ ꯃꯍꯩꯔꯣꯏ ꯑꯍꯨꯝ ꯑꯃꯗꯤ ꯑꯣꯜ ꯏꯟꯗꯤꯌꯥ ꯔꯦꯗꯤꯑꯣꯒꯤ ꯗ꯭ꯔꯥꯏꯚꯔ ꯑꯃ, ꯄꯨꯟꯅ ꯃꯤꯑꯣꯏ ꯃꯔꯤ ꯂꯩꯈꯤꯗꯦ꯫ ꯉꯁꯤꯁꯨ ꯑꯗꯨꯝ ꯆꯥꯛ ꯇꯥꯡꯕꯒꯤ ꯊꯧꯔꯝ ꯑꯁꯤ ꯁꯣꯏꯗꯅ ꯍꯜꯂꯛꯑꯒꯅꯤ ꯍꯥꯏꯕꯁꯤ ꯆꯦꯠꯅ ꯑꯩꯒꯤ ꯊꯥꯖꯕ ꯑꯃꯗꯤ ꯂꯩ꯫ ꯉꯁꯤ ꯃꯅꯤꯄꯨꯔꯗ ꯊꯦꯡꯅꯔꯤꯕ ꯅꯥꯔꯀꯣ ꯇꯦꯔꯣꯔꯤꯖꯝꯒꯤ ꯋꯥꯔ ꯑꯁꯤꯅ ꯁꯣꯏꯗꯅ ꯃꯅꯤꯄꯨꯔꯗ ꯑꯣꯜꯂꯛꯄ ꯆꯍꯤꯗ ꯑꯩꯈꯣꯏꯅ ꯂꯧ ꯄꯥꯟ ꯉꯝꯗ꯭ꯔꯤꯕ ꯂꯩꯔꯤꯕ ꯃꯌꯥꯝꯁꯤꯅ ꯁꯨꯡꯁꯣꯏ ꯁꯣꯏꯗꯅ ꯃꯅꯤꯄꯨꯔꯗ ꯆꯥꯛꯂꯥꯝ ꯈꯣꯡꯆꯠꯁꯦ ꯑꯃꯨꯛ ꯍꯟꯅ ꯆꯠꯂꯛꯄꯒꯤ ꯍꯤꯔꯝ ꯑꯃ, ꯑꯆꯧꯕ ꯂꯝꯕꯤ ꯑꯃ ꯄꯤꯔꯤ꯫ ꯃꯅꯤꯄꯨꯔꯅ ꯊꯦꯡꯅꯕ ꯉꯝꯗꯅ ꯀꯔꯤꯒꯤ ꯃꯩꯇꯩꯅ ꯍꯜꯂꯤꯕꯅꯣ? ꯃꯩꯇꯩ ꯃꯨꯁꯂꯤꯝꯅ ꯍꯜꯂꯤꯕꯅꯣ, ꯃꯩꯇꯩ ꯇ꯭ꯔꯥꯏꯕꯦꯜ, ꯅꯥꯒꯥ ꯏꯆꯤꯟ ꯏꯅꯥꯎꯁꯤꯡꯅ ꯀꯔꯤꯒꯤ ꯍꯜꯂꯤꯕꯅꯣ ꯍꯥꯏꯕꯁꯤ ꯑꯩꯈꯣꯏꯅ ꯍꯪꯒꯠꯅ ꯌꯦꯡꯉꯨꯕꯗ ꯃꯔꯝꯗꯤ ꯆꯥꯗꯦ꯫ ꯑꯗꯨꯕꯨ ꯑꯩꯈꯣꯏ ꯍꯟꯕꯗꯤ ꯅꯠꯇꯦ, ꯆꯪꯁꯤꯜꯂꯤ ꯃꯩꯇꯩ ꯏꯆꯤꯟ ꯏꯅꯥꯎ ꯅꯥꯒꯥ ꯑꯃꯗꯤ ꯑꯄꯨꯟꯕ ꯃꯅꯤꯄꯨꯔꯗ ꯈꯨꯟꯗꯥꯃꯤꯟꯅꯔꯤꯕ ꯅꯥꯔꯀꯣ ꯇꯦꯔꯣꯔꯤꯁ ꯅꯠꯇꯕ, ꯆꯤꯟ ꯀꯨꯀꯤ ꯅꯠꯇꯕꯁꯤꯡꯅ ꯊꯦꯡꯅꯔꯤ꯫ ꯃꯅꯤꯄꯨꯔꯒꯤ ꯄꯨꯋꯥꯔꯤꯗ ꯊꯃꯣꯏ ꯁꯣꯛꯄ ꯅꯨꯃꯤꯠ ꯍꯥꯏꯕꯗꯨ ꯉꯁꯤꯒꯤ ꯅꯤꯡꯁꯤꯡꯂꯤꯕ ꯅꯨꯃꯤꯠ ꯑꯁꯤꯅꯁꯨ ꯑꯣꯏꯒꯅꯤ꯫ ꯏꯍꯥꯟ ꯍꯥꯟꯕ ꯁꯥꯇ꯭ꯔ ꯂꯨꯞ ꯁꯥꯐꯣꯡꯈꯤꯕ ꯃꯗꯨꯒꯤ ꯑꯩꯈꯣꯏꯒꯤ ꯂꯝꯕꯦꯜ ꯑꯣꯏꯅ ꯊꯣꯡ ꯁꯦꯝꯕꯤꯔꯝꯕꯁꯦ ꯅꯨꯃꯤꯠ ꯑꯁꯤꯒꯤ ꯆꯥꯛꯂꯥꯝ ꯈꯣꯡꯆꯠ ꯅꯨꯃꯤꯠꯁꯤꯅꯅꯤ꯫ ꯃꯁꯤꯒꯤ ꯅꯣꯡꯉꯥꯟꯕ ꯅꯨꯃꯤꯠꯇ ꯑꯥꯒꯁꯀꯤ ꯇꯥꯡ 26, 1965ꯇ, ꯇꯥꯡ 28, 1965ꯇ ꯑꯦꯝꯁꯨ ꯃꯅꯤꯄꯨꯔꯒꯤ ꯂꯩꯃꯥꯏꯗ ꯁꯥꯐꯣꯡꯈꯤ꯫ ꯏꯪ ꯀꯨꯝꯖꯥ 1965 ꯑꯥꯒꯁꯀꯤ ꯇꯥꯡ 27ꯇ ꯆꯤꯐ ꯀꯃꯤꯁꯅꯔꯒꯤ ꯀꯝꯄꯥꯎꯟꯗ ꯊꯣꯛꯈꯤꯕ ꯃꯤꯍꯥꯠ ꯃꯤꯄꯨꯟ ꯑꯃꯗꯤ ꯁꯔꯀꯥꯔꯒꯤ ꯃꯤꯑꯣꯠ ꯃꯤꯅꯩ ꯑꯁꯤꯅ ꯉꯁꯤꯒꯤ ꯆꯥꯛꯂꯥꯝ ꯈꯣꯡꯆꯠ ꯑꯁꯦ ꯃꯌꯦꯛ ꯁꯦꯡꯅ ꯂꯥꯔꯕ ꯄꯨꯋꯥꯔꯤ ꯑꯃ ꯏꯍꯟꯗꯨꯅ ꯑꯗꯨꯝ ꯊꯝꯃꯝꯂꯤ꯫ ꯃꯅꯤꯡ ꯇꯝꯂꯝꯕ ꯃꯤꯌꯥꯝꯒꯤ ꯂꯩꯉꯥꯛ ꯑꯁꯤꯅ ꯃꯅꯤꯡ ꯇꯝꯂꯕ ꯃꯤꯌꯥꯝꯕꯨ ꯂꯣꯏꯂꯝꯒꯤ ꯊꯤꯟꯈꯤꯕ ꯂꯣꯏꯂꯝꯒꯤ ꯃꯁꯛꯀꯨꯝꯅ ꯑꯃꯗꯤ ꯁꯥ ꯌꯦꯟꯒꯨꯝꯅ ꯍꯤꯡꯕ ꯍꯩꯍꯟꯗꯅꯕ ꯅꯣꯡꯃꯩꯅ ꯀꯥꯞꯈꯤꯕ, ꯁꯪꯒꯤꯟꯅ ꯊꯤꯟꯈꯤꯕ, ꯕꯨꯠꯅ ꯀꯥꯞꯈꯤꯕ ꯄꯨꯝꯅꯃꯛ ꯑꯗꯨ ꯃꯅꯤꯄꯨꯔꯒꯤ ꯃꯤꯌꯥꯝꯅ ꯀꯩꯗꯧꯅꯨꯡꯗ ꯀꯥꯎꯔꯣꯏꯗꯕ ꯊꯧꯗꯣꯛ ꯑꯃꯅꯤ꯫ ꯄꯨꯋꯥꯔꯤꯗ ꯊꯣꯛꯈꯤꯕ ꯊꯧꯗꯣꯛ ꯀꯌꯥ ꯑꯁꯤ ꯇꯝꯁꯤꯟꯕ ꯈꯪꯖꯤꯟꯕ ꯌꯥꯗ꯭ꯔꯕ ꯉꯁꯤꯒꯤ ꯃꯤꯌꯥꯝꯅ ꯈꯪꯃꯤꯟꯅꯗꯨꯅ ꯃꯅꯤꯄꯨꯔ ꯇꯨꯡꯒꯤ ꯈꯨꯟꯅꯥꯏ ꯃꯔꯨ ꯆꯪꯕ ꯈꯨꯟꯅꯥꯏ ꯑꯃ ꯑꯣꯏꯕ ꯉꯝꯅꯕ ꯑꯃꯗꯤ ꯉꯁꯤ ꯂꯩꯄꯥꯛ ꯑꯁꯤꯗ ꯁꯤꯟꯅꯔꯛꯂꯤꯕ ꯀꯌꯥ ꯑꯁꯤ ꯃꯤꯌꯥꯝ ꯑꯃꯠꯇ ꯑꯣꯏꯅ ꯊꯦꯡꯅꯃꯤꯟꯅꯗꯨꯅ ꯃꯥꯏꯊꯤꯕ ꯄꯤꯃꯤꯟꯅꯔꯁꯤ꯫ ꯑꯦꯝꯁꯨ ꯃꯤꯌꯥꯝꯒꯤꯅꯤ, ꯑꯦꯝꯁꯨꯅ ꯃꯤꯌꯥꯝꯒꯤ ꯌꯥꯏꯐꯅꯕꯒꯤꯗꯃꯛ ꯊꯧꯗꯥꯡ ꯄꯥꯡꯂꯤ꯫ ꯂꯣꯡ ꯂꯤꯚ ꯃꯅꯤꯄꯨꯔ, ꯂꯣꯡ ꯂꯤꯚ ꯑꯦꯝꯁꯨ꯫ ꯍꯜꯂꯣ꯫ ꯃꯈꯥ ꯆꯠꯊꯖꯔꯛꯄ ꯄ꯭ꯔꯣꯒ꯭ꯔꯥꯝ ꯑꯣꯏꯅ ꯑꯩꯈꯣꯏꯒꯤ ꯂꯩꯈꯤꯗ꯭ꯔꯕ ꯑꯩꯈꯣꯏꯒꯤ ꯚꯤꯛꯇꯤꯝ ꯐꯦꯃꯤꯂꯤꯁꯤꯡ ꯏꯀꯥꯏ ꯈꯨꯝꯅꯕ ꯎꯠꯄꯒꯤ ꯇꯥꯟꯖꯥ ꯑꯗꯨ ꯂꯧꯖꯒꯦ꯫ ꯑꯩꯈꯣꯏꯒꯤ ꯂꯩꯈꯤꯗ꯭ꯔꯕ ꯋꯥꯏꯈꯣꯝ ꯅꯤꯂꯃꯅꯤꯒꯤ ꯑꯩꯈꯣꯏꯒꯤ ꯐꯦꯃꯤꯂꯤ ꯑꯩꯈꯣꯏ ꯂꯦꯡꯕꯤꯔꯛꯂꯤ ꯍꯥꯏꯅ ꯇꯥꯛꯄꯤꯔꯛꯏ꯫ ꯑꯗꯨꯅ ꯍꯥꯏꯔꯤꯕ ꯂꯩꯈꯤꯗ꯭ꯔꯕ ꯑꯩꯈꯣꯏꯒꯤ ꯋꯥꯏꯈꯣꯝ ꯅꯤꯂꯃꯅꯤꯒꯤ ꯐꯦꯃꯤꯂꯤ ꯑꯅꯛꯄꯗ ꯂꯩꯕꯤꯔꯒꯗꯤ ꯂꯦꯡꯈꯠꯄꯤꯔꯛꯅꯕ ꯅꯤꯡꯁꯤꯡꯖꯔꯤ꯫ ꯃꯤꯡ ꯑꯣꯏꯅ ꯍꯪꯒꯠꯆꯔꯕꯗ ꯊꯝꯕꯥꯜ ꯉꯥꯟꯕꯤ ꯌꯥꯏꯈꯣꯝ ꯂꯦꯡꯁꯤꯟꯕꯤꯔꯛꯅꯕ ꯅꯤꯡꯁꯤꯡꯖꯔꯤ꯫ ꯍꯥꯏꯔꯤꯕ ꯑꯁꯤꯒꯨꯝꯂꯕ ꯏꯃꯥ ꯑꯁꯤꯗ ꯑꯦꯝꯁꯨꯒꯤ ꯄ꯭ꯔꯁꯤꯗꯦꯟꯒꯤ ꯊꯧꯒꯥꯏ ꯄꯨꯕꯤꯔꯤꯕ ꯏꯇꯥꯎ ꯍꯔꯤꯗꯦꯕ ꯁꯔꯃꯅ ꯉꯁꯤꯒꯤ ꯁꯤꯒꯨꯝꯂꯕ ꯏꯃꯥ ꯑꯁꯤꯗ ꯑꯆꯝꯕ ꯈꯨꯗꯣꯜꯄꯣꯠ ꯄꯤꯕꯤꯒꯅꯤ꯫ ꯑꯩꯈꯣꯏꯒꯤ ꯁ꯭ꯄꯦꯁꯦꯜ ꯏꯟꯚꯥꯏꯇꯤꯁꯤꯡꯒꯤ ꯃꯔꯛꯇꯒꯤ ꯋꯥꯉꯥꯡꯂꯣꯏ ꯑꯣꯏꯅ ꯀꯧꯁꯤꯟꯖꯒꯦ꯫ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯑꯣꯖꯥ ꯄꯣꯠꯁꯪꯕꯝ ꯁꯅꯥꯃꯅꯤ, ꯔꯤꯇꯥꯌꯔ SP Nagaland ꯄꯨꯂꯤꯁꯄꯨ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯅꯅꯕ ꯑꯣꯖꯥꯕꯨ ꯅꯣꯡꯂꯨꯞꯅ ꯀꯧꯁꯤꯟꯖꯔꯤ꯫ ꯑꯃꯨꯛꯇꯪ ꯍꯟꯅꯒ ꯀꯧꯁꯤꯟꯖꯒꯦ꯫ ꯁ꯭ꯄꯦꯁꯦꯜ ꯏꯟꯚꯥꯏꯇꯤꯁ ꯑꯣꯏꯅ ꯂꯦꯡꯕꯤꯔꯛꯂꯤꯕ ꯏꯀꯥꯏ ꯈꯨꯝꯅꯖꯔꯤꯕ ꯑꯣꯖꯥ ꯄꯣꯠꯁꯪꯕꯝ ꯁꯣꯅꯥꯃꯅꯤ, ꯔꯤꯇꯥꯌꯔ ꯁꯦꯅꯤꯌꯔ SP, Nagaland ꯄꯨꯂꯤꯁꯄꯨ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯔꯅꯕ ꯑꯣꯖꯥꯕꯨ ꯅꯣꯜꯂꯨꯛꯅ ꯀꯧꯁꯤꯟꯖꯔꯤ꯫ ꯑꯩ ꯉꯁꯤ ꯍꯥꯏꯕ ꯅꯨꯃꯤꯠꯁꯦ ꯀꯥꯎꯕ ꯌꯥꯗ꯭ꯔꯕ ꯅꯨꯃꯤꯠ ꯑꯃꯅꯤ꯫ ꯑꯩꯍꯥꯛ ꯃꯇꯝ ꯑꯗꯨꯗ ꯑꯩ ꯀꯣꯂꯦꯖꯇ ꯇꯝꯖꯔꯤ, ꯏꯝꯐꯥꯜ ꯀꯣꯂꯦꯖꯇ꯫ ꯑꯦꯝꯁꯨꯒꯤ ꯐꯥꯎꯟꯗꯔ ꯃꯦꯝꯕꯔ ꯑꯩꯍꯥꯛ ꯑꯃꯅꯤ꯫ ꯁ꯭ꯇꯨꯗꯦꯟꯠꯁ ꯌꯨꯅꯤꯌꯟꯁꯤ ꯕꯣꯗꯤ ꯑꯃꯠꯇ ꯂꯩꯔꯛꯇꯕ ꯇꯥꯟꯖꯥꯗ ꯑꯩꯈꯣꯏ ꯃꯤ ꯑꯍꯨꯝ ꯃꯔꯤ ꯐꯝꯃꯤꯟꯅꯔꯒ ꯀꯔꯝꯍꯥꯏꯅ ꯁ꯭ꯇꯨꯗꯦꯟꯠꯁ ꯕꯣꯗꯤ ꯑꯃ ꯊꯝꯁꯤꯒꯦ ꯍꯥꯏꯅ ꯍꯧꯔꯛꯈꯤꯕꯒꯤ ꯃꯅꯨꯡꯗ ꯑꯩꯍꯥꯛ ꯌꯥꯎꯖꯈꯤ꯫ ꯂꯥꯏꯕꯛ ꯊꯤꯗꯅ ꯃꯇꯝꯗꯨꯒꯤ ꯃꯅꯨꯡꯗ ꯍꯪꯒꯥꯔꯤꯒꯤ ꯃꯥꯔꯇꯔꯁ ꯗꯦꯁꯦ ꯍꯧꯔꯛꯄꯗ ꯃꯤꯑꯣꯏ ꯂꯩꯈꯤꯗꯕꯁꯤꯡꯁꯤꯒꯤ ꯃꯈꯣꯏ ꯃꯄꯨꯟꯁꯤ ꯀꯠꯊꯣꯛꯈꯤꯕ, ꯑꯩꯈꯣꯏꯒꯤꯗꯃꯛꯇ ꯊꯋꯥꯏ ꯊꯥꯈꯤꯕ ꯃꯈꯣꯏ ꯃꯌꯥꯝꯕꯨ ꯑꯩꯅ ꯏꯁꯣꯔꯒꯤ ꯃꯐꯝꯗ ꯇꯦꯛꯇ ꯀꯥꯏꯗꯅ ꯇꯪꯗꯨ ꯂꯩꯇꯥꯅ ꯂꯩꯁꯅꯨ ꯈꯨꯔꯨꯝꯖꯔꯤ꯫ ꯃꯈꯣꯏꯒꯤ ꯑꯍꯜ ꯂꯃꯟ ꯄꯨꯝꯅꯃꯛꯄꯨꯁꯨ ꯑꯩꯅ ꯀꯣꯛ ꯅꯣꯟꯖꯔꯤ꯫ ꯂꯩꯕꯥꯛꯀꯤꯗꯃꯛꯇ ꯃꯊ꯭ꯋꯥꯏ ꯀꯠꯊꯣꯛꯈꯤꯕꯅꯤꯅ ꯃꯈꯣꯏꯁꯤ ꯑꯩꯈꯣꯏꯒꯤ ꯏꯁꯣꯔꯒ ꯆꯞ ꯃꯥꯟꯅꯅ ꯑꯩꯈꯣꯏꯅ ꯂꯧꯖꯩ꯫ ꯁꯥꯇ꯭ꯔꯒꯤꯇ ꯅꯠꯇꯅ ꯂꯩꯄꯥꯛꯀꯤꯅꯤ ꯃꯣꯏꯅ ꯃꯊ꯭ꯋꯥꯏ ꯀꯠꯊꯣꯛꯈꯤꯕꯁꯦ꯫ ꯉꯁꯤ ꯑꯩꯅ ꯂꯥꯛꯆꯕꯁꯦ, ꯑꯩ ꯃꯁꯤꯒꯤ ꯃꯤꯇꯤꯡꯒꯤꯁꯨ ꯑꯩꯒꯤ ꯏꯆꯥꯅꯨꯄꯥ ꯁꯤꯅꯥꯝ ꯄ꯭ꯔꯀꯥꯁ ꯍꯥꯏꯕ ꯇꯥꯏ, ꯑꯩꯒꯤ ꯃꯔꯨꯞꯁꯨ ꯑꯣꯏ꯫ ꯃꯇꯥꯡ ꯃꯇꯥꯡꯗ ꯑꯩꯈꯣꯏ ꯑꯦꯁꯣꯁꯤꯌꯦꯁꯟꯁ ꯑꯣꯜ ꯏꯟꯗꯤꯌꯥꯒꯤ ꯃꯩꯇꯩ ꯃꯌꯥꯝ ꯑꯄꯨꯟꯕꯒꯤꯗ ꯃꯍꯥꯛꯁꯨ ꯌꯥꯝꯅ ꯊꯋꯥꯏ ꯍꯛꯆꯥꯡ ꯌꯥꯎꯅ ꯁꯥꯇ꯭ꯔꯒꯤ ꯂꯤꯗꯔ ꯑꯃꯅ ꯃꯐꯝ ꯃꯐꯝꯗ ꯑꯩꯈꯣꯏ ꯆꯠꯂꯤ, ꯁ꯭ꯇꯦꯠ ꯋꯥꯡꯃꯗ ꯃꯐꯝ ꯃꯐꯝꯗ꯫ ꯑꯩ ꯄꯣꯛꯄꯅ ꯑꯗꯣꯝꯅ ꯈꯪꯕꯤ ꯑꯗꯨꯒ ꯑꯩ ꯑꯁꯥꯝꯗ ꯄꯣꯛꯄꯅꯤ, 56ꯇ ꯌꯨꯝ ꯊꯥꯗꯣꯛꯆꯔꯛꯄꯅꯤ꯫ ꯀꯣꯍꯤꯃꯥ ꯍꯥꯏꯕ ꯃꯐꯝꯗꯨꯗ ꯀꯨꯏꯅ ꯂꯩꯖꯔꯛꯄ, ꯃꯐꯝ ꯃꯐꯝꯗ ꯑꯩ ꯁꯥꯔꯚꯤꯁꯀ ꯇꯧꯖꯔꯛꯄꯅꯤ꯫ ꯑꯗꯨꯅ ꯑꯩꯒꯤ ꯏꯔꯝꯗꯝꯗ ꯂꯥꯛꯄꯁꯦ ꯆꯍꯤ 65ꯒꯤ ꯃꯇꯨꯡꯗ ꯂꯥꯛꯄꯅꯤ꯫ ꯀꯣꯂꯦꯖꯇꯤ ꯁꯤꯒ ꯇꯝꯃꯝꯃꯤ ꯑꯩ 63, 4, 5, 6 ꯐꯥꯎ꯫ ꯃꯗꯨꯒꯤ ꯃꯅꯨꯡꯗ ꯊꯣꯛꯈꯤꯕ ꯏꯟꯁꯤꯗꯦꯟꯠꯅꯤ꯫ ꯌꯥꯝꯅ ꯅꯨꯡꯉꯥꯏꯇꯦ꯫ ꯑꯗꯨ ꯑꯩ ꯉꯁꯤꯗꯤ ꯃꯁꯤ ꯑꯩ ꯄ꯭ꯔꯀꯥꯁꯅ ꯊꯣꯏꯗꯣꯛ ꯍꯦꯟꯗꯣꯛꯅ ꯑꯩꯒꯤ ꯒꯦꯁꯁꯤꯡ, ꯊꯣꯏꯗꯣꯛ ꯍꯦꯟꯗꯣꯛꯄ ꯆꯤꯌꯔꯃꯦꯟ ꯑꯩꯈꯣꯏꯒꯤ ꯃꯤꯁꯇꯔ ꯁꯥꯃꯨꯑꯦꯜ ꯕꯤ ꯖꯦꯔꯨꯋꯥ, ꯑꯩꯈꯣꯏꯒꯤ ꯅꯦꯁꯣꯒꯤ ꯌꯥꯝꯅ ꯑꯩꯈꯣꯏꯒꯤ ꯃꯃꯥꯡꯉꯩꯗꯁꯨ ꯇꯤꯟꯅꯕ ꯈꯪꯅꯕ, ꯆꯍꯤꯗꯤ ꯌꯥꯝ ꯈꯦꯠꯅꯔꯕꯁꯨ ꯑꯩꯅ ꯁꯤꯂꯣꯡꯗ ꯀꯨꯏꯅ ꯂꯩꯕ ꯇꯥꯟꯖꯥꯗ, ꯒꯕꯔꯅꯔ ADC ꯑꯣꯏꯅ ꯂꯩꯔꯤꯉꯩ ꯇꯥꯟꯖꯥꯗꯁꯨ ꯊꯦꯡꯅꯩ꯫ ꯑꯗꯨ ꯃꯈꯣꯏꯒꯤ ꯂꯃꯟ ꯌꯥꯝꯅ ꯇꯣꯜꯂꯤ꯫ ꯁꯤꯂꯣꯡꯗ ꯃꯤꯇꯩꯁꯨ ꯃꯌꯥꯝ ꯌꯥꯝꯅ ꯂꯩ꯫ ꯃꯍꯥꯛꯄꯨꯁꯨ ꯑꯩ ꯎꯅꯕ ꯂꯥꯛꯀꯦ꯫ ꯑꯗꯒꯤ ꯑꯩꯒꯤ ꯃꯤꯇꯤꯡ ꯑꯃ ꯇꯣꯉꯥꯟꯅ 10ꯒꯤ ꯆꯩꯁꯨ ꯍꯥꯏꯕ, ꯑꯗꯨꯒꯤ ꯑꯩꯁꯨ ꯚꯥꯏꯁ ꯆꯤꯌꯔꯃꯦꯟ ꯑꯣꯏꯅ ꯈꯩꯗꯦꯝ ꯃꯅꯤ, RK money, ꯑꯩꯈꯣꯏ ꯃꯌꯥꯝ ꯌꯥꯎꯃꯤꯟꯅꯗꯨꯅ ꯃꯤꯇꯤꯡꯁꯨ ꯌꯥꯎꯔꯨꯒꯦ ꯍꯥꯏꯗꯅ ꯁꯤꯒ ꯑꯝꯇ ꯆꯪꯉꯝꯒꯦ ꯂꯥꯛꯆꯕꯅꯤ꯫ ꯑꯗꯨ ꯂꯥꯏꯕꯛ ꯐꯩ, ꯂꯩꯈꯤꯗꯕ ꯑꯩꯒꯤ ꯃꯔꯨꯞ ꯏꯆꯥ ꯏꯁꯨꯁꯤꯡ ꯃꯌꯥꯝ ꯑꯋꯥ ꯑꯅꯥ ꯅꯪꯈꯤ ꯄꯨꯝꯅꯃꯛꯇꯨꯗꯤ ꯂꯥꯏ ꯑꯣꯟꯈ꯭ꯔꯦ꯫ ꯃꯈꯣꯏꯕꯨ ꯈꯨꯔꯨꯝꯖꯕ, ꯆꯍꯤ ꯈꯨꯗꯤꯡꯒꯤ ꯅꯤꯡꯁꯤꯡꯕꯤꯕ, ꯑꯦꯝꯁꯨꯅ ꯍꯣꯠꯅꯕꯤꯔꯤꯕ ꯑꯩ ꯊꯥꯒꯠꯆꯩ꯫ ꯂꯥꯛꯄꯤꯔꯤꯕ ꯄꯨꯝꯅꯃꯛ, ꯑꯍꯜ ꯂꯃꯟ ꯄꯨꯝꯅꯃꯛ ꯑꯃꯗꯤ ꯄ꯭ꯔꯖꯥ ꯃꯌꯥꯝ, ꯁꯥꯇ꯭ꯔ ꯃꯌꯥꯝ, ꯂꯥꯛꯏꯕ ꯏꯆꯥ ꯏꯁꯨ ꯄꯨꯝꯅꯃꯛ ꯑꯩꯅ ꯌꯥꯝꯅ ꯊꯥꯒꯠꯆꯩ, ꯂꯣꯏꯅꯅ ꯑꯩꯅ ꯀꯣꯛ ꯅꯣꯟꯖꯔꯤ꯫ ꯃꯌꯥꯝ ꯄꯨꯝꯅꯃꯛꯀꯤꯗꯒꯤ ꯑꯩꯅ ꯑꯌꯥꯕ ꯂꯧꯖꯔꯒ, ꯃꯇꯝꯁꯦ ꯇꯦꯟꯕꯅꯤꯅ ꯑꯩꯍꯥꯛꯁꯨ ꯆꯠꯂꯅꯤ꯫ ꯉꯥꯏꯍꯥꯛꯇꯪ ꯂꯩꯔꯒ ꯆꯤꯌꯔꯃꯦꯟ ꯁꯥꯕꯁꯨ ꯃꯍꯥꯛꯁꯨ ꯁꯤꯂꯣꯡꯗ ꯆꯠꯂꯔꯅꯤ꯫ ꯑꯗꯨꯒ ꯑꯩꯅ ꯂꯥꯛꯏꯕ ꯆꯤꯌꯔꯃꯦꯟꯁꯦ ꯑꯩꯅ ꯑꯃꯨꯛꯇꯪ ꯃꯉꯣꯟꯗ ꯑꯩꯈꯣꯏ ꯉꯁꯤꯒꯤ ꯃꯤꯐꯝ ꯃꯄꯨ ꯑꯣꯏꯕꯤꯔꯤꯕꯒꯤ ꯄꯔꯃꯤꯁꯟꯁꯨ ꯂꯧꯖꯔꯒ, ꯃꯌꯥꯝꯒꯤ ꯄꯔꯃꯤꯁꯟꯁꯨ ꯂꯧꯖꯔꯒ ꯃꯉꯣꯟꯗ ꯏꯀꯥꯏ ꯈꯨꯝꯅꯕ ꯑꯩ ꯐꯤ ꯃꯆꯥ ꯑꯃꯈꯛꯇ ꯄꯨꯖꯔꯤ꯫ ꯃꯁꯦ ꯑꯩꯅ, ꯃꯈꯣꯏꯅ ꯑꯩꯅ ꯆꯠꯈꯤ ꯆꯠꯈꯤ ꯃꯥꯏꯀꯩꯗ ꯃꯣꯏꯅ ꯑꯩꯕꯨ ꯆꯤꯐ ꯑꯦꯗꯚꯥꯏꯖꯔ ꯃꯤꯁꯇꯔ ꯁꯥꯃꯨꯑꯦꯜ ꯚꯠꯇꯆꯥꯔꯖꯤ ꯑꯃꯗꯤ ꯁꯅꯥꯝ ꯄ꯭ꯔꯀꯥꯁ, ꯑꯩꯈꯣꯏꯒꯤ ꯍꯥꯟꯅ ꯁꯦꯀ꯭ꯔꯦꯇꯔꯤ ꯖꯦꯅꯔꯦꯜ, ꯍꯧꯖꯤꯛꯅ ꯑꯦꯗꯚꯥꯏꯖꯔ ꯑꯣꯏꯕꯤꯔꯤꯕ ꯑꯩꯈꯣꯏ ꯃꯤꯁꯇꯔ, ꯑꯩꯈꯣꯏꯒꯤ ꯁꯥꯃꯨꯑꯦꯜ ꯕꯤ ꯖꯦꯔꯨꯋꯥ ꯈꯣꯏꯅ ꯏꯀꯥꯏ ꯈꯨꯝꯅꯕ ꯑꯩꯕꯨꯁꯨ ꯎꯠꯄ ꯃꯐꯝ ꯑꯃ ꯑꯩꯈꯣꯏ ꯊꯦꯡꯅꯔꯛꯄꯅꯤꯅ, ꯑꯩ ꯃꯉꯣꯟꯗ ꯐꯤ ꯃꯇꯦꯛ ꯀꯩꯁꯨ ꯂꯩꯖꯗꯕ ꯑꯃꯈꯛꯇꯪꯗꯤ ꯑꯩꯈꯣꯏ ꯆꯠꯅꯕꯤ ꯑꯣꯏꯅ ꯃꯩꯇꯩ ꯑꯃ ꯑꯣꯏꯅ ꯑꯃꯨꯛꯇꯪ ꯇꯧꯐꯝ ꯊꯣꯛꯏ꯫ ꯑꯗꯨꯅ ꯑꯩ ꯃꯌꯥꯝꯗꯒꯤ ꯄꯔꯃꯤꯁꯟ ꯂꯧꯖꯔꯤ꯫ May I sincerely request that our Bah Samuel B. Jyrwa, Chairman NESO, with Chairman NESO, I definitely, I say in the Khasi language, whatever I know, one word, Ale Snong Hangba. Now, may I have the pleasure to present a small token of love. I owe a great debt to repay to the Khasi community, and particularly to the Shillong and the Meghalaya government, since I have many of my innumerable number of friends, my children, many Manipuris, students, and the government employees that have been earning, they are also yearning a sigh of peace in the Meghalaya, such a beautiful place. I stayed about 10 to 12 years in Meghalaya. I owe a great debt to repay. Today, a token of my respect and my love from my poor family, I would like to just present a small scarf to him. Bah Samuel B. Zirua, Sukhublai Sibonmo, ꯑꯩꯅ ꯃꯌꯥꯝꯗ ꯊꯥꯒꯠꯆꯔꯤ꯫ ꯂꯣꯟ ꯍꯥꯏꯕꯁꯤ ꯀꯩꯁꯨ ꯂꯩꯇꯦ꯫ ꯑꯩꯈꯣꯏꯒꯤ ꯁꯥꯇ꯭ꯔ ꯏꯆꯥꯁꯤꯡꯗ, ꯏꯁꯨꯁꯤꯡꯗ ꯋꯥ ꯑꯃ ꯊꯥꯡꯒꯠꯆꯒꯦ꯫ ꯑꯩꯈꯣꯏꯅ ꯍꯤꯟꯗꯤ ꯄꯥꯝꯗꯦ, ꯍꯤꯟꯗꯤ ꯄꯥꯝꯗꯦ, ꯀꯔꯤꯒꯤꯅꯣ? ꯃꯁꯤ ꯄꯔꯁꯣꯅꯦꯜ ꯑꯣꯏꯔꯝꯕ ꯌꯥꯏ꯫ ꯑꯦꯅꯤ ꯃꯐꯝꯗ ꯂꯩꯕꯗ, ꯑꯇꯩ ꯂꯝꯗꯨꯒ ꯂꯩꯔꯦ, ꯅꯥꯒꯥꯂꯦꯟꯗ ꯂꯩꯔꯦ, ꯅꯥꯒꯥꯂꯦꯟꯒꯤ ꯂꯣꯟ ꯑꯍꯨꯝ ꯃꯔꯤ ꯉꯥꯡꯒꯗꯕꯅꯤ, ꯏꯁꯥꯒꯤ ꯀꯥꯟꯅꯕꯒꯤꯗꯃꯛꯇ꯫ ꯃꯦꯘꯥꯂꯌ ꯍꯥꯏꯔꯤꯕ ꯃꯐꯝꯁꯦ one of the God's gift placeꯅꯤ꯫ ꯁꯤꯂꯣꯡꯗ ꯍꯤꯟꯗꯤ, ꯏꯪꯂꯤꯁ ꯐꯖꯅ ꯆꯠꯂꯦ, ꯑꯗꯨꯕꯨ ꯃꯈꯣꯏꯒꯤ ꯃꯔꯣꯟꯗ ꯈꯪꯖꯕ ꯂꯥꯏꯟ ꯑꯃꯇꯪ ꯍꯥꯏꯖꯕ ꯍꯥꯏꯕꯁꯤ ꯑꯩꯈꯣꯏꯅ ꯇꯝꯕꯗ ꯑꯐꯕ ꯁꯔꯨꯛ, ꯃꯈꯣꯏꯗꯒꯤ ꯇꯝꯖꯔꯨꯕꯗ ꯀꯔꯤ ꯀꯥꯏꯒꯦ ꯍꯥꯏꯕꯁꯤ ꯑꯃꯇꯪ ꯑꯩ ꯊꯝꯖꯒꯦ꯫ ꯍꯤꯟꯗꯤ ꯇꯝꯕ ꯇꯝꯗꯕ ꯑꯁꯤ ꯏꯟꯗꯤꯕꯤꯖꯨꯋꯦꯜꯒꯤ ꯋꯥꯅꯤ꯫ ꯑꯗꯨ ꯏꯟꯇꯔꯅꯦꯁꯅꯦꯜꯒꯤ ꯀꯟꯇ꯭ꯔꯤꯁ ꯄꯨꯝꯅꯃꯛ ꯑꯌꯥꯝꯕ ꯍꯤꯟꯗꯤꯁꯦ ꯄꯥꯝꯗꯅ ꯏꯟꯗꯤꯌꯥꯗ ꯇꯝꯕ ꯂꯥꯛꯏ꯫ ꯍꯤꯟꯗꯤ ꯉꯥꯡꯕ ꯀꯟꯇ꯭ꯔꯤꯁ ꯃꯌꯥꯝ ꯐꯅ ꯌꯥꯝ ꯂꯩ꯫ ꯑꯗꯨ ꯍꯥꯏꯌꯦꯗꯅ ꯑꯩꯈꯣꯏꯒꯤ ꯏꯃꯥ ꯂꯣꯟꯁꯦ ꯃꯨꯊꯠꯁꯤ ꯍꯥꯏꯕ ꯅꯠꯇꯦ꯫ ꯌꯥꯔꯤꯕ ꯃꯈꯣꯏ ꯂꯣꯟ ꯑꯌꯥꯝꯕ ꯈꯪꯕꯅ ꯈꯤꯇꯪ ꯀꯥꯟꯅꯕ ꯐꯪꯕ꯭ꯔꯥ, ꯀꯥꯟꯅꯕꯁꯦ ꯂꯩꯕ꯭ꯔꯥ ꯍꯥꯏꯕꯁꯦ ꯑꯃ ꯑꯩ ꯏꯁꯥꯅ ꯏꯁꯥꯗ ꯄꯥꯜꯂꯤ꯫ ꯑꯩ ꯏꯟꯗꯤꯌꯥꯒꯤ 12 ꯂꯦꯡꯒ꯭ꯋꯦꯖ, 22 ꯔꯤꯀꯣꯛꯅꯥꯏꯖ ꯇꯧꯕꯗ 12ꯗꯤ ꯑꯩꯁꯨ ꯈꯔ ꯈꯔ ꯉꯥꯡꯅꯕ ꯍꯣꯠꯅꯖꯩ꯫ ꯑꯗꯨꯅ ꯑꯩꯉꯣꯟꯗ ꯑꯉꯛꯄꯗ ꯀꯥꯟꯅꯕ, ꯃꯤ ꯇꯤꯟꯅꯕ, ꯃꯤ ꯑꯃꯒ ꯑꯃꯒ ꯐꯖꯅ ꯆꯠꯃꯤꯟꯅꯕ, ꯑꯃꯒ ꯑꯃꯒ ꯅꯨꯡꯁꯤ ꯆꯥꯟꯅꯕ ꯍꯥꯏꯕ ꯋꯥꯍꯩ ꯑꯁꯤ, ꯃꯁꯤ ꯌꯥꯝꯅ ꯃꯔꯨ ꯑꯣꯏ꯫ ꯀꯅꯥꯒꯨꯝꯕ ꯉꯁꯤ ꯂꯥꯛꯏꯕ ꯃꯤꯑꯣꯏꯁꯤꯡꯁꯤꯅ ꯃꯄꯥꯟꯗꯒꯤ ꯂꯥꯛꯄ ꯃꯤꯑꯣꯏ ꯑꯃꯅ ꯃꯤꯇꯩꯔꯣꯟꯗ ꯑꯩꯈꯣꯏꯗ ꯈꯨꯔꯨꯝꯖꯔꯤ, ꯏꯃꯥ ꯏꯕꯦꯟ, ꯑꯍꯜ ꯂꯃꯟ ꯄꯨꯝꯅꯃꯛ ꯍꯥꯏꯕꯗ ꯑꯩꯈꯣꯏ ꯊꯃꯣꯏꯁꯤ ꯀꯌꯥꯝꯅ ꯍꯔꯥꯎꯏ꯫ ꯑꯗꯨꯅ ꯑꯩꯈꯣꯏ ꯂꯣꯟ ꯌꯥꯔꯤꯃꯈꯩ ꯈꯪꯒꯗꯕꯅꯤ, ꯌꯥꯝꯅ ꯇꯝꯒꯗꯕꯅꯤ꯫ ꯌꯥꯔꯤꯃꯈꯩ ꯂꯣꯟ ꯌꯥꯝꯅ ꯈꯪꯉꯤꯈꯣꯏ ꯀꯌꯥꯝ ꯀꯥꯟꯅꯒꯦ ꯍꯥꯏꯕꯁꯦ ꯃꯁꯤ ꯃꯇꯝ ꯑꯗꯨꯒ ꯑꯩ ꯆꯍꯤ 81 ꯍꯦꯜꯂꯕ ꯑꯩ ꯄꯥꯈꯪ ꯑꯃꯅꯤ ꯍꯥꯏꯕꯗꯤ ꯍꯥꯏꯖꯔꯣꯏ꯫ ꯆꯍꯤ 81 ꯁꯨꯔꯕ ꯑꯩ ꯅꯨꯄꯥ ꯑꯃꯅꯤ꯫ ꯂꯥꯏꯕꯛ ꯊꯤꯗꯅ ꯑꯩ ꯀꯦꯟꯁꯔꯒꯤꯁꯨ ꯄꯦꯁꯦꯟ ꯑꯣꯏꯔꯤꯕ, ꯑꯗꯨꯕꯨ ꯂꯩꯄꯥꯛꯀꯤ ꯁꯦꯕꯥꯁꯦ ꯑꯩ ꯇꯧꯕꯁꯦ ꯑꯩ ꯄꯥꯝꯃꯤ꯫ ꯉꯁꯤꯒꯤ ꯐꯝꯕꯤꯔꯤꯕ ꯄ꯭ꯔꯁꯤꯗꯦꯟꯠ ꯑꯃꯗꯤ ꯆꯤꯐ ꯒꯦꯁ꯭ꯠ ꯑꯣꯏꯕꯤꯔꯤꯕ ꯍꯥꯟꯅꯒꯤ ꯑꯩꯈꯣꯏꯒꯤ ꯑꯦꯝꯁꯨꯒꯤ ꯄ꯭ꯔꯁꯤꯗꯦꯟꯠ ꯑꯣꯏꯔꯝꯕ ꯃꯌꯥꯝ ꯄꯨꯝꯅꯃꯛ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯃꯀꯣꯛ ꯑꯣꯏꯅ ꯄꯨꯕꯤꯔꯤꯕ ꯃꯌꯥꯝ, ꯁ꯭ꯇꯦꯖ ꯂꯦꯡꯕꯤꯔꯤꯕ ꯏꯃꯥ ꯏꯕꯦꯟ ꯏꯆꯟ ꯏꯆꯥ ꯄꯨꯝꯅꯃꯛ, ꯂꯩꯈꯤꯗꯕ ꯏꯃꯨꯡꯒꯤ ꯑꯍꯜ ꯂꯃꯟ ꯄꯨꯝꯅꯃꯛꯄꯨ ꯑꯃꯨꯛꯁꯨ ꯍꯟꯅ ꯊꯧꯗꯣꯛ ꯑꯩꯅ ꯀꯣꯛ ꯅꯣꯟꯖꯔꯤ꯫ ꯃꯅꯤꯄꯨꯔ ꯍꯥꯏꯕꯁꯤ ꯏꯁꯨ ꯌꯥꯝꯈ꯭ꯔꯦ꯫ ꯑꯩ ꯃꯇꯝ ꯌꯥꯝꯅ ꯀꯨꯏꯅ ꯑꯩ ꯂꯧꯖꯔꯣꯏ, ꯑꯩꯁꯨ ꯆꯠꯀꯗꯕ ꯂꯩꯕꯅꯤꯅ꯫ ꯃꯅꯤꯄꯨꯔ ꯂꯩꯕꯥꯛ ꯀꯟꯁꯤ ꯍꯥꯏꯕ ꯇꯥꯔꯕꯗꯤ ꯑꯩꯉꯣꯟꯗꯤ ꯍꯧꯕ ꯇꯥꯕ, ꯑꯗꯣꯝꯗꯤ ꯍꯧꯕ ꯇꯥꯕ, ꯃꯌꯥꯝꯗ ꯍꯧꯕ ꯇꯥꯕ꯫ ꯉꯁꯤ ꯃꯅꯤꯄꯨꯔ ꯂꯩꯕꯥꯛ ꯍꯥꯏꯕꯁꯤ ꯃꯆꯦꯠ ꯃꯆꯦꯠ ꯇꯥꯔꯤꯕꯁꯤ ꯀꯅꯥꯅ ꯇꯥꯍꯟꯕꯅꯣ ꯍꯥꯏꯕꯗ ꯑꯩꯈꯣꯏꯅ ꯇꯥꯍꯟꯕꯅꯤ꯫ ꯑꯩꯒꯤ ꯏꯄꯥ ꯏꯄꯨꯅ ꯇꯥꯍꯟꯕꯅꯤ꯫ ꯑꯩꯒꯤ ꯏꯄꯥ ꯏꯄꯨꯗꯨꯒꯤ ꯏꯗꯒꯤ ꯍꯧꯔꯛꯄꯗꯨꯅ ꯃꯈꯣꯏꯅ ꯑꯩꯈꯣꯏꯕꯨ ꯃꯥꯡꯍꯜꯂꯝꯕꯅꯤ꯫ ꯅꯠꯇ꯭ꯔꯕꯗꯤ ꯉꯁꯤ ꯁꯤ ꯊꯣꯛꯑꯝꯃꯣꯏꯗꯕꯅꯤ꯫ ꯏꯟꯗꯤꯌꯥꯅ ꯀꯩꯅꯣꯒꯤ ꯏꯪꯂꯤꯁ ꯒꯚꯔꯟꯃꯦꯟꯠ, ꯕ꯭ꯔꯤꯇꯤꯁ ꯒꯚꯔꯟꯃꯦꯟꯠꯅ ꯃꯅꯤꯄꯨꯔꯁꯦ ꯏꯟꯗꯤꯄꯦꯟꯗꯦꯟꯁ ꯄꯤꯔꯕ ꯃꯇꯨꯡꯗ ꯈꯨꯗꯛꯇ ꯑꯦꯝ.ꯀꯦ. ꯄ꯭ꯔꯤꯌꯕ꯭ꯔꯇ ꯀꯧꯕ ꯅꯨꯄꯥꯁꯦ, ꯃꯥ ꯃꯍꯥꯔꯥꯖ ꯑꯣꯏꯔꯝꯕꯁꯦ, ꯑꯗꯨ ꯑꯣꯏꯔꯝꯕꯁꯦ, ꯑꯩ ꯀꯔꯤꯝꯇ ꯃꯗꯨꯒꯤ ꯑꯩ ꯑꯔꯊ ꯂꯩꯇꯦ꯫ ꯂꯩꯄꯥꯛꯀꯤ ꯀꯥꯟꯅꯕ, ꯂꯩꯄꯥꯛꯁꯦ ꯏꯟꯗꯤꯄꯦꯟꯗꯦꯟꯠ ꯑꯃꯨꯛ ꯆꯍꯤ ꯑꯃ ꯈꯔ ꯍꯦꯟꯅ ꯂꯩꯔꯤꯉꯩ ꯇꯥꯟꯖꯥꯗ, ꯏꯟꯗꯤꯌꯥꯗ ꯆꯪꯗ꯭ꯔꯤꯉꯩ ꯇꯥꯟꯖꯥꯗ ꯃꯔꯛꯁꯤꯒ ꯂꯩꯔꯝꯕ ꯆꯤꯐ ꯃꯤꯅꯤꯁꯇꯔ ꯄꯨꯔꯝꯕ, ꯃꯤꯅꯤꯁꯇꯔ ꯕꯣꯗꯤ ꯄꯨꯔꯝꯕ, ꯃꯈꯣꯏꯅ ꯑꯐꯕ ꯁꯔꯨꯛ ꯑꯁꯤ ꯀꯔꯤ ꯇꯧꯒꯅꯤꯗ, ꯂꯥꯏꯛ ꯍꯔꯤ ꯁꯤꯡ, 370, ꯑꯥꯔꯇꯤꯀꯜ 350, ꯁꯣꯔꯤ, 35A, article ꯃꯁꯤꯒꯨꯝꯕꯁꯤ ꯃꯈꯣꯏ ꯌꯥꯅꯕ ꯑꯃ, Instrument of Accession in India ꯍꯥꯏꯕꯁꯤꯒ ꯄꯨꯔꯛꯄꯁꯤ ꯏꯊꯣꯛ ꯏꯁꯤꯟ ꯇꯧꯗꯅ ꯈꯣꯠꯇꯅ ꯀꯔꯤꯝꯇꯪ ꯇꯧꯕꯤꯔꯝꯗꯕ, ꯃꯥꯏ ꯃꯥꯏꯒꯤ ꯐꯝ ꯃꯨꯟꯅꯕ, ꯃꯥꯏ ꯃꯥꯏꯒꯤ ꯑꯩꯈꯣꯏꯒꯤ ꯒꯥꯔꯤꯗ ꯐꯤꯔꯥꯟ ꯊꯦꯠꯂꯒ ꯂꯣꯏꯔꯦ꯫ ꯑꯩꯈꯣꯏ ꯕ꯭ꯔꯤꯇꯤꯁꯀꯤ ꯃꯤꯅꯥꯏ ꯑꯣꯏꯅ ꯆꯍꯤ 150, ꯆꯍꯤ 200 ꯂꯩꯔꯛꯄꯁꯦ, ꯑꯃꯨꯛꯀ ꯑꯃ ꯑꯩ ꯏꯟꯗꯤꯌꯥꯒꯤ ꯆꯤꯐ ꯃꯤꯅꯤꯁꯇꯔ ꯑꯣꯏꯒꯗꯧꯔꯦ, ꯏꯟꯗꯤꯌꯥꯒꯤ ꯃꯤꯅꯤꯁꯇꯔ ꯑꯣꯏꯒꯗꯧꯔꯦ ꯍꯥꯏꯗꯅ ꯃꯁꯤ ꯋꯥꯈꯜꯁꯤꯒ ꯄꯨꯈꯤꯕꯗ ꯇꯨꯡꯗ ꯂꯩꯍꯧꯔꯤꯕ ꯃꯆꯥ ꯃꯁꯨ ꯄꯨꯝꯅꯃꯛꯁꯤꯒꯤ ꯀꯔꯤ ꯊꯣꯛꯎꯒꯗꯒꯦ ꯍꯥꯏꯕꯁꯤ ꯀꯔꯤꯝꯇ ꯈꯜꯍꯧꯗꯕꯗꯒꯤ ꯉꯁꯤ ꯑꯩꯈꯣꯏꯅ ꯋꯥꯔꯤꯕꯁꯤꯅꯤ꯫ ꯉꯁꯤ ꯃꯗꯨ ꯃꯣꯏꯅ ꯇꯧꯕꯤꯔꯝꯃꯤꯕ ꯏꯟꯗꯤꯌꯥꯗ ꯆꯪꯗ꯭ꯔꯤ ꯃꯃꯥꯡꯗ ꯆꯍꯤꯁꯤ ꯃꯅꯨꯡꯗ ꯇꯧꯕꯤꯔꯝꯕ ꯇꯥꯔꯕꯗꯤ ꯉꯁꯤ ꯃꯁꯤ ꯊꯣꯛꯑꯣꯏꯗꯕꯅꯤ꯫ ꯃꯅꯤꯄꯨꯔ ꯍꯥꯏꯁꯤꯕꯨ ꯀꯗꯥꯏꯗꯒꯤꯅꯣ? ꯃꯁꯤ ꯀꯨꯀꯤꯗꯒꯤ ꯊꯣꯛꯄ꯭ꯔꯥ, ꯑꯇꯩ ꯁꯥꯒꯩꯗꯒꯤ ꯊꯣꯛꯄ꯭ꯔꯥꯅꯦ ꯃꯅꯤꯄꯨꯔ ꯍꯥꯏꯁꯤꯕꯨ? ꯃꯅꯤꯄꯨꯔꯤ ꯍꯥꯏꯕꯗꯤ ꯃꯅꯤꯄꯨꯔ ꯊꯣꯛꯇꯗꯅ ꯃꯣꯏꯗꯤ ꯀꯨꯀꯤ ꯇꯦꯔꯣꯔꯤꯁ ꯂꯥꯛꯄꯁꯤꯡꯁꯤ ꯑꯩꯈꯣꯏꯅ ꯃꯅꯤꯄꯨꯔ ꯍꯥꯏꯅ ꯊꯣꯛꯀꯗꯧꯔꯤꯔꯅꯦ? ꯃꯁꯤ ꯄꯨꯝꯅꯃꯛ ꯊꯣꯛꯍꯜꯂꯤꯕꯁꯤꯁꯨ ꯂꯩꯉꯥꯛ, ꯄꯨꯔꯤꯕ ꯂꯩꯉꯥꯛ ꯑꯃꯗꯤ ꯑꯣꯄꯣꯖꯤꯁꯟ ꯂꯤꯗꯔꯁ ꯑꯃꯗꯤ ꯅꯍꯥꯔꯣꯟ ꯑꯩꯈꯣꯏ, ꯃꯤꯗꯤꯌꯥ ꯃꯌꯥꯝ ꯑꯃꯗꯤ ꯃꯩꯇꯩ ꯄꯨꯝꯅꯃꯛ ꯑꯣꯔ ꯃꯅꯤꯄꯨꯔꯤ ꯄꯨꯝꯅꯃꯛ, ꯃꯅꯤꯄꯨꯔꯤ ꯍꯥꯏꯕ ꯇꯥꯔꯗꯤ ꯁꯥꯒꯩ ꯄꯨꯝꯅꯃꯛ ꯂꯨꯞ ꯄꯨꯜꯂꯒ ꯑꯩ ꯍꯥꯏꯖꯔꯤ꯫ ꯑꯩꯈꯣꯏꯅ ꯃꯁꯤ ꯃꯌꯦꯛ ꯁꯦꯡꯅ ꯁꯦꯡꯗꯗꯅ ꯃꯦꯟꯂꯦꯟꯗ ꯂꯩꯕ ꯃꯌꯥꯝ ꯃꯤꯗꯤꯌꯥ ꯄꯨꯝꯅꯃꯛꯄꯨ ꯃꯤꯅ ꯁꯦꯟꯅ ꯂꯩꯕ, ꯃꯤꯅ ꯈꯨꯔꯨꯝꯖꯅꯗꯅ ꯆꯪꯖꯔꯨꯕ, ꯃꯤꯅ ꯐꯥꯔꯨꯕ, ꯃꯤꯅ ꯃꯈꯣꯏꯗ ꯑꯩꯈꯣꯏ ꯑꯊꯦꯝ ꯄꯣꯠ ꯄꯨꯗꯨꯅ ꯀꯠꯂꯨꯕꯗꯒꯤ ꯃꯦꯟꯂꯦꯟꯗ ꯂꯩꯕ ꯏꯟꯗꯤꯌꯥ꯫ ꯃꯦꯟꯂꯦꯟ ꯍꯥꯏꯁꯦ ꯀꯅꯥꯕꯨ ꯀꯧꯒꯦ? ꯏꯟꯗꯤꯌꯥꯁꯦ 142 ꯀ꯭ꯔꯣꯔꯅꯤ꯫ ꯂꯥꯈ 100ꯅ ꯀ꯭ꯔꯣꯔ 1ꯅꯤ꯫ ꯑꯗꯨꯗꯤ ꯑꯩꯈꯣꯏ ꯀꯌꯥꯝ ꯂꯩꯔꯤꯒꯦ? ꯑꯩꯈꯣꯏ ꯂꯥꯈ 35ꯗ ꯂꯥꯈ 2 3ꯗꯤ ꯇꯦꯔꯣꯔꯤꯁ ꯒ꯭ꯔꯨꯞꯅ ꯈꯥꯏꯗꯣꯛꯈ꯭ꯔꯦ ꯊꯣꯛꯏꯕ ꯂꯥꯟ ꯑꯁꯤ꯫ ꯑꯩꯈꯣꯏꯅ ꯏꯝꯐꯥꯜ ꯃꯅꯨꯡꯗꯒꯤ ꯑꯩꯈꯣꯏꯅ ꯐꯝ ꯃꯨꯟꯅꯕ, ꯑꯩꯈꯣꯏ ꯃꯁꯦꯟ ꯉꯥꯛꯇ ꯀꯥꯡꯗ꯭ꯔꯨꯝꯗꯧꯅ ꯀꯥꯎꯅꯕ, ꯑꯩꯅ ꯇꯧꯔꯒ ꯃꯥꯏ ꯃꯈꯣꯡ ꯄꯥꯏꯅ ꯆꯤꯡꯊꯕ, ꯃꯥꯏ ꯃꯈꯣꯡ ꯄꯥꯏꯅ ꯆꯤꯡꯊꯗ꯭ꯔꯗꯤ ꯑꯩꯁꯦ ꯃꯩꯇꯩ ꯅꯠꯇꯦ, ꯑꯃꯅ ꯇꯧꯕꯗ ꯑꯃꯅ ꯅꯝꯊꯕ, ꯑꯃꯅ ꯇꯧꯕꯗ ꯑꯃꯅ ꯀꯩꯅꯣ ꯍꯨꯟꯕ, ꯑꯗꯨꯇ ꯉꯥꯛꯇ ꯇꯧꯗꯨꯅ ꯂꯩꯕꯗꯤ ꯃꯅꯤꯄꯨꯔ ꯃꯨꯊꯠꯄ ꯑꯩꯈꯣꯏꯅ ꯃꯨꯊꯠꯄꯅꯤ꯫ ꯏꯄꯥ ꯏꯄꯨꯅ ꯈꯤꯇꯪ ꯒꯥꯏꯗ ꯇꯧꯕꯤꯔꯝꯕ, ꯑꯩꯈꯣꯏ ꯏꯁꯦ ꯑꯁꯦꯡꯕ ꯏ ꯅꯠꯇꯕꯒꯨꯝ ꯇꯧꯏ꯫ ꯃꯔꯝꯗꯤ ꯑꯩꯈꯣꯏꯁꯦ ꯑꯃꯅ ꯇꯧꯗ ꯊꯥꯖꯗꯕ, ꯑꯃꯅ ꯒ꯭ꯔꯨꯞ ꯑꯃ ꯑꯇꯩ ꯁꯥꯒꯩꯅ ꯇꯧꯔꯕꯗ ꯑꯣ ꯍꯥꯏꯅ ꯇꯥꯒꯅꯤ꯫ ꯑꯩꯒ ꯊꯪꯅꯕ ꯂꯩꯀꯥꯏꯅ ꯑꯩꯅ ꯍꯥꯏꯖꯔꯨꯕꯗ ꯃꯥ ꯉꯥꯡ ꯁꯥꯔꯤꯁꯦ ꯀꯔꯤꯅꯣ, ꯃꯥꯏ ꯀꯥꯟꯅ ꯄꯣꯟꯇꯦꯗ ꯍꯥꯏꯅ ꯍꯦꯛ ꯀꯟꯊꯣꯛꯄ, ꯅꯋꯥ ꯂꯧꯗꯦ ꯍꯥꯏꯕꯗꯣ꯫ ꯃꯁꯤꯒꯤ ꯃꯑꯣꯡꯁꯤꯅ ꯉꯁꯤ ꯃꯅꯤꯄꯨꯔ ꯂꯨꯞꯄꯅꯤ꯫ ꯃꯅꯤꯄꯨꯔ ꯂꯨꯞꯄꯇ ꯅꯠꯇꯅ ꯃꯅꯤꯄꯨꯔ ꯃꯄꯥꯟꯗ ꯂꯩꯔꯤꯕ ꯑꯩ ꯐꯣꯔꯦꯟ ꯀꯟꯇ꯭ꯔꯤ 12ꯗ ꯑꯩ ꯁꯔꯚꯤꯁ ꯇꯧꯔꯦ꯫ ꯑꯩ ꯄ꯭ꯔꯦꯁꯤꯗꯦꯟꯠ, ꯄ꯭ꯔꯥꯏꯝ ꯃꯤꯅꯤꯁꯇꯔꯒꯁꯨ ꯃꯇꯝ ꯈꯔ ꯂꯩꯖꯔꯝꯃꯤ꯫ ꯑꯇꯩ ꯑꯇꯩ ꯀꯟꯇ꯭ꯔꯤꯗꯁꯨ ꯑꯩ ꯂꯩꯔꯝꯃꯤ, ꯒꯕꯔꯅꯔꯒꯁꯨ ꯂꯩꯔꯝꯃꯤ, CMꯒꯁꯨ ꯂꯩꯔꯝꯃꯤ, ꯄ꯭ꯔꯥꯏꯝ ꯃꯤꯅꯤꯁꯇꯔꯁꯨ ꯂꯩꯔꯝꯃꯤ, ꯄ꯭ꯔꯦꯁꯤꯗꯦꯟꯠꯁꯨ ꯂꯩꯔꯝꯃꯤ, ꯑꯇꯩ ꯑꯇꯩ ꯃꯈꯜꯒꯁꯨ ꯃꯈꯜ ꯃꯈꯜꯒꯤ ꯂꯩꯔꯝꯃꯤ꯫ ꯑꯩ ꯈꯔ ꯎꯕ ꯐꯪꯉꯤ꯫ ꯑꯩꯈꯣꯏꯁꯦ ꯑꯅꯤ ꯄꯨꯟꯕ ꯌꯥꯗꯕ꯫ ꯁꯔꯚꯤꯁꯇ ꯇꯧꯅ ꯇꯧꯅ ꯑꯩꯅ ꯁ꯭ꯇꯦꯠ ꯒꯚꯔꯟꯃꯦꯟꯠꯇ ꯂꯥꯛꯑꯕ ꯇꯥꯟꯖꯥꯗ ꯑꯩꯒꯤ ꯏꯆꯥꯅꯨꯄꯥ ꯏꯀꯥꯏ ꯈꯨꯝꯅꯔꯕ ꯁꯤꯅꯥꯝ ꯄ꯭ꯔꯀꯥꯁ, ꯃꯥꯅ ꯉꯁꯤ ꯅꯦꯁꯣꯒꯤ ꯁꯦꯀ꯭ꯔꯦꯇꯔꯤ ꯖꯦꯅꯔꯦꯜ ꯆꯍꯤ 8 ꯄꯨꯔꯝꯃꯤ꯫ ꯆꯍꯤ 2ꯗꯒꯤ ꯍꯦꯟꯕ ꯌꯥꯗꯕ ꯁꯥꯒꯩ ꯄꯨꯝꯅꯃꯛꯅ ꯃꯥꯁꯦ ꯂꯧꯊꯣꯛꯎ, ꯂꯧꯊꯣꯛꯎ ꯍꯥꯏꯔꯒ ꯁꯃꯨꯑꯦꯜ ꯚꯠꯇꯥꯆꯥꯔꯌ ꯌꯥꯝꯅ ꯇꯧꯕ ꯉꯝꯕ, ꯃꯤꯁꯇꯔ ꯑꯩꯈꯣꯏ ꯖꯦꯔꯨꯋꯥ ꯁꯥꯍꯕ ꯂꯩꯔꯤꯕ ꯌꯥꯝꯅ ꯇꯧꯕ ꯉꯝꯕ, ꯃꯈꯣꯏ ꯃꯌꯥꯝꯁꯤꯡꯁꯤꯅ, "ꯍꯦ, ꯃꯥ ꯂꯧꯊꯣꯛꯄ ꯌꯥꯗꯦꯅꯦ, ꯃꯥꯁꯦ ꯊꯕꯛ ꯌꯥꯝ ꯇꯧꯏꯅꯦ, ꯊꯕꯛ ꯌꯥꯝ ꯇꯧꯏꯅꯦ" ꯍꯥꯏꯗ ꯁꯥꯒꯩ ꯑꯇꯩꯅ ꯐꯝꯁꯦ ꯃꯨꯟꯅꯔꯛꯄ, ꯆꯍꯤ 2ꯒꯤ ꯃꯅꯨꯡꯗ ꯑꯃꯨꯛ ꯁꯤꯟꯗꯕ ꯌꯥꯗꯦ, ꯁꯤꯟꯗꯕ ꯌꯥꯗꯦ, ꯆꯍꯤ 8 ꯆꯪ ꯅꯪ ꯄꯨꯗꯕ ꯌꯥꯗꯦ, ꯄꯨꯗꯕ ꯌꯥꯗꯦ꯫ ꯄ꯭ꯔꯀꯥꯁ ꯃꯁꯥꯃꯛꯅ ꯍꯥꯏꯔꯦ, "ꯁꯥꯔ, ꯑꯩ ꯌꯥꯝ ꯃꯇꯝ ꯀꯨꯏꯔꯦ, ꯑꯩ ꯄꯣꯊꯥꯕꯅ ꯐꯔꯦ" ꯍꯥꯏꯕꯗ, "ꯅꯣ, ꯅꯪ ꯄꯣꯊꯥꯕ ꯌꯥꯗꯦ"꯫ ꯀꯔꯤꯒꯤꯅꯣ? A word called sincerity. ꯊꯕꯛ ꯇꯧꯕꯗ ꯃꯤꯒꯤ ꯃꯊꯃꯣꯏ ꯆꯪꯅ ꯑꯐꯕ ꯁꯔꯨꯛ ꯇꯧꯕ, ꯃꯥ ꯅꯣꯟꯖꯕ, ꯃꯉꯛꯁꯝ ꯍꯥꯏꯒꯠꯇꯕ, ꯏꯪ ꯇꯞꯄ, ꯇꯪꯗꯨ ꯂꯩꯇꯥꯅ ꯂꯩꯕ꯫ ꯃꯁꯤ ꯃꯩꯇꯩ ꯑꯩꯈꯣꯏ, ꯃꯁꯤ ꯑꯩꯈꯣꯏ ꯆꯥꯎꯈꯠꯐꯝ ꯊꯣꯛꯇ꯭ꯔꯥ? ꯑꯩꯗꯤ ꯃꯍꯥꯛꯄꯨ ꯑꯩꯅ ꯏꯀꯥꯏ ꯈꯨꯝꯅꯕ ꯎꯠꯆꯩ꯫ ꯑꯩꯗꯤ ꯌꯥꯝꯅ ꯊꯥꯒꯠꯆꯩ꯫ ꯃꯅꯤꯄꯨꯔ ꯍꯥꯏꯁꯦ ꯀꯌꯥꯝ ꯄꯤꯛꯈ꯭ꯔꯦ, ꯑꯩꯈꯣꯏꯁꯨ ꯁꯦꯛꯃꯥꯏꯗ ꯂꯣꯏꯔꯕꯅꯤ꯫ ꯑꯩꯅ ꯑꯌꯥꯝꯕ ꯃꯇꯝꯗ ꯍꯥꯏ, ꯃꯅꯤꯄꯨꯔꯗ ꯂꯩꯔꯝꯕ ꯆꯤꯐ ꯃꯤꯅꯤꯁꯇꯔ, ꯃꯤꯅꯤꯁꯇꯔ ꯀꯌꯥꯃꯔꯨꯝ ꯁꯦꯛꯃꯥꯏ ꯂꯥꯟꯗꯕ ꯌꯥꯎꯔꯤꯅꯦ꯫ ꯑꯗꯨ ꯑꯣꯏꯗꯤ ꯃꯥꯅ ꯃꯥꯎꯗ ꯋꯥꯔꯤꯕꯁꯤ ꯀꯔꯤ ꯈꯪꯒꯗꯒꯦ? ꯇ꯭ꯔꯤꯄꯨꯔꯥꯗ ꯋꯥꯔꯤꯁꯤ ꯀꯔꯤ ꯈꯪꯒꯗꯒꯦ? ꯕꯪꯒ꯭ꯂꯥꯗꯦꯁꯇ ꯚꯥꯅꯨꯘꯥꯠꯇ, ꯍꯣꯕꯤꯒꯟꯖꯇ, ꯑꯩꯈꯣꯏꯒꯤ ꯕꯦꯡꯒꯣꯂꯤ ꯄꯥꯔꯥꯗ ꯂꯩꯔꯤꯕ, ꯑꯩꯈꯣꯏꯒꯤ ꯙꯥꯀꯥꯗ ꯂꯩꯔꯤꯕ ꯃꯤꯇꯩ ꯃꯌꯥꯝ ꯂꯩꯔꯤ, ꯁ꯭ꯔꯤꯍꯣꯠꯇꯗ ꯂꯩꯔꯤ, ꯑꯥꯗ ꯑꯩꯈꯣꯏ ꯆꯟꯗ꯭ꯔꯒꯨꯅꯥꯗ ꯂꯩꯔꯤ, ꯑꯩꯈꯣꯏꯒꯤ ꯄꯥꯠ ꯑꯃ ꯂꯩꯔꯤ, ꯑꯩꯈꯣꯏ ꯆꯤꯇꯥꯒꯣꯡ ꯃꯅꯥꯛꯇ ꯀꯞꯇꯥꯏ, ꯃꯗꯨ ꯂꯩꯔꯤ ꯃꯤꯇꯩ ꯃꯌꯥꯝꯁꯤꯗꯤ ꯃꯣꯏ ꯀꯔꯝꯍꯥꯏꯅ ꯇꯧꯅ ꯈꯪꯉꯨꯔꯅꯤ? ꯃꯔꯝꯗꯤ ꯃꯣꯏꯅ ꯄꯥꯝꯃꯤꯁꯦ ꯕꯥꯕꯨꯄꯥꯔꯥ, ꯕꯥꯕꯨꯄꯥꯔꯥ, ꯕꯥꯕꯨꯄꯥꯔꯥꯁꯦ ꯑꯩ ꯍꯦꯟꯗꯕ꯫ ꯃꯈꯣꯏ ꯋꯥꯈꯜꯁꯦ ꯈꯤꯇꯪ ꯁ꯭ꯋꯥꯏꯗ ꯐꯥꯖꯤꯜꯂꯒ ꯂꯩꯒꯨꯝ ꯇꯧꯔꯤꯅꯦ꯫ ꯃꯈꯣꯏ ꯗꯨꯅꯤꯌꯥꯁꯦ ꯁꯤꯒꯒꯤꯅ ꯈ꯭ꯋꯥꯏꯔꯝꯕꯟ ꯆꯠꯂꯕ, ꯃꯈꯣꯏ ꯗꯨꯅꯤꯌꯥꯁꯦ ꯁꯤꯒꯅ ꯁꯤꯡꯖꯃꯩ ꯆꯠꯂꯨꯔꯕ, ꯃꯅꯤꯄꯨꯔ ꯁꯔꯀꯥꯔꯒꯤ ꯊꯕꯛ ꯂꯣꯏꯔꯕꯅꯤ꯫ ꯁꯤꯒꯩꯅ ꯆꯠꯂꯒ ꯀꯅꯥ ꯈꯪꯅꯤ ꯀꯩꯅꯣ ꯐꯥꯎ, ꯍꯩꯇ ꯃꯟꯇ꯭ꯔꯤ ꯄꯨꯈ꯭ꯔꯤ ꯐꯥꯎꯗꯤ ꯈꯔ ꯈꯔ ꯌꯧꯕ ꯌꯥꯎꯔ ꯃꯥꯜꯂꯦ꯫ ꯅꯠꯇ꯭ꯔꯗꯤ ꯃꯣꯏꯁꯦ ꯀꯌꯥ ꯊꯣꯛꯎ ꯌꯥꯗ꯫ ꯃꯗꯨꯒꯤꯗꯃꯛꯇ ꯉꯁꯤ ꯎꯇꯥꯡꯕꯤꯁꯤꯡꯁꯤꯅ ꯂꯥꯛꯑꯒ ꯑꯩꯈꯣꯏꯕꯨ ꯆꯥꯊꯣꯛꯑꯒ, ꯑꯩꯈꯣꯏꯕꯨ ꯇꯥꯟꯊꯣꯛꯑꯒ, ꯑꯩꯈꯣꯏꯅ ꯑꯁꯦꯡꯕꯅꯤ, ꯃꯣꯏꯅ ꯑꯃꯥꯡꯕꯅꯤ ꯍꯥꯏꯅ ꯑꯩꯈꯣꯏꯗ ꯈꯨꯗꯣꯝꯕꯤ ꯊꯥꯡꯒꯠꯂꯤꯁꯦ ꯀꯔꯤꯒꯤꯅꯣ? ꯃꯤꯗꯤꯌꯥ ꯄꯨꯝꯅꯃꯛ, ꯑꯥꯗ ꯗꯤꯜꯂꯤꯗ ꯂꯩꯕ ꯄꯨꯝꯅꯃꯛꯁꯤꯅ ꯃꯈꯣꯏꯅ ꯂꯣꯏꯅ ꯂꯥꯟꯅ ꯂꯣꯏꯅ ꯃꯣꯏꯅ ꯁꯟꯗꯣꯛꯈꯤꯕꯗꯤ ꯁꯣꯏꯕꯅꯤ꯫ ꯀꯅꯥꯒꯨꯝꯕꯅ ꯏꯇꯠ ꯇꯠꯇꯅ ꯍꯥꯏ, "ꯑꯩ ꯀꯩꯁꯨ ꯊꯣꯏꯗꯣꯛꯄ ꯂꯥꯏꯔꯤꯛ ꯂꯥꯏꯁꯨ ꯌꯥꯝ ꯍꯩꯕ ꯈꯣꯠꯄ ꯈꯪꯖꯕ ꯅꯠꯆꯗꯦ, ꯊꯕꯛ ꯃꯆꯥ ꯑꯃ ꯇꯧꯔꯒ ꯍꯤꯡꯅꯕ ꯏꯆꯟ ꯏꯆꯥ ꯄꯨꯝꯅꯃꯛ ꯇꯧꯔꯒ ꯂꯩꯔꯒ ꯑꯩ ꯃꯄꯥꯟꯗ ꯂꯩꯖꯔꯛꯄꯅꯤ꯫ ꯑꯗꯨꯕꯨ ꯀꯔꯝꯕ ꯍꯋꯥ ꯅꯨꯡꯁꯤꯠꯁꯦ ꯃꯄꯥꯟꯗ ꯆꯦꯜꯂꯤ, ꯀꯅꯥꯕꯨ ꯀꯔꯝꯍꯥꯏꯅ ꯇꯧꯅ ꯑꯦꯄ꯭ꯔꯣꯆ ꯇꯧꯔꯒ ꯀꯔꯤ ꯇꯧꯒꯅꯤ, ꯀꯔꯝꯕ ꯃꯑꯣꯡꯗ ꯇꯧꯔꯒ ꯚꯥꯔꯠ ꯁꯔꯀꯥꯔꯁꯦ ꯈꯔ ꯃꯣꯏꯕꯨ ꯃꯅꯤꯡ ꯊꯨꯡꯍꯟꯒꯅꯤ ꯍꯥꯏꯕ ꯑꯆꯨꯝꯕꯁꯤ ꯀꯔꯤ ꯍꯥꯏꯒꯗꯒꯦ ꯍꯥꯏꯕꯁꯤꯒꯤ ꯅꯨꯄꯥ ꯊꯣꯛꯄꯒꯤ ꯔꯣꯜ ꯈꯔ ꯂꯩꯔꯤ꯫ ꯃꯤꯅꯤꯁꯇꯔ ꯈꯪꯗꯦ, ꯆꯤꯐ ꯃꯤꯅꯤꯁꯇꯔ ꯈꯪꯗꯦ, MLA ꯈꯪꯗꯦ, ꯍꯧꯖꯤꯛꯐꯥꯎꯁꯨ ꯑꯩꯈꯣꯏ ꯃꯁꯦꯟꯁꯦ ꯃꯥꯟꯅꯗꯕꯒꯨꯝ ꯇꯧꯏ꯫ ꯃꯥꯟꯅꯗꯕꯁꯤꯅ ꯃꯤꯅ ꯎꯁꯤꯠꯇꯕ꯫ ꯃꯤꯖꯣꯔꯥꯝꯗꯒꯤ ꯆꯤꯐ ꯃꯤꯅꯤꯁꯇꯔ ꯖꯣꯔꯥꯝꯊꯪꯒꯥꯅ ꯃꯈꯨꯠ ꯊꯦꯡꯖꯤꯜꯂꯛꯄ, ꯃꯤꯖꯣꯔꯥꯝꯗꯒꯤ MP ꯑꯅꯤꯅ ꯃꯈꯨꯠ ꯊꯦꯡꯖꯤꯜꯂꯛ, "ꯑꯦ, ꯅꯣꯏ ꯅꯈꯨꯠꯇ ꯀꯛꯀꯅꯤ, ꯅꯆꯤꯟꯗ ꯐꯣꯠꯀꯅꯤ"꯫ ꯑꯩ ꯏꯁꯥꯃꯛꯅ ꯇꯔꯦꯠ ꯅꯤꯄꯥꯟꯔꯛ ꯑꯩꯅ ꯃꯈꯣꯏꯗ ꯋꯥꯔꯅꯤꯡ ꯇꯧꯏ꯫ ꯀꯅꯥ ꯂꯩ ꯃꯅꯤꯄꯨꯔꯗ ꯉꯁꯤ ꯃꯤꯖꯣꯔꯥꯝ ꯆꯤꯐ ꯃꯤꯅꯤꯁꯇꯔ, MP ꯑꯅꯤ ꯃꯤꯖꯣꯔꯥꯝꯗꯒꯤ ꯂꯩꯕꯗ ꯃꯈꯣꯏꯗ ꯍꯥꯏꯕ ꯉꯝꯕ ꯃꯤ ꯑꯃꯗ ꯈꯨꯠ ꯊꯥꯡꯒꯠꯄꯤꯌꯨ ꯑꯝꯇꯪ꯫ ꯑꯩꯈꯣꯏ ꯀꯤꯕ꯭ꯔꯅꯦ? ꯑꯩꯈꯣꯏ ꯀꯤ ꯃꯥꯜꯂꯦꯗ ꯈꯔꯗꯤ꯫ ꯋꯥꯏ? ꯑꯣꯅꯔꯦꯕꯜ ꯍꯣꯝ ꯃꯤꯅꯤꯁꯇꯔ ꯁ꯭ꯔꯤ ꯑꯃꯤꯠ ꯁꯥꯍꯖꯤꯅ ꯃꯥꯅ ꯃꯅꯤꯄꯨꯔꯗ ꯂꯥꯛꯑꯝꯕ ꯇꯟꯖꯥꯗ, ꯆꯠꯈꯤꯕ ꯇꯟꯖꯥꯗ ꯃꯥꯅ ꯑꯔꯥꯟꯕ ꯋꯥ ꯑꯃ ꯍꯥꯏꯔꯝꯃꯤ꯫ ꯃꯩꯇꯩ ꯍꯥꯏꯕꯁꯤ ꯃꯣꯏꯅ ꯁꯦꯗꯨꯜ ꯇ꯭ꯔꯥꯏꯕ ꯇꯥꯟꯕꯗꯒꯤ ꯖꯟꯖꯥꯇꯤ ꯍꯥꯏꯔꯤꯕ ꯏꯄꯥ ꯏꯄꯨꯅ ꯆꯠꯅꯕꯤꯗꯨꯒꯤ ꯇꯥꯟꯕ ꯍꯧꯔꯛꯄꯗꯤ ꯆꯤꯡꯗ ꯂꯩꯕ ꯃꯌꯥꯝ ꯄꯨꯝꯅꯃꯛ, ꯆꯤꯡꯃꯤ ꯄꯨꯝꯅꯃꯛꯁꯦ ꯃꯩ ꯍꯧꯔꯛꯄꯅꯤ꯫ ꯅꯣ ꯁꯔ, ꯅꯪꯅ ꯍꯥꯏꯗꯨ ꯅꯪ ꯂꯥꯜꯂꯤ꯫ ꯑꯩ ꯇꯔꯦꯠ ꯅꯤꯄꯥꯜꯂꯛ ꯍꯥꯏꯒꯦ꯫ ꯑꯩꯕꯨ ꯈꯨꯠ ꯄꯨꯂꯞ ꯄꯨꯕ ꯉꯝꯃꯤ꯫ ꯒꯣꯔꯃꯦꯟꯅꯁꯨ ꯃꯤ ꯀꯌꯥ ꯖꯦꯜꯗ ꯊꯥꯖꯤꯜꯂꯦ, ꯑꯩꯕꯨꯁꯨ ꯉꯝꯃꯤꯅ ꯀꯩꯗꯧꯒꯦ? ꯑꯗꯨ ꯀꯩꯗꯧꯕꯩꯗꯃꯛꯇ ꯑꯩ ꯀꯤꯒꯗꯒꯦ? ꯑꯆꯨꯝꯕꯗꯨ ꯑꯃꯨꯕꯗ ꯑꯃꯨꯕ ꯍꯥꯏꯕ ꯇꯥꯏ, ꯑꯆꯨꯝꯕꯁꯨ ꯑꯆꯨꯝꯕ ꯍꯥꯏꯕ ꯇꯥꯏ꯫ ꯁꯝꯅ ꯍꯥꯏꯔꯒ ꯃꯩꯇꯩ ꯃꯅꯤꯄꯨꯔꯗ ꯂꯩꯕ ꯁꯥꯒꯩ ꯄꯨꯝꯅꯃꯛ ꯑꯩꯈꯣꯏ ꯄꯨꯛꯆꯦꯜ ꯈꯔ ꯆꯥꯎꯊꯣꯛꯄ ꯇꯥꯏ, ꯑꯩꯈꯣꯏ ꯑꯆꯨꯝꯕ ꯉꯥꯡꯕ ꯇꯥꯏ, ꯈꯔ ꯊꯧꯅꯥ ꯈꯔ ꯂꯩꯕ ꯇꯥꯏ꯫ ꯑꯩꯈꯣꯏ ꯃꯁꯦꯟ ꯉꯥꯛꯇ ꯁꯤꯒꯤ, ꯑꯩꯈꯣꯏ ꯃꯁꯦꯟ ꯉꯥꯛꯇ ꯀꯔꯤ ꯗꯦꯕ ꯀꯔꯃꯗ ꯃꯌꯥꯝ ꯆꯠꯂꯒ ꯎꯅꯕ ꯈꯣꯠꯅꯕ ꯑꯩꯈꯣꯏ ꯂꯣꯏꯔ ꯎꯅꯕ ꯅꯠꯇꯦ꯫ ꯑꯩꯈꯣꯏ ꯁꯟꯗꯣꯛꯄ ꯇꯥꯏ ꯑꯩꯈꯣꯏ ꯃꯁꯥꯁꯦ꯫ ꯑꯩꯈꯣꯏ ꯇ꯭ꯔꯤꯄꯨꯔꯥꯗ ꯂꯩꯔꯤ ꯃꯤꯇꯩ, ꯕꯪꯒ꯭ꯂꯥꯗꯦꯁꯇ ꯀꯌꯥꯝ ꯂꯩꯔꯤ, ꯃ꯭ꯌꯥꯟꯃꯥꯔꯗ ꯀꯌꯥꯝ ꯂꯩꯔꯤ, ꯃꯤꯖꯣꯔꯥꯝꯗꯒꯤ ꯂꯩꯕ ꯌꯥꯗꯅ ꯇꯥꯟꯊꯣꯔꯛꯏ, ꯑꯗꯨ ꯂꯩꯗꯤ ꯂꯩꯔꯝꯃꯤ, ꯑꯁꯥꯝꯗ ꯃꯤ ꯂꯥꯈ 3 ꯔꯣꯝ ꯂꯩꯔꯤ, ꯅꯥꯒꯥꯂꯦꯟꯗ ꯈꯔ ꯂꯩꯔꯤ, ꯑꯇꯩ ꯁ꯭ꯇꯦꯠꯇꯁꯨ ꯈꯔꯁꯨ ꯁꯨꯝ ꯂꯩꯔꯤ꯫ ꯃꯣꯏꯁꯤꯡꯁꯤꯗ ꯃꯩꯇꯩ ꯅꯠꯇ꯭ꯔꯅꯦ? ꯃꯣꯏꯁꯤꯡꯕꯨ ꯃꯅꯤꯄꯨꯔꯤ ꯅꯠꯇ꯭ꯔꯅꯦ? ꯑꯗꯣꯝ ꯀꯌꯥꯝ ꯈꯟꯒꯦ ꯑꯁꯤꯒꯤ ꯃꯔꯝꯗ? ꯑꯗꯣꯝ ꯅꯣꯡꯇꯪ ꯊꯤꯖꯤꯟꯕꯤꯔꯨꯕ꯭ꯔꯥ? ꯈꯔꯗꯤ ꯋꯥꯠꯂꯝꯒꯅꯤꯗ꯫ ꯂꯥꯏꯕꯛ ꯊꯤꯕꯗꯒꯤ ꯑꯃꯗꯤ ꯌꯥꯝꯅ ꯂꯥꯏꯕꯛ ꯐꯕꯗꯒꯤ ꯑꯗꯣꯝꯗ ꯂꯩꯔꯤꯕ ꯄꯨꯝꯅꯃꯛ ꯑꯁꯤ, ꯏꯟꯗꯤꯌꯥꯗ ꯂꯩꯔꯤꯕ ꯄꯨꯝꯅꯃꯛ, ꯃꯩꯇꯩ ꯄꯨꯝꯅꯃꯛ, ꯃꯐꯝ ꯃꯐꯝ ꯄꯨꯝꯅꯃꯛꯇ, ꯆꯦꯟꯅꯥꯏ, ꯕꯦꯡꯒ꯭ꯂꯣꯔ, ꯄꯨꯅꯦ, ꯗꯦꯜꯂꯤ, ꯄꯨꯝꯅꯃꯛ, ꯃꯗꯨꯒꯤ ꯅꯣꯔꯠ ꯏꯁꯀꯤ ꯁ꯭ꯇꯦꯠ ꯇꯔꯦꯠ ꯅꯤꯄꯥꯟ ꯄꯨꯝꯅꯃꯛ, ꯃꯩꯇꯩ ꯄꯨꯝꯅꯃꯛꯁꯦ ꯀꯣꯟꯁꯤꯜꯂꯒ ꯑꯩꯍꯥꯛ ꯄꯨꯔꯒ ꯃꯈꯣꯏ ꯃꯌꯥꯝ ꯆꯠꯃꯤꯟꯅꯕꯒꯤꯗꯃꯛꯇ ꯄꯥꯟꯗꯝ ꯑꯃ ꯊꯝꯃꯝꯃꯤ꯫ ꯆꯍꯤ 5-6 ꯅꯣꯔꯠ ꯏꯁꯀꯤꯗꯤ ꯑꯩꯈꯣꯏꯒꯤ ꯄ꯭ꯔꯀꯥꯁ ꯃꯁꯥꯃꯛ ꯌꯥꯎꯔꯤ, USMꯒꯤ ꯄ꯭ꯔꯁꯤꯗꯦꯟ ꯅꯕꯆꯟꯗ꯭ꯔ ꯃꯍꯥꯛꯁꯨ ꯌꯥꯎꯔꯝꯃꯤ, RK ꯔꯣꯅꯦꯟꯗ꯭ꯔꯖꯤꯠ ꯌꯥꯎꯔꯝꯃꯤ, ꯐꯣꯛꯁꯀꯤ ꯍꯧꯖꯤꯛ ꯄ꯭ꯔꯁꯤꯗꯦꯟ ꯑꯣꯏꯔꯤꯕ ꯃꯅꯤꯍꯥꯔ ꯈꯣꯏ ꯌꯥꯎꯔꯝꯃꯤ, ꯁꯦꯗꯨꯜ ꯇ꯭ꯔꯥꯏꯕꯀꯤ ꯍꯧꯖꯤꯛ ꯄ꯭ꯔꯁꯤꯗꯦꯟ ꯑꯣꯏꯔꯤꯕ ꯌꯨꯝꯅꯥꯝ ꯙꯤꯔꯖ, ꯑꯩꯒꯤ ꯏꯌꯥꯝꯕ ꯌꯨꯝꯅꯥꯝꯒꯤ, ꯑꯩꯈꯣꯏꯒꯤ ꯑꯍꯟ ꯑꯃ ꯂꯩꯈꯤꯗꯕ ꯌꯨꯝꯅꯥꯝ ꯂꯩꯀꯥꯏꯗꯒꯤ ꯃꯣꯍꯦꯟꯗ꯭ꯔꯣ, ꯑꯩꯈꯣꯏ ꯄ꯭ꯔꯣꯐꯦꯁꯔ ꯃꯣꯍꯦꯟꯗ꯭ꯔꯣ, ꯃꯣꯏꯒꯨꯝꯕ ꯃꯤꯑꯣꯏ ꯃꯌꯥꯝ, ꯑꯩꯈꯣꯏ ꯃꯌꯥꯝ ꯂꯣꯏꯅ ꯌꯥꯎꯅ ꯆꯠꯃꯤꯟꯅꯔꯝꯃꯤ꯫ ꯃꯄꯥꯟꯗ ꯂꯩ ꯍꯥꯏꯗꯅ ꯑꯩ ꯃꯅꯤꯄꯨꯔ ꯈꯪꯗꯕ ꯅꯠꯇꯦ, ꯆꯍꯤ 65 ꯃꯄꯥꯟ ꯂꯩ ꯍꯥꯏꯅ꯫ ꯑꯗꯣꯝꯗꯩꯁꯨ ꯍꯦꯟꯅ ꯑꯩ ꯈꯜꯂꯝꯕ ꯌꯥꯏ꯫ ꯃꯁꯤ ꯑꯩ ꯃꯅꯤꯄꯨꯔꯗ ꯂꯩꯔꯦ ꯉꯥꯛꯇ, ꯑꯩꯅ ꯉꯥꯛꯇ ꯃꯩꯇꯩ ꯅꯤꯡꯉꯤ, ꯃꯅꯤꯄꯨꯔ ꯅꯤꯡꯉꯤ ꯍꯥꯏꯗ ꯂꯥꯜꯂꯦ꯫ ꯉꯁꯤ ꯃꯅꯤꯄꯨꯔ ꯑꯗꯣꯝꯅ ꯉꯥꯛꯇ ꯅꯤꯡꯉꯤ ꯍꯥꯏ ꯇꯥꯔꯗꯤ ꯀꯔꯤꯒꯤꯅꯣ ꯉꯁꯤ ꯗꯤꯜꯂꯤꯗ ꯊꯣꯛꯏꯕ ꯂꯥꯟ ꯃꯌꯥꯝꯁꯦ? ꯑꯩꯈꯣꯏꯕꯨ ꯂꯥꯟꯗꯅ, ꯂꯥꯟꯗꯅ, ꯂꯥꯟꯗꯅ ꯑꯥꯗ ꯌꯨꯔꯣꯄꯤꯌꯟ ꯃꯦꯝꯕꯔ ꯑꯣꯐ ꯄꯥꯔꯂꯥꯃꯦꯟꯗ, ꯑꯗꯨꯒꯤꯗꯃꯛꯇ ꯑꯩꯈꯣꯏ ꯑꯥꯗ ꯑꯃꯦꯔꯤꯀꯥꯟ ꯕꯞꯇꯤꯁ ꯀꯥꯎꯟꯁꯤꯜꯒꯤ ꯆꯔꯆ ꯃꯌꯥꯝ ꯃꯦꯝꯕꯔꯁꯤꯡꯗ ꯂꯣꯏꯅ ꯂꯥꯟꯅ ꯂꯥꯟꯅ ꯃꯩꯇꯩꯅ ꯆꯔꯆ ꯂꯣꯏꯅ ꯊꯨꯒꯥꯏꯔꯦ, ꯃꯩꯇꯩꯅ ꯑꯩꯈꯣꯏꯕꯨ ꯍꯥꯠꯂꯦ, ꯃꯩꯇꯩꯅ ꯑꯩꯈꯣꯏꯕꯨ ꯅꯝꯐꯨꯗ ꯐꯨꯔꯦ, ꯃꯣꯏꯅ ꯐꯣꯔꯋꯥꯔꯗ ꯀꯝꯃ꯭ꯌꯨꯅꯤꯇꯤꯅꯤ, ꯑꯩꯈꯣꯏꯅ ꯇ꯭ꯔꯥꯏꯕꯦꯜꯅꯤ, ꯑꯩꯈꯣꯏꯅ ꯕꯦꯛꯋꯥꯔꯗ ꯀꯝꯃ꯭ꯌꯨꯅꯤꯇꯤꯅꯤ, ꯑꯩꯈꯣꯏꯕꯨ ꯅꯝꯊꯔꯤ, ꯌꯨꯝ ꯃꯩ ꯊꯥꯔꯦꯅ ꯑꯔꯥꯟꯕ ꯑꯔꯥꯟꯕ ꯁꯟꯗꯣꯛꯏ ꯃꯌꯥꯝꯁꯦ ꯑꯩꯈꯣꯏ ꯃꯤ ꯀꯌꯥ ꯀꯥꯎꯟꯇꯔ ꯇꯧꯒꯦ? ꯃꯤꯗꯤꯌꯥꯗꯅꯤ ꯈꯪꯗꯦ, ꯃꯤꯇꯤꯡꯗꯅꯤ ꯈꯪꯗꯦ, ꯑꯆꯨꯝꯕꯗꯅꯤ ꯈꯪꯗꯦ, ꯑꯩꯈꯣꯏ ꯃꯤ ꯀꯌꯥ ꯀꯥꯎꯟꯇꯔ ꯇꯧꯒꯦ? ꯕ꯭ꯔꯤꯇꯦꯟꯗꯒꯤ ꯃꯦꯝꯕꯔ ꯑꯣꯐ ꯄꯥꯔꯂꯥꯃꯦꯟ ꯅꯨꯄꯤ ꯑꯃ ꯂꯩꯔꯤꯌꯦ, ꯔꯤꯁꯤ ꯁꯨꯅꯥꯛ ꯍꯥꯏꯕ, ꯌꯨꯅꯥꯏꯇꯦꯗ ꯀꯤꯡꯗꯝꯒꯤ ꯄ꯭ꯔꯦꯁꯤꯗꯦꯟꯠꯀꯤ, ꯍꯣꯏ, ꯈꯪꯗꯕ ꯑꯩꯒ꯫ ꯍꯣꯏ, ꯍꯣꯏ, ꯐꯅꯤ, ꯐꯅꯤ, ꯑꯩ ꯂꯣꯏꯁꯤꯟꯖꯔꯒꯦ꯫ ꯑꯗꯨ ꯃꯦꯝꯕꯔ ꯑꯣꯐ ꯄꯥꯔꯂꯥꯃꯦꯟ ꯅꯨꯄꯤꯁꯤꯅ, ꯑꯩꯈꯣꯏ ꯃꯤꯁ ꯐꯥꯏꯑꯣꯅꯥ ꯕ꯭ꯔꯨꯁ ꯍꯥꯏꯗꯅ, ꯃꯉꯣꯟꯗ ꯀꯔꯤ ꯍꯥꯏꯈꯤꯕ ꯀꯨꯀꯤ ꯒ꯭ꯔꯨꯞꯅ ꯊꯥꯈ꯭ꯔꯒ ꯃꯉꯣꯟꯗ ꯕ꯭ꯔꯤꯇꯦꯟ ꯄ꯭ꯔꯥꯏꯝ ꯃꯤꯅꯤꯁꯇꯔꯗ ꯃꯩꯇꯩ ꯄꯨꯝꯅꯃꯛꯅ ꯆꯔꯆ 357ꯁꯦ ꯂꯣꯏꯅ ꯊꯨꯒꯥꯏꯕꯤꯔꯦ, ꯃꯩ ꯊꯥꯗꯣꯛꯄꯤꯔꯦ, ꯃꯩꯇꯩꯅ ꯑꯩꯈꯣꯏꯕꯨ ꯍꯥꯠꯂꯦ, ꯃꯤꯅꯣꯔꯤꯇꯤ ꯑꯩꯈꯣꯏꯕꯨ ꯃꯦꯖꯣꯔꯤꯇꯤ ꯃꯣꯏꯅ ꯑꯩꯈꯣꯏꯕꯨ ꯅꯝꯊꯅ ꯂꯣꯏꯅ ꯊꯝꯃꯦ, ꯄꯨꯝꯅꯃꯛ ꯅꯣꯏꯅ ꯑꯩꯈꯣꯏ ꯀꯜꯂꯨꯅꯦ, ꯀꯜꯂꯨꯅꯦ ꯍꯥꯏꯗꯅ ꯍꯧꯖꯤꯛꯀꯤ ꯅꯨꯄꯤꯁꯤꯅ, ꯑꯩꯈꯣꯏ ꯃꯦꯝꯕꯔ ꯑꯣꯐ ꯄꯥꯔꯂꯥꯃꯦꯟꯁꯤꯅ ꯕ꯭ꯔꯤꯇꯤꯁꯀꯤꯁꯤꯅ ꯃꯥꯅ BBCꯒꯤ ꯃꯥꯒꯤ ꯑꯆꯧꯕ ꯑꯣꯐꯤꯁꯇ ꯀꯧꯔꯦ, "ꯀꯔꯤꯒꯤꯅꯣ ꯅꯪ ꯁꯨꯃꯥꯏꯅ ꯇꯧꯅ ꯏꯟꯗꯤꯌꯥꯗ, ꯃꯅꯤꯄꯨꯔꯗ ꯃꯩꯇꯩ ꯃꯌꯥꯝꯅ, ꯇ꯭ꯔꯥꯏꯕꯦꯜ ꯃꯌꯥꯝ ꯍꯥꯠꯂꯤꯕ, ꯃꯤꯅꯣꯔꯤꯇꯤ ꯃꯌꯥꯝ ꯍꯥꯠꯂꯤ ꯄꯨꯝꯅꯃꯛꯁꯦ ꯅꯪꯅ ꯍꯥꯏꯂꯥꯏꯠ ꯇꯧꯗ꯭ꯔꯤꯁꯦ ꯀꯔꯤꯒꯤꯅꯣ?" ꯊꯤꯅ ꯉꯥꯡꯉꯤꯅꯦ꯫ ꯀꯅꯥꯅ ꯇꯧꯏ? ꯃꯈꯣꯏ ꯃꯤꯅ ꯇꯧꯏꯗꯣ꯫ ꯑꯁꯤ ꯄꯨꯝꯅꯃꯛꯁꯦ ꯀꯥꯎꯟꯇꯔ ꯇꯧꯐꯝ ꯊꯣꯛꯏ, ꯑꯩꯈꯣꯏ ꯈꯪꯐꯝ ꯊꯣꯛꯏ꯫ ꯃꯅꯤꯄꯨꯔ ꯄꯦꯄꯔ ꯄꯥꯒꯗꯕꯅꯤ, ꯗꯨꯅꯤꯌꯥꯒꯤ ꯄꯦꯄꯔꯁꯨ ꯄꯥꯒꯗꯕꯅꯤ, ꯏꯟꯗꯤꯌꯥꯒꯤ ꯄꯦꯄꯔꯁꯨ ꯄꯥꯒꯗꯕꯅꯤ, ꯗꯨꯅꯤꯌꯥꯒꯤ ꯅ꯭ꯌꯨꯁꯁꯨ ꯇꯥꯐꯝ ꯈꯔ ꯊꯣꯛꯏ꯫ ꯑꯗꯨꯏꯗꯤ ꯑꯩꯈꯣꯏ ꯃꯁꯦꯟ ꯈꯔ ꯑꯁꯦꯡꯕ ꯁꯔꯨꯛꯁꯦ ꯀꯩꯅꯣ, ꯄ꯭ꯔꯤꯊꯤꯕꯤꯗ ꯑꯩꯈꯣꯏ ꯈꯔ ꯁꯦꯡꯗꯣꯛꯄ ꯗꯔꯀꯥꯔ ꯂꯩ꯫ ꯃꯤꯗꯤꯌꯥꯗ ꯇꯥꯏꯝ ꯇꯨ ꯇꯥꯏꯝ ꯑꯩꯈꯣꯏ ꯋꯥꯔꯜꯒꯤꯗ ꯑꯩꯈꯣꯏꯁꯨ ꯌꯥꯎꯖꯩ ꯈꯣꯠꯆꯩ ꯈꯔ꯫ ꯑꯗꯨ ꯃꯤ ꯑꯃꯅ ꯑꯣꯏꯔꯣꯏ, ꯑꯅꯤꯅ ꯑꯣꯏꯔꯣꯏ, 10ꯅ ꯑꯣꯏꯔꯣꯏ, 100ꯅ ꯑꯣꯏꯔꯣꯏ, ꯑꯩꯈꯣꯏ ꯃꯌꯥꯝ ꯄꯨꯟꯅ ꯇꯔꯥꯒꯤ ꯆꯩꯁꯨ ꯑꯩꯈꯣꯏ ꯄꯨꯟꯃꯤꯟꯅꯕ ꯇꯥꯕ꯫ ꯑꯗꯨꯅ ꯉꯁꯤꯒꯤ ꯅꯨꯃꯤꯠ ꯍꯥꯏꯁꯤꯒ ꯑꯩ ꯃꯁꯤ ꯑꯁꯨꯛ ꯌꯥꯝꯅ ꯔꯥꯖꯅꯤꯇꯤ ꯃꯔꯝꯗ ꯉꯥꯡꯕꯒꯤꯁꯨ ꯄꯥꯎꯅꯤꯁꯨ ꯂꯩꯇꯦ꯫ ꯂꯥꯛꯏꯕ ꯄꯨꯝꯅꯃꯛ ꯑꯩ ꯊꯥꯒꯠꯆꯔꯤ, ꯑꯩ ꯀꯣꯛ ꯅꯣꯟꯖꯔꯤ꯫ ꯑꯩꯁꯨ ꯉꯥꯏꯍꯥꯛꯇꯪ ꯂꯩꯔꯒ ꯊꯕꯛ ꯃꯤꯇꯤꯡ ꯑꯃꯇꯪ ꯌꯥꯎꯖꯔꯨꯈꯤꯒꯦ꯫ Once again, I thanks the organizer and especially my brother, ꯑꯩꯈꯣꯏꯒꯤ ꯃꯤꯁꯇꯔ ꯖꯦꯔꯨꯋꯥ ꯁꯥꯕ, ꯑꯩꯈꯣꯏ ꯃꯍꯥꯛ ꯄꯨꯝꯅꯃꯛ, Samuel B Zerua and his team members and the president, ꯑꯃꯗꯤ ꯃꯌꯥꯝ ꯄꯨꯝꯅꯃꯛ, ꯃꯦꯝꯕꯔꯁ ꯄꯨꯝꯅꯃꯛ, ꯃꯌꯥꯝ ꯂꯦꯡꯕꯤꯔꯤ ꯄꯨꯝꯅꯃꯛꯄꯨ ꯑꯩꯅ ꯑꯃꯨꯛ ꯑꯃꯨꯛ ꯀꯣꯛ ꯅꯣꯟꯖꯔꯤ꯫ ꯉꯁꯤꯒꯤ ꯅꯨꯃꯤꯠ ꯍꯥꯏꯕ ꯅꯨꯃꯤꯠꯁꯦ ꯀꯥꯎꯒꯨꯝꯁꯤ, ꯂꯥꯛꯀꯗꯧꯔꯤꯕ ꯅꯣꯡꯃꯩꯗꯁꯨ ꯑꯃꯨꯛ ꯑꯃꯨꯛ ꯑꯩꯈꯣꯏ ꯃꯈꯣꯏꯕꯨ ꯅꯤꯡꯁꯤꯡꯕ ꯅꯨꯃꯤꯠ ꯑꯣꯏꯅ ꯑꯩꯈꯣꯏ ꯂꯥꯠꯁꯤ꯫ Thanks to Mister Prakash, thanks to AMSU, ꯑꯃꯗꯤ ꯃꯌꯥꯝ ꯂꯦꯡꯕꯤꯔꯤ ꯄꯨꯝꯅꯃꯛꯄꯨ ꯑꯩꯒꯤ ꯋꯥꯍꯩ ꯑꯃꯅꯤꯇꯪ ꯇꯥꯕꯤꯕꯒꯤ ꯅꯨꯃꯤꯠꯇ ꯑꯩꯅ ꯑꯃꯨꯛꯀ ꯀꯣꯛ ꯅꯣꯟꯖꯔꯤ꯫ Thank you. Thank you once again, sir. ꯁꯥꯔꯅꯁꯨ ꯃꯁꯤꯗ ꯈꯤꯇꯪ ꯑꯣꯟꯊꯣꯛ ꯑꯣꯟꯁꯤꯟ ꯈꯤꯇꯪ ꯂꯩꯔꯛꯑꯒꯅꯤ, ꯃꯌꯥꯝꯅ ꯉꯥꯛꯄꯤꯒꯅꯤ꯫ ꯑꯗꯨꯅ ꯍꯧꯖꯤꯛꯇꯤ ꯃꯊꯪꯒꯤ ꯋꯥꯉꯥꯡꯂꯣꯏ ꯀꯧꯈꯠꯆꯒꯦ꯫ ꯉꯁꯤꯒꯤ ꯒꯦꯁ ꯑꯣꯐ ꯑꯣꯅꯔꯒꯤ ꯐꯝꯕꯥꯡ ꯇꯞꯇ ꯐꯝꯕꯤꯔꯤꯕ, ꯑꯩꯈꯣꯏ ꯄꯨꯝꯅꯃꯛ ꯏꯀꯥꯏ ꯈꯨꯝꯅꯔꯤꯕ, ꯑꯣꯜ ꯃꯅꯤꯄꯨꯔ ꯁ꯭ꯇꯨꯗꯦꯟꯠ ꯌꯨꯅꯤꯌꯟꯒꯤꯁꯨ ꯆꯤꯐ ꯑꯦꯗꯚꯥꯏꯖꯔ ꯑꯣꯏꯅ ꯄꯨꯕꯤꯔꯤꯕ ꯑꯃꯁꯨꯡ ꯅꯣꯔꯠ ꯏꯁ ꯁ꯭ꯇꯨꯗꯦꯟꯠ ꯑꯣꯔꯒꯅꯥꯏꯖꯦꯁꯟꯒꯤꯁꯨ ꯑꯦꯗꯚꯥꯏꯖꯔꯒꯤ ꯊꯧꯒꯥꯏ ꯄꯨꯕꯤꯔꯤꯕ ꯏꯌꯥꯝꯕ ꯃꯤꯡ ꯑꯣꯏꯅ ꯍꯟꯒꯠꯆꯔꯕꯗ ꯁꯤꯅꯥꯝ ꯄ꯭ꯔꯀꯥꯁ, ꯃꯍꯥꯛꯅ ꯉꯁꯤꯒꯤ ꯒꯦꯁ ꯑꯣꯐ ꯑꯣꯅꯔꯒꯤ ꯋꯥꯔꯣꯜꯁꯤ ꯄꯤꯕꯤꯅꯕ ꯏꯌꯥꯝꯕꯕꯨ ꯀꯧꯊꯣꯛꯆꯔꯤ꯫ ꯉꯁꯤ The All Manipur Students Union, ꯑꯦꯝꯁꯨꯅ ꯀꯥꯎꯐꯗ꯭ꯔꯕ ꯅꯨꯃꯤꯠ ꯑꯁꯤꯗꯅꯤ ꯑꯗꯨꯉꯩ ꯑꯩꯈꯣꯏꯒꯤ ꯃꯍꯩꯔꯣꯏ ꯑꯍꯨꯝ ꯑꯃꯗꯤ AIIꯒꯤ ꯗ꯭ꯔꯥꯏꯚꯔ ꯄꯨꯟꯅ ꯑꯊꯧꯕ ꯃꯔꯤ ꯊꯋꯥꯏꯅ ꯄꯣꯟꯊꯥ ꯄꯤꯈꯤꯕ ꯑꯗꯨꯛꯀꯤ ꯃꯇꯤꯛ ꯄꯨꯛꯅꯤꯡꯗ ꯅꯨꯡꯉꯥꯏꯇꯕ, ꯀꯞꯈꯤꯕ, ꯇꯦꯡꯊꯥ ꯈꯣꯜꯗꯅ ꯂꯥꯎꯈꯤꯕ ꯅꯨꯃꯤꯠ, ꯆꯝꯖꯈ꯭ꯔꯕ ꯃꯍꯩꯔꯣꯏꯁꯤꯡꯗꯨꯅ ꯍꯧꯈꯤꯕ ꯑꯦꯖꯤꯇꯦꯁꯟ ꯑꯗꯨꯗ ꯃꯤꯅꯨꯡꯁꯤ ꯂꯩꯇ꯭ꯔꯕ ꯃꯇꯝꯗꯨꯒꯤ ꯁꯤꯐꯥꯏꯁꯤꯡꯅ ꯁꯪꯒꯤꯅ ꯊꯤꯟꯖꯤꯟꯗꯅ, ꯃꯊꯕꯥꯛ ꯁꯤꯒꯥꯏꯗꯅ, ꯕꯨꯠꯅ ꯀꯥꯎꯊꯠꯇꯅ, ꯃꯤꯅꯨꯡꯁꯤ ꯂꯩꯇꯅ ꯑꯗꯨꯒꯨꯝꯕ ꯆꯦꯡ ꯐꯪꯗꯕꯒꯤ, ꯆꯥꯅꯅꯕ ꯐꯪꯗꯗꯅ, ꯆꯔꯥꯝ ꯆꯗꯠꯅꯗꯅ ꯋꯥꯈ꯭ꯔꯕ ꯃꯍꯩꯔꯣꯏꯁꯤꯡ ꯑꯗꯨꯅ ꯑꯩꯈꯣꯏꯒꯤ ꯆꯥꯛ ꯆꯥꯕ ꯐꯪꯗꯕꯒꯤ ꯆꯦꯡ ꯄꯤꯕꯤꯌꯨ ꯍꯥꯏꯗꯅ ꯂꯥꯎꯖꯕ, ꯏꯆꯝ ꯆꯝꯅ ꯂꯥꯎꯖꯕ ꯃꯍꯩꯔꯣꯏꯁꯤꯡ ꯑꯗꯨꯕꯨ, ꯃꯈꯣꯏꯒꯤ ꯂꯥꯎꯖꯔꯤꯕ ꯑꯗꯨꯕꯨ ꯄꯤꯕꯤꯕꯒꯤ ꯃꯍꯨꯠꯇ ꯌꯥꯝꯅ ꯃꯤꯅꯨꯡꯁꯤ ꯂꯩꯇꯅ ꯍꯥꯠꯇꯣꯛꯄꯤꯈꯤꯕ, ꯃꯤꯠ ꯃꯃꯥꯡꯗ ꯁꯪꯒꯤꯅ ꯊꯤꯖꯤꯟꯗꯅ, ꯃꯊꯕꯥꯛ ꯁꯤꯒꯥꯏꯗꯅ ꯇꯧꯗꯅ ꯇꯧꯈꯤꯕ ꯑꯗꯨꯒꯨꯝꯕ ꯌꯥꯝꯅ ꯅꯨꯡꯉꯥꯏꯇꯕ ꯅꯨꯃꯤꯠ, ꯑꯥꯒꯁꯀꯤ ꯇꯥꯡ 27 ꯑꯃꯗꯤ ꯊꯧꯗꯣꯛ ꯑꯗꯨꯗꯒꯤ ꯍꯧꯔꯒ ꯏꯔꯝꯗꯝ ꯑꯁꯤꯗ ꯃꯍꯩꯔꯣꯏ ꯈꯨꯟꯅꯥꯏ ꯑꯁꯤꯕꯨ ꯂꯝꯖꯤꯡꯅꯕ ꯃꯍꯩꯔꯣꯏꯁꯤꯡꯒꯤ ꯂꯨꯞ ꯑꯃ ꯂꯩꯇꯕ ꯌꯥꯗꯦ ꯍꯥꯏꯅ ꯃꯅꯤꯄꯨꯔꯒꯤ ꯏꯇꯤꯍꯥꯁꯇ ꯃꯍꯩꯔꯣꯏꯒꯤ ꯂꯨꯞ, The All Manipur Students Union, ꯑꯦꯝꯁꯨ, ꯃꯊꯪꯒꯤ ꯅꯨꯃꯤꯠ ꯑꯥꯒꯁꯀꯤ ꯇꯥꯡ 28ꯗ ꯁꯥꯐꯣꯡꯈꯤꯕ ꯑꯗꯨꯒꯨꯝꯕ ꯂꯨꯞ ꯑꯃꯗꯤ ꯑꯥꯒꯁꯀꯤ ꯇꯥꯡ 27ꯇ ꯊꯣꯛꯈꯤꯕ ꯊꯧꯗꯣꯛ ꯑꯗꯨꯕꯨ ꯅꯤꯡꯁꯤꯡꯕ ꯑꯣꯏꯅ ꯆꯍꯤ ꯈꯨꯗꯤꯡꯒꯤ ꯆꯠꯊꯖꯔꯛꯏꯕ ꯍꯪꯒꯔ ꯃꯥꯔꯆꯔꯁ ꯗꯦ, ꯀꯨꯝꯁꯤ ꯆꯍꯤ 58ꯔꯛ ꯁꯨꯕ ꯊꯧꯔꯝ ꯑꯁꯤꯗ ꯍꯩꯇ ꯍꯩꯇ ꯃꯍꯩꯔꯣꯏꯁꯤꯡꯅ, ꯑꯦꯝꯁꯨꯒꯤ ꯑꯣꯐꯤꯁ ꯕꯤꯌꯔꯔꯁꯤꯡꯅ ꯁꯤꯟꯖꯔꯤꯕ ꯊꯧꯔꯝ ꯑꯁꯤꯗ ꯉꯁꯤ ꯗꯥꯏꯁꯇ ꯂꯦꯡꯁꯤꯟꯕꯤꯔꯤꯕ, ꯊꯧꯔꯝ ꯑꯁꯤꯒꯤ ꯄ꯭ꯔꯤꯁꯥꯏꯗ ꯇꯧꯕꯤꯔꯤꯕ, ꯍꯧꯖꯤꯛ ꯍꯧꯖꯤꯛꯀꯤꯁꯨ ꯑꯦꯝꯁꯨꯒꯤ ꯄ꯭ꯔꯁꯤꯗꯦꯟꯠꯀꯤ ꯊꯧ ꯄꯨꯕꯤꯔꯤꯕ ꯑꯩꯒꯤ ꯏꯅꯥꯎ ꯍꯔꯤꯗꯦꯕ, ꯂꯣꯏꯅꯅ respected chairman of NESO, Samuel ꯖꯔꯨꯋꯥ, ꯂꯣꯏꯅꯅ ꯊꯣꯏꯗꯣꯛ ꯍꯦꯟꯗꯣꯛꯅ ꯈꯣꯏꯔꯝꯖꯔꯤꯕ, ꯑꯩꯅ ꯏꯀꯥꯏ ꯈꯨꯝꯅꯕ ꯎꯠꯆꯔꯤꯕ ꯑꯩꯒꯤ ꯅꯨꯡꯁꯤꯖꯔꯕ ꯂꯝꯗꯝ ꯑꯁꯤꯒꯤ ꯏꯁꯨꯁꯤꯡꯗ ꯃꯥꯡ ꯊꯥꯗꯨꯅ ꯁꯤꯕ ꯀꯤꯗꯅ ꯆꯣꯡꯊꯣꯛꯄꯤꯕ ꯑꯩꯒꯤ ꯏꯃꯥꯁꯤꯡ, ꯃꯤꯡ ꯑꯣꯏꯅ ꯍꯪꯒꯠꯆꯔꯕꯗ ꯏꯃꯥ ꯉꯥꯟꯕꯤ, ꯏꯃꯥ ꯔꯃꯅꯤ, ꯏꯃꯥ ꯃꯣꯃꯣꯟ, ꯑꯃꯗꯤ ꯑꯩꯅ ꯌꯥꯝ ꯅꯨꯡꯁꯤꯖꯕ ꯑꯦꯝꯁꯨꯒꯤ ꯑꯆꯧꯕ ꯊꯧꯗꯥꯡ ꯂꯧꯕꯤꯕ, ꯑꯦꯝꯁꯨꯒꯤꯅꯤꯕꯨ ꯍꯥꯏꯔꯒꯗꯤ ꯕꯥꯔꯇꯣꯟ ꯇꯧꯕ ꯇꯧꯗꯕ ꯈꯥꯛꯇꯅ ꯆꯣꯡꯊꯣꯛꯄꯤꯕ, ꯄꯥꯝꯕꯣꯝ ꯇꯤꯡꯕꯤꯕ, ꯑꯃꯗꯤ ꯍꯧꯖꯤꯛ ꯍꯧꯖꯤꯛ DM university ꯀꯦꯝꯄꯁꯇ ꯂꯩꯔꯤꯕ ꯑꯦꯝꯁꯨꯒꯤ ꯑꯣꯐꯤꯁ, ꯁꯥꯕꯗ ꯑꯆꯧꯕ ꯊꯧꯗꯥꯡ ꯂꯧꯕꯤꯔꯝꯕ ꯃꯇꯝ ꯑꯗꯨꯒꯤ ꯄ꯭ꯔꯁꯤꯗꯦꯟ ꯑꯣꯏꯕꯤꯔꯝꯕ ꯑꯩ ꯏꯌꯥꯝꯕ ꯕꯗꯟ, ꯄꯨꯝꯅꯃꯛꯄꯨ ꯑꯩ ꯏꯀꯣꯛ ꯅꯣꯟꯅ ꯈꯨꯔꯨꯝꯖꯔꯤ꯫ ꯂꯣꯏꯅꯅ ꯃꯥꯡꯗ ꯂꯦꯡꯁꯤꯟꯕꯤꯔꯤꯕ ꯉꯁꯤꯒꯤ ꯆꯅꯥꯝ ꯈꯣꯡꯆꯠ ꯅꯨꯃꯤꯠ ꯑꯁꯤꯒꯤ ꯊꯧꯔꯝ ꯑꯁꯤꯕꯨ ꯌꯥꯎꯕꯤꯕ ꯂꯥꯛꯄꯤꯔꯤꯕ ꯑꯩꯒꯤ ꯅꯨꯡꯁꯤꯖꯔꯕ ꯏꯃꯥꯁꯤꯡ, ꯑꯍꯜ ꯂꯃꯟ, ꯑꯗꯨꯒ ꯊꯧꯗꯣꯛ ꯑꯗꯨꯗ ꯊꯋꯥꯏꯅ ꯄꯣꯟꯊꯥ ꯄꯤꯈ꯭ꯔꯤꯕ ꯚꯤꯛꯇꯤꯝꯁꯤꯡꯒꯤ ꯐꯦꯃꯤꯂꯤꯒꯤ ꯏꯃꯨꯡ ꯃꯅꯨꯡ, ꯁꯥꯇ꯭ꯔ, ꯃꯍꯩꯔꯣꯏꯁꯤꯡ, ꯃꯔꯨꯞ ꯃꯄꯥꯡ, ꯄ꯭ꯔꯦꯁꯀꯤ ꯈ꯭ꯋꯥꯏ ꯄꯨꯝꯅꯃꯛꯄꯨ ꯑꯩ ꯁꯨꯞꯆꯟꯖꯔꯒ ꯏꯀꯣꯛ ꯅꯣꯟꯅ ꯈꯨꯔꯨꯝꯖꯔꯤ꯫ ꯑꯩ ꯃꯇꯝ ꯌꯥꯝ ꯁꯥꯡꯅ ꯂꯧꯖꯔꯣꯏ꯫ ꯑꯩꯈꯣꯏꯒꯤ ꯂꯥꯏꯕꯛ ꯐꯕ ꯑꯃꯅ ꯍꯧꯖꯤꯛ ꯁ꯭ꯇꯦꯠ ꯇꯔꯦꯠꯀꯤ ꯁ꯭ꯇꯨꯗꯦꯟ ꯑꯣꯔꯒꯅꯥꯏꯖꯦꯁꯟ ꯃꯌꯥꯝꯅ ꯄꯨꯜꯂꯒ ꯁꯦꯝꯕ ꯑꯗꯨꯒꯨꯝꯕ ꯃꯍꯩꯔꯣꯏꯒꯤ ꯂꯨꯞ, ꯅꯦꯁꯣ ꯍꯥꯏꯔꯤꯕ ꯃꯍꯩꯔꯣꯏ ꯂꯨꯞ ꯕꯣꯗꯤ ꯑꯗꯨꯒꯤ ꯆꯤꯌꯥꯔꯃꯦꯟꯒꯤ ꯊꯧ ꯄꯨꯕꯤꯔꯤꯕ ꯆꯤꯌꯥꯔꯃꯦꯟꯅ ꯉꯁꯤ ꯑꯦꯝꯁꯨꯒꯤ ꯑꯁꯤꯒꯨꯝꯕ 58ꯂꯛ ꯁꯨꯕ ꯍꯪꯒꯔ ꯃꯥꯔꯆꯔꯁ ꯗꯦ ꯊꯧꯔꯝ ꯑꯁꯤꯕꯨ ꯌꯥꯎꯕ ꯂꯥꯛꯄꯤꯕ ꯑꯁꯤ ꯑꯩꯅ ꯑꯗꯨꯛꯀꯤ ꯃꯇꯤꯛ ꯏꯀꯥꯏ ꯈꯨꯝꯅꯕ ꯎꯠꯆꯩ ꯑꯩꯈꯣꯏꯒꯤ ꯅꯦꯁꯣꯒꯤ ꯆꯤꯌꯥꯔꯃꯦꯟꯕꯨ꯫ I sincerely express my thankfulness to our chairman, Samuel Zarua, the chairman of Northeast Students Organization, who came all along from Meghalaya to attend our 58th Hunger Marchers Day. ꯂꯣꯏꯅ ꯑꯗꯨꯒ ꯍꯥꯏꯔꯤꯕ ꯑꯩꯈꯣꯏꯒꯤ ꯆꯤꯌꯥꯔꯃꯦꯟ ꯑꯃꯗꯤ ꯅꯦꯁꯣꯒꯤ ꯑꯣꯐꯤꯁ ꯕꯤꯌꯔꯔꯁꯤꯡ ꯉꯁꯤ ꯄꯨꯡ 4ꯗ ꯒꯨꯋꯥꯍꯥꯇꯤꯗ ꯍꯧꯖꯤꯛ ꯍꯧꯖꯤꯛ ꯃꯅꯤꯄꯨꯔꯗ ꯊꯣꯛꯏꯕ ꯀꯟꯐ꯭ꯂꯤꯛ ꯏꯁꯨ ꯑꯁꯤꯒꯤ ꯃꯇꯥꯡꯗ ꯃꯈꯥ ꯇꯥꯅ ꯁ꯭ꯇꯦꯠ ꯇꯔꯦꯠꯅ ꯅꯦꯁꯣꯅ ꯆꯠꯊꯔꯛꯀꯗꯕ ꯑꯗꯨꯒꯨꯝꯕ ꯁ꯭ꯇꯦꯞꯁꯤꯡ, ꯈꯣꯡꯊꯥꯡꯁꯤꯡ ꯑꯗꯨꯒꯤ ꯃꯇꯥꯡꯗ ꯈꯟꯅ ꯅꯩꯅꯕꯒꯤ ꯃꯤꯇꯤꯡ ꯑꯃꯈꯛ ꯂꯩꯕꯅ ꯃꯔꯝ ꯑꯣꯏꯔꯒ ꯃꯍꯥꯛ ꯑꯃꯗꯤ ꯑꯩꯍꯥꯛꯁꯤ ꯄꯨꯡ 1ꯒꯤ ꯐ꯭ꯂꯥꯏꯠꯇ ꯆꯠꯀꯗꯕꯅꯤꯅ ꯄ꯭ꯔꯣꯒ꯭ꯔꯥꯝꯒꯤ ꯀꯩꯅꯣꯁꯤꯗ ꯈꯤꯇꯪ ꯍꯣꯟꯗꯣꯛ ꯍꯣꯟꯖꯤꯟ ꯇꯧꯔꯒ ꯍꯥꯟꯅ ꯑꯩꯈꯣꯏ ꯀꯩꯅꯣ ꯇꯧꯖꯕꯅꯤ꯫ ꯑꯗꯨꯕꯨ ꯑꯩꯈꯣꯏ ꯏꯟꯚꯥꯏꯇꯤꯁꯤꯡꯒꯤ ꯋꯥꯔꯣꯜ ꯊꯝꯕꯤꯅꯕ ꯑꯩ ꯏꯀꯥꯏ ꯈꯨꯝꯅꯖꯔꯤꯕ ꯌꯥꯝꯅ ꯃꯇꯤꯛ ꯆꯥꯔꯕ ꯏꯟꯚꯥꯏꯇꯤꯁ ꯈꯔꯁꯨ ꯏꯟꯚꯥꯏꯇꯤꯁꯀꯤ ꯋꯥꯔꯣꯜ ꯊꯝꯕꯤꯒꯅꯤ꯫ ꯌꯥꯝ ꯑꯗꯣ ꯑꯩꯈꯣꯏ ꯁꯥꯡꯅ ꯂꯧꯖꯗꯕꯤꯗ ꯑꯩ ꯇꯦꯟꯇꯛꯅ ꯋꯥꯐꯝ ꯑꯃꯅꯤꯇꯪ ꯊꯝꯖꯔꯝꯃꯒ ꯀꯩꯅꯣ ꯇꯧꯖꯒꯦ꯫ ꯑꯗꯨꯅ ꯍꯥꯏꯔꯤꯕ 1965ꯀꯤ ꯊꯧꯗꯣꯛ ꯑꯗꯨꯗꯒꯤ ꯃꯍꯩꯔꯣꯏ ꯂꯨꯞ ꯑꯁꯤ ꯂꯩꯔꯛꯑꯕ ꯃꯇꯨꯡꯗ ꯃꯅꯤꯄꯨꯔꯒꯤ ꯍꯤꯁꯇ꯭ꯔꯤꯗ ꯉꯁꯤ ꯃꯅꯤꯄꯨꯔꯒꯤ ꯑꯦꯖꯤꯇꯦꯁꯟ ꯏꯁꯨ ꯀꯌꯥꯗ ꯆꯪꯁꯤꯜꯂꯀꯥꯟꯗ ꯑꯩꯈꯣꯏ ꯃꯅꯤꯄꯨꯔꯗ ꯐꯪꯉꯛꯈꯤꯕ ꯑꯦꯆꯤꯞꯃꯦꯟꯁꯤꯡ, ꯁꯝꯅ ꯑꯃꯅꯤꯇꯪ ꯄꯟꯖꯔꯕꯗ, ꯑꯩꯈꯣꯏꯒꯤ ꯃꯅꯤꯄꯨꯔ ꯌꯨꯅꯤꯚꯔꯁꯤꯇꯤ ꯂꯤꯡꯈꯠꯂꯛꯄꯒꯤ ꯃꯇꯝꯗ Regional Institute of Medical Science, RIMS, ꯃꯅꯤꯄꯨꯔꯗ ꯄꯨꯁꯤꯜꯂꯛꯄ, ꯑꯗꯨꯒ ꯃꯅꯤꯄꯨꯔꯤ ꯂꯣꯟ ꯅꯤꯄꯥꯟꯁꯨꯕ ꯁꯦꯗꯨꯜꯗ ꯁ꯭ꯇꯦꯠꯍꯨꯗ, ꯃꯅꯤꯄꯨꯔ ꯁ꯭ꯇꯦꯠꯍꯨꯗ ꯐꯪꯕ ꯍꯥꯏꯔꯤꯕ ꯑꯁꯤꯒꯨꯝꯕ ꯃꯌꯥꯝꯁꯦ, ꯃꯁꯤ ꯐꯪꯍꯟꯅꯕ ꯍꯣꯠꯅꯕꯗ ꯃꯥꯒꯤ ꯃꯅꯤꯡꯗ ꯑꯦꯖꯤꯇꯦꯁꯟ ꯍꯧꯗꯨꯅ ꯌꯥꯝꯅ ꯆꯥꯎꯅ ꯊꯧꯗꯥꯡ ꯂꯧꯕꯁꯤ ꯃꯅꯤꯄꯨꯔꯒꯤ ꯃꯍꯩꯔꯣꯏꯒꯤ ꯂꯨꯞ ꯑꯃꯠꯇ ꯉꯥꯏꯔꯕ ꯑꯣꯜ ꯃꯅꯤꯄꯨꯔ ꯁ꯭ꯇꯨꯗꯦꯟꯠꯁ ꯌꯨꯅꯤꯌꯟꯅ ꯑꯆꯧꯕ ꯊꯧꯗꯥꯡ ꯂꯧꯗꯨꯅꯇ ꯂꯥꯛꯈꯤ ꯑꯃꯁꯨ ꯍꯧꯖꯤꯛꯁꯨ ꯑꯗꯨꯝ ꯑꯦꯅꯤ ꯏꯁꯨꯗ ꯑꯦꯝꯁꯨꯅ ꯑꯆꯧꯕ ꯊꯧꯗꯥꯡ ꯂꯧꯗꯨꯅ ꯆꯠꯂꯤ꯫ ꯃꯈꯥ ꯇꯥꯕꯗꯁꯨ ꯑꯦꯝꯁꯨꯅ ꯂꯩꯔꯤꯕ ꯃꯈꯩ ꯑꯆꯧꯕ ꯃꯃꯥꯡ ꯊꯥꯕ, ꯃꯥꯡꯖꯤꯟ ꯊꯥꯕ ꯊꯧꯗꯥꯡ ꯑꯗꯨ ꯂꯧꯗꯨꯅ ꯑꯗꯨꯃꯛ ꯆꯠꯈꯤꯒꯅꯤ꯫ ꯑꯗꯨꯒ ꯍꯟꯗꯛꯀꯤ ꯏꯁꯨ ꯍꯧꯖꯤꯛ ꯍꯧꯖꯤꯛꯁꯨ ꯆꯠꯊꯔꯤ, ꯂꯣꯏꯗ꯭ꯔꯤ꯫ ꯀꯨꯀꯤ ꯃꯤꯂꯤꯇꯦꯟꯠꯁꯤꯡꯒ ꯑꯩꯈꯣꯏꯒꯤ ꯃꯩꯇꯩꯁꯤꯡꯒ ꯊꯦꯡꯅꯔꯤꯕ ꯂꯥꯟ ꯍꯧꯖꯤꯛ ꯍꯧꯖꯤꯛ ꯆꯠꯊꯔꯤꯕꯁꯤ ꯀꯨꯀꯤꯁꯤꯡꯅ ꯃꯣꯏ ꯏꯟꯇꯔꯚ꯭ꯌꯨꯗ ꯍꯥꯏꯕꯗ ꯊꯦꯡꯅꯖꯕꯅꯤ, ꯃꯤꯂꯤꯇꯦꯟꯠ ꯍꯥꯏꯕꯤꯒꯅꯨ ꯍꯥꯏ꯫ ꯀꯨꯀꯤꯗ ꯃꯤꯂꯤꯇꯦꯟꯠ ꯍꯥꯏꯕꯁꯤ ꯃꯣꯏꯅ ꯇꯦꯔꯣꯔꯤꯁꯠꯀ ꯍꯥꯏꯕꯁꯤ ꯌꯥꯝ ꯁꯥꯎꯏ꯫ ꯑꯗꯣ ꯉꯁꯤꯒꯤ ꯑꯩ ꯃꯥꯏꯛꯀꯤ ꯈꯨꯗꯣꯡꯆꯥꯕꯁꯤ ꯂꯧꯔꯒ ꯍꯥꯏꯖꯒꯦ, ꯑꯩꯈꯣꯏꯅ ꯀꯨꯀꯤ ꯇꯦꯔꯣꯔꯤꯁꯠ ꯃꯤꯂꯤꯇꯦꯟꯠꯁ ꯍꯥꯏꯔꯤꯁꯦ, ꯇꯦꯔꯣꯔꯤꯁꯠ ꯀꯥꯡꯕꯨ, ꯃꯤꯂꯤꯇꯦꯟꯠꯁ ꯀꯥꯡꯕꯨꯗꯨꯕꯨꯅꯦ ꯑꯩꯈꯣꯏꯅ ꯅꯨꯡꯉꯥꯏꯇ꯭ꯔꯤꯗꯤ, ꯑꯩꯈꯣꯏꯅ ꯋꯥꯔꯧꯖꯔꯤꯁꯦ꯫ ꯅꯣꯡꯃꯩ ꯄꯥꯏꯔꯒ ꯑꯇꯣꯞꯄ ꯀꯟꯇ꯭ꯔꯤꯗꯒꯤ, ꯃ꯭ꯌꯥꯟꯃꯥꯔꯗꯒꯤ ꯆꯪꯁꯤꯜꯂꯛꯑꯀꯥꯟꯗ ꯅꯣꯡꯃꯩ ꯄꯥꯏꯔꯒ ꯕꯔꯃꯥꯗ ꯕꯦꯁ ꯇꯧꯕ ꯑꯗꯨꯒꯨꯝꯕ ꯃꯤꯂꯤꯇꯦꯟꯠꯁ ꯃꯌꯥꯝ, KNA ꯑꯗꯨ ꯑꯗꯥ ꯃꯌꯥꯝꯗꯨꯅ ꯅꯣꯡꯃꯩ ꯄꯥꯏꯔꯒ ꯆꯪꯁꯤꯜꯂꯛꯑꯒ ꯃꯅꯤꯄꯨꯔꯒꯤ, ꯏꯟꯗꯤꯌꯥ ꯃꯅꯨꯡꯗ ꯂꯩꯕ ꯃꯅꯤꯄꯨꯔꯒꯤ ꯃꯅꯨꯡꯗ ꯆꯪꯁꯤꯜꯂꯒ ꯃꯤꯆꯝ ꯄ꯭ꯔꯖꯥꯗ ꯅꯣꯡꯃꯩ ꯀꯥꯞꯁꯤꯜꯂꯛꯄ ꯃꯤꯁꯤꯡꯗꯨꯕꯨ ꯇꯦꯔꯣꯔꯤꯁꯠ ꯍꯥꯏꯗ꯭ꯔꯗꯤ ꯀꯔꯤ ꯍꯥꯏꯗꯣꯏꯅꯣ? ꯑꯗꯨꯒꯤ ꯇꯦꯔꯣꯔꯤꯁꯠꯁꯤꯡꯗꯨꯅꯤ ꯑꯩꯈꯣꯏꯅ ꯅꯨꯡꯉꯥꯏꯇ꯭ꯔꯤꯁꯦ꯫ ꯑꯗꯨꯒ ꯃꯍꯩꯔꯣꯟꯗꯒꯤ ꯑꯩꯈꯣꯏꯒꯤ ꯂꯩꯃꯤꯟꯅꯔꯛꯄ ꯀꯨꯀꯤꯁꯤꯡꯗꯨꯗꯤ ꯑꯩꯈꯣꯏ ꯃꯣꯏꯗ ꯋꯥꯔꯧꯕ ꯂꯩꯇꯦ, ꯃꯣꯏ ꯑꯗꯨꯝ ꯅꯨꯡꯁꯤ ꯆꯥꯟꯅꯅ ꯂꯩꯃꯤꯟꯅꯔꯛꯄꯅꯤ꯫ ꯍꯧꯖꯤꯛꯁꯨ ꯑꯩꯈꯣꯏ ꯅꯨꯡꯁꯤ ꯆꯥꯟꯅꯅ ꯑꯗꯨꯝ ꯂꯩꯃꯤꯟꯅꯕ ꯄꯥꯝꯖꯩ꯫ ꯇꯧꯕꯇꯕꯨ ꯑꯗꯨꯒꯤ ꯃꯤꯂꯤꯇꯦꯟꯠꯁꯤꯡ, ꯃꯅꯥ ꯂꯩꯕ ꯑꯗꯨꯒꯨꯝꯕ ꯅꯣꯡꯃꯩ ꯄꯥꯏꯕ ꯆꯪꯁꯤꯜꯂꯒ ꯑꯥꯏꯟꯅ ꯌꯥꯗꯕ ꯃꯑꯣꯡꯗ ꯏꯂꯤꯒꯦꯜ ꯏꯃꯥꯏꯒ꯭ꯔꯦꯟꯠꯁꯤꯡꯅ ꯆꯪꯁꯤꯜꯂꯛꯑꯀꯥꯟꯗ ꯈꯨꯠꯁꯤꯗ ꯂꯥꯏ ꯁꯥꯕꯗꯨꯗꯤ ꯑꯩꯈꯣꯏ ꯌꯦꯡꯉꯒ ꯂꯩꯕ ꯉꯝꯃꯣꯏ꯫ ꯃꯈꯣꯏꯅ ꯂꯥꯛꯁꯜꯂꯒ ꯂꯝ ꯈꯣꯞꯆꯟꯅꯕ ꯍꯣꯠꯅꯕ, ꯑꯗꯨꯒ ꯅꯤꯁꯥꯒꯤ ꯑꯩꯈꯣꯏꯒꯤ ꯅꯍꯥꯔꯣꯜ ꯌꯨꯠꯁꯤꯡ ꯅꯤꯁꯥꯒꯤ ꯏꯄꯥꯛꯇ ꯇꯥꯎꯔꯀꯥꯟꯗ ꯃꯨꯠꯊꯔꯛꯑꯕ, ꯑꯩꯒꯤ ꯏꯃꯨꯡ ꯃꯅꯨꯡꯗꯁꯨ ꯃꯌꯥꯝ ꯃꯨꯠꯊꯔꯛꯑꯕ ꯑꯗꯨꯒꯨꯝꯕ ꯅꯤꯁꯥꯁꯤꯡꯗꯣ, ꯑꯗꯨꯒꯤ ꯍꯧꯔꯛꯐꯝ ꯄꯣꯄꯤ ꯍꯥꯏꯔꯤꯕ ꯄꯥꯝꯕꯤ ꯊꯥꯐꯝꯗꯨꯗ ꯃꯣꯏꯅ ꯆꯪꯁꯤꯜꯂꯀꯥꯟꯗ ꯃꯗꯨ ꯊꯥꯔꯀꯥꯟꯗ, ꯃꯗꯨ ꯊꯥꯔꯒ ꯃꯣꯏ ꯄꯩꯁꯥ ꯇꯥꯟꯒꯅꯤ ꯈꯟꯕ, ꯃꯗꯨ ꯌꯥꯔꯣꯏ꯫ ꯃꯗꯨꯒꯤ ꯅꯤꯁꯥꯗꯨꯅ ꯑꯩꯈꯣꯏꯒꯤ ꯂꯩꯔꯤꯕ ꯖꯦꯅꯦꯔꯦꯁꯟ ꯃꯨꯠꯈꯤꯗꯣꯏꯅꯤ꯫ ꯑꯗꯨꯒꯨꯝꯕ ꯍꯥꯏꯔꯤꯕꯁꯤꯡ ꯑꯗꯨꯗꯗꯤ ꯑꯩꯈꯣꯏ ꯌꯦꯡꯗꯨꯅ ꯂꯩꯕ ꯉꯝꯃꯣꯏ꯫ ꯑꯗꯨꯅ ꯀꯨꯀꯤ ꯇꯦꯔꯣꯔꯤꯁꯁꯤꯡ ꯑꯗꯨꯅ ꯃꯣꯏ ꯅꯤꯁꯥꯒ ꯃꯔꯤ ꯂꯩꯅꯅ ꯄꯩꯁꯥ ꯇꯥꯜꯂꯒ ꯅꯥꯔꯀꯣ ꯇꯦꯔꯣꯔꯤꯁ ꯀꯥꯏꯅ ꯑꯩꯈꯣꯏꯅ ꯍꯥꯏꯕꯁꯤ ꯑꯗꯨꯛꯀꯤ ꯃꯇꯤꯛ ꯑꯩꯈꯣꯏ ꯃꯗꯨ ꯃꯇꯤꯛ ꯆꯥꯕꯅꯤ꯫ ꯑꯗꯨꯒ ꯂꯣꯏꯅꯅ ꯍꯥꯏꯔꯤꯕ ꯂꯥꯟ ꯑꯁꯤꯗ ꯇꯧꯔꯤꯕꯁꯤꯗ ꯅꯣꯡꯃꯩ ꯀꯥꯞꯁꯤꯜꯂꯛꯑꯕꯅꯤꯅ ꯌꯦꯡ ꯂꯩꯗ ꯏꯃꯥ ꯏꯕꯦꯟ ꯑꯗꯒꯤ ꯃꯐꯝꯗꯨꯒꯤ ꯏꯆꯤꯟ ꯏꯅꯥꯎ ꯃꯌꯥꯝ ꯑꯃ ꯆꯦꯟꯗꯅ ꯊꯋꯥꯏꯗ ꯀꯟꯅꯅꯕ ꯆꯦꯜꯂꯤꯕꯅꯤ꯫ ꯑꯗꯨ ꯃꯣꯏꯅ ꯀꯥꯞꯁꯤꯜꯂꯛꯑꯅꯤ, ꯃꯣꯏ ꯊꯦꯡꯅꯅꯕ ꯑꯩꯈꯣꯏꯁꯨ ꯀꯥꯏꯗꯅꯣ ꯀꯥꯏꯗꯅꯣ ꯅꯣꯡꯃꯩ ꯀꯣꯏꯊꯤ ꯊꯤꯔꯒ ꯄꯥꯏꯔꯒ ꯀꯥꯞꯅꯕ ꯍꯥꯏꯁꯤꯗꯤ ꯃꯍꯧꯁꯥꯕꯅꯤ꯫ ꯃꯣꯏꯅ ꯀꯥꯞꯄ ꯀꯥꯟꯗ ꯑꯩꯈꯣꯏ ꯌꯦꯡꯉ ꯂꯩ, ꯑꯩꯈꯣꯏ ꯁꯤꯌꯨ ꯍꯥꯏꯗꯨꯗꯤ ꯌꯥꯗꯕꯅꯤꯅ꯫ ꯑꯗꯨꯅ ꯃꯗꯨꯅ ꯊꯦꯡꯅꯕꯅꯤ꯫ ꯍꯧꯖꯤꯛ ꯏꯔꯥꯡ ꯂꯣꯏꯁꯤꯟꯅꯅꯕ ꯍꯥꯏꯖꯕ ꯇꯥꯔꯒꯗꯤ ꯃꯣꯏ ꯅꯣꯡꯃꯩ ꯀꯥꯞꯄ ꯃꯣꯏꯅ ꯂꯦꯞꯄꯕ, ꯃꯈꯥ ꯇꯥꯅ ꯀꯥꯞꯄꯛꯇ꯭ꯔꯕ, ꯃꯣꯏꯒꯤ ꯗꯤꯖꯤꯒꯅꯦꯇꯦꯗ ꯀꯦꯝꯗ ꯑꯗꯨꯝ ꯍꯟꯖꯈ꯭ꯔꯕ, ꯑꯗꯨꯒ ꯐꯣꯔꯦꯅꯔ ꯏꯂꯤꯒꯦꯜ ꯑꯥꯏꯟꯅ ꯌꯥꯗꯕ ꯃꯑꯣꯡꯗ ꯆꯪꯉꯛꯏꯁꯤꯡꯁꯦ ꯃꯗꯨ ꯃꯔꯣꯝꯗ ꯍꯜꯍꯟꯈ꯭ꯔꯕ, ꯗꯤꯄꯣꯔꯠ ꯇꯧꯈ꯭ꯔꯕ, ꯏꯔꯥꯡ ꯑꯗꯨꯝ ꯂꯣꯏꯔꯦ꯫ ꯃꯣꯏꯅ ꯑꯗꯨ ꯃꯌꯥꯝ ꯇꯧꯔ ꯃꯇꯨꯡꯗ ꯑꯩꯈꯣꯏ ꯁ꯭ꯋꯥꯏ, ꯑꯩꯈꯣꯏ ꯃꯩꯇꯩꯁꯤꯡꯅ ꯃꯣꯏꯗ ꯍꯜꯂ ꯍꯜꯂꯒ ꯀꯥꯞꯀꯗꯕ ꯅꯠꯇꯦ꯫ ꯃꯣꯏꯅ ꯍꯟꯖꯤꯟ ꯍꯟꯖꯤꯟ ꯁꯨꯝ ꯀꯥꯞ ꯂꯩꯔꯀꯥꯟꯗ ꯏꯔꯥꯡ ꯂꯣꯏꯕ ꯍꯥꯏꯗꯨꯗꯤ ꯑꯩꯗꯤ ꯊꯥꯖꯕ ꯋꯥꯠꯂꯤ꯫ ꯉꯔꯥꯡ ꯅꯍꯥꯟꯁꯨ ꯑꯗꯨꯝ ꯀꯥꯞꯄꯤ ꯍꯥꯏ꯫ ꯑꯗꯨꯅ ꯁꯦꯟꯇ꯭ꯔꯦꯜ ꯒꯚꯔꯟꯃꯦꯟꯅ, ꯁꯦꯟꯇ꯭ꯔꯦꯜꯅ ꯍꯥꯏꯔꯤꯕ ꯁꯨ ꯇꯧꯅꯔ ꯂꯩꯔꯤꯕ ꯑꯗꯨꯒꯨꯝꯕ ꯃꯤꯂꯤꯇꯦꯟꯁꯤꯡꯗꯣ ꯃꯣꯏꯒꯤ ꯗꯤꯖꯤꯒꯅꯦꯇꯦꯗ ꯀꯦꯝꯗ ꯂꯩꯍꯜꯂꯒ, ꯅꯣꯡꯃꯩꯅꯆꯤꯡꯕ ꯃꯣꯏꯒꯤ ꯃꯤꯁꯤꯡ ꯑꯦꯇꯦꯟꯗꯦꯟꯁ ꯂꯧꯔꯒ ꯅꯣꯡꯃꯩꯁꯤꯡꯗꯣ ꯂꯩꯍꯟꯒꯗꯕꯗꯣ, ꯃꯣꯏꯒꯤ ꯇꯧꯐꯝ ꯊꯣꯛꯄ ꯁꯨꯒꯤ ꯒ꯭ꯔꯥꯎꯟ ꯔꯨꯜꯁ ꯃꯌꯥꯝꯗꯣ ꯁꯦꯟꯇ꯭ꯔꯦꯜ ꯒꯚꯔꯟꯃꯦꯟꯅ ꯉꯥꯛꯅ ꯃꯗꯨꯗꯪ ꯏꯜꯂꯀꯥꯟꯗ ꯃꯣꯏꯗꯣ ꯁ꯭ꯇ꯭ꯔꯤꯛ ꯀꯩꯅꯣꯗꯣ ꯇꯧꯕ ꯃꯇꯝꯗ ꯑꯩꯗꯤ ꯄ꯭ꯔꯣꯕ꯭ꯂꯦꯝ ꯂꯩꯔꯣꯏꯗ꯭ꯔꯥ ꯍꯥꯏꯅ ꯈꯜꯂꯤ꯫ ꯑꯗꯣ ꯊꯥ 4 ꯁꯨꯖꯜꯂ ꯐꯥꯎꯕꯗ ꯑꯗꯨꯒꯤ ꯏꯅꯤꯁꯤꯌꯦꯇꯤꯞ ꯑꯗꯨ ꯐꯥꯎꯒꯤ ꯊꯥꯛꯇ ꯁꯦꯟꯇꯔꯅ ꯂꯧꯈꯠꯄꯤꯗꯕ ꯍꯥꯏꯁꯦ ꯃꯥꯒꯤ ꯃꯅꯤꯡꯗ ꯀꯔꯤ ꯍꯤꯗꯟ ꯑꯦꯖꯦꯟꯗꯥ ꯂꯩꯕꯅꯣ ꯍꯥꯏꯕꯁꯤ ꯁꯦꯟꯇ꯭ꯔꯦꯜ ꯒꯚꯔꯟꯃꯦꯟꯗ ꯑꯣꯅꯔꯦꯕꯜ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯗ ꯑꯩꯈꯣꯏꯅ ꯍꯪꯖꯕ ꯋꯥꯐꯝꯅꯤ꯫ ꯑꯃꯗꯤ ꯅꯣꯔꯠ ꯏꯁ ꯁ꯭ꯇꯨꯗꯦꯟꯠ ꯑꯣꯔꯒꯅꯥꯏꯖꯦꯁꯟ, ꯅꯦꯁꯣꯒꯤ ꯁꯥꯏꯠꯇꯒꯤꯁꯨ ꯑꯩꯈꯣꯏꯅ ꯊꯝꯖꯔꯤꯕ, ꯁꯦꯟꯇ꯭ꯔꯦꯜ ꯒꯚꯔꯟꯃꯦꯟ ꯊꯝꯖꯔꯤꯁꯤ, ꯅꯣꯏꯅ ꯑꯁꯨꯛ ꯌꯥꯝꯅ ꯀꯨꯏꯅ ꯃꯇꯝ ꯂꯧꯔꯤꯁꯤ ꯀꯔꯤꯒꯤꯅꯣ? ꯃꯅꯤꯡꯗ ꯀꯔꯤ ꯍꯤꯗꯟ ꯑꯦꯖꯦꯟꯗꯥ ꯂꯩꯕꯅꯣ ꯍꯥꯏꯕꯗꯨꯅꯤ꯫ ꯑꯊꯨꯕ ꯃꯇꯝꯗ ꯂꯣꯏꯁꯤꯟꯕꯤꯌꯨ꯫ ꯁꯨꯗ ꯂꯩꯔꯤꯕꯕꯨ ꯀꯔꯤꯒꯤ ꯆꯦꯛ ꯇꯧꯕ ꯉꯝꯗ꯭ꯔꯤꯕꯅꯣ? ꯆꯦꯛ ꯇꯧꯕꯤꯌꯨ, ꯂꯣꯏꯁꯤꯟꯕꯤꯌꯨ ꯍꯥꯏꯕꯁꯦ ꯑꯩꯈꯣꯏ ꯈꯣꯜꯂꯥꯎ ꯂꯥꯎꯗꯨꯅ ꯂꯥꯛꯏ꯫ ꯂꯥꯎꯗꯨꯅ ꯂꯩꯒꯅꯤ꯫ ꯑꯃꯗꯤ ꯑꯩꯈꯣꯏꯒꯤ ꯏꯁꯥꯒꯤ ꯏ, ꯑꯩꯈꯣꯏ ꯁꯤꯡꯂꯤꯗ ꯏ ꯃꯔꯤ ꯑꯃꯐꯥꯎ ꯌꯥꯎꯔꯤꯕ ꯃꯈꯩꯗꯤ ꯃꯅꯤꯄꯨꯔꯒꯤ ꯉꯝꯈꯩ ꯊꯨꯒꯥꯏꯕ ꯑꯃꯗꯤ ꯑꯩꯈꯣꯏ ꯃꯅꯤꯄꯨꯔꯗ ꯁꯦꯔꯥꯟ ꯇꯨꯔꯥꯟ ꯑꯁꯤꯒꯨꯝꯕ ꯆꯠꯊꯔꯛꯄ ꯑꯁꯦ ꯑꯩꯈꯣꯏ ꯏ ꯃꯔꯤꯛ ꯑꯃ ꯌꯥꯎꯔꯤꯐꯥꯎꯗꯤ ꯑꯩꯈꯣꯏ ꯊꯦꯡꯅꯒꯅꯤ ꯍꯥꯏꯕ ꯋꯥꯐꯝ ꯑꯁꯤ ꯊꯝꯖꯔꯒ ꯑꯩ ꯄꯨꯝꯅꯃꯛꯄꯨ ꯑꯃꯨꯛꯀ ꯈꯨꯔꯨꯝꯖꯔꯤ꯫ Yeah, Student Union. Today we are here, the Assistant Office Secretary of Khasi Student Union, KSU. Please, sir, Mr. Alric Kharzana, please be on the stage, sir. And also I would like to invite our Assistant Education Secretary, KSU, namely Sir Mr. Richardson Malangjing, please. ꯃꯁꯤꯒꯤ ꯂꯦꯡꯖꯥꯟꯁꯤꯕꯨ ꯄꯤꯕꯤꯅꯕ ꯑꯩꯈꯣꯏꯒꯤ MCO ꯍꯦꯗꯀ꯭ꯋꯥꯔꯇꯔꯒꯤ ꯄ꯭ꯔꯦꯁꯤꯗꯦꯟꯠꯕꯨ ꯀꯧꯊꯣꯛꯆꯔꯤ꯫ Sir Mr. Alric Kharzana and Sir Mr. Richardson were our family member in student community representing KSU, and today they are here to witness the 58th Hunger Marchers Day. Thank you very much, sir, for being with us. We are family in NESO, and we are family in student community, and we are family in the Northeast Student Organization, and they witness us again today. So, without taking much time, let me take this a great opportunity to invite our today's chief guest, namely Sir Samuel Jyrwa, Chairman, Northeast Student Organization, to deliver the today's chief guest speech. Please, sir. Mr. Sartok Kom, the chairperson of this event, the guest of honor, Mr. Badan Kumar, who's the former president of the All Manipur Students Union, Emma Nganbi, Emma Ramani, and Emma Momon, and also Mr. Prakash Sinam, the former General Secretary of AMSU, who is now the advisor of NESO, was also the former Secretary General of NESO, as the guest of honors. The President of the All Manipur Students Union, Mr. Hari Deva, the officials from the NESO, Mr. Sanatomba, who is the organizing secretary of NESO, and also the coordinator of AMSU to NESO, Mr. Prikeshwar Moirangthem, and all the office bearers of the All Manipur Students Union, my friends who came along together from the Khasi Students Union, Mr. Alaric Kharjana, who is the Assistant Office Secretary, and also Mr. Richard Malngiang, who is the Assistant Education Secretary of the Khasi Students Union, Mr. Potsangbam Sonamani, who is from the police service, who has served in many states of the northeastern region and even in different countries in his capacity as a police officer. All the guests who are invited to this auspicious occasion, the ladies and gentlemen, and especially the students who have participated in this Hungers March, 58 Hungers March, on this 27 August 2023. On this very auspicious occasion, we have performed a very important ritual this morning, that is the paying of floral tributes to all the departed soul to honor their sacrifice and the martyrdom. And also on this auspicious occasion, I bring greetings in the name of the Northeast Students Organization and on behalf of all the component organizations of NESO, the Khasi Students Union, the Garo Students Union, the All Assam Students Union, the Naga Students Federation, the Twipra Students Federation, the All Arunachal Pradesh Students' Union, and also the Mizo Zirlai Pawl. It is a privilege to be once again to be present here on this Hunger Marchers' Day, the 58th year of its anniversary. Earlier also, I had the privilege of coming to Manipur to observe the Hunger Marchers' Day, and also which is the foundation day, which led to the birth of the All Manipur Students' Union 58 years ago. These four young students who were martyred 58 years ago in 1965, they pay with their life for the betterment and upliftment and protection of the present community, the present indigenous community in the state of Manipur. And it is very right and also an honor that we should keep on remembering them from year after year, from time after time, in honor of their departed soul and the ultimate sacrifice in giving their life for the good and welfare of the people. 58 years of the All Manipur Students' Union is a very long time. And from the past history, it is shown that the past leaders of AMSU, the past officials and members of AMSU have made a lot of sacrifices for the protection and upliftment of the people of Manipur. Many issues were raised and many issues were achieved under the leadership of AMSU. And recently, the All Manipur Students' Union, in the recent years, along with the other social organizations, have been demanding for the implementation of ILP. NESO, since its inception, has always been demanding for the implementation of ILP in the whole of the Northeastern region. Earlier, only three states ILP were implemented, that is Nagaland, Mizoram, and Arunachal Pradesh. But now, with the concerted efforts of the All Manipur Students' Union and all the social organizations of Manipur, the Government of India, on 12th December 2019, has accorded the ILP provisions to be implemented in the state of Manipur. This, I feel, will be a great help to check the illegal infiltration, the illegal influx of people from other foreign countries. This will keep a check, lest the microscopic indigenous communities, either in Manipur, in Meghalaya, in Assam, or in different states of Northeast, will become a minority in their own state. You have seen the situation in the state of Tripura, where the indigenous peoples of Tripura have become a minority in their own land due to the unabated influx of people from Bangladesh. In Assam, the situation is very grim, in which 11 districts in the state of Assam, the indigenous people of Assam have become a minority in their own land. In my own home state, state of Meghalaya, the influx of people from Bangladesh and also from different parts of mainland India has been continuing till today. And especially in the plain belts of Garo Hills, the influx from Bangladesh has been continuing, that the plain areas of Garo Hills has been turned into an area where only the Bangladeshi, the illegal migrants, are settled in those areas. So as people of Northeastern region, as microscopic community, in which our numbers, if compared to either the people of Bangladesh or to the people in mainland India, we are just a drop in the ocean. So we have to be very careful, we have to be very alert and vigilant to protect our identity, to protect our culture, to protect our land, and also to protect our language. On behalf of NESO, this is our second trip to Manipur in just this month of August 2023. And we make these frequent trips because NESO is deeply concerned with the prevailing situation that has been going on in the state of Manipur for more than 3 months now. On the 1st, 2nd, and 3rd of August of this year, the full team of NESO visited Manipur, and we met with the people who have suffered. We have met the people in the relief camps, either in Imphal or Churachandpur, and they have narrated their ordeal because of the prevailing situation. It is very sad, very unfortunate that this situation is continuing till today. And from NESO, we also met the Honorable Chief Minister of the state of Manipur and also the Honorable Governor of the state of Manipur. And we expressed our concern on two points. That is, on the first point is we express a deep concern with regard to the fate of the students who are still studying. Now they are in the relief camps, and the academic career is surely being affected. And we call upon the government of Manipur, the state government, and also the government of India to take measures to find out ways and means how to help the students who are affected because of this situation. If they are not helped, if they are not assisted, the academic career will be affected and their life fully will also be affected. So we call upon the state government and also the central government to find out ways and means to be serious in finding to help the students who are affected because of the situation. And secondly, and more importantly, is that the government of India should find out ways and measures how to bring about peace in the state of Manipur. The government of India has a big role to play to bring about peace in the state of Manipur. The people are suffering, the economy is suffering, and every sphere of life is being affected because of the prevailing situation. And the state and the government of India has to take concrete steps, proactive steps, in order to bring about a state of normalcy, and peace and tranquility will once again prevail in the state of Manipur. Well, recently, the All Manipur Students' Union have just finished their election and new leadership has taken over the All Manipur Students' Union. And on behalf of NESO, I wish the All Manipur Students' Union the very best in their endeavors. And the All Manipur Students' Union, the leaders, the present leaders, they should always keep in mind that the All Manipur Students' Union has been here for 58 years, and it is their responsibility now to shoulder the burden, the big burden that they have to carry on their shoulders. That is to continue with the movement, to continue with the journey that the AMSU was created 58 years ago. And this can be achieved only through hard work, dedication, humbleness, and also to remember the God Almighty in whatever we are doing in our life. And AMSU, since its inception in 1965, has been one of the strongest pillars of the North East Students' Organization. AMSU has been at the forefront in 1978 to form the NERSU, or the Northeast Region Students' Union, in 1978, along with KSU and also with ASU. AMSU has been very instrumental in forming of the NESCC in 1989-90, along with other students' union of the different states of the northeastern region. And AMSU has produced leaders not only for the state of Manipur, but also for the whole of the northeastern region. And I believe that the present leadership of AMSU, with your support, with all your help, I believe that they will come out and achieve the issues, the objectives that they have planned for the next 2 years. And I also believe that the new leadership of AMSU, along with the officials of NESO, will be able to work more closely together in order to protect and uplift the indigenous peoples of the state of Manipur and also of the whole of the northeastern region. And I wish the people of Manipur, the AMSU, and the people of Manipur the very best in all the days to come. With these few words, I thank each and every one of you for allowing me once again to be a part of this auspicious occasion, that is the Hunger Marchers Day, and also, which is tomorrow, the 28th of August, the foundation day of the All Manipur Students' Union. Thank you, thank you once again, and may God bless us all. Thank you for valuable speech. ꯃꯈꯥ ꯆꯠꯊꯖꯔꯛꯄꯁꯤꯗꯤ ꯏꯟꯚꯥꯏꯇꯦꯁꯤꯡꯒꯤ ꯃꯔꯛꯇꯒꯤ ꯑꯩꯈꯣꯏꯒꯤ ꯏꯀꯥꯏ ꯈꯨꯝꯅꯖꯔꯤꯕ ꯐꯣꯔꯃꯔ ꯄ꯭ꯔꯁꯤꯗꯦꯟ, ꯃꯤꯡ ꯑꯣꯏꯅ ꯀꯠꯆꯔꯕꯗ ꯏꯌꯥꯝꯕ ꯕꯩꯒꯆꯟꯗ꯭ꯔ ꯁꯃꯨꯐꯥꯕ ꯂꯦꯡꯁꯤꯟꯕꯤꯔꯛꯇꯨꯅ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯔꯅꯕ ꯀꯧꯈꯠꯆꯔꯤ꯫ ꯑꯩꯈꯣꯏꯒꯤ ꯄ꯭ꯔꯣꯒ꯭ꯔꯥꯝ ꯑꯁꯤ ꯑꯩꯈꯣꯏꯒꯤ ꯆꯤꯐ ꯒꯦꯁ ꯑꯗꯨꯒ ꯒꯦꯁ ꯑꯣꯐ ꯑꯣꯅꯔ ꯏꯌꯥꯝꯕ ꯁꯤꯅꯥꯝ ꯄ꯭ꯔꯀꯥꯁ ꯁꯤ ꯉꯥꯏꯍꯥꯛꯀꯤ ꯃꯇꯨꯡꯗ ꯏꯝꯐꯥꯜ ꯊꯥꯗꯣꯛꯈꯤꯒꯗꯕ ꯃꯔꯝꯅ ꯑꯩꯈꯣꯏꯒꯤ ꯂꯩꯔꯤꯕ ꯑꯩꯈꯣꯏꯒꯤ ꯐꯪꯁꯟꯒꯤ ꯑꯣꯏꯕ ꯆꯠꯅ ꯀꯥꯡꯂꯣꯟ ꯑꯁꯤ ꯈꯤꯇꯪ ꯅꯥꯊꯩꯖꯕꯅꯤ꯫ ꯃꯌꯥꯝꯅ ꯃꯁꯤꯒꯤꯗꯃꯛꯇ ꯉꯥꯛꯄꯤꯒꯅꯤ꯫ ꯉꯁꯤꯒꯤ ꯑꯁꯤꯒꯨꯝꯂꯕ ꯌꯥꯏꯐꯔꯕ ꯅꯨꯃꯤꯠ ꯑꯁꯤꯗ ꯂꯝꯗꯝꯁꯤꯕꯨ ꯀꯣꯟꯕꯤꯔꯤꯕ ꯏꯕꯨꯙꯧ ꯏꯕꯦꯟꯗꯧ ꯑꯅꯤꯕꯨ ꯄꯨꯛꯅꯤꯡꯗ ꯆꯦꯠꯅ ꯊꯥꯒꯣꯟꯅꯖꯔꯒ, 58ꯂꯛ ꯁꯨꯕ ꯍꯪꯒꯔ ꯃꯥꯔꯆꯔꯁ ꯗꯦ, ꯑꯥꯒꯁꯀꯤ ꯇꯥꯔꯤꯛ 27, ꯑꯁꯤꯒꯨꯝꯂꯕ ꯃꯤꯐꯝ ꯑꯁꯤꯒꯤ ꯃꯌꯥꯏꯒꯤ ꯇꯥꯡꯕꯟꯗ ꯂꯦꯡꯁꯤꯟꯕꯤꯔꯤꯕ ꯍꯧꯖꯤꯛ ꯍꯧꯖꯤꯛꯅ ꯂꯦꯡꯊꯣꯛꯄꯤꯈ꯭ꯔꯕ Chief Guest, Guest of Honour, President, ꯑꯍꯥꯟꯕꯃꯛꯇꯗ ꯏꯀꯣꯛ ꯅꯣꯟꯖꯔꯒ ꯃꯥꯡꯗ ꯂꯦꯡꯁꯤꯟꯕꯤꯔꯤꯕ ꯏꯃꯥ ꯏꯕꯦꯜ, ꯁꯥꯇ꯭ꯔ ꯃꯍꯩꯔꯣꯏ ꯈꯨꯟꯅꯥꯏ ꯑꯃꯗꯤ ꯑꯦꯝꯁꯨꯒꯤ ꯃꯥꯡꯂꯝꯆꯠꯇꯒꯤ ꯊꯧ ꯄꯨꯕꯤꯔꯝꯂꯕ ꯑꯃꯗꯤ ꯄꯨꯕꯤꯔꯝꯂꯤꯕꯤ ꯄꯨꯝꯅꯃꯛꯄꯨ ꯏꯀꯥꯏ ꯈꯨꯝꯅꯕ ꯎꯠꯆꯔꯒ, ꯉꯁꯤꯒꯤ ꯑꯁꯤꯒꯨꯝꯂꯕ 58ꯂꯛ ꯁꯨꯕ ꯍꯪꯒꯔ ꯃꯥꯔꯆꯔꯁ ꯗꯦ ꯊꯧꯔꯝ ꯑꯁꯤꯕꯨ ꯌꯥꯝꯅ ꯇꯦꯟꯅ ꯋꯥꯐꯝ ꯈꯔ ꯊꯝꯖꯔꯀꯥꯟꯗ, ꯑꯗꯨꯉꯩ ꯏꯪ ꯀꯨꯝꯖꯥ 1965ꯒꯤ ꯑꯥꯒꯁꯀꯤ ꯇꯥꯔꯤꯛ 27 ꯅꯨꯃꯤꯠ ꯑꯁꯤꯗꯅꯤ ꯑꯗꯨꯒꯨꯝꯂꯕ ꯂꯥꯏꯑꯣꯏꯈ꯭ꯔꯕ ꯏꯌꯥꯝꯕ ꯁꯛꯂꯕ, ꯏꯆꯦꯝ ꯁꯛꯂꯕ ꯃꯈꯣꯏꯒꯤ ꯑꯉꯥꯡꯕ ꯏꯈꯦꯡꯂꯛꯇ ꯂꯥꯟꯁ ꯑꯣꯐ ꯁꯦꯀ꯭ꯔꯤꯐꯥꯏꯁ ꯍꯥꯏꯕ ꯑꯗꯨꯒꯨꯝꯂꯕ ꯋꯥꯈꯜꯂꯣꯟ ꯑꯗꯨ ꯄꯨꯗꯨꯅ ꯑꯉꯥꯡꯕ ꯃꯆꯨꯅ ꯌꯦꯛꯂꯝꯕ ꯑꯣꯜ ꯃꯅꯤꯄꯨꯔ ꯁ꯭ꯇꯨꯗꯦꯟꯠ ꯌꯨꯅꯤꯌꯟ ꯁꯥꯐꯣꯡꯈꯤꯕ ꯑꯗꯨꯒꯨꯝꯂꯕ ꯅꯨꯃꯤꯠꯅꯤ꯫ ꯅꯨꯃꯤꯠ ꯑꯁꯤ ꯑꯗꯨꯉꯩ ꯂꯦꯡꯖꯨꯝꯗ ꯂꯦꯡꯕꯥꯟꯗ ꯂꯥꯏꯔꯤꯛꯈꯥꯎ ꯌꯥꯟꯗꯨꯅ ꯃꯍꯩ ꯇꯝꯖꯔꯤꯕ ꯃꯍꯩꯔꯣꯏꯁꯤꯡ ꯑꯗꯨꯅ "ꯆꯥꯅꯅꯕ ꯆꯦꯡ ꯄꯤꯌꯨ, ꯆꯥꯛ ꯂꯥꯝꯂꯦ" ꯍꯥꯏꯗꯅ ꯂꯥꯎꯔꯛꯄ ꯃꯇꯝꯗ, ꯃꯇꯝꯗꯨꯒꯤ ꯂꯩꯕꯥꯛ ꯉꯥꯛꯂꯣꯟ ꯄꯨꯔꯤꯕꯁꯤꯡ ꯑꯃꯗꯤ ꯃꯇꯝꯗꯨꯒꯤ ꯀꯔꯕꯥꯔꯋꯥꯂꯥꯁꯤꯡꯒ ꯂꯧꯇꯨꯅꯗꯨꯅ ꯆꯦꯡ ꯄꯤꯕꯒꯤ ꯃꯍꯨꯠꯇ ꯁꯪꯒꯤꯟꯅ, ꯅꯣꯡꯃꯩ ꯒꯨꯂꯤꯅ ꯄꯥꯎꯈꯨꯝ ꯑꯣꯏꯅ ꯄꯤꯗꯨꯅ ꯊꯋꯥꯏꯅ ꯄꯣꯟꯊꯥ ꯄꯤꯈꯤꯕ ꯏꯆꯦꯝ ꯁꯛꯂꯕꯤ, ꯏꯌꯥꯝꯕ ꯁꯛꯂꯕꯤꯁꯤꯡ ꯑꯗꯨꯅ ꯄꯣꯛꯄꯤꯔꯝꯕꯅꯤ꯫ ꯑꯗꯨꯒꯨꯝꯂꯕ ꯃꯈꯣꯏꯒꯤ ꯑꯉꯥꯡꯕ ꯏꯈꯦꯡꯇꯅ ꯌꯦꯛꯂꯝꯂꯕ ꯃꯨꯠꯄ ꯅꯥꯏꯔꯔꯣꯏꯗꯕ ꯃꯅꯤꯄꯨꯔꯒꯤ ꯄꯨꯋꯥꯔꯤꯗ, ꯄ꯭ꯔꯤꯊꯤꯕꯤꯒꯤ ꯂꯩꯃꯥꯏꯗ ꯑꯉꯥꯡꯕ ꯃꯆꯨꯅ ꯌꯦꯛꯂꯝꯂꯕ ꯑꯗꯨꯒꯨꯝꯂꯕ The All Manipur Student Union ꯑꯁꯤ ꯊꯥꯡꯈꯥꯡ ꯀꯌꯥꯔꯛꯇ ꯃꯆꯦꯠ ꯃꯀꯥꯏꯒꯤ ꯋꯥꯐꯝ ꯀꯌꯥ ꯌꯥꯎꯔꯛꯇꯕ ꯅꯠꯇꯦ꯫ ꯈꯨꯗꯤꯡꯃꯛ ꯑꯗꯨ ꯑꯆꯨꯝꯕꯅ ꯄꯥꯡꯒꯜꯅꯤ, ꯑꯆꯨꯝꯕꯅ ꯖꯣꯏ ꯑꯣꯏ, ꯑꯆꯨꯝꯕꯅ, ꯑꯆꯨꯝꯕꯕꯨ ꯐꯤꯅ ꯀꯨꯞꯇꯨꯅ ꯀꯔꯤꯒꯨꯝꯕ ꯊꯝꯕ ꯉꯝꯗꯦ, ꯃꯩꯕꯨ ꯐꯤꯅ ꯀꯨꯞꯇꯨꯅ ꯊꯝꯕ ꯉꯝꯗꯦ ꯍꯥꯏꯕ ꯑꯗꯨꯒꯨꯝꯂꯕ ꯋꯥꯈꯜꯂꯣꯟ ꯑꯗꯨ ꯑꯩꯈꯣꯏ ꯈꯨꯗꯤꯡꯃꯛꯅ ꯊꯃꯣꯏꯅꯨꯡꯗ ꯆꯦꯠꯅ ꯊꯝꯂꯒ, ꯑꯗꯨꯒꯨꯝꯂꯕ ꯑꯦꯝꯁꯨ ꯑꯁꯦ ꯇꯨꯡ ꯀꯣꯏꯅ ꯃꯄꯥꯡꯒꯜ ꯀꯟꯅ ꯑꯃꯠꯇ ꯑꯣꯏꯕ, ꯑꯗꯨꯒ ꯉꯁꯤ ꯉꯁꯤꯃꯛꯀꯤ ꯑꯗꯨꯒꯨꯝꯂꯕ ꯆꯤꯡꯈꯠꯈꯤꯕ ꯐꯤꯔꯥꯟꯅ ꯅꯣꯡꯗꯣꯜ ꯑꯇꯤꯌꯥꯗ ꯃꯅꯤꯡ ꯇꯝꯅ ꯍꯥꯏꯕꯒꯤ ꯃꯍꯨꯠꯇ ꯇꯥꯁꯜꯂꯒ ꯂꯩꯈꯤꯕ ꯈꯨꯗꯝꯗꯨꯅ ꯉꯁꯤꯗꯤ ꯑꯦꯝꯁꯨꯁꯦ ꯇꯨꯐꯛ ꯇꯨꯐꯥꯏ ꯆꯜꯂꯦ꯫ ꯑꯗꯨꯕꯨ ꯇꯥꯁꯜꯂꯤꯕ ꯑꯗꯨꯒꯨꯝꯂꯕ ꯑꯦꯝꯁꯨꯒꯤ ꯐꯤꯔꯥꯟ ꯑꯗꯨꯅ ꯇꯥꯛꯂꯤ, ꯑꯩꯈꯣꯏ ꯃꯁꯦꯟ ꯄꯨꯟꯁꯤꯟꯅꯧ ꯍꯥꯏꯕ ꯑꯗꯨꯒꯨꯝꯂꯕ ꯈꯨꯗꯝꯗꯣ ꯉꯁꯤ ꯉꯁꯤꯃꯛ ꯆꯤꯡꯈꯠꯂꯤꯕ ꯑꯦꯝꯁꯨꯒꯤ ꯂꯥꯟꯁ ꯑꯣꯐ ꯁꯦꯀ꯭ꯔꯤꯐꯥꯏꯁ ꯊꯥꯕ ꯐꯤꯔꯥꯟꯗꯨꯅ ꯁꯥꯈꯤꯅꯤ ꯍꯥꯏꯕꯁꯦ ꯃꯤꯌꯥꯝꯗ ꯑꯩꯅ ꯊꯝꯖꯒꯦ꯫ ꯃꯔꯝ ꯑꯗꯨꯅ ꯑꯩꯈꯣꯏ ꯑꯦꯝꯁꯨ ꯍꯟꯕ ꯂꯩꯇꯕ ꯊꯧꯅꯥꯒ ꯂꯣꯏꯅꯅ ꯑꯃꯠꯇ ꯑꯣꯏꯅ ꯄꯨꯟꯁꯤꯟꯃꯤꯟꯅꯕ ꯃꯇꯝ ꯑꯣꯏꯔꯦ꯫ ꯑꯗꯨꯒꯤ ꯃꯊꯛꯇ ꯑꯦꯝꯁꯨꯗꯤ ꯃꯍꯩꯔꯣꯏꯗꯤ ꯍꯧꯈꯤꯒꯅꯤ, ꯃꯍꯩꯔꯣꯏ ꯑꯃ ꯂꯥꯛꯀꯅꯤ, ꯑꯃ ꯆꯠꯈꯤꯅꯤ꯫ ꯃꯔꯝꯗꯤ ꯉꯁꯤ ꯄꯤꯛꯂꯤꯕ ꯑꯪꯒꯟꯋꯥꯗꯤꯗꯒꯤꯅ ꯃꯥꯁꯇꯔ ꯂꯦꯚꯦꯜ ꯐꯥꯎꯕꯒꯤ ꯇꯣꯉꯥꯟ ꯇꯣꯉꯥꯟꯕ ꯄ꯭ꯔꯣꯐꯦꯁꯟꯗ ꯂꯩꯔꯤꯕ ꯑꯗꯨꯒꯨꯝꯂꯕ ꯃꯍꯩ ꯂꯣꯏꯁꯪꯁꯤꯡ ꯑꯗꯨꯒꯤ ꯃꯍꯩꯔꯣꯏꯁꯤꯡ ꯑꯗꯨꯅ ꯄꯨꯜꯂꯒ ꯁꯦꯝꯈꯤꯕ ꯑꯣꯜ ꯃꯅꯤꯄꯨꯔ ꯁ꯭ꯇꯨꯗꯦꯟꯠ ꯌꯨꯅꯤꯌꯟ ꯑꯣꯏꯕꯅꯤꯅ, ꯃꯊꯪ ꯃꯊꯪ ꯁꯥꯇ꯭ꯔꯗꯤ ꯍꯧꯈꯤꯅꯤ, ꯃꯊꯪ ꯃꯊꯪ ꯆꯠꯈꯤꯒꯅꯤ꯫ ꯃꯔꯝ ꯑꯗꯨꯅ ꯑꯩꯈꯣꯏ ꯈꯨꯗꯤꯡꯃꯛꯇꯤ ꯇꯨꯡꯂꯝꯆꯠ ꯑꯣꯏꯅ ꯆꯠꯈꯤꯒꯅꯤ, ꯑꯗꯨꯕꯨ ꯇꯨꯡꯗ ꯂꯥꯛꯀꯗꯧꯔꯤꯕ ꯃꯍꯩꯔꯣꯏ ꯈꯨꯟꯅꯥꯏꯁꯤꯡꯅ ꯑꯦꯝꯁꯨꯕꯨ ꯊꯃꯣꯏꯅꯨꯡꯗ ꯆꯦꯠꯅ ꯊꯥꯒꯣꯟꯅꯔꯒ ꯑꯀꯟꯕ ꯁꯛꯇꯤ ꯂꯩꯕ ꯏꯔꯝꯗꯝ ꯃꯅꯤꯄꯨꯔꯗ ꯃꯍꯩꯔꯣꯏꯒꯤ ꯈꯨꯟꯅꯥꯏ ꯑꯃ ꯑꯣꯏꯍꯟꯃꯤꯟꯅꯁꯤ ꯍꯥꯏꯕ ꯋꯥꯐꯝꯁꯦ ꯊꯝꯖꯒꯦ꯫ ꯑꯗꯨꯒ ꯉꯁꯤꯒꯤ ꯑꯁꯤꯒꯨꯝꯂꯕ ꯊꯧꯔꯝ ꯑꯁꯤꯒꯤ ꯈꯨꯗꯣꯡꯆꯥꯕ ꯂꯧꯖꯔꯒ ꯑꯦꯝꯁꯨꯅ ꯉꯁꯤꯒꯤ ꯃꯅꯤꯄꯨꯔꯒꯤ ꯂꯩꯃꯥꯏꯗ ꯑꯦꯝꯁꯨꯅ ꯆꯠꯊꯈꯤꯕ ꯑꯗꯨꯒꯨꯝꯂꯕ ꯊꯕꯛ ꯊꯧꯔꯝꯁꯤꯡ ꯑꯃꯗꯤ ꯃꯅꯤꯄꯨꯔꯒꯤ ꯂꯩꯃꯥꯏꯗ ꯊꯣꯛꯂꯤꯕ ꯅꯣꯡꯃ ꯀꯥꯡꯗꯅ ꯊꯣꯛꯂꯤꯕ ꯊꯧꯗꯣꯛ ꯋꯥꯊꯣꯛ ꯑꯃꯗꯤ ꯏꯔꯝꯗꯝ ꯈꯨꯟꯅꯥꯏꯒꯤꯗꯃꯛꯇ ꯑꯦꯝꯁꯨꯅ ꯉꯁꯤ ꯐꯥꯎꯕꯗ ꯃꯀꯣꯛꯇ ꯆꯤꯡꯂꯒ ꯂꯥꯛꯈꯤꯕ ꯉꯥꯛꯇꯅꯤ꯫ ꯑꯩꯈꯣꯏ ꯚꯥꯔꯠ ꯁꯪꯕꯤꯙꯥꯟꯒꯤ ꯅꯤꯄꯥꯟꯁꯨꯕ ꯇꯥꯡꯀꯛꯇ ꯆꯟꯈꯤꯕ ꯃꯅꯤꯄꯨꯔ ꯂꯣꯟꯒꯤ ꯃꯇꯥꯡꯗꯁꯨ ꯑꯗꯨꯉꯩ ꯏꯪ ꯀꯨꯝꯖꯥ 1980ꯗ ꯃꯤꯇꯣꯞ ꯃꯤꯔꯥꯟꯆꯥꯁꯤꯡ ꯃꯅꯤꯄꯨꯔꯗ ꯆꯪꯉꯛꯄ ꯌꯥꯔꯣꯏ ꯍꯥꯏꯕ ꯏꯍꯧꯗ ꯃꯅꯤꯄꯨꯔꯒꯤ ꯑꯗꯨꯒꯨꯝꯂꯕ ꯏꯔꯩꯄꯥꯛ ꯏꯖꯥꯇꯤꯒꯤ ꯃꯀꯣꯛ ꯆꯤꯡꯗꯨꯅ ꯑꯦꯝꯁꯨꯅ ꯊꯋꯥꯏ ꯊꯥꯈꯤꯕ ꯑꯗꯨꯒꯨꯝꯂꯕ ꯃꯇꯝꯗꯨꯒꯤ ꯃꯤꯇꯣꯞ ꯃꯤꯔꯥꯟꯆꯥꯁꯤꯡ ꯇꯥꯟꯊꯣꯛꯂꯝꯕ ꯇꯥꯔꯒꯗꯤ ꯉꯁꯤꯃꯛ ꯊꯣꯛꯂꯤꯕ ꯏꯁꯨ ꯑꯁꯤꯁꯨ ꯊꯣꯛꯂꯝꯗꯕ ꯌꯥꯏ꯫ ꯈꯨꯗꯤꯡꯃꯛ ꯑꯦꯝꯁꯨꯅ ꯂꯥꯛꯈꯤꯕꯅꯤ꯫ ꯑꯗꯨꯒ ꯚꯥꯔꯠꯀꯤ ꯑꯗꯨꯒꯨꯝꯂꯕ ꯑꯩꯈꯣꯏꯒꯤ 1972ꯗ ꯑꯩꯈꯣꯏ ꯁ꯭ꯇꯦꯠꯍꯨꯗ ꯐꯪꯈꯤꯕ, ꯌꯨꯅꯤꯌꯟ ꯇꯦꯔꯤꯇꯣꯔꯤ ꯑꯣꯏꯅ ꯂꯩꯔꯝꯂꯕ ꯚꯥꯔꯠꯀꯤ ꯐꯤꯕꯥꯟꯅꯨꯡꯗ ꯄꯨꯟꯁꯤꯟꯕ ꯃꯇꯝꯗ ꯑꯩꯈꯣꯏ ꯃꯅꯤꯡ ꯃꯈꯥ ꯇꯝꯅ ꯂꯩꯖꯔꯝꯕ ꯏꯔꯝꯗꯝꯁꯦ ꯄꯨꯟꯁꯤꯟꯕ ꯃꯇꯝꯗ ꯁ꯭ꯇꯦꯠ ꯑꯣꯏꯅ ꯄꯤꯕꯒꯤ ꯃꯍꯨꯠꯇ ꯌꯨꯅꯤꯌꯟ ꯇꯦꯔꯤꯇꯣꯔꯤ ꯑꯣꯏꯅ ꯊꯝꯕꯤꯈꯤꯕ ꯑꯗꯨꯒꯨꯝꯂꯕ ꯑꯗꯨꯗꯒꯤ ꯑꯦꯝꯁꯨꯅ ꯑꯀꯟꯕ ꯊꯧꯗꯥꯡ ꯂꯧꯗꯨꯅ ꯁ꯭ꯇꯦꯠꯍꯨꯗ ꯐꯪꯈꯤꯕ ꯑꯗꯨꯒꯨꯝꯂꯕꯗ ꯌꯥꯝꯅ ꯊꯧꯅꯥ ꯂꯩꯈꯤꯕ ꯑꯃꯗꯤ ꯃꯅꯤꯄꯨꯔ ꯌꯨꯅꯤꯚꯔꯁꯤꯇꯤꯅ ꯑꯩꯈꯣꯏꯒꯤ ꯃꯅꯤꯄꯨꯔ ꯌꯨꯅꯤꯚꯔꯁꯤꯇꯤ ꯂꯥꯛꯈꯤꯕ, ꯔꯤꯝꯁ ꯍꯣꯁꯄꯤꯇꯥꯜ ꯂꯥꯛꯈꯤꯕ, ꯇꯣꯉꯥꯟ ꯇꯣꯉꯥꯟꯕ, ꯑꯗꯨꯒ Armed Forces Special Power Act 1958 ꯂꯧꯊꯣꯛꯅꯅꯕ, ꯑꯗꯨꯒ ꯃꯅꯤꯄꯨꯔꯒꯤ ꯑꯥꯏꯠ ꯁꯦꯒꯃꯦꯟꯗꯒꯤ ꯂꯧꯊꯣꯛꯈꯤꯕ ꯑꯗꯨꯒꯨꯝꯂꯕ ꯊꯧꯔꯝꯁꯤꯡꯗ ꯑꯦꯝꯁꯨꯅ ꯑꯆꯧꯕ ꯊꯧꯗꯥꯡ ꯂꯧꯗꯨꯅ ꯂꯥꯛꯏ꯫ ꯍꯧꯖꯤꯛ ꯍꯧꯖꯤꯛꯁꯨ ꯏꯔꯝꯗꯝ ꯑꯁꯤꯒꯤ ꯈꯨꯟꯅꯥꯏ ꯑꯁꯤꯒꯤꯗ ꯊꯣꯛꯂꯛꯂꯤꯕ ꯊꯧꯗꯥꯡꯁꯤꯡꯗꯁꯨ ꯑꯦꯝꯁꯨꯅ ꯑꯆꯧꯕ ꯊꯧꯗꯥꯡ ꯌꯥꯔꯤ ꯍꯥꯏꯕꯁꯦ ꯃꯁꯤ ꯂꯩꯕꯥꯛ ꯃꯤꯌꯥꯝꯅ ꯍꯦꯟꯅ ꯈꯪꯅꯔꯕ ꯋꯥꯐꯝꯅꯤ꯫ ꯑꯁꯤꯒꯨꯝꯂꯕ ꯉꯁꯤꯒꯤ ꯑꯦꯝꯁꯨꯒꯤ ꯆꯂꯥꯡ ꯈꯣꯡꯆꯠꯀ ꯃꯔꯤ ꯂꯩꯅꯕ ꯋꯥꯐꯝ ꯈꯔꯈꯛꯁꯤ ꯊꯝꯖꯔꯒ ꯉꯁꯤꯒꯤ ꯗꯥꯏꯁꯇ ꯂꯦꯡꯁꯤꯟꯕꯤꯔꯤꯕ ꯑꯃꯗꯤ ꯃꯥꯡꯗ ꯂꯦꯡꯁꯤꯟꯕꯤꯔꯤꯕ ꯏꯔꯩꯄꯥꯛ ꯏꯔꯝꯗꯝꯒꯤ ꯏꯔꯩꯆꯥ ꯑꯃꯗꯤ ꯂꯝꯗꯝꯁꯤꯕꯨ ꯀꯣꯟꯕꯤꯔꯤꯕꯅ ꯉꯥꯡꯈꯤꯕꯗ ꯁꯣꯏꯕ ꯌꯥꯎꯔꯕꯁꯨ ꯉꯁꯤꯒꯤ ꯌꯥꯝꯅ ꯇꯦꯟꯇꯛꯅ ꯊꯝꯖꯕ ꯑꯁꯤꯗ ꯑꯩꯈꯣꯏ ꯉꯥꯛꯄꯤꯒꯅꯤ ꯍꯥꯏꯕ ꯋꯥꯐꯝ ꯊꯝꯖꯒꯦ꯫ ꯑꯗꯨꯒ ꯉꯁꯤꯃꯛ ꯊꯣꯛꯂꯤꯕ ꯏꯁꯨꯁꯤꯡꯒꯤ ꯑꯣꯏꯕ ꯃꯔꯝꯗꯗꯤ ꯉꯁꯤꯒꯤ ꯍꯥꯏꯔꯤꯕ ꯊꯧꯔꯝꯁꯤꯒ ꯆꯥꯟꯅ ꯐꯥꯠꯇꯦ꯫ ꯃꯔꯝ ꯑꯗꯨꯅ ꯑꯇꯣꯞꯄ ꯃꯐꯝ ꯑꯃꯗ ꯈꯨꯗꯣꯡꯆꯥꯕ ꯂꯧꯖꯒꯦ ꯍꯥꯏꯕ ꯋꯥꯐꯝꯁꯤ ꯊꯝꯖꯔꯒ, Long live Manipur, long live AMSU, ꯄꯨꯝꯅꯃꯛ ꯑꯦꯝꯁꯨꯅ ꯌꯥꯏꯐꯔꯦ ꯍꯥꯏꯕ ꯋꯥꯐꯝꯁꯤ ꯊꯝꯖꯔꯒ ꯄꯨꯝꯅꯃꯛꯄꯨ ꯈꯨꯔꯨꯝꯖꯔꯤ, ꯄꯨꯝꯅꯃꯛꯄꯨ ꯇꯦꯟꯁꯤꯟꯖꯔꯤ꯫ ꯊꯥꯒꯠꯆꯔꯤ ꯏꯌꯥꯝꯕ ꯕꯩꯒꯆꯟꯗ꯭ꯔ ꯁꯃꯨꯐꯥꯕ, ꯐꯣꯔꯃꯔ ꯄ꯭ꯔꯁꯤꯗꯦꯟ ꯑꯦꯝꯁꯨ, ꯃꯃꯜ ꯌꯥꯝꯂꯕ ꯒ꯭ꯌꯥꯟ ꯂꯧꯁꯤꯡ ꯑꯣꯏꯕ ꯌꯥꯕ ꯋꯥꯐꯝ ꯀꯌꯥ ꯑꯃ ꯊꯝꯕꯤꯔꯝꯕ꯫ ꯃꯈꯥ ꯆꯠꯊꯖꯔꯛꯄꯁꯤꯗꯤ ꯑꯩꯈꯣꯏꯒꯤ ꯚꯤꯛꯇꯤꯝ ꯐꯦꯃꯤꯂꯤꯒꯤ ꯁꯥꯏꯠꯇꯒꯤ ꯇꯦꯟꯇꯛꯄ ꯋꯥꯐꯝ ꯈꯔ ꯊꯝꯅꯅꯕꯒꯤꯗꯃꯛꯇ ꯀꯧꯁꯤꯟꯖꯒꯦ꯫ ꯏꯀꯥꯏ ꯈꯨꯝꯅꯖꯔꯤꯕꯤ ꯏꯃꯥ ꯋꯥꯏꯈꯣꯝ ꯂꯛꯁꯃꯤ, ꯂꯩꯈꯤꯗ꯭ꯔꯕ ꯋꯥꯏꯈꯣꯝ ꯅꯤꯂꯃꯅꯤꯒꯤ ꯐꯦꯃꯤꯂꯤ ꯃꯦꯝꯕꯔ ꯑꯣꯏꯕꯤꯔꯤꯕꯤ ꯑꯁꯤꯅ ꯉꯁꯤꯒꯤ ꯊꯧꯔꯝ ꯑꯁꯤꯒ ꯃꯔꯤ ꯂꯩꯅꯅ ꯇꯦꯟꯇꯛꯄ ꯋꯥꯐꯝ ꯈꯔꯗꯪ ꯊꯝꯕꯤꯅꯕ ꯏꯃꯥꯕꯨ ꯅꯧꯅ ꯀꯧꯁꯤꯟꯖꯔꯤ꯫ ꯉꯁꯤ 58ꯁꯨꯕ ꯆꯥꯛꯂꯥꯝ ꯈꯣꯡꯆꯠ ꯅꯤꯡꯁꯤꯡ ꯅꯨꯃꯤꯠ ꯑꯁꯤꯗ ꯉꯁꯤꯒꯤ ꯊꯧꯔꯝ ꯑꯁꯤꯕꯨ ꯃꯄꯨꯡ ꯐꯥꯅꯅꯕ ꯁꯤꯟꯕꯤꯔꯤꯕ ꯃꯅꯤꯄꯨꯔ ꯃꯍꯩꯔꯣꯏꯁꯤꯡꯒꯤ ꯊꯧꯄꯨꯕꯤꯔꯤꯕꯁꯤꯡ, ꯃꯅꯤꯄꯨꯔꯒꯤ ꯇꯉꯥꯏ ꯐꯗ꯭ꯔꯕ ꯃꯍꯩꯔꯣꯏ, ꯄꯨꯋꯥꯔꯤ ꯀꯌꯥꯗꯒꯤ ꯃꯃꯥꯡꯉꯩꯒꯤ ꯃꯇꯝ ꯀꯌꯥꯗꯒꯤ ꯃꯅꯤꯄꯨꯔꯒꯤ ꯀꯟꯗꯕ, ꯇꯉꯥꯏ ꯐꯗꯕ ꯃꯅꯤꯄꯨꯔꯕꯨ ꯀꯟꯅꯅꯕꯒꯤꯗꯃꯛꯇ ꯆꯣꯡꯊꯣꯛꯇꯨꯅ ꯁꯔꯨꯛ ꯌꯥꯕꯤꯔꯛꯈꯤꯕ ꯏꯀꯥꯏ ꯈꯨꯝꯅꯕꯗ ꯃꯇꯤꯛ ꯆꯥꯔꯕꯤ ꯏꯃꯥꯁꯤꯡ, ꯉꯁꯤꯒꯤ ꯊꯧꯔꯝ ꯑꯁꯤꯕꯨ ꯃꯄꯨꯡ ꯐꯥꯅꯅꯕ ꯂꯦꯡꯕꯤꯔꯛꯂꯤꯕ ꯑꯔꯥꯞ ꯑꯔꯥꯞꯄ ꯃꯐꯝꯗꯒꯤ ꯂꯦꯡꯕꯤꯔꯛꯂꯤꯕ ꯏꯊꯛ ꯊꯣꯛꯄ ꯏꯊꯛ ꯊꯣꯡꯕꯤꯁꯤꯡ, ꯇꯨꯡꯒꯤ ꯃꯅꯤꯄꯨꯔꯒꯤ ꯌꯨꯝꯕꯤꯔꯦꯜ ꯑꯣꯏꯍꯧꯒꯗꯧꯔꯤꯕꯤ ꯃꯍꯩꯔꯣꯏꯁꯤꯡ ꯑꯃꯗꯤ ꯉꯁꯤꯒꯤ ꯊꯧꯔꯝ ꯑꯁꯤꯕꯨ ꯃꯄꯨꯡ ꯐꯥꯅꯕꯒꯤꯗꯃꯛꯇ ꯁꯔꯨꯛ ꯌꯥꯕꯤꯔꯤꯕ ꯈꯨꯗꯤꯡꯃꯛꯀꯤ ꯃꯐꯝꯗ ꯉꯁꯤ ꯂꯩꯈꯤꯗ꯭ꯔꯕ ꯃꯈꯣꯏ ꯃꯔꯤꯒꯤ ꯏꯃꯨꯡ ꯃꯅꯨꯡꯒꯤ ꯃꯥꯏꯀꯩꯗꯒꯤ ꯑꯩꯅ ꯄꯨꯝꯅꯃꯛꯀꯤ ꯃꯐꯝꯗ ꯀꯣꯛ ꯅꯣꯟꯖꯔꯤ꯫ ꯇꯦꯜꯂꯕ ꯃꯇꯝꯁꯤ ꯌꯥꯝꯅ ꯇꯦꯜꯂꯤ ꯍꯥꯏꯅꯤꯡꯕꯗꯤ ꯌꯥꯝꯃꯤ, ꯑꯗꯨꯕꯨ ꯇꯥꯟꯖꯥ ꯑꯁꯤ ꯄꯤꯕꯤꯕꯒꯤꯗꯃꯛ ꯑꯩ ꯄꯨꯟꯁꯤꯒꯤ ꯆꯥꯎꯔꯕ ꯂꯃꯟ ꯑꯃ ꯃꯌꯥꯝ ꯄꯨꯝꯅꯃꯛꯀꯤ ꯃꯐꯝꯗ ꯇꯣꯟꯁꯤꯟꯖꯔꯦ꯫ ꯉꯁꯤ ꯑꯁꯤ ꯄꯤꯁꯨꯝ ꯆꯤꯡꯗꯒꯤ ꯂꯩ ꯀꯠꯂꯨꯔꯒ ꯊꯣꯛꯂꯛꯄ ꯃꯇꯝꯗ ꯆꯍꯤ ꯈꯨꯗꯤꯡꯒꯤ 1965ꯒꯤ ꯑꯥꯒꯁꯀꯤ ꯇꯥꯡ 27 ꯅꯤꯡꯁꯤꯡ ꯅꯨꯃꯤꯠ ꯑꯁꯤꯗ ꯆꯍꯤ ꯈꯨꯗꯤꯡꯒꯤ ꯐꯣꯇꯣ ꯃꯔꯤ ꯃꯔꯤ ꯎꯏ꯫ ꯉꯁꯤꯗꯤ ꯐꯣꯇꯣ ꯅꯤꯄꯥꯟ ꯎꯏ꯫ ꯑꯩ ꯊꯃꯣꯏ ꯁꯣꯛꯏ꯫ ꯈꯜꯂꯤ ꯋꯥꯈꯜꯗ ꯑꯩꯒꯤ ꯏꯄꯥꯗꯒꯤ ꯆꯦꯟꯊꯔꯛꯈꯤꯕ, ꯃꯅꯤꯄꯨꯔꯒꯤꯗꯃꯛꯇ ꯆꯦꯟꯊꯔꯛꯈꯤꯕ ꯏꯒꯤ ꯏꯈꯦꯡ, ꯃꯈꯣꯏꯅ ꯃꯁꯥꯒꯤ ꯀꯠꯊꯣꯛꯈꯤꯕ ꯄꯨꯟꯁꯤ ꯃꯅꯤꯄꯨꯔꯒꯤꯗꯃꯛꯇ ꯏꯈꯦꯡ ꯑꯗꯣ ꯑꯃꯨꯕ ꯐꯤꯅ ꯀꯨꯞꯁꯟꯈ꯭ꯔꯕ꯭ꯔꯥ? ꯅꯠꯇ꯭ꯔꯒ ꯏꯃꯥ ꯂꯩꯕꯥꯛ ꯃꯅꯤꯄꯨꯔꯁꯦ ꯑꯃꯨꯕ ꯐꯤꯖꯪꯅ ꯀꯨꯞꯁꯤꯟꯈ꯭ꯔꯕ꯭ꯔꯥ? ꯃꯤꯠꯇꯒꯤ ꯄꯤ ꯇꯥꯈꯤ꯫ ꯃꯈꯣꯏ ꯃꯔꯤꯒꯤ ꯃꯤꯠꯌꯦꯡꯁꯤꯅ ꯑꯩꯉꯣꯟꯗ ꯃꯤꯠꯌꯦꯡ ꯑꯃ ꯊꯝꯃꯛꯈꯤ, "ꯅꯪ ꯂꯩꯔꯤ, ꯑꯩ ꯀꯩꯗꯧꯅꯤ? ꯑꯩ ꯈꯛꯇꯅ ꯃꯅꯤꯄꯨꯔ ꯀꯟꯕ ꯉꯝꯕ ꯅꯠꯇꯦ꯫ ꯑꯩ ꯈꯛꯇꯅ ꯀꯔꯤ ꯋꯥꯍꯩ ꯍꯥꯏꯒꯅꯤ?" ꯉꯁꯤ ꯂꯦꯡꯕꯤꯔꯛꯂꯤꯕ ꯃꯌꯥꯝ ꯄꯨꯝꯅꯃꯛꯀꯤ ꯃꯐꯝꯗ ꯎꯅꯖꯕꯒꯤ ꯇꯥꯟꯖꯥ ꯈꯔ ꯐꯪꯂꯤꯉꯩꯁꯤꯗ, ꯑꯩꯅ ꯉꯁꯤꯒꯤ ꯆꯥꯛꯂꯥꯝ ꯈꯣꯡꯆꯠ 58ꯁꯨꯕꯁꯤꯒꯤ ꯃꯔꯤ ꯂꯩꯅꯅ ꯅꯨꯃꯤꯠ ꯑꯁꯤ ꯍꯦꯛ ꯂꯥꯛꯄ ꯈꯨꯗꯤꯡꯒꯤ ꯑꯩꯉꯣꯟꯗ ꯏꯊꯤꯜ ꯑꯃ, ꯏꯐꯨꯠ ꯑꯃ ꯑꯗꯨꯝ ꯄꯤꯔꯛꯏ꯫ ꯈꯥꯡꯕ ꯉꯝꯗꯦ, ꯊꯃꯣꯏꯁꯦ ꯃꯤꯠꯀꯤ ꯄꯤ ꯇꯥꯏ꯫ ꯃꯤꯠꯀꯤ ꯄꯤꯒ ꯂꯣꯏꯅꯅ ꯆꯦꯕꯥꯡꯊꯛꯇ ꯀꯂꯝꯅ ꯀꯔꯤꯒꯨꯝꯕ ꯈꯔ ꯐꯣꯡꯗꯣꯛꯆꯩ, ꯃꯗꯨ ꯃꯌꯥꯝꯒꯤ ꯃꯐꯝꯗ ꯈꯪꯍꯟꯖꯔꯒꯦ꯫ ꯃꯁꯤꯒꯤ ꯋꯥꯍꯩ ꯈꯔꯁꯤ ꯄꯥꯊꯣꯛꯆꯔꯒ ꯑꯩ ꯃꯌꯥꯝꯒꯤꯗꯃꯛꯇ ꯉꯁꯤ ꯑꯁꯤ ꯊꯝꯖꯔꯝꯒꯦ꯫ ꯉꯁꯤ ꯃꯅꯤꯄꯨꯔꯗ ꯊꯋꯥꯏ ꯈꯨꯕꯥꯛꯇ ꯍꯥꯞꯇꯨꯅ ꯃꯥꯏꯀꯩ ꯈꯨꯗꯤꯡ ꯁꯣꯔ ꯆꯥꯅꯤꯡ ꯇꯥꯅ ꯍꯣꯠꯅꯗ꯭ꯔꯕ, ꯇꯨꯝꯕ ꯆꯥꯕ ꯆꯪꯗ꯭ꯔꯕ, ꯄꯨꯟꯁꯤ ꯀꯌꯥ ꯑꯃꯁꯨ ꯈꯥꯡꯉꯨꯊꯛꯇ ꯄꯤꯈꯝꯅꯔꯕ, ꯂꯩꯇꯥꯐꯝ ꯈꯪꯗꯅ ꯍꯥ ꯀꯥ ꯂꯥꯎꯅ ꯀꯣꯏꯆꯦꯟ ꯆꯦꯟꯅꯔꯤ꯫ ꯀꯥꯏꯕ ꯌꯥꯗꯕ ꯆꯠꯂꯤꯕ ꯃꯇꯝꯒꯤ ꯈꯣꯡꯆꯠꯅ ꯑꯋꯥꯕ ꯃꯔꯛꯁꯤꯗ ꯏꯔꯣꯏꯅꯅ ꯄꯨꯔꯛꯏ꯫ ꯉꯁꯤꯁꯨ ꯆꯂꯥꯝ ꯈꯣꯡꯆꯠ ꯅꯤꯡꯁꯤꯡ ꯅꯨꯃꯤꯠ, ꯑꯥꯒꯁ 27, 1965꯫ ꯈꯪꯍꯧꯗꯅ ꯆꯦꯡꯒꯤ ꯃꯃꯜ ꯈꯪꯍꯦꯟ ꯍꯦꯟꯒꯠꯂꯛꯄꯗꯒꯤ ꯏꯔꯩꯕꯥꯛ ꯆꯥ ꯄꯨꯝꯅꯃꯛ ꯆꯥꯕ ꯐꯪꯍꯜꯂꯛꯇꯕꯗ ꯊꯋꯥꯜ ꯊꯥꯒꯤ ꯂꯣꯏꯔꯝꯗꯥꯏꯗ ꯃꯍꯩꯔꯣꯏꯁꯤꯡꯒ ꯂꯨꯆꯤꯡꯗꯨꯅ ꯑꯄꯨꯟꯕ ꯈꯣꯡꯖꯪ ꯑꯃ ꯂꯩꯕꯥꯛꯀꯤ ꯂꯨꯆꯤꯡꯕꯁꯤꯡꯒꯤ ꯃꯐꯝꯗ ꯆꯪꯁꯤꯟꯈꯤ꯫ 1965 ꯑꯥꯒꯁ 27 ꯏꯔꯥꯏ ꯅꯨꯃꯤꯠꯇ ꯃꯥꯏꯀꯩ ꯃꯥꯏꯀꯩ ꯈꯨꯗꯤꯡꯃꯛꯇꯒꯤ ꯃꯍꯩꯔꯣꯏꯁꯤꯡ ꯄꯨꯟꯁꯤꯜꯂꯒ ꯂꯩꯕꯥꯛꯀꯤ ꯏꯄꯥ ꯏꯃꯥ ꯁꯛꯅ ꯂꯩꯔꯤꯕ ꯁꯔꯀꯥꯔꯒꯤ ꯃꯐꯝꯗ "ꯆꯥꯛ ꯂꯥꯝꯃꯦ, ꯆꯦꯡ ꯄꯤꯌꯨ" ꯍꯥꯏꯕ ꯈꯣꯜꯂꯥꯎꯒ ꯂꯣꯏꯅꯅ ꯆꯪꯁꯤꯜꯂꯛꯈꯤ꯫ ꯃꯅꯤꯄꯨꯔ ꯃꯤꯌꯥꯝꯒꯤ ꯈꯣꯜꯂꯥꯎꯁꯤ ꯅꯨꯡꯁꯤꯅ ꯇꯥꯕꯤꯕꯒꯤ ꯃꯍꯨꯠꯇ ꯍꯥꯡꯂꯕ ꯆꯈꯥꯎꯗ ꯅꯣꯡꯃꯩ ꯒꯨꯂꯤ ꯁꯪꯒꯤꯟ ꯅꯦꯠꯄ ꯀꯥꯎꯕ ꯇꯝꯊꯤꯕ ꯃꯤꯐꯨꯅ ꯄꯥꯎꯈꯨꯝ ꯑꯣꯏ ꯐꯪꯈꯤ꯫ ꯅꯨꯃꯤꯠ ꯑꯁꯤꯗ ꯃꯤꯑꯣꯏ ꯃꯔꯤꯒꯤ ꯄꯨꯟꯁꯤ ꯈꯥꯡꯉꯨꯊꯛꯇ ꯄꯤꯈꯝꯅꯈꯤ꯫ ꯏꯆꯦꯝ ꯁꯛꯂꯕꯤ ꯃꯩꯇꯩ ꯆꯅꯨ, ꯈꯥꯏꯗꯦꯝ ꯄ꯭ꯔꯃꯣꯗꯤꯅꯤ, ꯃꯅꯤꯄꯨꯔ ꯀꯣꯂꯦꯖꯀꯤ ꯃꯍꯩꯔꯣꯏꯅꯤ ꯃꯇꯝꯗꯨꯗ, ꯏꯌꯥꯝꯕ ꯁꯛꯂꯕ ꯃꯤꯑꯣꯏ ꯑꯅꯤ, ꯂꯥꯏꯁ꯭ꯔꯝ ꯆꯥꯎꯚꯜ, ꯈꯨꯔꯥꯏ ꯅꯤꯡꯊꯧꯕꯨꯝ ꯂꯩꯀꯥꯏ, ꯂꯝꯐꯦꯜ ꯍꯥꯏ ꯁ꯭ꯀꯨꯜ, ꯑꯣꯏꯅꯥꯝ ꯅꯕꯀꯨꯃꯥꯔ, ꯀꯩꯁꯥꯝꯄꯥꯠ ꯊꯧꯗꯥ ꯚꯥꯕꯣꯛ ꯂꯩꯀꯥꯏ, DM college science, ꯑꯃꯗꯤ ꯑꯩꯕꯨ ꯄꯣꯛꯄꯤꯔꯝꯕꯤ, ꯅꯨꯃꯤꯠ 22 ꯈꯛꯇꯃꯛ ꯅꯥꯀꯣꯟꯕꯤꯔꯝꯕꯤ ꯋꯥꯏꯈꯣꯝ ꯅꯤꯂꯃꯅꯤ, ꯆꯤꯉꯃꯈꯥ ꯂꯤꯋꯥ ꯂꯝꯕꯤ, ꯃꯇꯝꯗꯨꯗ ꯑꯣꯜ ꯏꯟꯗꯤꯌꯥ ꯔꯦꯗꯤꯑꯣꯒꯤ ꯗ꯭ꯔꯥꯏꯚꯔꯅꯤ꯫ ꯏꯆꯦꯝ ꯁꯛꯂꯕꯤ ꯄ꯭ꯔꯃꯣꯗꯤꯅꯤ ꯍꯥꯡꯂꯕ ꯆꯈꯥꯎꯅ ꯁꯣꯟꯊꯔꯕ ꯄꯥꯡꯒꯜ, ꯃꯤꯌꯥꯝꯒꯤ ꯈꯣꯡꯅꯦꯠꯐꯝ ꯑꯣꯏꯗꯨꯅ ꯄꯨꯟꯁꯤ ꯂꯣꯏꯈꯤ꯫ ꯍꯣꯁꯄꯤꯇꯥꯜꯒꯤ ꯑꯣꯄꯔꯦꯁꯟ ꯀꯥꯗ ꯏꯆꯦꯝꯒꯤ ꯁꯝꯂꯥꯡꯗꯒꯤ ꯁꯪꯕ꯭ꯔꯩ ꯃꯅꯝꯒꯤ ꯆꯤꯡꯍꯤ ꯃꯅꯝꯗꯣ ꯊꯝꯂꯝꯂꯒ ꯄꯨꯟꯁꯤ ꯂꯣꯏꯈꯤ꯫ ꯃꯇꯥꯡꯁꯤꯗ ꯀꯔꯤꯒꯨꯝꯕ ꯑꯃ ꯄꯟꯖꯅꯤꯡꯏ꯫ ꯃꯁꯤꯒꯤ ꯁꯪꯕ꯭ꯔꯩ ꯃꯅꯝꯒꯤ, ꯏꯆꯦꯒꯤ ꯑꯣꯄꯔꯦꯁꯟ ꯊꯤꯌꯦꯇꯔꯗ ꯁꯪꯕ꯭ꯔꯩ ꯃꯅꯝꯒꯤ ꯆꯤꯡꯍꯤ ꯃꯅꯝ ꯊꯝꯃꯝꯕꯁꯤ ꯃꯇꯝꯗꯨꯗ ꯑꯣꯄꯔꯦꯁꯟ ꯊꯤꯌꯦꯇꯔꯗ ꯊꯦꯡꯅꯔꯝꯕ ꯗꯣꯛꯇꯔꯅ ꯀꯅꯥꯒꯨꯝꯕ ꯑꯃꯗ ꯋꯥꯔꯤ ꯂꯤꯔꯝꯕꯗꯒꯤ ꯑꯩꯅ ꯊꯤꯒꯠꯂꯨꯕꯗ ꯃꯁꯤ ꯐꯪꯖꯕꯅꯤ꯫ ꯏꯌꯥꯝꯕ ꯁꯛꯂꯕ ꯅꯕꯀꯨꯃꯥꯔ ꯅꯣꯡꯃꯩ ꯒꯨꯂꯤ ꯈꯥꯡꯉꯨꯊꯛꯇ ꯄꯨꯟꯁꯤ ꯂꯣꯏꯈꯤ꯫ ꯏꯌꯥꯝꯕ ꯆꯥꯎꯚꯜ ꯅꯨꯃꯤꯠꯇꯨꯗ ꯅꯦꯠꯄ ꯀꯥꯎꯕ ꯃꯤꯐꯨꯒꯤ ꯆꯩꯅꯥꯂꯛꯇ ꯑꯋꯥꯕ ꯈꯥꯡꯂꯝꯂꯒ ꯍꯣꯁꯄꯤꯇꯥꯜꯗ ꯄꯨꯟꯁꯤ ꯂꯣꯏꯈꯤ꯫ ꯑꯩꯕꯨ ꯄꯣꯛꯄꯤꯔꯝꯕ ꯋꯥꯏꯈꯣꯝ ꯅꯤꯂꯝꯅꯤ ꯑꯣꯐꯤꯁꯀꯤ ꯗ꯭ꯌꯨꯇꯤ ꯇꯧꯔꯤꯉꯩꯗ ꯅꯨꯃꯤꯠ ꯑꯁꯤꯗ ꯃꯍꯩꯔꯣꯏ ꯃꯌꯥꯝꯅ ꯑꯁꯣꯛ ꯑꯅꯥ ꯃꯌꯥꯝꯗꯨ ꯍꯣꯁꯄꯤꯇꯥꯜꯗ ꯄꯨꯕꯤꯅꯕ ꯍꯥꯏꯖꯔꯛꯄꯗ ꯒꯥꯔꯤ ꯊꯧꯖꯤꯜꯂꯤꯉꯩꯗ ꯚꯥꯔꯠ ꯁꯔꯀꯥꯔꯒꯤ ꯃꯅꯥꯏ ꯁꯤꯐꯥꯏ ꯑꯃꯅ ꯆꯪꯁꯤꯜꯂꯛꯇꯨꯅ ꯒꯥꯔꯤꯗꯒꯤ ꯆꯤꯡꯊꯗꯨꯅ ꯅꯣꯡꯃꯩ ꯃꯇꯣꯟꯗ ꯌꯥꯎꯕ ꯊꯥꯡ ꯁꯪꯒꯤꯟꯗꯨꯅ ꯄꯨꯛꯅꯣꯞꯇ ꯊꯤꯟꯗꯨꯅ ꯁꯦꯒꯥꯏꯈꯤ꯫ ꯍꯛꯆꯥꯡ ꯃꯅꯨꯡꯒꯤ ꯁꯔꯨꯛ ꯃꯄꯥꯟꯗ ꯊꯣꯛꯂꯛꯈꯤ꯫ ꯑꯗꯨꯗꯁꯨ ꯅꯠꯇꯅ ꯌꯦꯠ ꯊꯪꯕ ꯅꯥꯒꯤ ꯃꯊꯛꯇ ꯅꯣꯡꯃꯩ ꯃꯇꯣꯟꯗ ꯌꯥꯎꯕ ꯊꯧꯔꯕ ꯌꯣꯠ ꯃꯆꯩꯗꯨꯅ ꯊꯤꯟꯕꯗꯒꯤ ꯍꯣꯗꯨꯅ ꯂꯩꯕꯗꯨ ꯑꯣꯄꯔꯦꯁꯟ ꯊꯤꯌꯦꯇꯔꯒꯤ ꯀꯥꯗ ꯂꯁꯤꯡꯅ ꯃꯦꯜꯂꯒ ꯂꯩꯔꯝꯕꯗꯨ ꯑꯩꯒꯤ ꯃꯥꯃ ꯑꯃꯅ ꯊꯦꯡꯅꯈꯤ꯫ ꯃꯇꯝꯗꯨꯗ ꯈꯨꯠꯂꯥꯏ ꯃꯇꯤꯛ ꯆꯥꯔꯝꯂꯕꯗꯤ ꯑꯩꯒꯤ ꯏꯄꯥꯗꯨ ꯍꯤꯡꯂꯝꯕꯁꯨ ꯌꯥꯏ꯫ ꯑꯩꯒꯤ ꯏꯄꯥꯕꯨ ꯀꯟꯕ ꯉꯝꯗ꯭ꯔꯕꯁꯨ, ꯚꯥꯔꯠ ꯁꯔꯀꯥꯔꯒꯤ ꯗ꯭ꯌꯨꯇꯤ ꯇꯧꯖꯔꯤꯕ, ꯍꯤꯡꯅꯕꯒꯤ ꯂꯥꯟꯐꯝꯗ ꯍꯣꯠꯅꯔꯤꯕ ꯃꯤꯑꯣꯏ ꯑꯃꯗ ꯚꯥꯔꯠ ꯁꯔꯀꯥꯔꯒꯤ ꯁꯤꯐꯥꯏ ꯑꯃꯅ ꯆꯪꯁꯤꯜꯂꯒ ꯑꯗꯨꯛ ꯊꯤꯕ ꯇꯝꯊꯤꯕ ꯃꯤꯍꯥꯠꯇ ꯍꯥꯠꯄꯁꯦ ꯀꯔꯝꯕ ꯏꯇꯤꯍꯥꯁꯇ ꯃꯁꯤꯡ ꯀꯌꯥ ꯁꯨꯅ ꯌꯥꯎꯈ꯭ꯔꯕꯒꯦ? ꯃꯇꯝ ꯀꯌꯥꯒꯤ ꯃꯃꯥꯡ ꯀꯌꯥꯒꯤ ꯄꯨꯋꯥꯔꯤꯗꯒꯤ ꯍꯧꯅ ꯏꯔꯩꯕꯥꯛꯆꯥ ꯀꯌꯥꯅ, ꯏꯔꯩꯕꯥꯛꯆꯥ ꯑꯩꯈꯣꯏꯅ ꯑꯋꯥꯕ ꯇꯥꯔꯛꯂꯕ ꯃꯇꯝꯗ ꯏꯔꯝꯗꯝꯒꯤ ꯃꯄꯤ ꯃꯄꯥ ꯁꯛꯂꯕꯁꯤꯡꯗ ꯂꯩꯕꯥꯛ ꯄ꯭ꯔꯖꯥꯅ ꯃꯈꯣꯏꯒꯤ ꯃꯐꯝꯗ ꯆꯪꯖꯔꯒ ꯑꯩꯈꯣꯏꯒꯤ ꯑꯋꯥꯕ ꯈꯣꯜꯂꯥꯎ ꯂꯥꯎꯔꯨꯕ ꯃꯇꯝꯗ ꯑꯩꯈꯣꯏꯕꯨ ꯂꯥꯟꯅ ꯂꯧꯕꯤꯗꯨꯅ, ꯑꯇꯣꯞꯄ ꯅꯠꯇꯕ ꯋꯥꯈꯜꯅ ꯈꯟꯕꯤꯗꯨꯅ ꯇꯝꯊꯤꯕ ꯊꯧꯗꯣꯛ ꯑꯁꯤ ꯊꯣꯛꯈꯤꯕꯅꯤ꯫ ꯌꯦꯜꯂꯪꯉꯣꯏꯗꯒꯤ ꯍꯧꯅ ꯉꯁꯤ ꯐꯥꯎꯕꯗꯁꯨ ꯑꯋꯥ ꯑꯅꯥ ꯇꯥꯔꯛꯂꯕ, ꯎꯕꯤꯅꯕ, ꯌꯦꯡꯕꯤꯅꯕ, ꯇꯥꯕꯤꯅꯕ ꯂꯩꯇ꯭ꯔꯕ, ꯃꯃꯥ ꯃꯄꯥꯅ ꯅꯥꯀꯣꯟꯕꯤꯗ꯭ꯔꯕ, ꯃꯔꯥꯏꯕꯛ ꯊꯤꯔꯕ ꯃꯆꯥꯁꯤꯡꯒ ꯄꯥꯡꯈꯛ ꯑꯣꯏꯗꯨꯅ ꯂꯩꯔꯤ ꯏꯃꯥ ꯃꯅꯤꯄꯨꯔ꯫ ꯂꯩꯕꯥꯛꯀꯤ ꯂꯨꯆꯤꯡꯕꯁꯤꯡꯅ ꯊꯧꯑꯣꯏꯗꯕ ꯌꯦꯡꯁꯤꯟꯕꯗꯒꯤ ꯃꯅꯤꯄꯨꯔꯒꯤ ꯄꯨꯋꯥꯔꯤ ꯀꯌꯥ ꯉꯁꯤ ꯐꯥꯎꯕꯗ ꯋꯥꯊꯣꯛ ꯊꯧꯗꯣꯛ ꯂꯦꯞꯄ ꯅꯥꯏꯗꯅ ꯂꯩꯔꯤ꯫ ꯏꯔꯩꯕꯥꯛꯀꯤ ꯂꯨꯆꯤꯡꯕ ꯑꯃ ꯑꯣꯏꯔꯕ ꯃꯇꯝꯗ ꯑꯩ ꯀꯅꯥꯅꯣ ꯍꯥꯏꯕ ꯀꯥꯎꯔꯦ꯫ ꯃꯊꯛ ꯊꯣꯡꯕ ꯁꯦꯟꯇ꯭ꯔꯦꯜ ꯒꯚꯔꯟꯃꯦꯟꯠꯀꯤ ꯃꯤꯁꯨꯝ ꯂꯋꯥꯅ ꯁꯨꯝꯗꯨꯅ ꯃꯥꯡꯍꯟꯈ꯭ꯔꯦ, ꯄꯪꯊꯍꯟꯈ꯭ꯔꯦ꯫ ꯄꯪꯊꯗꯨꯅ ꯇꯨꯝꯗꯨꯅ ꯂꯩꯔꯤꯉꯩꯗ ꯈꯨꯗꯣꯡꯆꯥꯕ ꯀꯌꯥ ꯂꯧꯗꯨꯅ ꯏꯃꯥ ꯃꯅꯤꯄꯨꯔꯕꯨ ꯃꯆꯦꯠ ꯃꯆꯦꯠ ꯊꯨꯒꯥꯏꯅꯕ ꯂꯥꯂꯣꯡ ꯁꯤꯟꯗꯨꯅ ꯊꯝꯈ꯭ꯔꯦ꯫ ꯍꯦ ꯏꯃꯥ ꯃꯅꯤꯄꯨꯔ, ꯏꯃꯥꯒꯤ ꯒꯨꯟꯗꯤ ꯊꯥꯗꯨꯅ ꯂꯣꯏꯕ ꯅꯠꯇꯦ, ꯃꯒꯨꯟ ꯆꯥꯎꯕꯤ ꯑꯣꯏꯔꯨꯕꯅ ꯀꯜꯂꯛꯄ ꯌꯥꯝꯃꯤ, ꯀꯟꯖꯥꯎꯕ ꯌꯥꯝꯃꯤ, ꯌꯦꯛꯅꯕ ꯌꯥꯝꯃꯤ, ꯅꯨꯡꯁꯤꯕꯅ ꯋꯥꯠꯂꯤꯗꯣ ꯏꯃꯥ꯫ ꯁꯃꯨꯗ꯭ꯔꯒꯨꯝ ꯃꯄꯥꯟ ꯅꯥꯏꯕ ꯏꯃꯥꯒꯤ ꯅꯨꯡꯁꯥ ꯁꯣꯔꯒ ꯄꯥꯡꯈꯛ ꯑꯣꯏꯔꯕ ꯍꯋꯥ ꯅꯨꯡꯁꯤꯠ ꯍꯛꯆꯥꯡꯗ ꯆꯥꯕ ꯊꯛꯄ ꯆꯣꯛꯊꯕ ꯅꯥꯏꯗꯕ ꯄꯥꯡꯒꯜ ꯄꯤꯕꯤꯔꯤ꯫ ꯆꯥꯔꯤꯕ ꯃꯈꯩꯁꯨ ꯍꯥꯎꯏ꯫ ꯆꯤꯛꯅ ꯃꯁꯦꯛ ꯃꯉꯥꯜ ꯅꯥꯏꯅ ꯉꯥꯟꯖꯔꯤꯕ ꯃꯆꯥꯁꯤꯡꯒꯤ ꯂꯝꯕꯤ ꯇꯥꯛꯄꯤꯔꯤꯕ ꯏꯃꯥ ꯃꯅꯤꯄꯨꯔꯒꯤ ꯊꯥꯡꯃꯩ ꯃꯩꯔꯥꯅꯤ꯫ ꯁꯦꯟꯅꯕꯤꯗ꯭ꯔꯕ ꯏꯃꯥꯒꯤ ꯃꯩꯔꯥꯗ ꯀꯜꯂꯛꯄ ꯌꯦꯡꯊꯤꯕꯅ ꯃꯈꯨꯠꯁꯤꯡꯅ, ꯀꯜꯂꯛꯄ ꯌꯦꯡꯊꯤꯕꯒꯤ ꯃꯈꯨꯠꯁꯤꯡꯗꯨꯅ ꯊꯥꯎ ꯍꯩꯖꯤꯟ ꯆꯥꯏꯁꯤꯟꯕꯤꯗꯨꯅ ꯏꯃꯥꯒꯤ ꯃꯩꯔꯥ ꯄꯨꯡꯆꯥꯏ ꯆꯥꯏꯔꯦ, ꯃꯩ ꯕ꯭ꯔꯪ ꯕ꯭ꯔꯪ ꯍꯧꯗꯨꯅ ꯆꯥꯛꯂꯛꯂꯦ꯫ ꯏꯃꯥ ꯃꯅꯤꯄꯨꯔ ꯃꯩꯁꯥꯂꯛꯇ ꯑꯣꯟꯅ ꯊꯣꯏꯅ ꯈꯥꯡꯂꯦ꯫ ꯃꯆꯥꯁꯤꯡꯕꯨ ꯃꯩꯋꯥꯏ ꯈꯤꯅꯤ ꯃꯤꯄꯥꯏꯖ ꯃꯊꯥꯗ ꯆꯦꯠꯅ ꯀꯣꯟꯁꯤꯟꯕꯤꯔꯤ꯫ ꯆꯥꯛꯂꯤꯕ ꯃꯩꯁꯤꯕꯨ ꯃꯨꯊꯠꯇꯨꯅ ꯀꯟꯅꯅꯕ ꯍꯣꯠꯅꯕꯗ ꯇꯥꯡꯂꯕ ꯃꯄꯥꯔꯤ ꯃꯃꯣꯝ ꯀꯌꯥ ꯈꯥꯡꯉꯨꯊꯛꯇ ꯄꯨꯟꯁꯤ ꯂꯣꯏꯔꯤ꯫ ꯏꯃꯥ ꯃꯅꯤꯄꯨꯔꯒꯤꯗꯃꯛ ꯊꯋꯥꯏ ꯀꯠꯂꯤ꯫ ꯊꯋꯥꯏ ꯌꯥꯎꯗ꯭ꯔꯕ ꯃꯆꯥꯁꯤꯡ ꯃꯊꯥꯗ ꯆꯦꯠꯅ ꯀꯣꯟꯗꯨꯅ ꯃꯆꯥ ꯀꯥꯏꯅꯕꯒꯤ ꯃꯩꯅ ꯇꯦꯡꯊꯥꯔꯤ꯫ ꯃꯅꯤꯄꯨꯔ, ꯏꯃꯥ ꯃꯅꯤꯄꯨꯔ꯫ ꯉꯁꯤ ꯇꯦꯛꯅꯣꯂꯣꯖꯤꯅ ꯆꯥꯎꯈꯠꯂꯛꯄꯗ ꯈꯨꯠꯇ ꯄꯥꯏꯔꯤꯕ ꯈꯨꯠꯂꯥꯏꯅ ꯅꯠꯇꯕ ꯐꯠꯇꯕ ꯂꯝꯕꯤꯗ ꯁꯤꯖꯤꯟꯅꯗꯨꯅ ꯂꯩꯈꯥ ꯇꯥꯅꯅꯕ, ꯃꯤꯡꯆꯠ ꯊꯤꯅꯅꯕ ꯃꯩꯆꯥꯛ ꯈꯥꯡꯂꯤꯕ ꯏꯃꯥ ꯃꯅꯤꯄꯨꯔꯗ ꯍꯦꯟꯅ ꯑꯋꯥꯕ ꯄꯤꯔꯒꯨꯝꯁꯤ꯫ ꯃꯃꯥ ꯃꯄꯥꯒꯤ ꯑꯋꯥꯕ ꯇꯥꯔꯛꯂꯕ ꯃꯇꯝꯗ ꯃꯆꯥ ꯑꯣꯏꯕꯁꯤꯡꯅ ꯎꯕꯤ ꯈꯪꯕꯤꯕꯗ ꯃꯃꯥ ꯃꯄꯥꯒꯤ ꯑꯋꯥꯕ ꯀꯣꯛꯇꯨꯅ ꯄꯥꯡꯒꯜ ꯍꯥꯞꯄꯒꯨꯝ, ꯊꯤꯖꯤꯟꯕꯤꯗꯕꯗꯒꯤ ꯃꯥꯡꯈꯤꯒꯗꯧꯔꯕ ꯄꯨꯋꯥꯔꯤꯒꯤ ꯊꯧꯗꯣꯛ ꯀꯌꯥꯒꯤ ꯋꯥꯔꯤꯕꯨ ꯊꯤꯖꯤꯟꯃꯤꯟꯅꯗꯨꯅ, ꯈꯪꯃꯤꯟꯅꯗꯨꯅ ꯏꯃꯥ ꯃꯅꯤꯄꯨꯔꯒꯤ ꯑꯀꯟꯕ ꯊꯧꯅꯥ ꯍꯥꯞꯂꯁꯤ, ꯏꯃꯥꯕꯨ ꯀꯟꯃꯤꯟꯅꯔꯁꯤ꯫ ꯏꯃꯨꯡ ꯃꯅꯨꯡ, ꯃꯔꯨꯞ ꯃꯄꯥꯡ ꯑꯃꯅ ꯑꯃꯕꯨ ꯃꯇꯦꯡ ꯄꯥꯡꯅꯗꯨꯅ, ꯂꯝꯆꯠ ꯁꯥꯖꯠꯇ ꯍꯦꯟꯅ ꯐꯒꯠꯇꯨꯅ, ꯊꯧꯅꯥ ꯍꯦꯟꯒꯠꯇꯨꯅ, ꯑꯆꯨꯝꯕ ꯂꯝꯕꯤꯗ ꯈꯨꯠꯂꯥꯏ ꯑꯣꯏꯅ ꯁꯤꯖꯤꯟꯅꯗꯨꯅ ꯏꯃꯥ ꯂꯩꯕꯥꯛꯄꯨ ꯀꯟꯃꯤꯟꯅꯔꯁꯤ꯫ ꯆꯤꯟꯒ ꯈꯨꯠꯀ ꯈꯨꯠꯅ ꯍꯦꯜꯍꯜꯂꯁꯤ꯫ ꯆꯤꯟꯅ ꯋꯥꯍꯩ ꯑꯃ ꯍꯥꯏꯕꯗ ꯈꯨꯠ ꯑꯅꯤ ꯇꯤꯡꯊꯣꯛꯂꯁꯤ꯫ ꯂꯩꯄꯨꯡ ꯐꯝꯗꯨꯅ ꯅꯠꯇꯕ ꯃꯌꯥꯝ ꯉꯥꯡꯅꯕ ꯇꯣꯛꯂꯁꯤ꯫ ꯃꯌꯥꯏ ꯀꯥꯔꯕ ꯅꯤꯁꯥꯒꯤ ꯂꯝꯕꯤꯗ ꯄꯩꯁꯥ ꯇꯥꯟꯕ ꯇꯣꯛꯂꯁꯤ꯫ ꯅꯤꯁꯥꯅ ꯏꯔꯨꯞꯇꯨꯅ ꯏꯁꯥꯅ ꯏꯁꯥꯒꯤ ꯄꯨꯟꯁꯤꯕꯨ ꯂꯣꯏꯅꯅꯕ ꯄꯩꯁꯥ ꯇꯥꯟꯅꯅꯕ ꯇꯣꯛꯂꯁꯤ꯫ ꯅꯤꯁꯥꯒꯤ ꯂꯝꯕꯤꯗ ꯏꯁꯥꯅ ꯏꯁꯥꯕꯨ ꯂꯣꯏꯅꯅꯕ, ꯏꯁꯥꯒꯤ ꯄꯨꯟꯁꯤꯕꯨ ꯏꯁꯥꯅ ꯏꯁꯥ ꯃꯥꯡꯍꯟꯅꯕꯒꯤ ꯊꯕꯛ ꯑꯁꯦ ꯇꯣꯛꯂꯁꯤ꯫ ꯑꯩꯕꯨ ꯄꯣꯛꯄꯤꯔꯝꯕ ꯏꯄꯥ ꯏꯕꯨꯡꯉꯣ, ꯏꯃꯥ ꯂꯩꯕꯥꯛꯄꯨ ꯀꯟꯅꯅꯕ ꯍꯣꯠꯅꯕꯗ ꯄꯨꯟꯁꯤ ꯄꯣꯟꯊꯥ ꯄꯤꯗꯨꯅ ꯁꯦꯝꯕꯤꯔꯝꯕ ꯃꯍꯩꯔꯣꯏꯁꯤꯡꯒꯤ ꯑꯄꯨꯟꯕ ꯂꯨꯞ, ꯆꯍꯤ ꯈꯨꯗꯤꯡꯒꯤ ꯂꯦꯞꯄ ꯂꯩꯇꯅ ꯆꯠꯊꯔꯛꯂꯤꯕ ꯄꯤꯁꯨꯝ ꯂꯥꯏꯔꯦꯝꯕꯤ ꯏꯃꯥꯒꯤ ꯃꯁꯥꯏꯒꯣꯟꯗ ꯌꯥꯇꯥꯗꯨꯅ ꯂꯩꯔꯤꯕ ꯅꯈꯣꯏꯒꯤ ꯅꯤꯡꯁꯤꯡ ꯈꯨꯝꯐꯝꯗ ꯏꯃꯥ ꯃꯅꯤꯄꯨꯔꯒꯤ ꯃꯍꯩꯔꯣꯏꯁꯤꯡ, ꯏꯃꯥ ꯃꯅꯤꯄꯨꯔꯒꯤ ꯃꯤꯄꯨꯝ ꯈꯨꯗꯤꯡꯃꯛꯅ ꯉꯁꯤ ꯅꯈꯣꯏꯒꯤ ꯃꯐꯝꯗ ꯃꯤꯠꯀꯤ ꯄꯤꯒ ꯂꯣꯏꯅꯅ ꯍꯩꯀꯠ ꯂꯩꯀꯠ ꯇꯝꯖꯔꯤ꯫ ꯂꯠꯅꯗꯅ ꯂꯧꯕꯤꯌꯨ꯫ ꯉꯁꯤ ꯃꯅꯤꯄꯨꯔꯅ ꯇꯨꯡꯒꯤ ꯌꯨꯝꯕꯤꯔꯦꯟ ꯑꯣꯏꯍꯧꯒꯗꯧꯔꯤꯕꯁꯤꯡꯅ ꯅꯠꯇꯕ ꯅꯤꯁꯥ ꯁꯤꯖꯤꯟꯅꯗꯨꯅ, ꯅꯠꯇꯕ ꯋꯥꯈꯜ ꯈꯟꯗꯨꯅ ꯍꯦꯟꯅ ꯍꯦꯟꯅ ꯂꯩꯈꯥ ꯇꯥꯔꯛꯂꯕ ꯃꯇꯝꯁꯤꯗ ꯉꯁꯤ ꯃꯅꯤꯄꯨꯔꯒꯤ ꯁꯛꯇꯤ, ꯃꯅꯤꯄꯨꯔꯒꯤ ꯄꯥꯡꯒꯜ ꯄꯥꯏꯗꯨꯅ ꯂꯩꯔꯤꯕ ꯑꯩꯈꯣꯏꯒꯤ ꯂꯨꯞ ꯃꯩꯔꯥ ꯄꯥꯏꯕꯤ꯫ ꯃꯩꯔꯥ ꯄꯥꯏꯕꯤ ꯍꯥꯏꯕꯁꯤꯒ ꯅꯤꯁꯥꯕꯟ ꯍꯥꯏꯕꯁꯤꯒ ꯑꯃꯅ ꯈꯨꯠ ꯌꯦꯠꯅꯤ, ꯑꯃꯅ ꯑꯣꯏꯅꯤ꯫ ꯃꯩꯔꯥ ꯄꯥꯏꯕꯤ ꯍꯥꯏꯕꯁꯤ ꯅꯤꯁꯥꯕꯟ ꯍꯥꯏꯕꯁꯤꯒ ꯃꯇꯝ ꯈꯨꯗꯤꯡꯃꯛꯇ ꯈꯨꯠꯁꯝꯅꯅ ꯆꯠꯃꯤꯟꯅꯁꯤ, ꯈꯨꯠꯁꯝꯅꯅ ꯄꯨꯕꯤꯌꯨ꯫ ꯉꯁꯤꯒꯤ ꯇꯨꯡꯒꯤ ꯍꯧꯔꯛꯂꯤꯕ ꯅꯠꯇꯕ ꯅꯤꯁꯥꯒꯤ ꯋꯥꯈꯜꯗ ꯇꯥꯎꯗꯅ, ꯅꯠꯇꯕ ꯅꯤꯁꯥꯒꯤ ꯋꯥꯈꯜꯗ ꯂꯨꯞꯇꯅ ꯂꯩꯔꯕ ꯇꯨꯡꯒꯤ ꯌꯨꯝꯕꯨꯔꯦꯟꯁꯤꯡꯕꯨ ꯀꯟꯅꯅꯕ ꯉꯁꯤ ꯏꯃꯥꯁꯤꯡꯅ ꯑꯆꯧꯕ ꯊꯧꯗꯥꯡ ꯂꯧꯕꯤꯌꯨ꯫ ꯑꯩꯈꯣꯏ ꯄꯨꯝꯅꯃꯛ ꯑꯆꯧꯕ ꯊꯧꯗꯥꯡ ꯂꯧꯔꯁꯤ꯫ ꯉꯁꯤ ꯃꯈꯣꯏꯒꯤ ꯅꯤꯡꯁꯤꯡ ꯅꯨꯃꯤꯠ ꯑꯁꯤꯗ ꯑꯩꯈꯣꯏ ꯏꯔꯩꯕꯥꯛꯆꯥ ꯄꯨꯝꯅꯃꯛꯅ ꯃꯈꯣꯏ ꯈꯨꯗꯤꯡꯃꯛꯀꯤ, ꯏꯔꯝꯗꯝꯒꯤ ꯊꯋꯥꯏ ꯀꯠꯈ꯭ꯔꯕ ꯈꯨꯗꯤꯡꯃꯛꯀꯤ ꯄꯨꯟꯁꯤꯅ ꯊꯋꯥꯏꯅ, ꯃꯈꯣꯏꯒꯤ ꯊꯋꯥꯏꯅ ꯃꯄꯨꯒꯤ ꯅꯥꯛꯇ ꯁꯥꯟꯇꯤ ꯑꯣꯏꯅ ꯂꯩꯗꯨꯅ ꯄꯣꯊꯥꯕ ꯑꯣꯏꯔꯁꯅꯨ꯫ ꯏꯃꯥ ꯃꯅꯤꯄꯨꯔꯅ ꯌꯥꯏꯐꯕ ꯑꯣꯏꯔꯁꯅꯨ꯫ ꯑꯁꯤ ꯈꯛꯇꯪ ꯍꯥꯏꯔꯒ ꯑꯩ ꯃꯌꯥꯝ ꯃꯐꯝꯗ ꯑꯃꯨꯛ ꯈꯨꯔꯨꯝꯖꯔꯤ꯫ ꯊꯥꯒꯠꯆꯔꯤ ꯏꯃꯥ ꯋꯥꯏꯈꯣꯝ ꯂꯛꯁꯃꯤ꯫ ꯃꯃꯜ ꯌꯥꯝꯂꯕ ꯊꯧꯅꯥ ꯑꯣꯏꯕ ꯌꯥꯕ ꯒ꯭ꯌꯥꯟ ꯂꯧꯁꯤꯡ ꯃꯌꯥꯝ ꯑꯃꯈꯛ ꯊꯝꯕꯤꯔꯝꯕ꯫ ꯃꯈꯥ ꯆꯠꯊꯔꯛꯄ ꯑꯁꯤꯗꯤ All Manipur Student Guardian Organizationꯒꯤ ꯖꯦꯅꯔꯦꯜ ꯁꯦꯀ꯭ꯔꯦꯇꯔꯤꯒꯤ ꯊꯧꯒꯥꯏ ꯄꯨꯕꯤꯔꯤꯕꯤ ꯃꯤꯡ ꯑꯣꯏꯅ ꯍꯪꯒꯠꯆꯔꯕꯗ ꯏꯆꯦ ꯁꯨꯃꯇꯤ ꯁꯧꯒ꯭ꯔꯥꯛꯄꯝꯕꯨ ꯉꯁꯤꯒꯤ ꯊꯧꯔꯝ ꯑꯁꯤꯒ ꯃꯔꯤ ꯂꯩꯅꯅ ꯇꯦꯟꯇꯛꯄ ꯋꯥꯐꯝ ꯈꯔ ꯊꯝꯕꯤꯔꯅꯕ ꯏꯆꯦꯕꯨ ꯅꯧꯂꯨꯛꯅ ꯁ꯭ꯇꯦꯖ ꯊꯛꯇ ꯀꯧꯁꯤꯟꯖꯔꯤ꯫ ꯑꯃꯨꯛꯇꯪ ꯍꯟꯅꯒ ꯅꯤꯡꯁꯤꯡꯖꯒꯦ, All Manipur Student Guardian Organizationꯒꯤ ꯖꯦꯅꯔꯦꯜ ꯁꯦꯀ꯭ꯔꯦꯇꯔꯤꯒꯤ ꯊꯧꯒꯥꯏ ꯄꯨꯕꯤꯔꯤꯕꯤ, ꯏꯀꯥꯏ ꯈꯨꯝꯅꯖꯔꯤꯕꯤ ꯏꯆꯦ ꯁꯨꯃꯇꯤ ꯁꯧꯒ꯭ꯔꯥꯛꯄꯝꯕꯨ ꯉꯁꯤꯒꯤ ꯊꯧꯔꯝ ꯑꯁꯤꯒ ꯃꯔꯤ ꯂꯩꯅꯅ ꯇꯦꯟꯇꯛꯄ ꯋꯥꯐꯝ ꯈꯔ ꯊꯝꯕꯤꯔꯅꯕ ꯅꯧꯂꯨꯛꯅ ꯀꯧꯁꯤꯟꯖꯔꯤ꯫ ꯉꯁꯤ ꯑꯥꯒꯁ 27ꯅ ꯂꯥꯛꯄꯒ ꯏꯔꯣꯏꯅꯅ All Manipur Student Union, ꯑꯦꯝꯁꯨꯅ 58ꯁꯨꯕ ꯆꯂꯥꯡ ꯈꯣꯡꯆꯠꯀꯤ ꯅꯨꯃꯤꯠ ꯑꯁꯤꯗ ꯂꯩꯈꯤꯗ꯭ꯔꯕ, ꯊꯋꯥꯏꯅ ꯄꯣꯟꯊꯥ ꯄꯤꯈ꯭ꯔꯕ ꯑꯗꯨꯒꯨꯝꯂꯕ ꯑꯊꯧꯕ ꯑꯊꯧꯕꯁꯤꯡꯒꯤ ꯃꯐꯝꯗ ꯏꯀꯧ ꯅꯣꯟꯅ ꯏꯀꯥꯏ ꯈꯨꯝꯅꯖꯕꯒ ꯂꯣꯏꯅꯅ ꯍꯧꯖꯤꯛ ꯍꯧꯖꯤꯛ ꯇꯪꯗꯨ ꯂꯩꯇꯥꯗ꯭ꯔꯕ ꯏꯔꯝꯗꯝ ꯃꯅꯤꯄꯨꯔ ꯑꯁꯤꯗ ꯏꯔꯝꯗꯝ ꯃꯅꯤꯄꯨꯔꯕꯨ ꯀꯟꯅꯅꯕꯒꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯁꯤꯡꯒꯤ ꯃꯐꯝꯗꯁꯨ ꯏꯀꯥꯏ ꯈꯨꯝꯅꯕ ꯎꯠꯆꯔꯤ꯫ ꯉꯁꯤꯒꯤ ꯑꯁꯤꯒꯨꯝꯂꯕ 58ꯁꯨꯕ ꯍꯪꯒꯔ ꯃꯥꯔꯆꯦꯁ ꯗꯦꯅ ꯊꯧꯔꯝ ꯑꯁꯤꯒꯤ ꯃꯌꯥꯏ ꯇꯥꯡꯕꯟꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯍꯧꯖꯤꯛ ꯍꯧꯖꯤꯛꯇꯤ ꯃꯐꯝ ꯑꯁꯤ ꯊꯥꯗꯣꯛꯄꯤꯈ꯭ꯔꯕ ꯑꯗꯨꯒꯨꯝꯂꯕ ꯃꯤꯁꯇꯔ ꯁꯥꯃꯨꯂꯦꯟ B ꯖꯥꯔꯋꯥ, Chairman, North East Student Organisation, ꯅꯦꯁꯣꯒꯤ ꯄ꯭ꯔꯁꯤꯗꯦꯟꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤ ꯑꯣꯜ ꯃꯅꯤꯄꯨꯔꯤ ꯁ꯭ꯇꯨꯗꯦꯟꯠ ꯌꯨꯅꯤꯌꯟ, ꯑꯦꯝꯁꯨꯒꯤ ꯄ꯭ꯔꯁꯤꯗꯦꯟꯒꯤ ꯊꯧꯒꯥꯏ ꯄꯨꯕꯤꯔꯤꯕ ꯑꯗꯨꯒꯨꯝꯂꯕ ꯑꯩꯒꯤ ꯏꯅꯥꯎ ꯃꯤꯡ ꯑꯣꯏꯅ ꯄꯟꯖꯔꯕꯗ ꯀꯣꯡꯕ꯭ꯔꯥꯏꯂꯥꯄꯝ ꯍꯔꯤꯗꯦꯕ ꯁꯔꯃꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯃꯅꯤꯄꯨꯔꯒꯤ ꯑꯔꯨ ꯑꯔꯨꯕ ꯏꯁꯨ ꯀꯌꯥꯗ ꯃꯥꯡꯖꯤꯟ ꯊꯥꯅ ꯏꯔꯝꯗꯝ ꯃꯅꯤꯄꯨꯔꯕꯨ ꯀꯟꯅꯅꯕ ꯇꯣꯉꯥꯟ ꯇꯣꯉꯥꯟꯕ ꯏꯁꯨ ꯀꯌꯥꯗ ꯃꯥꯡꯖꯤꯟ ꯊꯥꯅ ꯊꯦꯡꯅꯕꯤꯔꯤꯕ ꯍꯦꯟꯗꯣꯛ ꯊꯣꯏꯗꯣꯛꯅ ꯏꯀꯥꯏ ꯈꯨꯝꯅꯖꯔꯤꯕ ꯑꯩꯒꯤ ꯏꯃꯥꯁꯤꯡ, ꯃꯤꯡ ꯑꯣꯏꯅ ꯄꯟꯖꯔꯕꯗ ꯂꯧꯔꯦꯝꯕꯝ ꯉꯥꯟꯕꯤ, ꯄ꯭ꯔꯁꯤꯗꯦꯟ ꯑꯪꯀꯤꯜ, ꯊꯧꯆꯣꯝ ꯔꯃꯅꯤ, ꯄ꯭ꯔꯁꯤꯗꯦꯟ ꯅꯨꯄꯤ ꯁꯃꯥꯖ, ꯌꯥꯝꯕꯦꯝ ꯃꯣꯃꯣꯟ ꯂꯩꯃ, ꯄ꯭ꯔꯁꯤꯗꯦꯟ ꯇꯝꯃꯤ ꯆꯤꯡꯃꯤ ꯏꯃꯥꯕꯨꯁꯨ ꯑꯩꯅ ꯂꯦꯞꯆꯔꯤꯕ ꯃꯐꯝ ꯑꯁꯤꯗꯒꯤ ꯏꯀꯣꯛ ꯅꯣꯟꯅ ꯈꯨꯔꯨꯝꯖꯔꯤ꯫ ꯂꯣꯏꯅ ꯂꯣꯏꯅꯅ ꯃꯇꯝ ꯑꯃꯒꯤ ꯑꯣꯜ ꯃꯅꯤꯄꯨꯔꯤ ꯁ꯭ꯇꯨꯗꯦꯟꯠ ꯌꯨꯅꯤꯌꯟꯒꯤ ꯐꯣꯔꯃꯔ ꯄ꯭ꯔꯁꯤꯗꯦꯟ ꯑꯣꯏꯕꯤꯔꯝꯕ ꯍꯨꯏꯔꯣꯝ ꯕꯗꯟ ꯀꯨꯃꯥꯔ ꯑꯃꯗꯤ ꯍꯧꯖꯤꯛ ꯍꯧꯖꯤꯛꯇꯤ ꯃꯐꯝ ꯑꯁꯤꯕꯨ ꯊꯥꯗꯣꯛꯇꯅ ꯆꯠꯈ꯭ꯔꯕ ꯑꯩꯒꯤ ꯏꯅꯥꯎ ꯁꯤꯅꯥꯝ ꯄ꯭ꯔꯀꯥꯁ, ꯐꯣꯔꯃꯔ ꯄ꯭ꯔꯁꯤꯗꯦꯟ ꯑꯦꯝꯁꯨ, ꯆꯤꯐ ꯑꯦꯗꯚꯥꯏꯖꯔ ꯑꯦꯝꯁꯨ, ꯑꯦꯗꯚꯥꯏꯖꯔ ꯅꯦꯁꯣꯕꯨꯁꯨ ꯑꯩꯒꯤ ꯏꯀꯥꯏ ꯈꯨꯝꯅꯕ ꯑꯃꯗꯤ ꯅꯣꯜꯂꯨꯛꯄ ꯑꯗꯨ ꯎꯠꯆꯔꯤ꯫ ꯂꯣꯏꯅ ꯂꯣꯏꯅꯅ ꯉꯁꯤꯒꯤ ꯑꯁꯤꯒꯨꯝꯂꯕ 58ꯁꯨꯕ ꯆꯥꯝꯂꯥꯡ ꯈꯣꯡꯆꯠ ꯅꯨꯃꯤꯠ ꯑꯁꯤꯅ ꯂꯥꯛꯄꯗ ꯊꯧꯔꯝ ꯑꯁꯤꯕꯨ ꯄꯨꯛꯅꯤꯡ ꯊꯧꯒꯠꯄꯤꯗꯨꯅ ꯃꯄꯨꯡ ꯐꯥꯅꯅꯕꯒꯤꯗꯃꯛꯇ ꯑꯩꯒꯤ ꯃꯥꯡꯗ ꯂꯦꯡꯁꯤꯟꯕꯤꯔꯤꯕ ꯏꯃꯥꯁꯤꯡ, ꯏꯌꯥꯝꯕꯁꯤꯡ, ꯏꯅꯥꯎꯁꯤꯡ ꯑꯃꯗꯤ ꯖꯥꯇꯤ ꯑꯁꯤꯒꯤ ꯇꯨꯡꯒꯤ ꯌꯨꯝꯕꯤꯔꯦꯜ ꯑꯣꯏꯒꯗꯧꯔꯤꯕ ꯑꯑꯣꯟꯕ ꯈꯨꯟꯅꯥꯏ ꯑꯃ ꯄꯨꯔꯛꯄꯗ ꯑꯆꯧꯕ ꯊꯧꯗꯥꯡ ꯂꯧꯒꯗꯧꯔꯤꯕ, ꯏꯁꯄꯤꯁꯤꯌꯦꯜꯂꯤ ꯑꯩꯒꯤ ꯃꯥꯏ ꯗꯤꯌꯔ ꯁ꯭ꯇꯨꯗꯦꯟꯠꯁꯤꯡ ꯄꯨꯝꯅꯃꯛꯄꯨ ꯑꯩꯒꯤ ꯅꯣꯜꯂꯨꯛꯄ ꯑꯃꯗꯤ ꯏꯀꯥꯏ ꯈꯨꯝꯅꯕ ꯑꯗꯨ ꯎꯠꯆꯔꯤ꯫ ꯉꯁꯤ ꯑꯁꯤ 58ꯁꯨꯕ ꯆꯂꯥꯝ ꯈꯣꯡꯆꯠ ꯅꯨꯃꯤꯠ ꯑꯁꯤꯅ ꯂꯥꯛꯄꯗ, ꯅꯨꯃꯤꯠꯇꯨ ꯑꯩꯈꯣꯏꯅ ꯋꯥꯔꯤ ꯇꯥꯖꯕꯗ ꯅꯧꯍꯧꯅꯅ ꯏꯁꯥꯗ ꯇꯨ ꯆꯨꯡꯕ ꯄꯣꯛꯄ ꯑꯗꯨꯒꯨꯝꯂꯕ, ꯃꯩꯅ ꯏꯁꯤꯡꯅ ꯆꯥꯝꯕꯗ ꯀꯣꯛꯂꯔꯣꯏꯗꯕ ꯃꯅꯤꯄꯨꯔꯒꯤ ꯏꯇꯤꯍꯥꯁꯇ ꯂꯦꯡꯗꯅ ꯃꯌꯦꯛ ꯂꯥꯅ ꯂꯩꯍꯧꯔꯒꯗꯕ "ꯆꯥꯛ ꯂꯥꯝꯃꯤ ꯆꯦꯡ ꯄꯤꯌꯨ" ꯍꯥꯏꯗꯨꯅ ꯃꯇꯝꯗꯨꯒꯤ ꯁꯥꯇ꯭ꯔꯁꯤꯡꯅ ꯍꯧꯈꯤꯕ ꯏꯍꯧ ꯑꯗꯨꯗ ꯃꯇꯝꯗꯨꯗꯒꯤ ꯍꯧꯅ ꯃꯄꯥꯟ ꯂꯝꯗꯒꯤ ꯂꯥꯛꯄ ꯏꯟꯗꯤꯌꯟ ꯑꯥꯔꯃꯤꯁꯤꯡꯅ ꯃꯩꯇꯩ ꯃꯆꯥꯁꯤꯡꯕꯨ ꯑꯗꯨꯛꯀꯤ ꯃꯇꯤꯛ ꯇꯝꯊꯤꯅ ꯑꯃꯗꯤ ꯑꯣꯠ ꯅꯩꯗꯨꯅ ꯁꯪꯒꯤꯟꯅ ꯑꯃꯗꯤ ꯅꯣꯡꯃꯩꯅ ꯅꯦꯠꯇꯨꯅ ꯌꯥꯝꯅ ꯑꯣꯠꯄꯤ ꯅꯩꯕꯤꯔꯒ ꯍꯥꯠꯈꯤꯕ ꯑꯗꯨꯒꯨꯝꯕ ꯅꯨꯃꯤꯠ ꯑꯗꯨꯕꯨ ꯅꯤꯡꯁꯤꯡꯕꯒꯤ ꯊꯧꯗꯣꯛ ꯑꯃꯅꯤ꯫ ꯀꯔꯤꯒꯤꯗꯃꯛꯇ ꯑꯣꯜ ꯃꯅꯤꯄꯨꯔꯤ ꯁ꯭ꯇꯨꯗꯦꯟꯠ ꯌꯨꯅꯤꯌꯟꯅ ꯅꯨꯃꯤꯠ ꯑꯁꯤꯕꯨ ꯇꯠꯇꯅ ꯆꯍꯤ 58 ꯅꯤꯡꯁꯤꯡꯗꯨꯅ ꯂꯥꯛꯂꯤꯕꯅꯣ ꯍꯥꯏꯕꯁꯦ ꯉꯁꯤ ꯑꯩꯒꯤ ꯃꯥꯡꯗ ꯐꯝꯃꯤꯕ ꯃꯍꯩꯔꯣꯏꯁꯤꯡꯅ, ꯃꯇꯝꯗꯨꯒꯤ ꯃꯍꯩꯔꯣꯏꯁꯤꯡꯅ ꯂꯧꯈꯤꯕ ꯊꯧꯅꯥ, ꯏꯔꯝꯗꯝ ꯑꯃꯗꯤ ꯏꯃꯥ ꯂꯩꯕꯥꯛꯀꯤꯗꯃꯛꯇ ꯑꯗꯤ ꯂꯧꯈꯤꯕ ꯃꯈꯣꯏꯒꯤ ꯊꯧꯅꯥ, ꯃꯈꯣꯏꯅ ꯇꯧꯔꯝꯕ ꯊꯕꯛꯁꯤꯡ ꯑꯗꯣ, ꯑꯗꯨꯒꯤ ꯈꯨꯗꯨꯡ ꯏꯟꯅ ꯉꯁꯤꯒꯤ ꯃꯍꯩꯔꯣꯏꯁꯤꯡꯅ ꯅꯤꯡꯁꯤꯡꯍꯧꯅꯕ ꯑꯃꯗꯤ ꯃꯅꯤꯄꯨꯔꯁꯤꯕꯨ ꯀꯟꯅꯅꯕꯒꯤ ꯊꯧꯅꯥ ꯑꯃꯒ ꯂꯣꯏꯅꯅ ꯇꯨꯡꯒꯤ ꯑꯐꯕ ꯃꯅꯤꯄꯨꯔ ꯑꯃ ꯑꯣꯏꯅꯅꯕ ꯍꯣꯠꯅꯕꯗ ꯑꯆꯧꯕ ꯊꯧꯗꯥꯡ ꯂꯧꯅꯅꯕꯒꯤ ꯁꯔꯨꯛ ꯑꯃ ꯑꯣꯏꯅ ꯃꯁꯤ ꯅꯤꯡꯁꯤꯡꯕꯅꯤ ꯍꯥꯏꯅ ꯑꯩꯒꯤ ꯊꯃꯣꯏꯗꯗꯤ ꯐꯥꯎꯏ꯫ ꯑꯗꯨꯕꯨ ꯃꯇꯝꯗꯨꯗ ꯊꯣꯛꯈꯤꯕ ꯑꯗꯨꯒꯨꯝꯕ ꯊꯧꯗꯣꯛ ꯑꯗꯨꯅ ꯄꯤꯔꯝꯕ ꯊꯧꯅꯥ ꯑꯗꯨꯅ ꯂꯩꯈꯤꯗ꯭ꯔꯕ ꯃꯤꯑꯣꯏ ꯃꯔꯤꯅ ꯃꯅꯤꯄꯨꯔꯒꯤ ꯃꯤꯌꯥꯝꯗ ꯄꯤꯔꯝꯕ ꯊꯧꯅꯥ ꯑꯗꯨꯅ ꯅꯨꯃꯤꯠꯇꯨꯒꯤ ꯍꯦꯛ ꯅꯣꯡꯉꯥꯟꯕꯃꯛꯇꯗ ꯂꯝꯗꯝꯁꯤꯗ ꯁꯥꯇ꯭ꯔꯒꯤ ꯂꯨꯞ ꯑꯃꯗꯤ ꯂꯩꯕꯒꯤ ꯃꯊꯧ ꯇꯥꯔꯦ ꯍꯥꯏꯗꯨꯅ ꯌꯥꯝꯅ ꯀꯨꯞꯅ ꯈꯟꯅ ꯅꯩꯅꯔꯕ ꯃꯇꯨꯡꯗ ꯃꯅꯤꯄꯨꯔꯗ ꯑꯍꯥꯟꯕ ꯑꯣꯏꯅ ꯅꯨꯃꯤꯠꯁꯤꯒꯤ ꯍꯦꯛ ꯊꯪꯅꯕ ꯑꯥꯒꯁꯀꯤ 28, 1965, ꯏꯪ ꯀꯨꯝꯖꯥ 1695ꯗ All Manipur Student Union ꯁꯥꯐꯣꯡꯈꯤꯕ ꯑꯗꯨꯒꯨꯝꯕ ꯅꯨꯃꯤꯠ ꯑꯃꯅꯤ꯫ ꯑꯗꯨꯅ ꯅꯨꯃꯤꯠꯇꯨꯗ ꯑꯣꯜ ꯃꯅꯤꯄꯨꯔ ꯁ꯭ꯇꯨꯗꯦꯟ ꯌꯨꯅꯤꯌꯟ ꯁꯥꯐꯣꯡꯂꯝꯕꯗꯨꯅ ꯃꯔꯝ ꯑꯣꯏꯔꯀꯥꯟꯗ ꯉꯁꯤ 58ꯂꯛ ꯑꯁꯦ ꯂꯦꯞꯇꯅ ꯑꯣꯜ ꯃꯅꯤꯄꯨꯔ ꯁ꯭ꯇꯨꯗꯦꯟ ꯌꯨꯅꯤꯌꯟꯅ ꯉꯁꯤ ꯐꯥꯎꯕ ꯍꯪꯒꯔ ꯃꯥꯔꯆꯦꯁ ꯗꯦꯒꯤ ꯊꯧꯔꯝ ꯑꯁꯦ ꯅꯤꯡꯁꯤꯡꯗꯨꯅ ꯃꯤꯌꯥꯝꯗ ꯅꯧꯍꯧꯅꯅ ꯊꯧꯅꯥ ꯄꯤꯗꯨꯅ ꯉꯁꯤ ꯐꯥꯎꯕ ꯂꯥꯛꯂꯤ꯫ ꯑꯗꯨꯒ ꯉꯁꯤ ꯃꯥꯡꯗ ꯐꯝꯃꯤꯕ ꯃꯍꯩꯔꯣꯏꯁꯤꯡꯅ ꯊꯧꯔꯝ ꯑꯁꯤꯕꯨ ꯌꯥꯎꯕꯈꯛ ꯅꯠꯇꯅ ꯅꯨꯃꯤꯠꯁꯤꯗ ꯃꯍꯩꯔꯣꯏꯁꯤꯡꯅ ꯂꯧꯈꯤꯕ, ꯏꯔꯝꯗꯝꯁꯤꯒꯤꯗꯃꯛꯇ ꯂꯧꯈꯤꯕ ꯄꯨꯛꯆꯥꯛꯀꯤ ꯂꯥꯟꯗ ꯊꯦꯡꯅꯈꯤꯕ ꯑꯗꯨꯒꯨꯝꯕ ꯊꯧꯅꯥꯁꯤꯡ ꯑꯗꯣ ꯅꯧꯍꯧꯅꯅ ꯅꯤꯡꯁꯤꯡꯂꯀꯥꯟꯗ ꯑꯩꯈꯣꯏꯅ ꯃꯈꯣꯏꯒꯤ ꯃꯐꯝꯗ ꯏꯀꯥꯏ ꯈꯨꯝꯅꯕ ꯎꯠꯄꯗ ꯅꯠꯇꯅ ꯃꯈꯣꯏꯒꯤ ꯊꯧꯅꯥ ꯑꯗꯨ ꯑꯩꯈꯣꯏꯗꯁꯨ ꯆꯦꯟꯅꯅꯕꯒꯤ ꯏꯊꯤꯜ ꯑꯃ ꯂꯩꯍꯟꯕ ꯌꯥꯝꯅ ꯃꯊꯧ ꯇꯥꯏ꯫ ꯑꯗꯨꯅ ꯉꯁꯤ ꯃꯅꯤꯄꯨꯔꯒꯤ ꯑꯣꯏꯔꯛꯏꯕ ꯐꯤꯕꯝꯁꯤꯗ ꯑꯩꯈꯣꯏ ꯃꯤꯑꯣꯏꯕ ꯍꯥꯏꯕꯁꯦ ꯆꯥꯛ ꯆꯥꯗꯅ, ꯄꯨꯛ ꯌꯥꯎꯗꯅ ꯀꯔꯤꯒꯨꯝꯕ ꯑꯃꯠꯇ ꯇꯧꯕ ꯉꯝꯗꯦ꯫ ꯑꯗꯨꯅ ꯃꯇꯝꯗꯨꯗ ꯊꯣꯛꯈꯤꯕ ꯑꯗꯨꯒꯨꯝꯂꯕ "ꯆꯥꯛ ꯂꯥꯝꯃꯦ, ꯆꯦꯡ ꯄꯤꯌꯨ" ꯍꯥꯏꯗꯨꯅ ꯍꯧꯈꯤꯕ ꯏꯍꯧ ꯑꯗꯣ ꯉꯁꯤ ꯉꯁꯤꯃꯛ ꯃꯦꯒꯤ ꯇꯥꯡ 3ꯗ ꯊꯣꯛꯂꯤꯕ ꯑꯁꯤꯒꯨꯝꯂꯕ ꯀꯨꯀꯤ ꯅꯥꯔꯀꯣ ꯇꯦꯔꯣꯔꯤꯁꯁꯤꯡꯅ ꯃꯅꯤꯄꯨꯔꯒꯤ ꯃꯤꯌꯥꯝꯗ, ꯍꯥꯏꯕꯗꯤ ꯆꯝꯖꯔꯕ ꯆꯨꯔꯥꯆꯥꯟꯄꯨꯔꯒꯤ ꯇꯣꯔꯕꯨꯡꯗ ꯑꯍꯥꯟꯕ ꯑꯣꯏꯅ ꯃꯌꯨꯝ ꯃꯀꯩ ꯊꯥꯗꯅ ꯑꯃꯗꯤ ꯃꯤꯑꯣꯏ ꯀꯌꯥ, ꯆꯝꯖꯔꯕ ꯃꯤꯑꯣꯏ ꯀꯌꯥꯕꯨ ꯍꯥꯠꯇꯨꯅ, ꯑꯗꯤ ꯑꯗꯨꯒꯨꯝꯕ ꯊꯧꯗꯣꯛ ꯑꯃꯅ ꯉꯁꯤ ꯄꯤꯔꯤꯕ ꯆꯩꯊꯦꯡ ꯀꯌꯥ ꯑꯁꯦ ꯐꯥꯏꯅꯥꯟꯁꯤꯌꯦꯜꯂꯤ, ꯏꯀꯣꯅꯣꯃꯤꯀꯦꯜꯂꯤ ꯑꯃꯗꯤ ꯖꯣꯒ꯭ꯔꯥꯐꯤꯀꯦꯜꯂꯤ ꯍꯤꯔꯝ ꯈꯨꯗꯤꯡꯃꯛꯇ ꯄꯤꯔꯤꯕ ꯆꯩꯊꯦꯡ ꯀꯌꯥ ꯑꯁꯤꯅ ꯑꯦꯒ꯭ꯔꯤꯀꯜꯆꯔꯗ ꯍꯥꯏꯗꯤ ꯄꯤꯔꯛꯏꯕ ꯑꯁꯤꯒꯨꯝꯕ ꯃꯌꯥꯝ ꯑꯁꯤꯅ ꯃꯊꯪꯒꯤ ꯑꯣꯜꯂꯛꯄ ꯆꯍꯤꯗꯗꯤ ꯉꯁꯤ ꯑꯥꯒꯁ 27ꯇ ꯉꯁꯤꯗꯒꯤꯅ ꯆꯍꯤꯁꯦ 58ꯒꯤ ꯃꯃꯥꯡꯗ ꯊꯣꯛꯈꯤꯕ ꯊꯧꯗꯣꯛ ꯑꯁꯦ ꯑꯃꯨꯛ ꯍꯜꯂꯛꯑꯣꯏ ꯍꯥꯏꯅꯤꯡꯉꯥꯏ ꯂꯩꯇꯦ꯫ ꯃꯊꯪꯒꯤ ꯑꯣꯜꯂꯛꯄ ꯆꯍꯤꯗꯗꯤ ꯑꯩꯈꯣꯏ ꯆꯥꯅꯤꯡꯉꯥꯏ ꯂꯩꯒꯗꯣꯔꯤꯕ꯭ꯔꯥ, ꯂꯩꯔꯣꯏꯗꯣꯔꯤꯕ꯭ꯔꯥ, ꯄꯨꯛꯆꯥꯛꯀꯤ ꯂꯥꯜ ꯑꯃ ꯑꯃꯨꯛ ꯅꯧꯍꯧꯅꯅ ꯑꯩꯈꯣꯏ ꯂꯥꯛꯄꯁꯨ ꯌꯥꯏ ꯍꯥꯏꯕꯒꯤ ꯆꯤꯡꯅꯕꯗꯨꯅꯦ ꯉꯁꯤ ꯑꯩꯈꯣꯏꯅ ꯃꯤꯌꯥꯝꯗ ꯐꯥꯎꯔꯤꯕ꯫ ꯑꯗꯨꯕꯨ ꯃꯇꯝ ꯃꯇꯝꯒꯤ ꯃꯅꯤꯄꯨꯔꯁꯤ ꯏꯁꯨ ꯀꯌꯥꯅ ꯌꯣꯝꯃꯒ ꯊꯦꯡꯈꯥꯡ ꯀꯌꯥꯗ ꯂꯥꯛꯈꯤꯕ ꯑꯗꯨꯒꯨꯝꯂꯕ ꯊꯧꯗꯣꯛ ꯋꯥꯊꯣꯛ ꯀꯌꯥꯗꯅ ꯊꯜꯂꯕ ꯑꯗꯨꯒꯨꯝꯂꯕ ꯃꯅꯤꯄꯨꯔ ꯑꯃꯅꯤ꯫ ꯑꯗꯨꯕꯨ ꯉꯁꯤ ꯐꯥꯎꯕꯗ ꯂꯣꯏꯁꯤꯟꯕ ꯅꯥꯏꯗꯕ ꯏꯁꯨ ꯀꯌꯥꯅ ꯃꯥꯡꯗ ꯇꯥꯗꯨꯅ ꯂꯩꯔꯤ꯫ ꯄꯥꯜꯂꯝꯃꯤꯕ ꯉꯁꯤꯒꯤ ꯑꯩꯈꯣꯏꯒꯤ ꯁꯔꯀꯥꯔ ꯑꯁꯤꯁꯨ ꯒꯨꯗ ꯒꯕꯔꯅꯦꯟꯁ ꯑꯃ ꯂꯩꯕ ꯉꯝꯗꯕ ꯃꯔꯨ ꯑꯣꯏꯅ꯫ ꯑꯗꯨꯅ ꯃꯇꯝ ꯃꯇꯝꯒꯤ ꯄꯥꯜꯂꯤꯕ ꯁꯔꯀꯥꯔꯁꯤꯅꯁꯨ ꯃꯇꯝ ꯃꯇꯝꯒꯤ ꯑꯣꯏꯅ ꯑꯗꯨꯃꯛ ꯂꯩꯉꯥꯛ ꯁꯥꯁꯣꯟ ꯇꯧꯔꯝꯕ ꯑꯁꯤꯅ ꯑꯩꯈꯣꯏꯗ ꯉꯁꯤ ꯑꯁꯤ ꯌꯧꯅ ꯃꯅꯤꯄꯨꯔꯒꯤ ꯃꯤꯌꯥꯝꯗ ꯑꯋꯥꯕ ꯃꯥꯌꯣꯛꯅꯍꯜꯂꯝꯃꯤ꯫ ꯑꯗꯨꯅ ꯍꯧꯖꯤꯛꯇꯤ ꯑꯩꯈꯣꯏꯅ ꯏꯁꯥꯅ ꯏꯁꯥꯕꯨ ꯀꯟꯖꯅꯕꯒꯤꯗꯃꯛꯇ ꯂꯥꯟꯊꯦꯡꯅꯕ ꯑꯃ ꯌꯥꯝꯅ ꯃꯊꯧ ꯇꯥꯏ꯫ ꯑꯗꯨꯅ ꯉꯁꯤ ꯉꯁꯤꯃꯛ ꯂꯣꯏꯁꯤꯟꯗꯅ ꯂꯩꯔꯤꯕ ꯏꯁꯨ ꯑꯁꯤꯁꯨ ꯑꯩꯈꯣꯏꯅ ꯏꯃꯣꯁꯟꯗ, ꯁꯦꯟꯇꯤꯃꯦꯟꯗ ꯆꯠꯂꯒꯗꯤ ꯃꯤꯅ ꯈꯨꯗꯣꯡꯆꯥꯕ ꯂꯧꯒꯗꯕ ꯑꯗꯨꯒꯨꯝꯂꯕ ꯍꯥꯏꯗꯤ ꯏꯁꯨ ꯑꯃ ꯑꯣꯏꯔꯕꯅꯤꯅ, ꯍꯧꯖꯤꯛꯇꯤ ꯔꯤꯌꯦꯂꯤꯇꯤꯗ ꯑꯩꯈꯣꯏꯅ ꯌꯥꯝꯅ ꯊꯃꯣꯏ ꯁꯦꯡꯅ ꯏꯔꯝꯗꯝꯒꯤꯗꯃꯛꯇ, ꯏꯃꯥ ꯂꯩꯕꯥꯛꯀꯤꯗꯃꯛꯇ, ꯏꯁꯥꯅ ꯏꯁꯥꯕꯨ ꯀꯟꯖꯅꯕꯒꯤꯗꯃꯛꯇ ꯂꯥꯟꯊꯦꯡꯅꯕ ꯑꯃ ꯃꯊꯧ ꯇꯥꯏ꯫ ꯑꯗꯨꯅ ꯑꯩꯈꯣꯏ ꯈꯨꯗꯤꯡꯃꯛꯅ ꯄꯨꯟꯅ ꯋꯥꯈꯜ ꯃꯥꯟꯅꯅ ꯑꯃꯠꯇ ꯑꯣꯏꯅ ꯃꯆꯣꯏ ꯃꯆꯣꯏ ꯂꯩꯔꯤꯕ ꯂꯨꯞ ꯃꯌꯥꯝꯁꯦ ꯄꯨꯟꯁꯤꯟꯗꯨꯅ ꯏꯔꯝꯗꯝꯒꯤꯗꯃꯛꯇ ꯑꯩꯈꯣꯏ ꯄꯨꯟꯅ ꯂꯥꯟꯊꯦꯡꯃꯤꯟꯅꯁꯤ ꯍꯥꯏꯅ ꯉꯁꯤꯒꯤ ꯑꯁꯤꯒꯨꯝꯂꯕ ꯑꯣꯜ ꯃꯅꯤꯄꯨꯔꯤ ꯁ꯭ꯇꯨꯗꯦꯟꯠ ꯌꯨꯅꯤꯌꯟꯒꯤ 58ꯁꯨꯕ ꯆꯂꯥꯡ ꯈꯣꯡꯆꯠ ꯅꯨꯃꯤꯠ ꯑꯁꯤꯅ ꯂꯥꯛꯄꯗ ꯃꯅꯤꯄꯨꯔꯗ ꯂꯩꯔꯤꯕ ꯏꯔꯝꯗꯝ ꯀꯟꯅꯅꯕꯒꯤꯗꯃꯛꯇ ꯆꯣꯡꯊꯣꯔꯛꯂꯤꯕ ꯂꯨꯞ ꯈꯨꯗꯤꯡꯃꯛꯇ ꯑꯄꯤꯜ ꯇꯧꯖꯔꯤ꯫ ꯑꯃꯗꯤ ꯃꯁꯛ ꯃꯃꯤꯡ ꯅꯥꯏꯔꯕ ꯃꯅꯤꯄꯨꯔꯗ ꯑꯍꯥꯟꯕ ꯑꯣꯏꯅ ꯁꯦꯝꯈꯤꯕ ꯑꯣꯜ ꯃꯅꯤꯄꯨꯔꯤ ꯁ꯭ꯇꯨꯗꯦꯟꯠ ꯌꯨꯅꯤꯌꯟꯅ ꯑꯅꯤ ꯊꯣꯛꯂꯛꯄꯁꯦ ꯑꯩꯗꯤ ꯌꯥꯝꯅ ꯊꯃꯣꯏ ꯁꯣꯛꯅ ꯅꯨꯡꯉꯥꯏꯇꯦ꯫ ꯑꯗꯨꯅ ꯃꯁꯤ ꯌꯥꯔꯒꯗꯤ ꯄꯨꯟꯁꯤꯟꯅꯕ ꯑꯃ ꯍꯣꯠꯅꯗꯨꯅ ꯂꯥꯛꯀꯗꯧꯔꯤꯕ ꯃꯊꯪꯒꯤ ꯆꯍꯤꯗꯗꯤ ꯄꯤꯁꯨꯝꯒꯤ ꯆꯤꯉꯥ ꯃꯆꯥꯗ ꯑꯗꯤ ꯃꯅꯤꯄꯨꯔꯒꯤ ꯏꯇꯤꯍꯥꯁ ꯑꯣꯏꯅ ꯄꯥꯡꯊꯣꯛꯂꯤꯕ ꯑꯁꯤꯒꯨꯝꯂꯕ ꯆꯤꯉꯥ ꯃꯆꯥ ꯑꯁꯤꯗ ꯍꯩꯀꯠ ꯂꯩꯀꯠ ꯇꯝꯕ ꯃꯇꯝꯗ ꯑꯃꯠꯇ ꯑꯣꯏꯅ, ꯍꯥꯏꯕꯗꯤ ꯄꯨꯟꯅ ꯄꯥꯡꯊꯣꯛꯃꯤꯟꯅꯅꯕꯒꯤ ꯊꯧꯔꯥꯡ ꯑꯃ, ꯑꯃꯅ ꯑꯃ ꯈꯔ ꯍꯟꯗꯣꯛꯅꯗꯅ ꯃꯁꯤ ꯑꯃꯨꯛꯇꯪ ꯄꯨꯟꯁꯤꯟꯅꯕ ꯍꯣꯠꯅꯔꯒ ꯍꯥꯟꯅꯒꯤ ꯐꯤꯕꯝꯗ ꯍꯟꯖꯤꯟꯅꯕ ꯍꯣꯠꯅꯕꯗ ꯅꯆꯦꯁꯨ ꯁꯔꯨꯛ ꯌꯥꯖꯒꯦ꯫ ꯑꯗꯨꯒ ꯑꯅꯤ ꯊꯣꯛꯏꯕ ꯀꯥꯡꯕꯨꯅꯁꯨ ꯃꯁꯤꯗꯩꯁꯤꯗ ꯄꯨꯟꯁꯤꯟꯅꯕ ꯑꯃꯇꯪ ꯍꯣꯠꯅꯃꯤꯟꯅꯁꯤ ꯍꯥꯏꯅ ꯑꯩ ꯑꯄꯤꯜ ꯇꯧꯖꯔꯤ꯫ ꯑꯗꯨꯅ ꯃꯁꯤ ꯃꯤꯌꯥꯝꯗꯁꯨ ꯌꯥꯝꯅ ꯆꯃꯝꯅꯕ, ꯑꯗꯒꯤ ꯔꯦꯂꯤꯁꯨ ꯑꯅꯤ ꯊꯣꯛꯅ ꯆꯠꯄ, ꯂꯩꯁꯨ ꯑꯅꯤ ꯊꯣꯛꯅ ꯀꯠꯄ, ꯑꯩꯃꯛꯇꯁꯨ ꯀꯗꯣꯝꯗ ꯆꯠꯂꯒ ꯀꯗꯥꯏꯗ ꯌꯥꯎꯗꯣꯏꯅꯣ ꯍꯥꯏꯕꯒꯤ ꯌꯥꯝꯅ ꯀꯣꯛ ꯆꯤꯛꯄ ꯑꯃ ꯂꯩꯕ꯫ ꯀꯔꯤꯅ ꯃꯇꯝ ꯁꯥꯡꯅ ꯇꯤꯟꯅꯔꯛꯄ, ꯂꯣꯏꯅꯔꯛꯄ ꯉꯥꯛꯇꯅ ꯑꯅꯤ ꯊꯣꯛꯅ ꯇꯧꯔꯛꯄꯁꯤꯗ ꯌꯥꯝꯅ ꯊꯃꯣꯏ ꯁꯣꯛꯏ꯫ ꯑꯗꯨꯅ ꯃꯁꯦ ꯌꯥꯔꯒꯗꯤ ꯑꯃꯨꯛꯇꯪ ꯄꯨꯟꯁꯤꯟꯅꯕ ꯍꯣꯠꯅꯕꯁꯤꯗ ꯑꯩꯈꯣꯏ ꯄꯨꯟꯅ ꯍꯣꯠꯅꯃꯤꯟꯅꯁꯤ꯫ ꯑꯗꯨꯒ ꯃꯇꯝ ꯁꯥꯡꯅ ꯑꯣꯜ ꯃꯅꯤꯄꯨꯔ ꯁ꯭ꯇꯨꯗꯦꯟꯠ ꯌꯨꯅꯤꯌꯟꯅ ꯂꯥꯛꯀꯗꯧꯔꯤꯕ ꯍꯌꯦꯡꯒꯤ 58ꯁꯨꯕ ꯃꯄꯣꯛ ꯀꯨꯝꯑꯣꯟ ꯅꯨꯃꯤꯠ ꯑꯁꯤꯅ ꯂꯥꯛꯄꯗ ꯃꯇꯝ ꯁꯥꯡꯅ ꯂꯩꯕꯥꯛꯀꯤꯗꯃꯛꯇ ꯃꯥꯡꯖꯤꯟ ꯊꯥꯅ ꯊꯕꯛ ꯊꯧꯔꯝ ꯇꯧꯕ ꯉꯝꯕ ꯑꯣꯏꯔꯁꯅꯨ ꯍꯥꯏꯅ ꯕ꯭ꯂꯦꯁꯤꯡ ꯄꯤꯖꯕꯒ ꯂꯣꯏꯅꯅ ꯃꯇꯥꯡ ꯑꯁꯤꯗ ꯇꯤꯟꯕꯤꯔꯤꯕ ꯈ꯭ꯋꯥꯏ 10ꯕꯨ ꯁꯨꯃꯇꯤ ꯁꯧꯒ꯭ꯔꯥꯛꯄꯝ ꯑꯩꯍꯥꯛꯅ ꯑꯩꯒꯤ ꯏꯀꯥꯏ ꯈꯨꯝꯅꯕ ꯑꯃꯗꯤ ꯅꯣꯜꯂꯨꯛꯄ ꯑꯗꯨ ꯎꯠꯆꯔꯤ꯫ Thank you for all. ꯊꯥꯒꯠꯆꯔꯤ, ꯆꯦ ꯁꯨꯃꯇꯤ ꯁꯧꯒ꯭ꯔꯥꯛꯄꯝ, General Secretary, All Manipur Student Guardian Organization꯫ ꯏꯆꯦꯅ ꯍꯧꯖꯤꯛ ꯂꯩꯔꯤꯕ ꯂꯨꯞ ꯑꯁꯤꯒꯤ ꯐꯤꯕꯝ ꯑꯁꯤꯕꯨ ꯐꯖꯕ ꯃꯑꯣꯡꯗ ꯄꯨꯁꯤꯟꯕꯤꯔꯛꯇꯨꯅ, ꯄꯨꯟꯁꯤꯟꯗꯨꯅ ꯑꯩꯈꯣꯏ ꯑꯃꯠꯇ ꯑꯣꯏꯅ ꯊꯕꯛ ꯇꯧꯃꯤꯟꯅꯍꯟꯅꯤꯡꯕꯒꯤ ꯑꯄꯥꯝꯕ ꯊꯝꯕꯤꯔꯝꯕ, ꯂꯣꯏꯅꯅ ꯇꯣꯉꯥꯟ ꯇꯣꯉꯥꯟꯕ ꯋꯥꯐꯝ ꯀꯌꯥ ꯑꯃ ꯒ꯭ꯌꯥꯟ ꯂꯧꯁꯤꯡ ꯑꯣꯏꯕ ꯌꯥꯕ ꯊꯝꯕꯤꯔꯝꯕꯒꯤꯗꯃꯛꯇ ꯊꯥꯒꯠꯆꯔꯤ꯫ ꯃꯈꯥ ꯆꯠꯊꯖꯔꯛꯄꯁꯤꯗꯤ ꯉꯁꯤꯒꯤ ꯗꯥꯏꯁꯇ ꯂꯦꯡꯁꯤꯟꯕꯤꯔꯤꯕꯤ, ꯏꯀꯥꯏ ꯈꯨꯝꯅꯖꯔꯤꯕꯤ, ꯃꯤꯡ ꯑꯣꯏꯅ ꯍꯪꯒꯠꯆꯔꯕꯗ ꯏꯃꯥ ꯂꯧꯔꯦꯝꯕꯝ ꯉꯥꯟꯕꯤ, ꯄ꯭ꯔꯁꯤꯗꯦꯟꯠ ꯑꯝꯀꯤꯜꯕꯨ ꯉꯁꯤꯒꯤ ꯊꯧꯔꯝ ꯑꯁꯤꯒ ꯃꯔꯤ ꯂꯩꯅꯅ ꯒꯦꯁ ꯑꯣꯐ ꯑꯣꯅꯔꯒꯤ ꯋꯥꯔꯣꯜ ꯊꯝꯕꯤꯅꯅꯕ ꯏꯃꯥꯕꯨ ꯅꯣꯜꯂꯨꯛꯆꯔꯤ꯫ ꯑꯍꯥꯟꯕꯃꯛꯇꯗ ꯉꯁꯤ ꯑꯥꯒꯁꯀꯤ ꯇꯥꯡ 27, 58ꯂꯛ ꯁꯨꯕ ꯍꯪꯒꯔ ꯃꯥꯔꯆꯔꯁ ꯗꯦ 2023ꯒꯤ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯝꯕ ꯅꯦꯁꯣꯒꯤ ꯏꯆꯥ ꯏꯕꯨꯡꯉꯣ ꯃꯤꯁꯇꯔ ꯁꯥꯃꯨꯑꯦꯜ ꯕꯤ ꯖꯥꯏꯔꯥ, Chairman, North East Students Organisation, NESO, ꯑꯗꯨꯒ ꯍꯧꯖꯤꯛ ꯍꯧꯖꯤꯛ ꯑꯦꯝꯁꯨꯒꯤ ꯐꯝ ꯄꯥꯏꯕꯤꯔꯤꯕ, ꯄ꯭ꯔꯁꯤꯗꯦꯟꯒꯤ ꯐꯝ ꯄꯥꯏꯕꯤꯔꯤꯕ ꯏꯆꯥ ꯏꯕꯨꯡꯉꯣ ꯀꯣꯡꯕ꯭ꯔꯥꯏꯂꯥꯛꯄꯝ ꯍꯔꯤꯗꯦꯕ ꯁꯔꯃ, ꯑꯗꯨꯒ ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ, ꯏꯀꯥꯏ ꯈꯨꯝꯅꯕꯗ ꯃꯇꯤꯛ ꯆꯥꯔꯕꯤ ꯑꯩꯒꯤ ꯏꯃꯥ ꯊꯣꯛꯆꯣꯝ ꯔꯃꯅꯤ, ꯑꯗꯨꯒ ꯂꯣꯏꯅ ꯂꯣꯏꯅꯅ ꯑꯩꯒꯤ ꯏꯃꯥꯟꯅꯕꯤ ꯌꯥꯝꯕꯦꯝ ꯃꯣꯃꯣꯟ ꯑꯃꯁꯨꯡ ꯍꯨꯏꯗ꯭ꯔꯣꯝ ꯕꯗꯟ ꯀꯨꯃꯥꯔ, ꯑꯗꯨꯒ ꯍꯧꯖꯤꯛ ꯆꯠꯄꯤꯈ꯭ꯔꯕ ꯏꯆꯥ ꯏꯕꯨꯡꯉꯣ ꯁꯤꯅꯥꯝ ꯄ꯭ꯔꯀꯥꯁꯄꯨ ꯑꯩꯅ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯗꯨꯒ ꯃꯥꯡꯗ ꯂꯦꯡꯁꯤꯟꯕꯤꯔꯤꯕ ꯂꯝꯗꯝꯁꯤꯒꯤ ꯃꯃꯜ ꯌꯥꯝꯂꯕ ꯏꯃꯥꯁꯤꯡ, ꯑꯗꯨꯒ ꯏꯆꯥꯁꯤꯡ, ꯈ꯭ꯋꯥꯏ ꯄꯨꯝꯅꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯉꯁꯤ ꯑꯁꯤ ꯍꯪꯒꯔ ꯃꯥꯔꯆꯦꯁ ꯗꯦ ꯍꯥꯏꯗꯅ ꯄꯥꯡꯊꯣꯛꯏꯕꯁꯤ ꯀꯔꯤꯒꯤꯅꯣ ꯍꯥꯏꯕ ꯇꯥꯔꯒꯗꯤ, ꯁꯔꯀꯥꯔꯅ ꯍꯟꯅ ꯌꯦꯡꯕꯤꯗ꯭ꯔꯕ ꯁꯔꯀꯥꯔꯁꯤꯅ ꯃꯇꯝ ꯑꯗꯨꯗꯒꯤ ꯍꯧꯅ, ꯃꯃꯥꯡꯗꯒꯤ ꯍꯧꯅ ꯁꯔꯀꯥꯔꯁꯤꯅ ꯄ꯭ꯔꯖꯥꯒꯤ ꯋꯥ ꯇꯥꯕꯤꯔꯛꯇꯕ ꯍꯥꯏꯕꯁꯦ ꯃꯗꯨꯗꯒꯤ ꯊꯣꯛꯈꯤꯕ ꯊꯧꯗꯣꯛ ꯉꯥꯛꯇꯅꯤ ꯍꯥꯏꯕꯗꯨꯅꯤ ꯑꯩꯅ ꯑꯍꯥꯟꯕꯗ ꯊꯝꯖꯅꯤꯡꯉꯤꯕ꯫ ꯑꯩꯈꯣꯏ ꯉꯁꯥꯏ ꯑꯍꯥꯟꯕꯗ ꯏꯆꯥꯁꯤꯡꯅ ꯊꯝꯕꯤꯔꯝꯕꯗ ꯑꯩꯈꯣꯏ ꯅꯤꯡꯈꯥ ꯇꯝꯅ ꯍꯧꯔꯛꯏ꯫ ꯕ꯭ꯔꯤꯇꯤꯁꯅ 1947ꯒꯤ ꯑꯥꯒꯁꯀꯤ ꯇꯥꯡ 14ꯗ ꯅꯤꯡꯈꯥ ꯇꯝꯃꯦ, ꯅꯣꯏ ꯅꯤꯡꯈꯥ ꯇꯝꯍꯧꯔꯕꯅꯤ, ꯑꯩꯈꯣꯏ ꯃꯥꯏꯊꯤꯔꯦ ꯍꯥꯏꯅ ꯆꯠꯈꯤꯕ ꯅꯨꯃꯤꯠ ꯑꯗꯨꯗꯒꯤ ꯑꯩꯈꯣꯏ ꯑꯃꯨꯛ ꯅꯤꯡꯈꯥ ꯇꯝꯅ ꯆꯍꯤ ꯑꯃꯅꯤ ꯂꯩꯔꯒ 1949ꯒꯤ ꯑꯣꯛꯇꯣꯕꯔꯒꯤ ꯇꯥꯡ 15ꯗ ꯑꯩꯈꯣꯏꯒꯤ ꯕꯨꯙꯆꯟꯗ꯭ꯔ ꯃꯍꯥꯔꯥꯖꯕꯨ ꯁꯤꯂꯣꯡꯗ ꯃꯥꯒꯤ ꯌꯨꯝꯃꯛꯇꯗ ꯑꯩꯈꯣꯏꯒꯤ ꯍꯥꯎꯁ ꯑꯦꯔꯦꯁ ꯇꯧꯔꯒ ꯅꯝꯐꯨꯗ ꯁꯥꯏꯟ ꯇꯧꯍꯜꯂꯀꯥꯟꯗ ꯃꯔꯖ ꯇꯧꯈꯤꯕ ꯅꯨꯃꯤꯠ ꯑꯗꯨꯗꯒꯤ ꯍꯧꯅ ꯉꯁꯤ ꯐꯥꯎꯕꯗ ꯑꯩꯈꯣꯏꯅ ꯀꯔꯤ ꯐꯤꯕꯝꯗ ꯂꯩꯔꯤꯕꯒꯦ ꯍꯥꯏꯕꯗꯨ ꯑꯩꯈꯣꯏ ꯄꯨꯝꯅꯃꯛꯅ ꯈꯪꯉꯕ ꯋꯥꯐꯝ ꯉꯥꯛꯇꯅꯤ꯫ ꯃꯇꯝ ꯑꯗꯨꯗꯒꯤ ꯍꯧꯅ ꯑꯩꯈꯣꯏꯅ ꯉꯥꯡꯕ ꯇꯥꯔꯛꯇꯕ ꯍꯥꯏꯕꯁꯦ, ꯃꯁꯤ ꯍꯧꯖꯤꯛ ꯐꯥꯎꯕ ꯍꯦꯕꯤꯠ ꯑꯣꯏꯅ ꯂꯩꯍꯧꯔꯕ ꯑꯩꯈꯣꯏꯒꯤ ꯃꯅꯤꯄꯨꯔ ꯒꯣꯔꯃꯦꯟ ꯑꯃꯅꯤ ꯍꯥꯏꯕꯗꯨꯅꯤ ꯑꯩꯅ ꯊꯝꯖꯔꯤꯕ꯫ ꯃꯔꯝꯗꯤ ꯑꯩꯈꯣꯏꯒꯤ ꯍꯧꯖꯤꯛ ꯃꯔꯖ ꯇꯧꯈꯤꯕ ꯃꯇꯝꯁꯤꯗ ꯑꯩꯈꯣꯏꯒꯤ ꯏꯅꯤꯡꯊꯧꯅ ꯑꯩ ꯏꯇꯣꯝꯇꯅ ꯃꯔꯖ ꯇꯧꯕ ꯌꯥꯔꯣꯏ, ꯑꯩ ꯄ꯭ꯔꯖꯥꯒꯤ ꯑꯌꯥꯕ ꯌꯥꯎꯗꯦ ꯍꯥꯏꯅ ꯍꯥꯏꯕꯕꯨ ꯁꯦꯞꯇꯦꯝꯕꯔꯒꯤ ꯇꯥꯡ 21ꯗꯒꯤ ꯐꯥꯔꯒ ꯊꯝꯃꯀꯥꯟꯗ ꯑꯣꯛꯇꯣꯕꯔꯒꯤ ꯇꯥꯡ 15ꯗ ꯅꯝꯗꯅ ꯂꯥꯎꯊꯣꯔꯛꯄ ꯑꯗꯨꯒꯨꯝꯕ ꯄꯣꯠꯁꯛ ꯑꯗꯨꯗꯒꯤ ꯍꯧꯅ ꯏꯟꯗꯤꯌꯥ ꯒꯣꯔꯃꯦꯟꯅ ꯃꯅꯤꯄꯨꯔꯁꯦ ꯅꯝꯐꯨꯗ ꯁꯤꯖꯤꯟꯅꯕ ꯍꯧꯈ꯭ꯔꯦ ꯍꯥꯏꯕꯗꯨꯅꯤ ꯑꯩꯅ ꯊꯝꯖꯔꯤꯕ꯫ ꯑꯗꯨꯒ ꯂꯣꯏꯅꯅ ꯃꯔꯖ ꯇꯧꯕ ꯍꯥꯏꯕꯁꯤ ꯂꯩꯕꯥꯛ ꯑꯃꯒ ꯂꯩꯕꯥꯛ ꯑꯃꯒ ꯌꯥꯅꯔꯣꯜ ꯑꯃꯗ ꯃꯥꯒꯤ ꯃꯥꯒꯤ ꯁꯤꯅ ꯁꯤꯐꯥꯎ ꯇꯧꯕ, ꯁꯤꯅ ꯁꯤꯐꯥꯎ ꯍꯟꯗꯣꯛꯄ ꯍꯥꯏꯕ ꯑꯗꯨꯒꯨꯝꯕ ꯌꯥꯅꯔꯣꯜ ꯑꯃꯗ ꯃꯔꯖ ꯇꯧꯈꯤꯕ ꯑꯗꯨꯒꯨꯝꯕ ꯃꯅꯤꯄꯨꯔ ꯑꯃꯁꯨꯡ ꯏꯟꯗꯤꯌꯥ ꯒꯣꯔꯃꯦꯟꯅ ꯉꯁꯤ ꯐꯥꯎꯕꯗ ꯃꯔꯖ ꯇꯧꯕꯒꯤ ꯋꯥꯍꯟꯊꯣꯛ ꯁꯨꯛꯂꯩ ꯂꯩꯍꯟꯗ꯭ꯔꯦ ꯍꯥꯏꯕ ꯋꯥꯐꯝꯗꯨꯅꯤ ꯑꯩꯅ ꯑꯍꯥꯟꯕꯗ ꯊꯝꯖꯅꯤꯡꯉꯤꯕ꯫ ꯑꯗꯨꯒ ꯑꯃꯨꯛ ꯀꯅꯥꯒꯨꯝꯕꯅ ꯍꯥꯏꯔꯤ, ꯑꯦꯝꯁꯨꯗꯤ ꯁꯥꯇ꯭ꯔꯅꯤ, ꯁꯥꯇ꯭ꯔ ꯑꯣꯏꯅ ꯂꯩꯌꯨ, ꯁꯥꯇ꯭ꯔ ꯑꯣꯏꯅ ꯂꯩꯌꯨ, ꯁ꯭ꯇ꯭ꯔꯥꯏꯛꯇ ꯌꯥꯎꯒꯅꯨ꯫ ꯃꯁꯤ ꯁꯔꯀꯥꯔꯒꯤ ꯑꯦꯝꯄ꯭ꯂꯣꯏ ꯈꯨꯗꯤꯡꯃꯛꯅꯁꯨ, ꯄꯨꯂꯤꯁꯅ ꯌꯥꯝꯅ ꯍꯩꯅꯖꯕ ꯂꯣꯟ ꯑꯃꯅꯤ, ꯑꯗꯨꯒ ꯃꯅꯤꯄꯨꯔ ꯁꯔꯀꯥꯔꯅꯁꯨ ꯌꯥꯝꯅ ꯍꯥꯏꯖꯅꯤꯡꯕ ꯑꯃ ꯌꯥꯎꯅ ꯍꯥꯏꯕ ꯑꯗꯨꯒꯨꯝꯕ ꯋꯥꯍꯩ ꯑꯃꯅꯤ꯫ ꯁꯥꯇ꯭ꯔꯗꯤ ꯁꯥꯇ꯭ꯔ ꯑꯣꯏꯅ ꯂꯩꯌꯨ꯫ ꯁꯥꯇ꯭ꯔꯗꯤ ꯁꯥꯇ꯭ꯔ ꯑꯣꯏꯅ ꯂꯩꯌꯨ ꯍꯥꯏꯕ ꯇꯥꯔꯒꯗꯤ, ꯂꯩꯕꯥꯛꯇ ꯅꯤꯡꯈꯥ ꯇꯝꯕ ꯐꯪꯗ꯭ꯔꯕ, ꯁꯥꯟꯇꯤ ꯑꯣꯏꯅ ꯆꯠꯄ ꯉꯝꯗ꯭ꯔꯕ, ꯌꯨꯝꯗ ꯅꯤꯡꯊꯤꯖꯅ ꯍꯤꯞꯄ ꯉꯝꯗ꯭ꯔꯕ, ꯑꯗꯨꯒ ꯆꯥꯕ ꯐꯪꯗ꯭ꯔꯕ ꯁꯥꯇ꯭ꯔꯗꯨꯅ ꯀꯔꯝꯍꯥꯏꯅ ꯇꯧꯗꯅ ꯌꯨꯝꯗ ꯂꯥꯏꯔꯤꯛ ꯄꯥꯔꯒ ꯂꯩꯒꯗꯧꯔꯤꯕꯅꯣ? ꯌꯨꯝꯗ ꯀꯃꯥꯏꯅ ꯇꯧꯗꯅ ꯁꯥꯇ꯭ꯔ ꯑꯣꯏꯅ ꯂꯩꯒꯗꯧꯔꯤꯕꯅꯣ? ꯁꯥꯇ꯭ꯔ ꯍꯥꯏꯕꯁꯦ ꯏꯁꯨ ꯈꯨꯗꯤꯡꯃꯛꯇ ꯌꯥꯎꯐꯝ ꯊꯣꯛꯑꯕ ꯑꯗꯨꯒꯨꯝꯕ ꯁꯥꯇ꯭ꯔꯒꯤ ꯀꯥꯡꯂꯨꯞ ꯑꯃꯅꯤ ꯍꯥꯏꯕꯁꯤ ꯑꯩꯒꯤ ꯃꯣꯠꯇꯗꯤ ꯃꯗꯨ ꯄꯨꯝꯅꯃꯛ ꯊꯝꯖꯅꯤꯡꯉꯤ꯫ ꯑꯗꯨꯒ ꯇꯁꯦꯡꯅꯃꯛꯀꯤ ꯍꯥꯏꯔꯒꯗꯤ ꯃꯅꯤꯄꯨꯔꯗ ꯁꯥꯇ꯭ꯔꯅ ꯇꯧꯔꯛꯄ ꯊꯕꯛ, ꯏꯃꯥꯁꯤꯡꯅ ꯇꯧꯔꯛꯄ ꯊꯕꯛ ꯅꯠꯇꯅ ꯑꯇꯣꯞꯄꯁꯤꯡꯁꯤꯅ ꯇꯧꯕ ꯊꯕꯛꯇ ꯃꯥꯏꯄꯨꯅꯅ ꯇꯧꯕ ꯉꯝꯗꯦ ꯑꯃꯁꯨꯡ ꯃꯥꯏ ꯄꯥꯛꯄ ꯉꯝꯗꯦ ꯍꯥꯏꯕꯁꯤ ꯑꯩ ꯊꯝꯖꯒꯦ ꯑꯍꯥꯟꯕꯃꯛꯇꯗ꯫ ꯑꯗꯨꯅ ꯁꯥꯇ꯭ꯔ ꯑꯃꯁꯨꯡ ꯃꯃꯥꯁꯤꯡ ꯍꯥꯏꯕꯁꯦ ꯃꯁꯤꯗꯤ ꯇꯠꯅ ꯊꯥꯅꯕ ꯌꯥꯗ꯭ꯔꯕ ꯑꯗꯨꯒꯨꯝꯕ ꯀꯥꯡꯂꯨꯞꯀꯤ ꯄ꯭ꯔꯦꯁꯔ ꯒ꯭ꯔꯨꯞꯅꯤꯅ, ꯄ꯭ꯔꯦꯁꯔ ꯒ꯭ꯔꯨꯞꯁꯤꯅ ꯃꯅꯤꯄꯨꯔꯁꯤꯗ ꯂꯩꯔꯤꯕ ꯁꯤꯆꯨꯋꯦꯁꯟꯁꯤꯡꯁꯦ ꯁꯣꯜꯕ ꯇꯧꯕ ꯑꯃ ꯆꯪꯉꯤ꯫ ꯑꯗꯨꯒ ꯑꯃꯨꯛ ꯍꯧꯖꯤꯛ ꯂꯩꯔꯤꯕ ꯐꯤꯕꯝꯗ ꯉꯁꯥꯏꯁꯨ ꯂꯥꯎꯔꯤ, ꯏꯆꯥꯁꯤꯡꯅ ꯂꯥꯎꯔꯤ, "Long live AMSU, long live Manipur, long live Manipur" ꯍꯥꯏꯕ ꯇꯥꯔꯒꯗꯤ, ꯂꯣꯡ ꯂꯤꯚ ꯃꯅꯤꯄꯨꯔꯁꯤꯗ ꯀꯔꯤ ꯀꯔꯤ ꯆꯪꯉꯤ? ꯃꯅꯤꯄꯨꯔ ꯑꯃ ꯑꯣꯏꯅ ꯍꯤꯡꯒꯦ ꯍꯥꯏꯕ ꯇꯥꯔꯒꯗꯤ ꯑꯩꯈꯣꯏ ꯁꯥꯟꯇꯤ ꯂꯩꯕ ꯑꯃ ꯆꯪꯉꯤ, ꯁꯛꯇꯤ ꯂꯩꯕ ꯑꯃ ꯆꯪꯉꯤ, ꯑꯩꯈꯣꯏꯒꯤ ꯏꯁꯥꯒꯤ ꯑꯣꯏꯕ ꯑꯩꯈꯣꯏꯒꯤ ꯄꯥꯡꯒꯜ ꯂꯧꯁꯤꯡ ꯄꯨꯊꯣꯛꯄ ꯑꯃ ꯆꯪꯉꯤ, ꯑꯗꯨꯒ ꯏꯟꯇꯔꯅꯦꯁꯅꯦꯜꯒꯤ ꯊꯥꯛꯇ ꯃꯥꯂꯦꯝꯒꯤ ꯑꯣꯏꯕ ꯈꯣꯡꯖꯦꯜꯗ ꯑꯩꯈꯣꯏ ꯆꯪꯕ, ꯆꯦꯟꯕ ꯑꯃ ꯆꯪꯕꯅꯤꯅ ꯑꯩꯈꯣꯏ ꯀꯔꯤ ꯇꯧꯕ ꯇꯥꯏ? ꯑꯩꯈꯣꯏ ꯏꯁꯥꯁꯦ ꯐꯤꯠ ꯑꯣꯏꯕ ꯇꯥꯏ꯫ ꯐꯤꯠ ꯑꯣꯏꯕ ꯇꯥꯔꯒꯗꯤ ꯍꯧꯖꯤꯛ ꯑꯩꯒꯤ ꯏꯆꯥꯅꯤꯄꯥ ꯁꯥꯃꯨ ꯐꯥꯕꯅꯕꯨꯗꯤ ꯍꯧꯖꯤꯛꯀꯤ ꯁꯤꯆꯨꯋꯦꯁꯟꯁꯤꯒ ꯍꯪꯒꯔ ꯃꯥꯔꯆꯔꯁ ꯗꯦꯁꯤꯒ ꯈꯤꯇꯪ ꯆꯨꯅꯕ ꯋꯥꯠꯂꯤ ꯍꯥꯏꯔꯒꯁꯨ, ꯑꯩꯈꯣꯏꯗꯤ ꯍꯧꯖꯤꯛ ꯑꯣꯏꯔꯤꯕ ꯁꯤꯆꯨꯋꯦꯁꯟꯁꯦ ꯀꯔꯥꯏꯗꯒꯤ ꯍꯧꯔꯛꯄꯅꯣ ꯍꯥꯏꯕ ꯇꯥꯔꯒꯗꯤ, ꯑꯦꯝꯁꯨꯁꯤ ꯉꯁꯤ ꯍꯥꯏꯔꯤꯕ ꯅꯨꯃꯤꯠꯁꯤꯗ ꯍꯥꯠꯄ ꯇꯨꯞꯄ ꯇꯧꯈ꯭ꯔꯀꯥꯟꯗ, ꯅꯣꯡꯉꯥꯟꯕ ꯍꯌꯦꯡꯁꯤꯗꯅꯤ ꯑꯦꯝꯁꯨ ꯂꯤꯡꯈꯠꯂꯤꯕꯁꯤ꯫ 1965ꯀꯤ 28ꯇ ꯂꯤꯡꯈꯠꯈꯤꯕꯅꯤ ꯑꯦꯝꯁꯨ, ꯏꯈꯦꯡꯗ ꯂꯤꯡꯈꯠꯈꯤꯕꯅꯤ꯫ ꯑꯗꯨꯅ ꯏꯈꯦꯡꯗ ꯂꯤꯡꯈꯠꯂꯤꯕ ꯑꯦꯝꯁꯨꯅ ꯃꯅꯤꯄꯨꯔꯒꯤꯗꯃꯛꯇ ꯏꯈꯦꯡ ꯇꯥꯕ ꯄꯥꯝꯃꯨꯗꯦ ꯍꯥꯏꯕꯗꯨꯅꯤ ꯑꯩꯅ ꯑꯍꯥꯟꯕꯗ ꯊꯝꯖꯅꯤꯡꯉꯤꯕ꯫ ꯑꯗꯨꯒ ꯑꯃꯨꯛ ꯑꯩꯅ ꯊꯝꯖꯅꯤꯡꯉꯤꯁꯤ ꯀꯔꯤꯒꯤꯅꯣ ꯍꯥꯏꯕ ꯇꯥꯔꯒꯗꯤ, ꯃꯇꯝꯗꯨꯗꯒꯤ ꯍꯧꯅ ꯏꯃꯥꯁꯤꯡꯅ, ꯁꯥꯇ꯭ꯔꯁꯤꯡꯅ ꯍꯥꯏꯖꯕ ꯇꯥꯕꯤꯔꯛꯇ ꯇꯥꯕꯤꯔꯛꯇ ꯍꯥꯠꯄ ꯇꯨꯞꯄ ꯇꯧꯔꯛꯄ ꯍꯩꯅꯕꯅ ꯃꯔꯝ ꯑꯣꯏꯔꯀꯥꯟꯗ, ꯑꯩꯈꯣꯏꯅ 2000ꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯅ ꯂꯥꯎꯔꯛꯄ ꯃꯇꯝꯗ, ꯑꯩꯈꯣꯏ ꯑꯦꯝꯁꯨ ꯑꯗꯨꯝ ꯌꯥꯎꯏ, ꯁꯥꯇ꯭ꯔꯒꯤ ꯁꯪꯁꯊꯥꯟꯁꯤꯡ ꯌꯥꯎꯏ, ꯑꯗꯨꯒ ꯏꯃꯥꯁꯤꯡ ꯌꯥꯎꯏ꯫ ꯃꯇꯝꯁꯤꯗꯁꯨ ꯑꯩꯈꯣꯏꯅ ꯍꯥꯏꯖꯕ ꯇꯥꯕꯤꯗꯕ, ꯑꯗꯨꯒ ꯑꯩꯈꯣꯏꯅ ꯃꯗꯨꯒꯤ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯐꯝꯁꯦ ꯂꯧꯊꯣꯛꯀꯗꯕꯅꯤ ꯍꯥꯏꯗꯅ ꯂꯥꯎꯕ ꯃꯇꯝꯗ, ꯃꯗꯨꯒꯤ ꯃꯍꯨꯠꯇ ꯅꯣꯡꯃꯩ ꯃꯔꯨ ꯃꯌꯥꯝ ꯑꯃ ꯀꯥꯞꯁꯤꯜꯂꯒ ꯃꯤ 18 ꯃꯥꯡꯍꯟꯈꯤꯕ ꯍꯥꯏꯕꯁꯦ, ꯃꯁꯤ ꯀꯔꯝꯕ ꯁꯔꯀꯥꯔꯅ ꯑꯆꯨꯝꯕ ꯇꯧꯕꯤꯔꯤꯕꯒꯦ ꯑꯃꯁꯨꯡ ꯄ꯭ꯔꯖꯥꯁꯦ ꯀꯌꯥ ꯌꯥꯝꯅ ꯅꯨꯡꯁꯤꯔꯤꯕꯒꯦ ꯍꯥꯏꯕꯗꯨ ꯃꯌꯦꯛ ꯁꯦꯡꯅ ꯎꯠꯂꯦ ꯍꯥꯏꯕꯗꯨꯅꯤ ꯑꯩꯅ ꯊꯝꯖꯔꯤꯕ꯫ ꯑꯗꯨꯒ ꯑꯃꯨꯛ ꯃꯊꯪ ꯃꯊꯪ ꯃꯌꯥꯝ ꯑꯃ, ꯀꯦꯞ ꯍꯥꯏꯕꯅꯦ, ꯑꯗꯒꯤ ꯐ꯭ꯔꯦꯝꯋꯥꯔꯛ ꯑꯦꯒ꯭ꯔꯤꯃꯦꯟ ꯍꯥꯏꯕꯅꯦ, ꯃꯌꯥꯝꯁꯦ ꯇꯧꯔꯛꯄ ꯃꯇꯝꯗ ꯑꯩꯒꯤ ꯑꯦꯝꯁꯨ ꯌꯥꯎꯗꯕ ꯅꯠꯇꯦ, ꯏꯃꯥꯁꯤꯡ ꯌꯥꯎꯗꯕ ꯅꯠꯇꯦ꯫ ꯃꯅꯤꯄꯨꯔꯒꯤ ꯏꯁꯨ ꯈꯨꯗꯤꯡꯃꯛꯇ ꯏꯃꯥꯁꯤꯡꯅ ꯄꯥꯝꯕꯣꯝ ꯊꯥꯡꯒꯠꯂꯒ, ꯈꯥꯡꯆꯦꯠ ꯁꯦꯠꯂꯒ, ꯏꯆꯥꯁꯤꯡꯒꯤꯗꯃꯛꯇ, ꯃꯅꯤꯄꯨꯔꯒꯤꯗꯃꯛꯇ, ꯃꯅꯤꯄꯨꯔꯒꯤ ꯅꯤꯄꯥꯒꯤꯗꯃꯛꯇ, ꯃꯅꯤꯄꯨꯔ ꯏꯃꯥ ꯂꯩꯕꯥꯛꯀꯤꯗꯃꯛꯇ, ꯑꯆꯨꯝꯕꯒꯤꯗꯃꯛꯇ ꯂꯦꯞꯇꯅ ꯂꯥꯛꯈꯤꯕꯅꯤ꯫ ꯑꯗꯨꯅ ꯍꯧꯖꯤꯛꯁꯨ ꯂꯥꯎꯔꯤ, ꯃꯅꯤꯄꯨꯔ ꯑꯅꯤ ꯊꯣꯛꯄ ꯌꯥꯔꯣꯏ, ꯃꯅꯤꯄꯨꯔ ꯅꯤꯡꯈꯥ ꯇꯝꯅ ꯂꯩꯖꯔꯝꯕꯅꯤ, ꯃꯅꯤꯄꯨꯔ ꯅꯤꯡꯊꯧ ꯄꯥꯜꯂꯀꯥꯟꯗ ꯆꯤꯡ ꯇꯝ ꯍꯥꯏꯅ ꯁꯥꯔꯒ ꯂꯩꯔꯝꯕ ꯑꯗꯨꯒꯨꯝꯕ ꯃꯅꯤꯄꯨꯔ ꯏꯃꯥ ꯂꯩꯕꯥꯛꯅꯤ꯫ ꯏꯃꯥ ꯂꯩꯕꯥꯛꯁꯦ ꯑꯩꯈꯣꯏꯒꯤ ꯑꯇꯣꯞꯄ ꯄꯥꯔꯇꯤ ꯑꯃ ꯅꯠꯇ꯭ꯔꯦ ꯍꯥꯏꯔꯒ ꯖꯥꯇꯤ ꯑꯃꯅ ꯃꯆꯦꯠ ꯇꯥꯅ ꯊꯨꯒꯥꯏꯕ ꯌꯥꯔꯣꯏ꯫ ꯃꯗꯨꯗꯩꯗꯨꯗ ꯃꯈꯣꯏꯁꯤ ꯖꯥꯇꯤꯁꯤꯅ ꯀꯔꯤꯒꯨꯝꯕ ꯑꯩꯈꯣꯏꯒ ꯇꯤꯟꯅꯅꯤꯡꯗ꯭ꯔꯦꯅ ꯍꯥꯏꯕ ꯇꯥꯔꯒꯗꯤ ꯃꯅꯤꯄꯨꯔꯒꯤ ꯋꯥꯡꯃꯗ ꯃꯈꯣꯏꯒ ꯆꯨꯅꯖꯒꯗꯧꯕ ꯃꯐꯝꯗ ꯂꯩꯈꯤꯕꯅ ꯍꯦꯟꯅ ꯋꯥꯏ ꯁꯪꯒꯅꯤ ꯍꯥꯏꯕꯗꯨꯅꯤ ꯑꯩꯅ ꯊꯝꯖꯔꯤꯕ꯫ ꯑꯗꯨꯅ ꯍꯧꯖꯤꯛ ꯑꯣꯏꯔꯤꯕ ꯐꯤꯕꯝꯗ ꯑꯩꯈꯣꯏꯅ ꯃꯊꯪ ꯃꯊꯪ ꯂꯥꯛꯏ꯫ ꯑꯦꯝꯁꯨꯅ ꯈꯣꯡꯖꯪ ꯆꯪꯁꯤꯟꯈꯤꯗꯕ ꯑꯃꯠꯇ ꯌꯥꯎꯗꯦ꯫ ꯑꯩꯈꯣꯏꯒꯤ ꯄꯣꯠꯀꯤ ꯃꯃꯜ ꯍꯦꯟꯒꯠꯄꯗ ꯑꯦꯝꯁꯨꯅ ꯃꯤꯇꯣꯞꯅ ꯄꯣꯠꯀꯤ ꯃꯃꯜ ꯂꯦꯞꯄ ꯌꯥꯔꯣꯏ꯫ ꯃꯁꯤ ꯇꯣꯏꯅ ꯂꯥꯎꯕ ꯑꯗꯨꯒꯨꯝꯕ ꯈꯣꯜꯂꯥꯎꯅꯤ꯫ ꯑꯗꯨꯒ ꯑꯃꯨꯛ ꯃꯤꯇꯣꯞꯅ ꯂꯝꯒꯤ ꯃꯄꯨ ꯑꯣꯏꯕ ꯌꯥꯔꯣꯏ꯫ ꯑꯗꯨꯗꯒꯤ ꯑꯃꯨꯛ ꯑꯩꯈꯣꯏꯒꯤ NRC ꯆꯠꯅꯍꯜꯂꯨ ꯍꯥꯏꯕꯅꯆꯤꯡꯕ, ꯑꯩꯈꯣꯏꯒꯤ ꯉꯝꯈꯩ ꯀꯥꯏꯕ ꯌꯥꯔꯣꯏ ꯍꯥꯏꯕꯁꯦ ꯑꯣꯜ ꯔꯥꯎꯟ ꯂꯥꯎꯗꯅ ꯑꯗꯨꯝ ꯂꯥꯛꯏ꯫ ꯂꯥꯛꯏꯕ ꯄꯣꯠꯁꯦ ꯍꯧꯖꯤꯛ ꯑꯣꯏꯔꯛꯏꯕ ꯐꯤꯕꯝꯁꯤꯗꯁꯨ ꯑꯦꯝꯁꯨꯒꯤ ꯃꯊꯧ ꯇꯥꯔꯤ꯫ ꯃꯔꯝꯗꯤ ꯃꯅꯤꯄꯨꯔ ꯀꯥꯏꯕ ꯌꯥꯔꯣꯏ ꯍꯥꯏꯕ ꯇꯥꯔꯒꯗꯤ ꯆꯤꯟ ꯀꯨꯀꯤꯅ ꯆꯪꯁꯜꯂꯀꯥꯟꯗ ꯃꯅꯤꯄꯨꯔ ꯊꯨꯒꯥꯏꯅꯕ ꯍꯣꯠꯅꯔꯛꯄ ꯍꯥꯏꯕꯁꯦ, ꯃꯁꯦ ꯃꯅꯤꯄꯨꯔ ꯄ꯭ꯔꯖꯥ ꯈꯨꯗꯤꯡꯃꯛꯀꯤ, ꯁꯦꯛꯁꯟ ꯈꯨꯗꯤꯡꯃꯛꯀꯤ, ꯃꯤꯑꯣꯏ ꯈꯨꯗꯤꯡꯃꯛꯀꯤ ꯗꯥꯏꯇꯅꯤ, ꯃꯥꯒꯤ ꯃꯊꯧꯅꯤ, ꯃꯁꯤ ꯉꯥꯛꯄ ꯑꯩꯈꯣꯏꯒꯤ ꯏꯊꯧꯅꯤ꯫ ꯃꯔꯝꯗꯤ ꯂꯝ ꯑꯃꯗ ꯂꯥꯟꯗꯥꯔꯛꯑꯦ ꯀꯅꯥꯒꯨꯝꯕ ꯂꯝ ꯑꯃꯅ, ꯑꯗꯨ ꯑꯣꯏꯕ ꯇꯥꯔꯒꯗꯤ ꯂꯝꯗꯨꯒꯤ ꯃꯄꯨꯗꯨꯅ ꯑꯦꯗꯃꯤꯅꯤꯁꯇ꯭ꯔꯦꯇꯤꯞ ꯑꯣꯏꯔꯤꯕ ꯏꯟꯗꯤꯌꯥ ꯑꯣꯏꯔꯣ, ꯃꯅꯤꯄꯨꯔ ꯑꯣꯏꯔꯣ, ꯃꯁꯤꯅ ꯉꯝꯈꯩ ꯑꯗꯨ ꯉꯥꯛꯀꯗꯕꯅꯤ, ꯆꯪꯁꯜꯂꯛꯏꯕ ꯃꯤꯁꯤꯡꯗꯨ ꯉꯥꯛꯀꯗꯕꯅꯤ꯫ ꯍꯧꯖꯤꯛ ꯑꯩꯈꯣꯏꯒꯤ ꯑꯣꯏꯔꯤꯕ ꯐꯤꯕꯝꯗꯗꯤ ꯂꯝ ꯉꯥꯛꯄꯒꯤ ꯃꯍꯨꯠꯇ ꯆꯪꯁꯜꯂꯛꯏꯕ ꯃꯤꯑꯣꯏꯁꯤꯡꯗꯨꯕꯨ ꯌꯦꯡꯉꯒ ꯂꯩꯕ, ꯑꯗꯨꯒ ꯆꯥꯃꯤꯟ ꯊꯛꯃꯤꯟꯅꯔꯒ ꯅꯣꯛꯑꯒ ꯂꯩꯕ ꯍꯥꯏꯕꯁꯦ ꯃꯅꯤꯄꯨꯔꯁꯤꯗ ꯊꯝꯃꯤꯕ ꯑꯩꯈꯣꯏꯒꯤ ꯑꯁꯥꯝ ꯔꯥꯏꯐꯜ ꯑꯃꯗꯤ ꯄꯦꯔꯥꯃꯤꯂꯤꯇꯔꯤ ꯐꯣꯔꯁ 60,000, ꯍꯧꯖꯤꯛ 20 ꯑꯃꯒ ꯊꯥꯖꯤꯜꯂꯛꯑꯒ 80,000 ꯂꯥꯛꯏꯕꯁꯦ, ꯃꯁꯤ ꯑꯩꯈꯣꯏꯒꯤ ꯉꯥꯛꯅꯅꯕ ꯅꯠꯇ꯭ꯔꯕ, ꯑꯩꯈꯣꯏꯒꯤ ꯉꯝꯈꯩꯕꯨ ꯉꯥꯛꯄꯤꯗ꯭ꯔꯕ, ꯑꯩꯈꯣꯏꯒꯤ ꯊꯋꯥꯏꯕꯨ ꯀꯟꯕꯤꯗ꯭ꯔꯕ, ꯑꯩꯈꯣꯏꯒꯤ ꯂꯟ ꯊꯨꯝꯕꯨ ꯉꯥꯛꯄꯤꯗ꯭ꯔꯕ, ꯑꯩꯈꯣꯏꯒꯤ ꯄꯨꯟꯁꯤꯔꯣꯟꯕꯨ ꯉꯥꯛꯄꯤꯗꯕ ꯇꯥꯔꯒꯗꯤ, ꯃꯅꯤꯄꯨꯔꯁꯤ ꯏꯟꯗꯤꯌꯥꯗ ꯇꯤꯜꯂꯤꯕ꯭ꯔꯥ ꯅꯠꯇ꯭ꯔꯒ ꯇꯤꯟꯗ꯭ꯔꯕ꯭ꯔꯥ ꯍꯥꯏꯕꯗꯨ ꯃꯌꯦꯛ ꯁꯦꯡꯅ, ꯀ꯭ꯂꯤꯌꯥꯔ ꯑꯣꯏꯅ ꯄ꯭ꯔꯤꯊꯤꯕꯤꯒꯤ ꯃꯐꯝꯗ ꯂꯥꯎꯊꯣꯛꯄꯤꯔꯣ ꯍꯥꯏꯕꯁꯤꯃ ꯑꯩꯈꯣꯏ ꯌꯥꯝ ꯀꯟꯅ ꯂꯥꯎꯕ ꯑꯃ ꯆꯪꯉꯦ꯫ ꯑꯗꯨꯒ ꯑꯃꯨꯛ ꯑꯩꯈꯣꯏꯅ NRC ꯆꯠꯍꯟꯒꯗꯕꯅꯤ, NRC ꯆꯠꯍꯟꯒꯗꯕꯅꯤꯅ ꯑꯩꯈꯣꯏꯅ ꯂꯥꯎꯔꯤ꯫ NRC ꯆꯠꯍꯟꯕꯗ ꯑꯁꯥꯝꯗ ꯃꯤ ꯂꯥꯈ ꯀꯌꯥ ꯑꯃ ꯗꯤꯇꯦꯛ ꯇꯧꯈ꯭ꯔꯦ, ꯍꯥꯏꯕꯗꯤ ꯈꯪꯗꯣꯛꯈ꯭ꯔꯦ꯫ ꯑꯗꯨꯒ ꯑꯗꯨꯗꯤ ꯗꯤꯄꯣꯔꯠ ꯇꯧꯕ, ꯗꯤꯄꯣꯔꯇꯦꯁꯟꯒꯤ ꯊꯕꯛꯇꯤ ꯂꯩꯇꯕ꯫ ꯃꯗꯣ ꯑꯩꯈꯣꯏꯗꯗꯤ ꯌꯥꯔꯣꯏ꯫ ꯃꯔꯝꯗꯤ 1993ꯗ ꯑꯦꯝꯁꯨꯒ V.K. ꯅꯥꯔꯥꯌꯟꯅ ꯄꯨꯔꯤꯉꯩ ꯃꯇꯝꯗ ꯑꯩꯈꯣꯏꯒꯤ PR government ꯂꯩꯔꯤꯉꯩꯗ ꯑꯦꯒ꯭ꯔꯤꯃꯦꯟ ꯑꯃ ꯊꯝꯈꯤ꯫ ꯑꯦꯒ꯭ꯔꯤꯃꯦꯟꯗꯨꯗ ꯀꯔꯤ ꯍꯥꯏꯅ ꯊꯝꯃꯤ ꯍꯥꯏꯕꯗ, ꯗꯤꯇꯦꯛꯁꯟ ꯇꯧꯕꯁꯨ ꯌꯥꯏ, ꯗꯤꯄꯣꯔꯇꯦꯁꯟ ꯇꯧꯕꯁꯨ ꯌꯥꯏ ꯍꯥꯏꯕꯅꯤꯅ, ꯑꯩꯈꯣꯏꯒꯤ ꯐꯣꯔꯦꯅꯔ ꯑꯦꯛꯀ ꯆꯨꯁꯟꯅꯔꯀꯥꯟꯗ ꯂꯥꯛꯄ ꯄꯣꯠ ꯑꯃ ꯂꯩꯕꯅꯤꯅ, ꯃꯗꯨꯒꯤ ꯑꯦꯛꯇꯨꯒꯤ ꯑꯩꯈꯣꯏꯒꯤ 1979-80ꯗ ꯃꯦꯇ꯭ꯔꯤꯛ ꯄꯔꯤꯈꯥ ꯊꯥꯈꯤꯗꯕ ꯑꯃꯁꯨ ꯂꯩꯕꯅꯤ꯫ ꯃꯇꯝꯗꯨꯗ ꯏꯅꯈꯤꯕ ꯑꯗꯨꯒꯨꯝꯕ ꯆꯠꯅꯈꯤꯕ ꯄꯣꯠ, 1993ꯒꯤ ꯄꯣꯠ ꯑꯁꯦ ꯃꯌꯦꯛ ꯁꯦꯡꯅ ꯑꯩꯈꯣꯏꯒꯤꯗꯤ ꯗꯤꯄꯣꯔꯇꯦꯁꯟ ꯇꯧꯕ ꯌꯥꯏ ꯍꯥꯏꯕꯁꯦ ꯂꯩꯔꯕꯅꯤꯅ, ꯃꯁꯤ ꯑꯩꯈꯣꯏꯅ ꯆꯞ ꯆꯥꯕ ꯑꯗꯨꯒꯨꯝꯕ ꯑꯦꯛ ꯑꯗꯨꯒꯤ ꯃꯈꯥꯗ ꯑꯩꯈꯣꯏ NRCꯁꯤ ꯆꯠꯍꯟꯒꯗꯕꯅꯤ꯫ ꯑꯗꯨꯒ ꯂꯣꯏꯅꯅ NRC ꯆꯠꯂꯕ ꯃꯇꯨꯡꯗ ꯑꯩꯈꯣꯏꯅ ꯗꯤꯄꯣꯔꯇꯦꯁꯟ ꯇꯧꯕ ꯃꯇꯝꯗ ꯌꯥꯗ꯭ꯔꯦꯅ ꯈꯜꯂꯣ, ꯃꯥꯒꯤ ꯂꯝꯗꯨꯅ ꯂꯧꯁꯟꯗ꯭ꯔꯦꯅ ꯈꯜꯂꯣ, ꯃꯈꯣꯏꯁꯦ ꯔꯤꯐ꯭ꯌꯨꯖꯤ ꯑꯣꯏꯅ ꯃꯐꯝ ꯈꯪꯅ ꯊꯝꯒꯗꯕꯅꯤ ꯍꯥꯏꯕꯁꯦ ꯃꯗꯨꯒꯤ ꯑꯦꯛ, ꯑꯦꯝꯁꯨꯅ ꯄꯥꯁ ꯇꯧꯈꯤꯕ, ꯑꯦꯝꯁꯨꯒ ꯑꯦꯒ꯭ꯔꯤꯃꯦꯟ ꯏꯅꯈꯤꯕ ꯑꯗꯨꯒꯤ ꯑꯦꯛꯇꯨꯗ ꯌꯥꯎꯕꯅꯤꯅ, ꯃꯗꯨꯒꯤ ꯑꯦꯛꯇꯨꯗ ꯑꯩꯈꯣꯏ ꯍꯧꯖꯤꯛ ꯑꯁꯤ ꯆꯂꯥꯏꯔꯒ ꯂꯩꯒꯗꯕꯅꯤ꯫ ꯑꯗꯨ ꯑꯣꯏꯇꯥꯔꯒꯗꯤ ꯀꯔꯤꯒꯤꯗꯃꯛꯇ ꯃꯌꯥꯝꯅ ꯍꯥꯏꯔꯤ, ꯑꯩꯈꯣꯏꯒꯤ ꯆꯔꯆ, ꯉꯁꯥꯏ ꯑꯩꯈꯣꯏꯒꯤ ꯀꯩꯅꯣꯅ ꯑꯃ, ꯑꯩꯈꯣꯏ ꯑꯍꯥꯟꯕ ꯉꯥꯡꯈꯤꯕ, ꯑꯩꯈꯣꯏꯒꯤ ꯃꯃꯤꯡꯗꯣ ꯀꯥꯎꯊꯣꯛꯈ꯭ꯔꯦ, ꯏꯝꯐꯥꯜ ꯀꯣꯂꯦꯖꯇ ꯇꯝꯃꯝꯃꯤ ꯍꯥꯏꯕꯗꯣ ꯑꯩ ꯈꯪꯉꯤ꯫ ꯑꯗꯨꯅ ꯍꯥꯏꯔꯝꯃꯤꯕ ꯄꯣꯠꯁꯤꯡꯗꯨꯗ ꯑꯩꯈꯣꯏꯁꯤ ꯆꯔꯆ ꯃꯌꯥꯝ ꯑꯃ ꯊꯥꯔꯦ ꯍꯥꯏꯗꯅ ꯊꯥꯒꯠꯇꯅ ꯃꯣꯏꯅ ꯇꯧꯔꯤꯕꯗꯨ, ꯆꯔꯆꯇꯨꯗ ꯆꯔꯆ ꯍꯥꯏꯁꯦ ꯃꯐꯝ ꯍꯣꯡꯕ ꯌꯥꯕ ꯃꯐꯝꯅꯤ꯫ ꯆꯔꯆꯁꯦ ꯉꯁꯤ ꯀꯅꯥꯒꯨꯝꯕ ꯂꯥꯏ ꯅꯤꯡꯕ, ꯆꯔꯆ ꯅꯤꯡꯕ ꯀꯥꯡꯕꯨꯅ ꯃꯐꯝ ꯑꯃꯗ ꯌꯨꯝ ꯁꯥꯔꯒ ꯌꯨꯝ ꯂꯩꯔꯀꯥꯟꯗ ꯃꯗꯨꯗ ꯍꯣꯡꯕ ꯌꯥꯏ꯫ ꯇꯧꯕꯈꯛꯇꯕꯨ ꯈ꯭ꯋꯥꯏꯗꯒꯤ ꯂꯨꯅ ꯈꯪꯒꯗꯕ ꯃꯅꯤꯄꯨꯔ ꯒꯣꯔꯃꯦꯟ ꯑꯃꯗꯤ ꯏꯟꯗꯤꯌꯥ ꯒꯣꯔꯃꯦꯟꯅ ꯈꯪꯒꯗꯕꯁꯤ, ꯑꯩꯈꯣꯏꯒꯤ ꯊꯥꯡꯖꯤꯡ ꯍꯥꯏꯔꯤꯕ ꯆꯤꯡꯁꯤ ꯀꯔꯝꯕ ꯃꯐꯝꯗ ꯍꯣꯡꯕ ꯌꯥꯕꯒꯦ, ꯊꯥꯡꯖꯤꯡꯒꯤ ꯂꯥꯏꯁꯤ ꯀꯔꯝꯕ ꯃꯐꯝꯗ ꯍꯣꯡꯕ ꯌꯥꯕꯒꯦ ꯍꯥꯏꯕꯗꯨ ꯅꯩꯅꯐꯝ ꯊꯣꯛꯏ꯫ ꯑꯗꯨꯒ ꯑꯃꯨꯛ ꯀꯧꯕ꯭ꯔꯨ ꯆꯤꯡꯁꯦ ꯊꯥꯡꯉꯒ ꯀꯧꯕ꯭ꯔꯨꯗꯒꯤ ꯂꯥꯏꯗꯨ ꯀꯗꯥꯏꯗꯅꯣꯃ ꯊꯝꯕ ꯌꯥꯕ ꯄꯣꯠ ꯑꯣꯏꯕ꯭ꯔꯥ? ꯑꯗꯨꯒ ꯂꯣꯏꯅ ꯂꯣꯏꯅꯅ ꯃꯥꯔꯖꯤꯡ ꯍꯥꯏꯔꯤꯕ, ꯈꯥꯅ ꯄꯨꯕ ꯋꯥꯡꯕ꯭ꯔꯦꯟ ꯍꯥꯏꯔꯤꯕ ꯄꯣꯠꯁꯤꯡꯁꯦ ꯃꯥꯒꯤ ꯃꯥꯒꯤ ꯐꯤꯛꯁꯇ ꯍꯤꯁꯇ꯭ꯔꯤꯒ ꯀꯣꯟꯅꯔꯕ, ꯑꯩꯈꯣꯏꯒꯤ ꯂꯥꯏ ꯍꯥꯛꯇꯛꯇꯒꯤ ꯀꯣꯟꯅꯔꯛꯑꯕ ꯑꯗꯨꯒꯨꯝꯕ ꯂꯝꯁꯤꯡꯁꯤꯕꯨ, ꯃꯐꯝ ꯍꯣꯡꯕ ꯌꯥꯗꯕ ꯄꯣꯠꯁꯤꯡꯁꯤꯕꯨ ꯃꯈꯣꯏꯅ ꯍꯤꯁꯇ꯭ꯔꯤꯕꯨ ꯊꯨꯒꯥꯏꯅꯕ ꯍꯣꯠꯅꯔꯛꯄ ꯑꯗꯨꯒꯨꯝꯕ ꯄꯣꯠ ꯑꯗꯨꯗꯤ ꯏꯟꯗꯤꯌꯥ ꯒꯣꯔꯃꯦꯟ ꯑꯃꯗꯤ ꯃꯅꯤꯄꯨꯔ ꯒꯣꯔꯃꯦꯟꯅ ꯃꯁꯛ ꯈꯪꯅ ꯊꯕꯛ ꯇꯧꯐꯝ ꯊꯣꯛꯏ, ꯃꯈꯣꯏꯗ ꯄꯅꯤꯁꯃꯦꯟ ꯄꯤꯐꯝ ꯊꯣꯛꯏ ꯍꯥꯏꯕ ꯋꯥꯐꯝꯗꯨꯅꯦ ꯑꯩꯅ ꯃꯤꯌꯥꯝꯗ ꯊꯝꯖꯔꯤꯕ꯫ ꯑꯗꯨꯒ ꯃꯈꯣꯏꯅ ꯂꯥꯏ ꯃꯁꯤꯡ ꯑꯁꯨꯛ ꯊꯥꯈ꯭ꯔꯦꯅ ꯍꯥꯏꯔꯤꯕ ꯃꯇꯝꯁꯤꯗ ꯑꯩꯈꯣꯏꯒꯤ ꯁꯅꯥꯃꯍꯤꯗꯤ ꯃꯣꯏꯅ ꯊꯥꯈꯤꯗꯕ꯭ꯔꯥ? ꯁꯅꯥꯃꯍꯤ ꯀꯌꯥ ꯃꯣꯏꯅ ꯃꯩ ꯊꯥꯔꯒ ꯍꯥꯠꯈ꯭ꯔꯦ ꯑꯩꯈꯣꯏꯒꯤ꯫ ꯑꯗꯨꯒ ꯑꯩꯈꯣꯏꯒꯤ ꯌꯨꯝꯒꯤ ꯑꯋꯥꯡ ꯅꯣꯡꯄꯣꯛ ꯀꯥꯆꯤꯟꯗ ꯂꯩꯕ ꯑꯩꯈꯣꯏꯒꯤ ꯍꯧꯖꯤꯛꯀꯤ ꯍꯥꯏꯔꯒꯅ ꯅꯣꯡꯄꯣꯛ ꯅꯤꯡꯊꯧ ꯄꯥꯟꯊꯣꯏꯕꯤ, ꯑꯗꯨꯒ ꯑꯩꯈꯣꯏꯒꯤ ꯍꯤꯟꯗꯨ ꯙꯔꯃꯗ ꯍꯥꯏꯔꯒꯅ ꯃꯍꯥꯗꯦꯕ, ꯗꯨꯔꯒꯥ ꯍꯥꯏꯔꯤꯕ ꯑꯩꯈꯣꯏꯅ ꯂꯥꯠꯂꯤꯕ ꯑꯩꯈꯣꯏꯒꯤ ꯀꯩꯅꯣꯁꯤꯗ ꯑꯩꯈꯣꯏꯒꯤ ꯌꯨꯝꯒꯤ ꯆꯤꯊꯦꯛꯁꯤꯗ ꯊꯝꯃꯤꯕ ꯄꯣꯠꯁꯦ, ꯃꯁꯤꯒꯤ ꯂꯥꯏꯁꯤ ꯌꯨꯝꯗꯨ ꯊꯨꯒꯥꯏꯕ ꯃꯇꯝꯗ, ꯍꯤꯡꯒꯣꯜꯗꯨ ꯊꯨꯒꯥꯏꯕ ꯃꯇꯝꯗ, ꯃꯩ ꯊꯥꯕ ꯃꯇꯝꯗ ꯑꯩꯈꯣꯏꯒꯤ ꯂꯥꯏ ꯀꯌꯥ ꯍꯥꯠꯈ꯭ꯔꯒꯦ ꯍꯥꯏꯕꯗꯣ ꯃꯗꯨ ꯃꯌꯦꯛ ꯁꯦꯡꯅ ꯈꯪꯉꯒ, ꯑꯇꯣꯞꯄ ꯖꯥꯇꯤꯅ ꯃꯣꯏꯒꯤ ꯆꯔꯆ ꯃꯥꯡꯍꯟꯈ꯭ꯔꯦ ꯍꯥꯏꯕꯁꯦ ꯋꯥꯈꯜ ꯈꯟꯊꯔꯒ ꯉꯥꯡꯕꯅ ꯍꯦꯟꯅ ꯐꯒꯅꯤ ꯍꯥꯏꯕꯗꯨꯅꯤ ꯑꯩꯅ ꯊꯝꯖꯔꯤꯕ꯫ ꯑꯗꯨꯅ ꯑꯩꯈꯣꯏꯅ ꯈꯪꯉꯤ, ꯆꯨꯔꯆꯥꯟꯄꯨꯔꯗ ꯌꯨꯝ ꯃꯩ ꯊꯥꯔꯒ ꯇꯥꯜꯂꯛꯄ ꯃꯇꯝꯗ ꯃꯗꯨꯗ ꯂꯩꯕ ꯑꯩꯈꯣꯏꯒꯤ ꯂꯥꯏꯒꯤ, ꯑꯩꯈꯣꯏꯅ ꯎꯃꯪ ꯂꯥꯏꯅꯤ ꯀꯥꯏꯅ ꯌꯥꯝ ꯀꯤꯅ ꯐꯤꯅꯒ ꯍꯨꯝꯕꯗ ꯐꯅꯦꯛꯅꯒ ꯈꯤꯇꯪ ꯁꯍꯨꯝ ꯄꯤꯔꯒꯗꯤ ꯑꯩꯈꯣꯏꯗ ꯗꯣꯁ ꯂꯪꯖꯒꯗ꯭ꯔꯥ ꯍꯥꯏꯅ ꯈꯟꯕ ꯑꯗꯨꯒꯨꯝꯕ ꯂꯥꯏꯁꯤꯡꯗꯨ ꯃꯈꯣꯏꯅ ꯃꯉꯛ ꯀꯛꯑꯒ ꯃꯈꯣꯡꯅ ꯀꯥꯎꯔꯒ ꯆꯠꯈꯤꯕ, ꯀꯣꯟꯗꯣꯟ ꯂꯥꯏꯔꯦꯝꯕꯤ ꯃꯈꯣꯡꯅ ꯀꯥꯎꯔꯒ ꯆꯠꯈꯤꯕ ꯄꯨꯝꯅꯃꯛꯁꯤꯒꯤ ꯃꯍꯩꯁꯦ ꯀꯅꯥꯅ ꯐꯪꯐꯝ ꯊꯣꯛꯏ? ꯃꯩꯇꯩꯅ ꯐꯪꯐꯝ ꯊꯣꯛꯄ꯭ꯔꯥ? ꯑꯇꯣꯞꯄ ꯑꯇꯣꯞꯄ ꯖꯥꯇꯤ ꯀꯥꯎꯔꯤꯕꯗꯨꯅ ꯐꯪꯐꯝ ꯊꯣꯛꯄ꯭ꯔꯥ ꯍꯥꯏꯕꯁꯦ ꯏꯟꯗꯤꯌꯥ ꯒꯣꯔꯃꯦꯟꯅꯗꯤ ꯃꯅꯤꯄꯨꯔ ꯒꯣꯔꯃꯦꯟꯅ ꯀꯨꯞꯅ ꯅꯩꯅꯔꯀꯥꯟꯗ ꯃꯗꯨꯒꯤ ꯁꯣꯂꯨꯁꯟ ꯄꯨꯔꯛꯐꯝ ꯊꯣꯛꯏ꯫ ꯑꯗꯨꯒ ꯂꯣꯏꯅꯅ ꯍꯧꯖꯤꯛ ꯃꯈꯣꯏꯅ ꯅꯍꯥꯟ ꯅꯨꯄꯤ ꯑꯃꯅ ꯇꯤꯚꯤꯗ ꯏꯔꯛꯄꯅꯤ, "ꯃꯅꯤꯄꯨꯔꯒꯤ ꯃꯩꯇꯩꯅ ꯍꯧꯔꯛꯄꯅꯤ" ꯍꯥꯏꯅ꯫ ꯃꯥꯅ ꯚꯥꯏꯔꯦꯜ ꯆꯠꯂꯒ ꯏꯔꯛꯄꯗꯨꯗ ꯑꯇꯣꯞꯄ ꯄ꯭ꯔꯦꯁꯃꯦꯟ ꯑꯃꯅ ꯀꯥꯞꯁꯜꯂꯛꯄ, ꯀꯨꯀꯤꯅ ꯀꯥꯞꯁꯜꯂꯛꯄꯗ ꯅꯨꯄꯤ ꯑꯉꯥꯡꯁꯤꯡꯒ ꯄ꯭ꯔꯦꯁꯃꯦꯟꯗꯨꯒ ꯆꯦꯜꯂꯒ ꯎꯠꯄ ꯑꯅꯤꯗꯨꯒꯤ ꯆꯥꯡꯗꯝꯅꯕꯗꯣ ꯃꯗꯨ ꯃꯁꯥꯅ ꯈꯪꯐꯝ ꯊꯣꯛꯏ ꯍꯥꯏꯕꯁꯤꯅꯤ꯫ ꯃꯅꯤꯄꯨꯔꯗ ꯍꯧꯔꯛꯏꯕꯁꯤ ꯃꯅꯤꯄꯨꯔꯒꯤ ꯃꯤꯁꯤꯡꯗꯤ ꯀꯔꯤꯅꯣ ꯍꯥꯏꯕ ꯇꯥꯔꯒꯗꯤ, ꯑꯩꯈꯣꯏꯒꯤ ꯃꯩꯇꯩꯁꯤꯡꯕꯨ ꯃꯈꯣꯏꯅ ꯃꯌꯨꯝ ꯃꯩ ꯊꯥꯔꯒ ꯇꯥꯜꯂꯛꯄ, ꯐꯨꯔꯒ ꯇꯥꯜꯂꯛꯄ, ꯑꯗꯨꯒ ꯔꯦꯞ ꯇꯧꯈꯤꯕ꯫ ꯑꯩꯈꯣꯏꯒꯤ ꯃꯅꯤꯄꯨꯔꯒꯤ ꯅꯨꯄꯤꯁꯤꯡꯗꯤ ꯔꯦꯞ ꯇꯧꯕ ꯍꯥꯏꯁꯦ ꯍꯥꯏꯗꯣꯛꯅꯗꯦ꯫ ꯑꯗꯨꯒ ꯏꯖꯠ ꯃꯥꯡꯍꯟꯕ ꯍꯥꯏꯁꯤꯗ ꯑꯩ ꯍꯥꯏꯗꯣꯛꯈ꯭ꯔꯒꯗꯤ ꯑꯩꯕꯨ ꯀꯔꯤ ꯍꯥꯏꯕꯤꯗꯧꯒꯦ ꯍꯥꯏꯕꯁꯤꯗ ꯌꯥꯝ ꯀꯤꯅ ꯂꯩꯖꯕ ꯑꯗꯨꯒꯨꯝꯕ ꯃꯩꯇꯩꯁꯤꯡꯒꯤ ꯏꯖꯠꯇꯨꯕꯨꯅ ꯏꯖꯠ ꯂꯩꯇꯕꯅꯤ ꯍꯥꯏꯅ ꯈꯟꯕ, ꯀꯩꯁꯨ ꯇꯧꯈꯤꯗꯦ ꯍꯥꯏꯅ ꯈꯟꯕ, ꯑꯗꯨꯒ ꯅꯦꯀꯦꯠ ꯑꯣꯏꯕ ꯃꯤ ꯑꯅꯤꯗꯨꯕꯨꯅ ꯃꯣꯗꯤꯅ ꯊꯋꯥꯏ ꯁꯣꯛꯅ ꯂꯥꯎꯗꯅ ꯃꯅꯤꯄꯨꯔꯒꯤ ꯃꯩꯇꯩ ꯅꯤꯄꯥꯁꯤꯡꯁꯦ ꯁꯍꯤꯡ ꯑꯍꯤꯡ ꯆꯥꯕ ꯂꯤꯆꯠ ꯅꯥꯏꯗꯕꯅꯤ ꯍꯥꯏꯗꯅ ꯃꯥꯅ ꯄꯥꯔꯂꯥꯃꯦꯟꯇ ꯂꯥꯎꯈꯤꯕꯗꯣ, ꯃꯥꯁꯦ ꯄꯥꯔꯂꯥꯃꯦꯟꯇ ꯐꯝꯕ ꯌꯥꯕ ꯄ꯭ꯔꯥꯏꯝ ꯃꯤꯅꯤꯁꯇꯔ ꯑꯣꯏꯒꯗꯧꯕ ꯃꯤꯑꯣꯏ ꯑꯃ ꯅꯠꯇꯦ ꯍꯥꯏꯕꯗꯨꯅꯤ ꯑꯩꯅ ꯊꯝꯖꯅꯤꯡꯉꯤꯕ꯫ ꯑꯗꯨꯅ ꯃꯤ ꯑꯃꯒ ꯖꯥꯇꯤ ꯑꯃꯒ ꯖꯥꯇꯤ ꯑꯃꯒ ꯕꯦꯂꯦꯟꯁ ꯄꯨꯕ ꯉꯝꯗꯕ, ꯄꯦꯔꯦꯂꯦꯜ ꯑꯣꯏꯅ ꯆꯠꯍꯟꯕ ꯉꯝꯗꯕ, ꯃꯥꯅ ꯄꯪꯉꯥꯡ ꯉꯥꯡꯕꯗꯣ ꯑꯩꯈꯣꯏ ꯃꯅꯤꯄꯨꯔ ꯃꯤꯁꯤꯡꯅ ꯂꯧꯐꯝ ꯊꯣꯛꯇꯦ꯫ ꯑꯃꯤꯠ ꯁꯥꯍꯅ ꯁꯤꯗ ꯂꯥꯛꯀꯥꯟꯗ ꯅꯨꯃꯤꯠ 10ꯅꯤ ꯂꯩꯔꯀꯥꯟꯗ ꯍꯜꯂꯛꯀꯅꯤ, ꯑꯗꯨꯒ ꯁꯤꯆꯨꯋꯦꯁꯟ ꯄꯨꯔꯛꯀꯅꯤ ꯍꯥꯏꯅ ꯍꯥꯏꯔꯝꯃꯒ, ꯃꯥꯅ ꯆꯠꯈ꯭ꯔꯀꯥꯟꯗ ꯇꯨꯃꯤꯟꯅ ꯂꯩꯔꯀꯥꯟꯗ ꯀꯥꯞꯄ ꯃꯁꯤꯡ ꯍꯦꯜꯂꯛꯄ꯫ ꯑꯗꯨꯅꯗꯤ ꯑꯃꯤꯠ ꯁꯥꯍꯅ ꯅꯣꯏ ꯐꯣꯔ ꯂꯂꯣꯜꯂꯣ, ꯄꯣꯄꯤ ꯊꯥꯔꯣ, ꯁꯦꯟꯗꯣꯡꯗꯨꯅ ꯑꯩꯈꯣꯏꯗ ꯄꯤꯔꯛꯑꯣ, ꯄꯥꯔꯂꯥꯃꯦꯟꯠꯀꯤ MPꯁꯤꯡ ꯂꯩꯕꯗ ꯑꯩꯈꯣꯏ ꯄꯩꯁꯥꯗꯣ ꯈꯔ ꯃꯇꯦꯡ ꯄꯥꯡꯉꯛꯎ ꯍꯥꯏꯔꯒ ꯆꯠꯈꯤꯕꯅꯤ ꯁꯤꯅꯤ ꯑꯩꯅ ꯊꯝꯖꯅꯤꯡꯉꯤꯕ꯫ ꯑꯗꯨꯅ ꯍꯧꯖꯤꯛ ꯂꯩꯔꯤꯕ ꯐꯤꯕꯝꯁꯤ, MLA, minister, ꯑꯩꯈꯣꯏꯒꯤ ꯃꯅꯤꯄꯨꯔꯒꯤ ꯃꯤꯁꯤꯡꯁꯦ ꯃꯈꯣꯏꯒꯤ ꯄꯣꯄꯤꯒꯤ ꯀꯔꯣꯔ ꯀꯔꯣꯔ ꯇꯥꯜꯂꯛꯄ, ꯃꯤꯂꯤꯌꯟ ꯃꯤꯂꯤꯌꯟ ꯇꯥꯜꯂꯛꯄ, ꯃꯗꯨꯒꯤ ꯃꯃꯟꯗꯨꯅ ꯑꯦꯛꯁꯟ ꯇꯧꯕ ꯉꯝꯗꯗꯅ ꯂꯩꯕ ꯑꯁꯤꯗꯤ ꯑꯩꯈꯣꯏ ꯄ꯭ꯔꯖꯥꯅ ꯌꯥꯐꯝ ꯊꯣꯛꯇꯦ꯫ ꯃꯌꯦꯛ ꯁꯦꯡꯅ ꯑꯩꯈꯣꯏꯅ ꯃꯗꯨꯒꯤ ꯆꯦꯂꯦꯟꯖ ꯑꯃ ꯇꯧꯐꯝ ꯊꯣꯛꯏ꯫ ꯑꯗꯨꯒ ꯂꯣꯏꯅꯅ ꯑꯩꯅ ꯍꯥꯏꯖꯅꯤꯡꯉꯤꯕꯗꯤ, ꯀꯔꯤꯒꯤꯗꯃꯛꯇ ꯑꯩꯈꯣꯏꯅ ꯃꯤꯅ ꯄꯣꯄꯤ ꯊꯥꯔꯒ, ꯃꯤꯅ ꯕ꯭ꯔꯥꯎꯟ ꯁꯨꯒꯔ ꯁꯨꯡꯉꯒ, ꯀꯩꯅꯣ, ꯑꯩꯈꯣꯏꯒꯤ WY tablet ꯌꯣꯜꯂꯒ ꯄꯩꯁꯥ ꯄꯥꯏꯔꯒ, ꯑꯩꯈꯣꯏꯒꯤ ꯖꯍꯥꯖ ꯃꯌꯥꯝ ꯑꯃ ꯂꯣꯏꯔꯒ, ꯑꯦꯔꯣꯄ꯭ꯂꯦꯟ ꯂꯣꯏꯔꯒ ꯃꯩꯇꯩꯅ ꯀꯜꯂꯛꯏꯕ ꯀꯔꯤꯒꯤꯅꯣ ꯍꯥꯏꯅ ꯀꯅꯥꯒꯨꯝꯕ ꯈꯔ ꯋꯥꯈꯜ ꯈꯟꯗꯕ, ꯇꯥꯎꯔꯒ ꯂꯩꯕ ꯈꯔꯅꯗꯤ ꯍꯥꯏꯔꯛꯄ ꯌꯥꯏ꯫ ꯇꯧꯕ ꯈꯛꯇꯕꯨ ꯑꯩꯈꯣꯏꯅ ꯌꯥꯗ꯭ꯔꯤꯕꯁꯤꯒꯤ ꯃꯔꯝ ꯀꯔꯤꯅꯣ ꯍꯥꯏꯕ ꯇꯥꯔꯒꯗꯤ, ꯑꯩꯈꯣꯏꯅ ꯑꯗꯨꯒꯨꯝꯕ ꯄꯣꯠꯇꯨ ꯄꯨꯊꯣꯔꯛꯑꯒ ꯃꯩꯇꯩꯒꯤ ꯏꯆꯥ ꯏꯁꯨ ꯍꯧꯒꯠꯂꯛꯏꯕ, ꯄ꯭ꯔꯤꯊꯤꯕꯤꯒꯤ ꯈꯣꯡꯖꯦꯜꯗ ꯌꯥꯡꯅ ꯆꯦꯟꯈꯠꯂꯛꯏꯕꯁꯤꯗ ꯄꯨꯈꯠꯂꯛꯅꯕ ꯍꯣꯠꯅꯔꯤꯕ ꯏꯆꯥ ꯏꯁꯨꯁꯤꯡꯁꯤꯗ ꯗ꯭ꯔꯒꯅ ꯆꯂꯥꯏꯔꯒ, ꯌꯨꯅ ꯆꯂꯥꯏꯔꯒ, ꯇꯦꯕ꯭ꯂꯦꯠꯅ ꯆꯂꯥꯏꯔꯒ, ꯑꯗꯨꯒꯨꯝꯕ ꯄꯣꯄꯤꯗꯒꯤ ꯊꯣꯛꯂꯛꯄ ꯗ꯭ꯔꯒꯁꯤꯡꯗꯨꯅ ꯆꯂꯥꯏꯔꯀꯥꯟꯗ ꯃꯅꯤꯄꯨꯔꯗ ꯏꯆꯥ ꯏꯁꯨꯁꯤꯡꯁꯦ ꯎꯏꯔꯨꯝ ꯎꯏꯔꯨꯝ ꯐꯥꯛꯂꯤ ꯐꯥꯛꯂꯤ ꯆꯠꯂꯒ, ꯑꯗꯨꯒ ꯌꯨꯅ ꯀꯅꯥꯒꯨꯝꯕ ꯑꯃꯗ ꯊꯛꯁꯤ ꯈꯥꯁꯤ ꯅꯥꯏꯗꯅ ꯃꯃꯤꯠ ꯃꯅꯥ ꯌꯨꯡꯉꯒ ꯈꯥꯅ ꯌꯦꯡꯉꯒ ꯅꯠꯇ꯭ꯔꯒ ꯀꯔꯦꯝꯅꯔꯒ ꯆꯠꯂꯤꯕ ꯏꯆꯥ ꯏꯁꯨꯁꯤꯡꯁꯤꯅ ꯃꯁꯤꯡ ꯌꯥꯝꯈꯠꯂꯀꯥꯟꯗ ꯑꯩꯈꯣꯏꯅ ꯀꯔꯝꯍꯥꯏꯅ ꯇꯧꯗꯅ ꯃꯥꯂꯦꯝꯒꯤ ꯈꯣꯡꯖꯦꯜꯗ ꯌꯥꯎꯕ ꯉꯝꯒꯗꯣꯔꯤꯕꯅꯣ? ꯑꯗꯨꯅ ꯑꯐꯕ ꯁꯃꯥꯖ ꯑꯃ ꯁꯦꯝꯅꯕꯒꯤꯗꯃꯛꯇ, ꯃꯥꯂꯦꯝꯒꯤ ꯈꯣꯡꯖꯦꯜꯗ ꯌꯥꯎꯅꯅꯕꯒꯤꯗꯃꯛꯇ ꯆꯞ ꯆꯥꯕ ꯁꯥꯟꯇꯤ ꯑꯣꯏꯕ, ꯏꯪꯅ ꯆꯤꯛꯅ ꯂꯩꯕ ꯑꯗꯨꯒꯨꯝꯕ ꯂꯩꯕꯥꯛ ꯑꯃ ꯑꯣꯏꯅꯕꯒꯤꯗꯃꯛꯇ ꯑꯩꯈꯣꯏꯅ ꯄꯣꯄꯤ ꯊꯥꯕ ꯌꯥꯗꯦ, ꯑꯗꯨꯒ ꯕ꯭ꯔꯥꯎꯟ ꯁꯨꯒꯔ ꯄꯨꯁꯤꯜꯂꯛꯄ ꯌꯥꯗꯦ, ꯑꯗꯨꯒ ꯋꯥꯏ ꯐꯥꯏꯅꯆꯤꯡꯕ ꯑꯗꯨꯒꯨꯝꯕ, WYꯅꯆꯤꯡꯕ ꯑꯗꯨꯒꯨꯝꯕ ꯇꯦꯕ꯭ꯂꯦꯠꯁꯤꯡ ꯄꯨꯁꯤꯜꯂꯒ ꯑꯩꯈꯣꯏꯒꯤ ꯄ꯭ꯔꯖꯥꯁꯤꯡꯕꯨ ꯑꯗꯨꯃꯥꯏꯅ ꯃꯥꯡꯍꯟꯕ ꯌꯥꯔꯣꯏ ꯍꯥꯏꯗꯅ ꯏꯃꯥ ꯏꯕꯦꯟꯁꯤꯡꯅ ꯂꯥꯎꯔꯒ ꯆꯣꯡꯉꯤꯕ, ꯁꯥꯇ꯭ꯔꯁꯤꯡꯅ ꯐ꯭ꯔꯪ ꯐ꯭ꯔꯪ ꯆꯣꯡꯉꯤꯕꯁꯦ, ꯃꯁꯤ ꯆꯞ ꯆꯥꯕ ꯋꯥꯍꯟꯊꯣꯛ ꯏꯟꯗꯤꯌꯥ ꯒꯣꯔꯃꯦꯟ ꯑꯃꯗꯤ ꯃꯅꯤꯄꯨꯔ ꯁꯔꯀꯥꯔꯅ ꯄꯤꯒꯗꯕꯅꯤ꯫ ꯅꯠꯇꯕ ꯇꯥꯔꯒꯗꯤ ꯑꯩꯈꯣꯏ ꯂꯦꯞꯄ ꯂꯩꯇꯅ ꯆꯪꯁꯤꯟꯈꯤꯒꯅꯤ ꯍꯥꯏꯕ ꯋꯥꯐꯝꯗꯣ ꯑꯩ ꯊꯝꯖꯔꯤ꯫ ꯑꯗꯨꯒ ꯂꯣꯏꯅꯅ ꯍꯧꯖꯤꯛ ꯆꯤꯐ ꯃꯤꯅꯤꯁꯇꯔ ꯑꯃꯗꯤ ꯃꯅꯤꯄꯨꯔ ꯒꯣꯔꯃꯦꯟꯅ ꯂꯥꯜ ꯂꯣꯏꯔꯦ, ꯂꯥꯜ ꯂꯣꯏꯔꯦ, ꯅꯌꯨꯝꯗ ꯆꯪꯕꯤꯔꯣ, ꯁꯣꯔꯣꯛꯇ ꯂꯩꯔꯅꯨ, ꯄꯩꯁꯥ ꯇꯥꯟꯕꯤꯔꯣ ꯍꯥꯏ꯫ ꯑꯗꯨ ꯑꯣꯏꯕ ꯇꯥꯔꯒꯗꯤ ꯂꯥꯜ ꯂꯣꯏꯕ ꯍꯥꯏꯕꯁꯤꯗꯤ ꯂꯝ ꯑꯃꯗ ꯑꯩꯈꯣꯏꯁꯦ ꯂꯥꯟ ꯁꯣꯛꯅꯔꯦꯅ ꯈꯜꯂꯣ, ꯂꯥꯟ ꯇꯧꯔꯦꯅ ꯈꯜꯂꯣ, ꯑꯗꯨ ꯑꯣꯏꯇꯥꯔꯒꯗꯤ ꯍꯥꯏꯔꯤꯕ ꯂꯝꯗꯨꯒꯤ ꯑꯩꯈꯣꯏꯅ ꯀꯔꯤ ꯇꯧꯕ ꯇꯥꯏ ꯍꯥꯏꯕꯗ, ꯂꯝ ꯑꯩꯈꯣꯏꯅ ꯀꯨꯀꯤꯅ ꯇꯥꯟꯊꯣꯔꯛꯄ ꯂꯝ ꯑꯁꯤꯒꯤꯁꯦ ꯑꯩꯈꯣꯏꯅ ꯑꯣꯀꯨꯄꯥꯏ ꯇꯧꯔꯦ꯫ ꯃꯩꯇꯩꯒꯤ ꯃꯥꯒꯤ ꯃꯥꯒꯤ ꯃꯐꯝꯗ ꯍꯟꯖꯤꯟꯈ꯭ꯔꯦ꯫ ꯑꯗꯨꯒ ꯃꯥꯒꯤ ꯃꯥꯒꯤ ꯃꯌꯨꯝꯗꯨ ꯁꯦꯇꯜ ꯇꯧꯔꯦ꯫ ꯑꯗꯨꯒ ꯀꯔꯤꯒꯨꯝꯕ ꯑꯝꯇ ꯌꯦꯠꯅꯕ ꯂꯩꯇ꯭ꯔꯦ꯫ ꯃꯈꯣꯏꯒ ꯑꯩꯈꯣꯏꯒ ꯑꯦꯒ꯭ꯔꯤꯃꯦꯟ ꯑꯃ, ꯊꯥꯔꯠ ꯄꯥꯔꯁꯟ, ꯏꯟꯗꯤꯌꯥ ꯒꯣꯔꯃꯦꯟ, ꯃꯅꯤꯄꯨꯔ ꯒꯣꯔꯃꯦꯟꯅ ꯌꯥꯔꯦ ꯍꯥꯏꯔꯀꯥꯟꯗꯨꯗ ꯂꯥꯟ ꯂꯣꯏꯔꯦ ꯍꯥꯏꯒꯅꯤ꯫ ꯅꯣꯡꯃꯩ ꯀꯥꯞꯄ ꯈꯔ ꯂꯦꯞꯄꯒ ꯂꯥꯟ ꯂꯣꯏꯔꯦ ꯍꯥꯏꯅ ꯂꯥꯎꯊꯣꯛꯄꯗꯤ ꯃꯗꯨ ꯁꯔꯀꯥꯔꯒꯤ ꯃꯗꯨ ꯑꯆꯨꯝꯕ ꯊꯧꯑꯣꯡ ꯅꯠꯇꯦ ꯍꯥꯏꯕꯗꯨꯅꯤ ꯑꯩꯅ ꯊꯝꯖꯔꯤꯕ꯫ ꯑꯗꯨꯒ ꯑꯃꯨꯛ ꯑꯩꯈꯣꯏꯅ ꯂꯥꯟꯁꯤ, ꯃꯣꯏꯅ ꯂꯥꯟꯗꯥꯔꯛꯑꯦ, ꯑꯩꯈꯣꯏꯅ ꯂꯥꯟ ꯉꯥꯛꯏ꯫ ꯂꯥꯟ ꯉꯥꯛꯀꯗꯧꯔꯤꯕ ꯏꯆꯥ ꯏꯁꯨꯁꯤꯡꯗꯨ ꯑꯩꯈꯣꯏꯅ ꯀꯔꯤꯒꯤꯗꯃꯛꯇ ꯀꯜꯂꯤꯅꯣ ꯍꯥꯏꯕ ꯇꯥꯔꯒꯗꯤ, ꯑꯩꯈꯣꯏꯒꯤ ꯄꯦꯔꯥꯃꯤꯂꯤꯇꯔꯤ ꯐꯣꯔꯁ, ꯑꯁꯥꯝ ꯔꯥꯏꯐꯜ ꯃꯌꯥꯝ ꯑꯁꯤ ꯏꯟꯗꯤꯌꯥ ꯒꯣꯔꯃꯦꯟꯅ ꯇ꯭ꯔꯦꯅꯤꯡ ꯇꯧꯔꯀꯥꯟꯗ ꯃꯅꯤꯄꯨꯔꯁꯤ ꯃꯨꯠꯊꯠꯂꯨꯔꯣ, ꯃꯅꯤꯄꯨꯔꯁꯤꯗ ꯇꯧꯅꯤꯡꯕ ꯇꯧꯔꯨꯔꯣ ꯍꯥꯏꯗꯅ Armed Forces Special Power Act ꯊꯝꯖꯤꯜꯂꯀꯥꯟꯗ ꯅꯩꯕ ꯑꯗꯨꯃꯥꯏꯅ ꯍꯧꯖꯤꯛꯁꯨ ꯃꯆꯦꯠ ꯃꯆꯦꯠ ꯂꯧꯊꯣꯛꯑꯒꯁꯨ ꯇꯧꯔꯨꯆꯣ ꯍꯥꯏꯅ ꯊꯥꯖꯤꯜꯂꯛꯄꯒꯤ ꯄꯔꯥꯗꯨꯅ ꯍꯩꯅꯕꯤ ꯑꯃ ꯑꯣꯏꯈꯤꯗꯅ ꯂꯥꯟꯗꯥꯔꯛꯏꯕ ꯃꯤꯁꯤꯡꯗꯨꯕꯨ, "ꯍꯦ, ꯅꯪꯒꯤ ꯅꯪꯒꯤ ꯅꯐꯝꯗ ꯂꯩꯔꯨꯁꯣ, ꯃꯩꯇꯩꯁꯨ ꯅꯣꯏꯁꯨ ꯁꯥꯟꯇꯤ ꯑꯣꯏꯅ ꯂꯩꯔꯣ" ꯍꯥꯏꯗꯅ ꯍꯥꯏꯕꯒꯤ ꯃꯍꯨꯠꯇ ꯑꯩꯈꯣꯏꯒꯤ ꯀꯨꯀꯤ ꯑꯃꯗꯤ ꯑꯩꯈꯣꯏꯒꯤ ꯃꯩꯇꯩꯒꯤ ꯃꯔꯛꯇ ꯃꯣꯏꯅ ꯂꯩꯔꯦ ꯍꯥꯏꯔꯒ ꯕꯐꯔꯒ ꯍꯥꯏꯕ꯭ꯔꯥ ꯀꯩꯅꯣ, ꯑꯗꯨꯃꯥꯏꯅ ꯁꯦꯝꯃꯀꯥꯟꯗ ꯃꯌꯥ ꯀꯥꯔꯒ ꯌꯦꯡꯕ ꯂꯩꯕ ꯑꯗꯨꯒꯨꯝꯕ ꯑꯁꯥꯝ ꯔꯥꯏꯐꯜ ꯑꯃꯗꯤ ꯄꯦꯔꯥꯃꯤꯂꯤꯇꯔꯤ ꯐꯣꯔꯁ ꯑꯩꯈꯣꯏꯅ ꯃꯅꯤꯄꯨꯔ ꯂꯩꯕꯥꯛꯇꯒꯤ ꯃꯔꯨ ꯐꯨꯡꯅ ꯃꯨꯠꯊꯠꯀꯗꯕꯅꯤ ꯍꯥꯏꯕꯁꯤꯅꯤ ꯑꯩꯅ ꯃꯤꯌꯥꯝꯗ ꯍꯥꯏꯖꯅꯤꯡꯉꯤꯕ꯫ ꯑꯗꯨꯅ ꯉꯁꯥꯏꯒꯤ ꯑꯦꯝꯁꯨꯁꯤ ꯂꯥꯏꯔꯤꯛ ꯇꯝꯕ ꯌꯥꯔꯤꯕ꯭ꯔꯥ ꯍꯧꯖꯤꯛ ꯃꯇꯝꯁꯤꯗ? ꯁꯥꯇ꯭ꯔꯁꯤꯡ ꯂꯥꯏꯔꯤꯛ ꯇꯝꯕ ꯌꯥꯗ꯭ꯔꯦ꯫ ꯑꯣꯟꯂꯥꯏꯟꯗ ꯂꯥꯏꯔꯤꯛ ꯇꯝꯕ ꯍꯥꯏꯕꯁꯨ ꯇꯧꯗ꯭ꯔꯦ, ꯅꯦꯠꯇꯨ ꯂꯩꯇ꯭ꯔꯕꯅꯤꯅ꯫ ꯂꯥꯛꯏꯕ ꯃꯤꯑꯣꯏꯁꯤꯡꯁꯤ ꯏꯝꯐꯥꯜꯒꯨꯝꯕ, ꯕꯤꯁꯦꯟꯄꯨꯔꯒꯤ ꯗꯤꯁꯇ꯭ꯔꯤꯛ ꯍꯦꯗꯀ꯭ꯋꯥꯔꯇꯔꯒꯨꯝꯕ, ꯊꯧꯕꯥꯜꯒꯤ ꯗꯤꯁꯇ꯭ꯔꯤꯛ ꯍꯦꯗꯀ꯭ꯋꯥꯔꯇꯔꯒꯨꯝꯕ, ꯈꯔ ꯈꯔ ꯃꯌꯥꯏꯗ ꯂꯩꯕ ꯀꯥꯡꯕꯨꯁꯤꯡꯗꯨꯅ ꯂꯥꯏꯔꯤꯛ ꯇꯝꯃꯒ ꯅꯨꯡꯉꯥꯏꯅ ꯂꯩꯔꯒ, ꯑꯥꯗꯒꯤ ꯂꯥꯟ ꯆꯦꯜꯂꯛꯏꯕ ꯏꯆꯥ ꯏꯁꯨꯁꯤꯡꯗꯨꯅ ꯀꯌꯥ ꯋꯥꯅ ꯂꯦꯜꯂꯤꯕ, ꯀꯅꯥꯒꯨꯝꯕ ꯀꯔꯤꯒꯨꯝꯕ ꯑꯃꯇꯪ ꯁꯔꯀꯥꯔꯅ ꯄꯤꯖꯔꯤꯕꯗꯨꯗꯒꯤ ꯑꯩ ꯀꯩꯅꯣꯝꯇ ꯏꯆꯥꯗ ꯄꯤꯖꯒꯦ ꯍꯥꯏꯕꯒꯤ ꯃꯈꯨꯠ ꯐꯥꯎ ꯂꯦꯡꯕ ꯉꯝꯖꯗ꯭ꯔꯕ ꯑꯗꯨꯒꯨꯝꯕ ꯄ꯭ꯔꯖꯥꯁꯤꯡꯗꯨꯒꯤ ꯐꯤꯕꯝꯗꯣ ꯀꯌꯥ ꯌꯥꯝꯅ ꯂꯨꯅ ꯊꯝꯃꯤꯕꯒꯦ ꯍꯥꯏꯕꯁꯦ ꯃꯅꯤꯄꯨꯔ ꯁꯔꯀꯥꯔꯅ ꯈꯪꯒꯗꯕꯅꯤ ꯑꯃꯁꯨꯡ ꯑꯩꯈꯣꯏ ꯄ꯭ꯔꯖꯥꯅ ꯃꯗꯨꯒꯤ ꯑꯋꯥꯕꯗꯨ ꯌꯦꯡꯉꯒ ꯋꯥ ꯉꯥꯡꯒꯗꯕꯅꯤ, ꯊꯕꯛ ꯇꯧꯒꯗꯕꯅꯤ ꯍꯥꯏꯕꯗꯨꯅꯤ ꯑꯩꯅ ꯃꯤꯌꯥꯝꯗ ꯑꯃꯨꯛꯀꯁꯨ ꯊꯝꯖꯔꯤꯕꯁꯤ꯫ ꯑꯗꯨ ꯑꯩꯈꯣꯏꯅ ꯍꯧꯖꯤꯛ ꯑꯩꯈꯣꯏꯅ ꯍꯥꯏꯔꯤ, ꯀꯩꯅꯣ ꯍꯥꯏꯕ ꯇꯥꯔꯒꯗꯤ, NRC ꯆꯠꯍꯟꯒꯗꯕꯅꯤ ꯍꯥꯏꯕꯁꯦ ꯆꯞ ꯌꯨꯡꯅ ꯅꯤꯡꯒꯗꯕꯅꯤ, ꯑꯩꯈꯣꯏꯅ ꯆꯞ ꯌꯨꯡꯅ ꯇꯥꯟꯒꯗꯕꯅꯤ꯫ ꯑꯩꯈꯣꯏ ꯑꯦꯝꯁꯨꯅ ꯊꯝꯕꯤꯔꯝꯕ ꯑꯦꯒ꯭ꯔꯤꯃꯦꯟ ꯑꯗꯨꯗ ꯆꯞ ꯆꯥꯅ ꯌꯥꯎꯏ, ꯗꯤꯄꯣꯔꯇꯦꯁꯟ ꯇꯧꯕ ꯌꯥꯕ, ꯗꯤꯇꯦꯟꯁꯟ ꯇꯧꯕ ꯌꯥꯕ ꯍꯥꯏꯕ ꯑꯦꯒ꯭ꯔꯤꯃꯦꯟ ꯑꯃ ꯂꯩꯈꯤꯕꯅꯤꯅ, ꯑꯦꯒ꯭ꯔꯤꯃꯦꯟꯗꯣ ꯑꯩꯈꯣꯏꯒꯤ ꯐꯣꯔꯦꯅꯔ ꯑꯦꯛꯀ ꯁꯝꯖꯤꯟꯅꯔꯀꯥꯟꯗ ꯃꯗꯨꯒꯤ ꯑꯦꯒ꯭ꯔꯤꯃꯦꯟꯗꯨꯗ ꯆꯞ ꯆꯥꯅ ꯁ꯭ꯇꯦꯞ ꯂꯧꯔꯀꯥꯟꯗ ꯑꯩꯈꯣꯏꯅ NRC ꯆꯠꯍꯜꯂꯀꯥꯟꯗ ꯑꯩꯈꯣꯏꯒꯤ ꯗꯤꯇꯦꯟꯁꯟ ꯑꯦꯟ ꯗꯤꯄꯣꯔꯇꯦꯁꯟ ꯇꯧꯔꯀꯥꯟꯗ ꯃꯗꯨꯗ ꯂꯝꯁꯤ ꯂꯩꯇ꯭ꯔꯦ ꯍꯥꯏꯅ ꯈꯜꯂꯣ, ꯃꯣꯏꯅ ꯆꯠꯇ꯭ꯔꯦ ꯍꯥꯏꯅ ꯈꯜꯂꯣ, ꯑꯗꯨ ꯑꯣꯏꯕ ꯇꯥꯔꯒꯗꯤ ꯃꯐꯝꯁꯤꯗꯒꯤꯅ ꯁꯤ ꯐꯥꯎꯕꯁꯤꯅ ꯑꯗꯨꯗꯒꯤ ꯂꯥꯛꯄ ꯃꯤꯑꯣꯏꯁꯤꯡꯒꯤ ꯔꯤꯐ꯭ꯌꯨꯖꯤ ꯍꯥꯏꯔꯀꯥꯟꯗ ꯐꯖꯅ ꯑꯦꯅꯥꯎꯟꯁ ꯇꯧꯔꯀꯥꯟꯗ ꯋꯥꯔꯜꯗ ꯃꯅꯤꯄꯨꯔꯗ ꯔꯤꯐ꯭ꯌꯨꯖꯤ ꯑꯁꯨꯛ ꯂꯩꯔꯦ ꯍꯥꯏꯕꯁꯦ ꯈꯪꯍꯜꯂꯀꯥꯟꯗ ꯃꯗꯨꯒꯤ ꯄ꯭ꯔꯣꯁꯦꯁ ꯑꯃ ꯂꯥꯛꯀꯗꯕꯅꯤ꯫ ꯑꯗꯨ ꯅꯠꯇꯗꯅ ꯔꯤꯖꯥꯔꯚ ꯐꯣꯔꯦꯁꯇ ꯌꯨꯝ ꯁꯥꯖꯟꯕ, ꯔꯤꯖꯥꯔꯚ ꯐꯣꯔꯦꯁꯇ ꯀꯛꯊꯠꯂꯒ ꯄꯣꯄꯤ ꯄ꯭ꯂꯥꯟꯇꯦꯁꯟ ꯇꯧꯕ, ꯑꯗꯨꯗꯒꯤ ꯐꯪꯉꯛꯄ ꯄꯩꯁꯥꯗꯨꯅ ꯄ꯭ꯔꯖꯥ ꯂꯩꯔꯀꯥꯟꯗ, ꯁꯨꯝꯍꯠꯂꯀꯥꯟꯗ ꯏꯅꯥꯛ ꯈꯨꯟꯕ ꯈꯔ, ꯑꯗꯨꯒ ꯄꯩꯁꯥ ꯄꯥꯏꯕ ꯈꯔꯅ ꯃꯅꯤꯄꯨꯔ ꯄꯥꯟꯒꯦꯅ ꯍꯣꯠꯅꯔꯛꯄꯗꯤ, ꯃꯅꯤꯄꯨꯔ ꯇꯝꯄꯥꯛꯇ ꯂꯩꯔꯤꯕ ꯏꯃꯥꯁꯤꯡ ꯑꯃꯗꯤ ꯁꯥꯇ꯭ꯔ ꯑꯃꯗꯤ ꯍꯧꯒꯠꯂꯛꯏꯕ ꯏꯆꯥꯁꯤꯡꯅ ꯌꯥꯐꯝ ꯊꯣꯛꯇꯦ ꯍꯥꯏꯕꯗꯨꯃ ꯑꯩ ꯂꯥꯎꯖꯔꯤ ꯃꯌꯥꯝꯗ꯫ ꯑꯗꯨꯅ ꯑꯩꯈꯣꯏꯅ ꯍꯧꯖꯤꯛ ꯇꯧꯒꯗꯧꯔꯤꯕꯁꯤ ꯀꯔꯤꯅꯣ ꯍꯥꯏꯕ ꯇꯥꯔꯒꯗꯤ, ꯑꯩꯈꯣꯏ ꯉꯁꯤꯁꯤ ꯀꯔꯤꯒꯤꯗꯃꯛꯇ ꯑꯩꯈꯣꯏꯅ ꯉꯁꯤꯒꯤ ꯐꯪꯁꯟꯁꯤ ꯇꯧꯔꯤꯕꯅꯣ ꯍꯥꯏꯕ ꯇꯥꯔꯒꯗꯤ, ꯃꯇꯝ ꯑꯗꯨꯗ ꯇꯧꯈꯤꯕ ꯁꯔꯀꯥꯔ, ꯑꯗꯨꯒ 2000ꯗ ꯇꯧꯈꯤꯕ ꯁꯔꯀꯥꯔ, ꯃꯊꯪ ꯃꯊꯪ ꯇꯧꯔꯛꯏꯕ ꯁꯔꯀꯥꯔꯁꯤꯡꯁꯤꯅ ꯁ꯭ꯇꯦꯞꯁꯦ ꯂꯥꯟꯅ ꯂꯥꯟꯅ ꯂꯥꯛꯄꯁꯦ ꯃꯁꯤ ꯌꯥꯗꯦ꯫ ꯑꯗꯨꯒ ꯃꯅꯤꯄꯨꯔꯗ ꯑꯦꯗꯃꯤꯅꯤꯁꯇ꯭ꯔꯦꯁꯟ ꯑꯅꯤ ꯂꯩꯕ ꯌꯥꯔꯣꯏ, ꯀꯥꯏꯕ ꯌꯥꯔꯣꯏ ꯍꯥꯏꯕꯅꯆꯤꯡꯕꯁꯦ ꯑꯩꯈꯣꯏꯅ ꯆꯪꯁꯤꯜꯂꯤꯕꯁꯦ ꯑꯆꯨꯝꯕ ꯈꯣꯡꯊꯥꯡꯅꯤ꯫ ꯑꯗꯨꯒ ꯂꯣꯏꯅꯅ ꯑꯩꯈꯣꯏꯁꯦ ꯍꯧꯖꯤꯛ ꯀꯔꯤ ꯇꯧꯕ ꯇꯥꯔꯤꯒꯦ ꯍꯥꯏꯕ ꯇꯥꯔꯒꯗꯤ, ꯑꯩꯈꯣꯏꯁꯤ ꯍꯧꯖꯤꯛ ꯇꯨꯃꯤꯟꯅ ꯂꯩꯊꯣꯛꯄ ꯌꯥꯗꯦ꯫ ꯅꯣꯡꯃꯩ ꯀꯥꯞꯄ ꯂꯦꯞꯄꯦ ꯍꯥꯏꯗꯅ ꯑꯩꯈꯣꯏ ꯂꯥꯟ ꯂꯣꯏꯕ ꯅꯠꯇꯦ꯫ ꯑꯩꯈꯣꯏ ꯍꯧꯖꯤꯛ ꯌꯥꯝꯅ ꯀꯟꯅ ꯃꯅꯨꯡꯗ ꯁ꯭ꯇ꯭ꯔꯦꯇꯦꯖꯤ ꯑꯩꯈꯣꯏꯅ ꯀꯨꯀꯤꯅ ꯆꯍꯤ 40ꯒꯤ ꯃꯃꯥꯡꯗ ꯌꯥꯠꯄ ꯄ꯭ꯂꯥꯟ, ꯍꯧꯖꯤꯛꯅ ꯀꯔꯤ ꯌꯥꯠꯂꯤꯕ ꯍꯥꯏꯕꯁꯦ, ꯃꯁꯤ ꯑꯩꯈꯣꯏ ꯑꯈꯪ ꯑꯍꯩ ꯃꯌꯥꯝ ꯇꯥꯟꯅꯔꯒ, ꯀꯔꯝꯕ ꯁ꯭ꯇꯦꯞ ꯂꯧꯔꯒ, ꯀꯔꯝꯕ ꯈꯣꯡꯊꯥꯡ ꯊꯥꯡꯖꯜꯂꯒ ꯃꯅꯤꯄꯨꯔ ꯀꯥꯏꯍꯟꯗꯕ ꯍꯣꯠꯅꯒꯅꯤ, ꯑꯗꯨꯒ ꯆꯤꯟ ꯀꯨꯀꯤ ꯀꯔꯝꯍꯥꯏꯅ ꯇꯧꯗꯅ ꯇꯥꯟꯊꯣꯛꯀꯅꯤ, ꯆꯤꯟ ꯀꯨꯀꯤ ꯀꯔꯝꯍꯥꯏꯅ ꯇꯧꯗꯅ ꯊꯝꯒꯅꯤ, ꯑꯗꯨꯒ ꯑꯩꯈꯣꯏꯒꯤ ꯏꯟꯗꯤꯖꯤꯅꯁ ꯑꯣꯏꯕ ꯑꯗꯨꯒꯨꯝꯕ ꯃꯤꯑꯣꯏꯁꯤꯡꯁꯤ ꯅꯨꯡꯁꯤ ꯆꯥꯟꯅꯅ ꯆꯍꯤ ꯑꯁꯨꯛ ꯁꯥꯡꯅ ꯂꯩꯔꯛꯏꯕꯁꯦ ꯀꯔꯝꯍꯥꯏꯅ ꯇꯧꯗꯅ ꯑꯗꯨꯝ ꯂꯩꯍꯟꯒꯅꯤ ꯍꯥꯏꯕꯅꯆꯤꯡꯕꯁꯦ ꯑꯩꯈꯣꯏ ꯀꯨꯞꯅ ꯅꯩꯅꯕ ꯑꯃ ꯆꯪꯉꯤ꯫ ꯑꯗꯨꯒ ꯂꯣꯏꯅꯅ ꯂꯥꯏꯔꯤꯛꯁꯤꯡꯗ ꯏꯕꯗ ꯀꯨꯀꯤꯁꯤ 1840ꯒꯤ ꯑꯗꯨꯋꯥꯏꯗ ꯃꯅꯤꯄꯨꯔꯗ ꯆꯪꯉꯛꯈꯤꯕꯅꯤ ꯍꯥꯏꯅ ꯑꯩꯈꯣꯏꯅ ꯈꯪꯖꯩ, ꯇꯥꯖꯩ꯫ ꯑꯗꯨ ꯑꯣꯏꯕ ꯇꯥꯔꯒꯗꯤ ꯏꯟꯗꯤꯖꯤꯅꯁ ꯑꯣꯏꯕ ꯅꯠꯇ꯭ꯔꯒ ꯑꯣꯏꯗꯕ ꯍꯥꯏꯕꯗꯨ ꯂꯣꯏꯅ ꯇꯣꯛꯊꯣꯛꯑꯒ, ꯑꯩꯈꯣꯏꯒꯤ 1951ꯅ ꯀꯠ ꯑꯣꯐ ꯕꯦꯖ ꯏꯌꯥꯔ ꯑꯣꯏꯔꯀꯥꯟꯗ ꯑꯩꯈꯣꯏ ꯍꯤꯡꯃꯤꯟꯅꯁꯤ ꯍꯥꯏꯕ ꯄꯣꯠꯇꯨꯗ ꯑꯗꯨꯝ ꯂꯩꯈ꯭ꯔꯕꯅꯤꯅ, ꯃꯗꯨꯒꯤ ꯄꯣꯠꯇꯨꯗ ꯂꯩꯃꯤꯟꯅꯕꯗꯨꯗꯤ ꯑꯩꯈꯣꯏ ꯀꯩꯁꯨ ꯀꯥꯏꯗ꯭ꯔꯦ ꯍꯥꯏꯅ ꯈꯜꯂꯤ꯫ ꯇꯧꯕ ꯈꯛꯇꯕꯨ ꯃꯤꯇꯣꯞꯁꯤꯡ ꯆꯪꯉꯛꯄꯗꯨꯗꯤ ꯏꯟꯗꯤꯌꯥꯟ ꯒꯣꯔꯃꯦꯟꯅ ꯊꯤꯡꯒꯗꯕꯅꯤ, ꯕꯣꯔꯗꯔ ꯁꯦꯀ꯭ꯌꯨꯔꯤꯇꯤꯅ ꯉꯥꯛꯀꯗꯕꯅꯤ꯫ ꯃꯅꯤꯄꯨꯔꯗ ꯕꯣꯔꯗꯔ ꯁꯦꯀ꯭ꯌꯨꯔꯤꯇꯤ ꯉꯥꯛꯇ꯭ꯔꯤꯕ ꯀꯔꯤ ꯃꯔꯝꯒꯤꯅꯣ? ꯑꯗꯨꯒ ꯃꯗꯨ ꯀꯔꯤꯒꯤꯗꯃꯛꯇ ꯄꯦꯔꯥꯃꯤꯂꯤꯇꯔꯤ ꯐꯣꯔꯁꯦꯁ ꯑꯃꯗꯤ ꯑꯩꯈꯣꯏꯒꯤ ARꯅ ꯑꯩꯈꯣꯏꯒꯤ ꯂꯩꯕꯥꯛꯁꯤ ꯉꯥꯛꯇ꯭ꯔꯤꯕꯅꯣ, ꯆꯪꯉꯛꯏꯕ ꯃꯤ ꯊꯤꯡꯗ꯭ꯔꯤꯕꯅꯣ ꯍꯥꯏꯗꯅ ꯑꯩꯈꯣꯏꯅ ꯍꯪꯕ ꯃꯇꯝꯗ ꯀꯔꯤ ꯍꯥꯏꯅ ꯈꯨꯝꯃꯛꯏ? ꯑꯥꯔꯃꯤꯒꯤ ꯑꯣꯐꯤꯁꯥꯔ ꯑꯃꯅ ꯈꯨꯝꯃꯛꯄꯁꯤ ꯀꯔꯤ ꯍꯥꯏꯅ ꯈꯨꯝꯃꯛꯀꯦ ꯍꯥꯏꯕꯨ, ꯀꯥꯎꯟꯇꯔ ꯏꯟꯁꯔꯖꯦꯟꯁꯤꯒꯤ ꯑꯣꯔꯗꯔ ꯄꯤꯗꯦ, ꯑꯗꯨꯅ ꯑꯩꯈꯣꯏ ꯉꯥꯛꯄ ꯉꯝꯗꯕꯅꯤ, ꯀꯥꯞꯅꯗꯕꯅꯤ꯫ ꯑꯗꯨ ꯑꯣꯏꯔꯒꯗꯤ ꯀꯥꯞꯄ ꯉꯝꯗ꯭ꯔꯕ, ꯀꯥꯎꯟꯇꯔ ꯏꯟꯁꯔꯖꯦꯟꯁꯤꯒꯤ ꯑꯣꯔꯗꯔ ꯐꯪꯗ꯭ꯔꯕ ꯃꯈꯣꯏꯗꯤ ꯇꯨꯃꯤꯟꯅ ꯊꯣꯛꯂꯛꯑꯀꯥꯟꯗ ꯆꯠꯆꯈꯤꯕꯅ ꯍꯦꯟꯅ ꯋꯥꯏ ꯁꯪꯉꯦ꯫ ꯑꯗꯨꯅ ꯑꯩꯈꯣꯏꯒꯤ ꯁ꯭ꯇꯦꯠ ꯐꯣꯔꯁ ꯑꯃꯗꯤ ꯉꯥꯛꯄꯤꯗ꯭ꯔꯕ ꯑꯩꯈꯣꯏꯒꯤ ꯂꯝꯗꯝꯁꯤꯕꯨ ꯉꯥꯛꯅꯕꯒꯤꯗꯃꯛꯇ ꯑꯩꯈꯣꯏ ꯌꯨꯝꯊꯣꯡ ꯈꯨꯗꯤꯡꯒꯤ ꯇꯒꯠ ꯇꯒꯠ ꯇꯦꯛꯏꯕ ꯅꯍꯥꯁꯤꯡ, ꯅꯨꯄꯤ ꯈꯪꯗꯦ, ꯅꯤꯄꯥ ꯈꯪꯗꯦ, ꯋꯦꯜ ꯇ꯭ꯔꯦꯟ ꯇꯧꯔꯀꯥꯟꯗ ꯃꯅꯤꯄꯨꯔ ꯂꯩꯕꯥꯛ ꯉꯥꯛꯁꯤ, ꯃꯅꯤꯄꯨꯔꯒꯤ ꯐꯦꯟꯁꯤꯡ ꯇꯧꯁꯤ, ꯃꯅꯤꯄꯨꯔꯗ NRC ꯆꯠꯍꯜꯂꯀꯥꯟꯗ ꯃꯅꯤꯄꯨꯔ ꯁꯥꯟꯇꯤ ꯑꯣꯏꯅ ꯂꯩꯅꯅꯕ ꯃꯤꯇꯣꯞ ꯃꯤꯌꯥꯟ ꯆꯥꯅ ꯌꯦꯠꯇꯕ ꯂꯝꯗꯝ ꯑꯃ ꯑꯣꯏꯔꯀꯥꯟꯗ ꯉꯁꯤ ꯑꯁꯤꯒꯨꯝꯕ ꯐꯪꯁꯟ ꯑꯁꯤꯃꯥꯏꯅ ꯍꯟꯖꯟ ꯍꯟꯖꯟ ꯊꯣꯛꯇꯅꯕ, ꯑꯗꯨꯒ ꯑꯩꯈꯣꯏ ꯄꯨꯝꯅꯃꯛꯅ ꯏꯃꯥ ꯂꯩꯕꯥꯛꯀꯤꯗꯃꯛꯇ ꯃꯇꯝ ꯆꯨꯞꯄꯗ ꯆꯨꯝ ꯑꯣꯏꯅ ꯂꯦꯞꯄꯒ ꯂꯩꯔꯤ꯫ ꯀꯅꯥꯒꯨꯝꯕ ꯑꯃꯠꯇꯅ ꯃꯅꯤꯄꯨꯔꯒꯤ ꯂꯝ ꯂꯧꯕ ꯌꯥꯔꯣꯏ, ꯃꯅꯤꯄꯨꯔ ꯊꯨꯒꯥꯏꯕ ꯌꯥꯔꯣꯏ꯫ ꯃꯁꯤꯗ ꯇꯁꯦꯡꯅꯃꯛꯀꯤ ꯏꯃꯥꯁꯤꯡꯅ ꯊꯋꯥꯏ ꯊꯥꯔꯁꯨ ꯊꯥꯒꯅꯤ ꯍꯥꯏꯗꯅ ꯉꯁꯤ ꯐꯥꯎꯕꯗ ꯃꯦꯒꯤ ꯇꯥꯔꯤꯛ 3ꯗꯒꯤ ꯉꯁꯤ ꯐꯥꯎꯕꯗ ꯆꯪꯁꯤꯜꯂꯛꯏꯕ ꯑꯗꯨꯒꯨꯝꯕ ꯈꯣꯡꯖꯪꯁꯤꯡꯗ ꯑꯩꯈꯣꯏꯒꯤ ꯏꯃꯥꯁꯤꯡꯅ ꯃꯆꯥꯁꯤꯡꯕꯨ ꯀꯟꯇ꯭ꯔꯣꯜ ꯇꯧꯔꯀꯥꯟꯗ, ꯑꯗꯨꯒ ꯑꯁꯥꯝ ꯔꯥꯏꯐꯜ ꯑꯃꯗꯤ ꯄꯦꯔꯥꯃꯤꯂꯤꯇꯔꯤ ꯐꯣꯔꯁꯦꯁꯁꯤꯡꯅ ꯏꯆꯥꯁꯤꯡꯕꯨ ꯐꯥꯔꯀꯥꯟꯗ ꯂꯥꯟꯕꯨꯡꯗꯒꯤ ꯁꯠꯇꯣꯛꯑꯀꯥꯟꯗ ꯆꯠꯂꯤꯕ ꯈꯣꯠꯂꯤꯕ ꯃꯌꯥꯝꯁꯦ ꯑꯩꯈꯣꯏ ꯂꯦꯞꯇꯅ ꯇꯧꯐꯝ ꯊꯣꯛꯏ꯫ ꯑꯗꯨꯒ ꯃꯅꯤꯄꯨꯔ ꯒꯣꯔꯃꯦꯟ ꯑꯃꯗꯤ ꯏꯟꯗꯤꯌꯥ ꯒꯣꯔꯃꯦꯟꯗ ꯆꯥꯎꯔꯕ ꯄꯔꯥ ꯇꯝꯕꯤꯔꯀꯥꯟꯗ ꯑꯩꯈꯣꯏ ꯃꯅꯤꯄꯨꯔꯒꯤꯗꯃꯛꯇ ꯃꯃꯥ ꯑꯩꯈꯣꯏ ꯂꯩꯔꯤ, ꯍꯦꯟꯖꯜꯂꯛꯀꯅꯨ, ꯊꯋꯥꯏ ꯊꯥꯔꯁꯨ ꯑꯩꯈꯣꯏ ꯊꯥꯒꯅꯤ, ꯃꯅꯤꯄꯨꯔ ꯉꯝꯈꯩ ꯀꯥꯏꯕ ꯌꯥꯔꯣꯏ꯫ ꯑꯗꯨꯒ ꯑꯩꯈꯣꯏꯒꯤ ꯆꯥꯝꯂꯥꯡ ꯈꯣꯝꯆꯠꯀꯨꯝꯕ ꯑꯁꯤꯅꯆꯤꯡꯕ ꯃꯌꯥꯝꯁꯦ ꯑꯃꯨꯛ ꯍꯟꯅ ꯊꯣꯛꯍꯜꯂꯛꯀꯅꯨ꯫ ꯃꯅꯤꯄꯨꯔꯗ ꯏꯁꯨ ꯑꯃꯒꯤ ꯃꯊꯪꯗ ꯏꯁꯨ ꯑꯃ ꯅꯟꯁꯜꯂꯒ ꯂꯩꯔꯤꯕ ꯃꯌꯥꯝꯁꯦ ꯃꯁꯤ ꯃꯅꯤꯄꯨꯔ ꯁꯔꯀꯥꯔꯅ ꯁꯣꯜꯕ ꯇꯧ, ꯏꯟꯗꯤꯌꯥ ꯒꯣꯔꯃꯦꯟꯒꯤ ꯃꯈꯥꯗ ꯎꯏꯔꯒ ꯂꯩꯒꯅꯨ ꯍꯥꯏꯕꯁꯦ ꯃꯁꯤ ꯑꯩꯈꯣꯏ ꯄꯨꯝꯅꯃꯛꯅ ꯂꯥꯎꯐꯝ ꯊꯣꯛꯏ꯫ ꯑꯗꯨꯅ ꯑꯔꯣꯏꯕꯗ ꯑꯩꯅ ꯊꯝꯖꯅꯤꯡꯉꯤꯕ ꯋꯥꯐꯝꯗꯤ, ꯉꯁꯤ ꯑꯦꯝꯁꯨꯒꯤ ꯍꯪꯒꯔ ꯃꯥꯔꯆꯦꯁ ꯗꯦ ꯑꯁꯤꯗ ꯂꯥꯛꯄꯤꯔꯤꯕ ꯈ꯭ꯋꯥꯏ ꯄꯨꯝꯅꯃꯛꯅ ꯃꯅꯤꯄꯨꯔꯒꯤ ꯁꯤꯆꯨꯋꯦꯁꯟꯁꯤ ꯌꯦꯡꯉꯀꯥꯟꯗ ꯃꯅꯤꯄꯨꯔ ꯀꯔꯝꯕ ꯃꯥꯏꯑꯣꯟꯗ ꯄꯨꯁꯤꯒꯦ ꯍꯥꯏꯕꯗꯣ ꯑꯃꯒ ꯑꯃꯒ ꯇꯥꯟꯅꯔꯒ, ꯑꯈꯪ ꯑꯍꯩꯁꯤꯡꯒ ꯇꯥꯟꯅꯃꯤꯟꯅꯔꯀꯥꯟꯗ, ꯃꯅꯤꯄꯨꯔ ꯄꯨꯟꯅ ꯀꯟꯃꯤꯟꯅꯔꯀꯥꯟꯗ, ꯃꯅꯤꯄꯨꯔꯒꯤ ꯉꯝꯈꯩ ꯀꯥꯏꯗꯅ ꯊꯝꯕ ꯉꯝꯅꯅꯕ ꯄ꯭ꯔꯤꯊꯤꯕꯤꯗ ꯃꯃꯤꯡ ꯂꯩꯕ ꯃꯅꯤꯄꯨꯔ ꯑꯃ ꯑꯣꯏꯍꯟꯕꯗ ꯑꯩꯈꯣꯏ ꯃꯌꯥꯝ ꯄꯨꯝꯅꯃꯛ ꯁꯔꯨꯛ ꯌꯥꯃꯤꯟꯅꯔꯁꯤ ꯍꯥꯏꯕ ꯋꯥꯐꯝꯁꯤ ꯊꯝꯖꯔꯒ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯊꯥꯒꯠꯆꯔꯤ, ꯏꯃꯥ ꯉꯥꯟꯕꯤ꯫ ꯃꯊꯪꯗ ꯏꯀꯥꯏ ꯈꯨꯝꯅꯖꯔꯤꯕꯤ ꯒꯦꯁ ꯑꯣꯐ ꯑꯣꯅꯔꯒꯤ ꯐꯝꯃꯂꯥꯡꯗ ꯂꯦꯡꯁꯤꯟꯕꯤꯔꯤꯕꯤ ꯏꯃꯥ ꯊꯣꯛꯆꯣꯝ ꯔꯃꯅꯤ, ꯄ꯭ꯔꯁꯤꯗꯦꯟ ꯅꯨꯄꯤ ꯁꯃꯥꯖꯄꯨ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯔꯅꯕ ꯏꯃꯥꯕꯨ ꯅꯣꯜꯂꯨꯛꯆꯔꯤ꯫ ꯑꯩꯈꯣꯏꯒꯤ ꯅꯨꯡꯁꯤꯖꯔꯕ ꯉꯁꯤꯒꯤ 58ꯂꯛ ꯁꯨꯕ ꯆꯂꯥꯝ ꯈꯣꯡꯆꯠ ꯅꯤꯡꯁꯤꯡ ꯅꯨꯃꯤꯠ ꯑꯁꯤꯕꯨ ꯁꯔꯨꯛ ꯌꯥꯕ ꯂꯦꯡꯕꯤꯔꯛꯂꯤꯕ ꯏꯃꯥ ꯏꯕꯦꯜ ꯁꯥꯇ꯭ꯔ ꯅꯍꯥꯔꯣꯜ ꯈ꯭ꯋꯥꯏ ꯈꯤꯕꯤꯛꯅ ꯐꯪꯁꯟ ꯑꯁꯤ ꯂꯣꯏꯁꯤꯜꯂꯛꯀꯗꯧꯔꯦ꯫ ꯑꯗꯨꯅ ꯋꯥꯔꯕꯁꯨ ꯋꯥꯅ ꯉꯥꯏꯍꯥꯛꯇꯪ ꯂꯩꯕꯤꯅꯕ ꯅꯤꯡꯁꯤꯡꯖꯔꯤ꯫ ꯏꯁꯩ ꯁꯛꯄꯗ ꯇꯥꯅꯤꯡꯗꯒꯨꯝ ꯇꯧꯗꯅ ꯃꯍꯩ ꯃꯍꯩ ꯂꯣꯏ ꯆꯦꯟꯅꯔꯀꯥꯟꯗ ꯑꯗ ꯇꯥꯔꯦꯀꯣ꯫ ꯑꯩꯈꯣꯏꯁꯨ ꯑꯃꯅꯤꯗꯪ ꯉꯥꯡꯒꯦ, ꯅꯣꯏ ꯇꯥꯈꯣꯗꯅ ꯆꯠꯀꯅꯨ꯫ ꯑꯍꯥꯟꯕꯗ ꯗꯥꯏꯠꯇ ꯐꯝꯕꯤꯔꯤꯕ ꯏꯆꯥ ꯏꯁꯨ ꯄꯨꯝꯅꯃꯛꯄꯨ ꯑꯩꯅ ꯏꯀꯥꯏ ꯈꯨꯝꯅꯕ ꯎꯠꯆꯟꯖꯔꯒ, ꯃꯥꯡꯗ ꯂꯦꯡꯁꯤꯟꯕꯤꯔꯤꯕ ꯏꯆꯥ ꯏꯁꯨ, ꯂꯥꯏꯔꯤꯛ ꯂꯥꯏꯁꯨ ꯍꯩꯔꯕ, ꯃꯇꯤꯛ ꯆꯥꯔꯕ ꯃꯌꯥꯝ ꯑꯃ ꯐꯝꯗꯅ ꯂꯩꯕꯤꯔꯤ, ꯁꯤꯁꯨ ꯏꯀꯥꯏ ꯈꯨꯝꯅꯕ ꯁꯨꯞꯆꯟꯖꯔꯒ, ꯑꯗꯨꯅ ꯑꯦꯝꯁꯨꯅ ꯇꯧꯕ ꯊꯕꯛꯁꯦ ꯑꯩꯈꯣꯏꯅ ꯏꯍꯥꯟ ꯍꯥꯟꯅ ꯑꯦꯝꯁꯨ ꯁꯦꯝꯕꯗꯤ ꯌꯥꯎꯖꯔꯛꯄꯅꯤ꯫ ꯑꯗꯨꯕꯨ ꯑꯦꯝꯁꯨꯒꯤ ꯑꯉꯥꯡꯁꯤꯡ, ꯁꯥꯇ꯭ꯔꯁꯤꯡꯁꯤꯗ ꯑꯩꯅ ꯋꯥꯍꯩ ꯈꯔ ꯍꯥꯏꯅꯤꯡꯕꯗꯣ ꯍꯥꯏꯕ ꯐꯪꯗꯗꯅ ꯂꯣꯏꯅ ꯆꯠꯈ꯭ꯔꯦ꯫ ꯍꯧꯖꯤꯛꯇꯤ ꯆꯧꯀ꯭ꯔꯤꯃꯛꯇ ꯉꯥꯏꯔꯦ꯫ ꯑꯗꯨꯕꯨ ꯑꯩ ꯈꯔꯗꯤ ꯍꯥꯏꯔꯝꯒꯦ ꯇꯥꯕꯗ꯫ ꯑꯍꯥꯟꯕꯒꯤ ꯑꯦꯝꯁꯨ ꯍꯧꯈ꯭ꯔꯤꯁꯦ, ꯅꯨꯃꯤꯠ ꯑꯗꯨꯒꯤ ꯀꯣꯏꯔꯦꯡꯗꯣ ꯀꯥꯡꯆꯨꯞꯀꯤ ꯊꯣꯡ ꯍꯣꯡꯕꯅꯦꯗꯅ ꯁꯤꯟꯗꯨꯔ ꯁꯥꯡꯅ ꯅꯝꯃꯒ ꯂꯥꯛꯏ꯫ ꯑꯩꯈꯣꯏ ꯃꯌꯥꯝꯁꯨ ꯃꯇꯝꯗꯨꯒꯤ ꯆꯦꯡ ꯇꯥꯡꯕꯅꯤꯅ ꯆꯦꯡ ꯄꯤꯅꯅꯕ ꯀꯥꯔꯗ ꯌꯦꯟꯒꯦ ꯍꯥꯏꯗꯅ ꯅꯨꯄꯤ ꯃꯌꯥꯝ ꯑꯃ ꯂꯥꯛꯏ, ꯁꯥꯇ꯭ꯔ ꯃꯌꯥꯝ ꯑꯃ ꯍꯧꯔꯛꯏ꯫ ꯑꯩꯈꯣꯏꯅ ꯆꯤꯐ ꯃꯤꯅꯤꯁꯇꯔꯒꯤ ꯒꯦꯠꯇ ꯀꯥꯔꯗ ꯄꯤꯅꯅꯕ ꯍꯥꯏꯅ ꯉꯥꯏꯅ ꯂꯩꯕꯗ ꯆꯤꯐ ꯃꯤꯅꯤꯁꯇꯔꯁꯤ ꯂꯣꯠꯈ꯭ꯔꯦꯕ꯫ ꯂꯣꯠꯈ꯭ꯔꯗꯨꯗ ꯃꯌꯥꯝ ꯆꯪꯗꯅ ꯀꯔꯤꯒꯤꯅꯣ ꯍꯥꯏꯅ ꯆꯤꯡꯊꯣꯛꯅꯒꯦ ꯇꯧꯕ ꯃꯇꯝꯗ, "ꯏꯃꯥ, ꯑꯩ ꯀꯥꯡꯖꯩꯕꯨꯡꯗ ꯀꯥꯔꯗꯇꯨ ꯌꯦꯟꯊꯣꯛꯆꯔꯒꯦ, ꯀꯥꯡꯖꯩꯕꯨꯡꯗ ꯂꯩꯕꯤꯔꯝꯃꯣ" ꯍꯥꯏꯗꯅ ꯏꯃꯥ ꯏꯕꯦꯟꯁꯤꯡ ꯂꯥꯏꯔꯈ꯭ꯔꯕ ꯑꯗꯣ ꯀꯥꯡꯖꯩꯕꯨꯡꯗ, ꯁꯣꯔꯣꯛꯇ ꯀꯥꯡꯖꯩꯕꯨꯡꯗ ꯐꯧꯗꯨꯅ ꯂꯩꯔꯦ꯫ ꯃꯥꯅ ꯒꯕꯔꯅꯔꯒꯤ ꯕꯪꯒꯂꯣꯗ ꯆꯪꯈ꯭ꯔꯦ꯫ ꯃꯇꯝꯗꯨꯒꯤ ꯕꯪꯒꯂꯣꯁꯦ ꯇꯤꯡꯈꯪ ꯇꯔꯥꯅ ꯈꯥꯔꯝꯃꯤ꯫ ꯌꯥꯝꯅ ꯋꯥꯏ, ꯅꯥꯄꯤ ꯌꯥꯝꯅ ꯂꯩ꯫ ꯑꯗꯨꯗꯒꯤ ꯑꯩꯈꯣꯏꯅ ꯀꯥꯡꯖꯩꯕꯨꯡꯁꯤꯗ ꯆꯦꯡ ꯄꯤꯅꯦꯅ ꯉꯥꯏꯕꯁꯤ ꯐꯅ ꯌꯥꯝ ꯉꯥꯏ꯫ ꯆꯔꯥ ꯍꯦꯜꯂꯨꯔꯕ ꯏꯃꯥꯁꯤꯡꯗꯨꯅ ꯄꯥꯡꯈꯣꯛ ꯄꯥꯟ ꯆꯥꯕꯗ ꯁꯣꯔꯣꯛꯇ ꯃꯈꯣꯡ ꯐꯥꯎꯕ ꯍꯥꯝꯇꯣꯛꯄ ꯌꯥꯎꯏ꯫ ꯃꯗꯩꯗꯤ ꯑꯩꯈꯣꯏꯅ ꯁꯥꯎꯗꯅ ꯒꯕꯔꯅꯔꯒꯤ ꯃꯅꯨꯡꯗ ꯆꯪꯈꯤ ꯍꯥꯏꯗꯅ ꯑꯩꯈꯣꯏ ꯅꯨꯄꯤ ꯃꯌꯥꯝꯁꯨ ꯂꯥꯛꯑꯦ, ꯁꯥꯇ꯭ꯔ ꯃꯌꯥꯝꯗꯨꯒ ꯄꯨꯟꯁꯤꯜꯂꯦ꯫ ꯅꯨꯃꯤꯠꯇꯣ ꯁꯥꯇ꯭ꯔꯒ ꯏꯃꯥ ꯏꯕꯦꯟꯁꯤꯡꯒ ꯁꯥꯇ꯭ꯔꯒ ꯍꯧꯅꯕ ꯅꯠꯇꯦ, ꯄꯨꯟꯁꯤꯜꯂꯨꯕꯅꯤ꯫ ꯑꯗꯩ ꯆꯪꯁꯤꯟꯗꯅ ꯂꯥꯛꯄꯁꯤꯗ ꯑꯩꯈꯣꯏ ꯃꯌꯥꯝꯁꯨ ꯃꯅꯨꯡꯗ ꯆꯪꯁꯤꯜꯂꯦ꯫ "ꯊꯣꯔꯛꯑꯣ, ꯍꯧꯖꯤꯛꯐꯥꯎ ꯑꯩꯈꯣꯏꯕꯨ ꯉꯥꯏꯗꯅ ꯂꯩꯍꯟꯕꯗꯦꯅ" ꯂꯥꯎꯗꯨꯅ ꯁꯥꯎꯔꯦ꯫ ꯑꯗꯨꯒꯤ ꯃꯇꯨꯡꯗ ꯁꯥꯇ꯭ꯔꯁꯤꯁꯨ ꯂꯥꯛꯑꯦ꯫ ꯃꯣꯏꯅ ꯆꯪꯍꯜꯂꯣꯏꯗꯣꯏꯒꯤ ꯁꯤꯐꯥꯏꯅ ꯉꯥꯛꯏ꯫ ꯑꯗꯨꯗ ꯄ꯭ꯔꯃꯣꯗꯤꯅꯤꯁꯦ ꯃꯇꯝꯗꯨꯒꯤꯗꯤ ꯎꯔꯦꯡ ꯐꯅꯦꯛ ꯑꯃ ꯁꯦꯠꯂꯦ꯫ ꯃꯥꯁꯤ ꯑꯋꯥꯡ ꯊꯪꯕꯒꯤ ꯒꯦꯠꯇꯨꯅ ꯅꯝꯅꯕꯗ ꯃꯥꯁꯤ ꯇꯨꯁꯜꯂꯤ, ꯑꯃꯨꯛ ꯍꯧꯒꯠꯂꯤ꯫ ꯑꯗꯨꯕꯨ ꯑꯩꯗꯤ ꯑꯉꯥꯡ ꯑꯃ ꯄꯣꯔꯒ ꯃꯍꯩ ꯃꯌꯥ ꯑꯉꯥꯡ ꯄꯣꯔꯒꯁꯨ ꯂꯥꯛꯅꯩ, ꯆꯦꯡ ꯐꯪꯍꯧꯅꯕ ꯍꯥꯏꯅ꯫ ꯆꯪꯁꯤꯜꯂꯀꯥꯟꯗ ꯑꯉꯥꯡ ꯑꯅꯤ, ꯅꯨꯄꯥ ꯃꯆꯥ ꯑꯅꯤ ꯆꯥꯎꯍꯟꯅꯤꯜꯂꯝꯃꯅꯤ꯫ ꯖꯤꯞ ꯊꯧꯖꯤꯜꯂꯒ ꯒꯕꯔꯅꯔꯒꯤ ꯃꯥꯡꯒꯣꯟ ꯁꯨꯃꯥꯡꯗꯨꯗ ꯂꯥꯎꯋꯦ, "ꯏꯃꯥ ꯏꯕꯦꯟ ꯁꯥ ꯆꯠꯊꯣꯛꯄꯤꯒꯤꯅꯨ, ꯑꯩꯈꯣꯏ ꯒ꯭ꯌꯥꯁ ꯀꯥꯞꯀꯗꯧꯔꯦ, ꯀꯔꯤꯝꯇ ꯇꯧꯔꯣꯏ" ꯍꯥꯏꯅ꯫ ꯑꯗ ꯑꯩꯅ ꯑꯉꯥꯡ ꯑꯃ ꯌꯥꯎꯕꯗꯨꯗ ꯑꯗꯨ ꯀꯥꯞꯄꯒꯗꯤ ꯑꯉꯥꯡꯁꯤ ꯁꯤꯕ ꯇꯥꯏ ꯍꯥꯏꯗꯅ ꯑꯩꯅ ꯑꯋꯥꯡ ꯊꯪꯕꯒꯤ ꯒꯦꯠꯇꯨ ꯍꯦꯛ ꯆꯣꯡꯊꯣꯔꯛꯑꯒ ꯂꯥꯛꯄꯗ ꯑꯩꯈꯣꯏꯒꯤ ꯍꯧꯖꯤꯛꯀꯤ ꯄꯣꯁ ꯑꯣꯐꯤꯁꯀꯤ ꯃꯄꯥꯁꯤ ꯌꯧꯕꯗ ꯄꯣꯗ꯭ꯔꯣꯛ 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 ꯀꯥꯞꯇꯅ ꯃꯗꯨꯗ ꯇꯤꯡꯈꯪ 10 ꯃꯔꯛꯇꯨꯗ ꯂꯧꯗꯨꯅ ꯃꯔꯣꯜ ꯑꯃ, ꯅꯦꯠꯁꯟꯗꯅ ꯃꯔꯣꯜ ꯑꯃ, ꯕꯠꯅ ꯁꯨꯕꯅ ꯃꯔꯣꯜ ꯑꯃ, ꯅꯣꯡꯃꯩꯅ ꯀꯥꯞꯄ ꯑꯃ ꯇꯧꯗꯅ ꯃꯗꯨꯗ ꯑꯗꯨꯛꯀꯤ ꯃꯇꯤꯛ ꯋꯥꯅ ꯇꯧꯈꯤꯕꯅꯤ꯫ ꯑꯗꯨꯒꯤ ꯅꯨꯃꯤꯠꯇꯨꯅꯤ ꯉꯁꯤꯁꯦ꯫ ꯅꯨꯃꯤꯠꯇꯨꯗ ꯑꯦꯝꯁꯨꯁꯤ ꯁꯦꯝꯈꯤꯕꯅꯦꯕ꯫ ꯑꯩꯈꯣꯏ ꯌꯥꯎꯋꯦꯕ, ꯌꯥꯝ ꯋꯥꯅ ꯌꯥꯎꯈ꯭ꯔꯖꯥꯠꯅꯤ꯫ ꯑꯗꯨꯅ ꯃꯇꯝꯗꯨꯗ ꯏꯃꯥ ꯏꯕꯦꯟꯁꯤꯡꯁꯦ ꯃꯩꯔꯥ ꯊꯣꯛꯇ꯭ꯔꯤ, ꯅꯤꯁꯥꯕꯟꯗꯤꯗꯤ ꯊꯣꯛꯑꯦ꯫ ꯅꯤꯁꯥꯕꯟꯗꯤꯁꯤ ꯀꯔꯤꯅꯣ ꯍꯥꯏꯗ, ꯂꯩꯕꯥꯛ ꯑꯁꯤꯒꯤ ꯏꯆꯥ ꯏꯁꯨꯁꯤ ꯃꯥꯡꯕ ꯇꯥꯔꯦ ꯍꯥꯏꯗꯅ ꯅꯤꯁꯥꯕꯟꯗꯤꯗꯤ ꯈꯔ ꯈꯔ ꯍꯧꯔꯛꯑꯦꯕ꯫ ꯑꯗꯨꯃꯥꯏꯅ ꯇꯧꯗꯅ ꯑꯦꯝꯁꯨꯁꯤ ꯁꯦꯝꯗꯅ, ꯃꯇꯝꯗꯨꯒꯤ ꯑꯦꯝꯁꯨꯁꯤ ꯌꯥꯝ ꯕꯦꯕꯥꯔ ꯇꯧꯏ ꯃꯤꯅ, ꯑꯩꯈꯣꯏ ꯅꯨꯄꯤꯁꯨ ꯌꯥꯝ ꯕꯦꯕꯥꯔ ꯇꯧꯏ꯫ ꯑꯗꯨꯃꯥꯏꯅ ꯇꯧꯗꯅ ꯁꯦꯝꯈꯤꯕ ꯑꯦꯝꯁꯨꯅꯤ꯫ ꯑꯗꯨꯅ ꯍꯧꯖꯤꯛ ꯍꯧꯖꯤꯛ ꯑꯗꯨꯃꯥꯏꯅ ꯇꯧꯔꯦ꯫ ꯍꯧꯖꯤꯛꯀꯤꯁꯤꯅ ꯑꯩꯈꯣꯏꯗꯤ ꯂꯥꯏꯔꯤꯛ ꯍꯩꯕ ꯅꯠꯇꯦ, ꯀꯔꯤꯝꯇ ꯈꯪꯕ ꯅꯠꯇꯦ, ꯏꯁꯥꯅ ꯊꯦꯡꯅꯍꯧꯕꯒꯤ ꯋꯥꯅꯤ꯫ ꯑꯗꯨꯅ ꯏꯁꯥꯅ ꯊꯦꯡꯅꯍꯧꯕꯅꯤ, ꯂꯥꯏꯔꯤꯛꯇꯩ ꯄꯥꯕ ꯈꯪꯗꯦ, ꯏꯈꯣꯡꯅ ꯏꯈꯨꯠꯅ ꯊꯦꯡꯅꯍꯧꯕ ꯃꯌꯥꯝ ꯑꯃ ꯂꯩ꯫ ꯑꯗꯨꯅ ꯑꯃꯨꯛ ꯑꯩꯈꯣꯏꯒꯤ ꯃꯅꯤꯄꯨꯔ ꯑꯁꯤꯗ ꯇꯧꯔꯤꯁꯦ, ꯍꯧꯖꯤꯛ ꯂꯥꯏꯔꯤꯛ ꯍꯩꯕꯅ ꯌꯥꯝ ꯁꯨꯒꯥꯏꯅ ꯍꯥꯏꯈ꯭ꯔꯦ꯫ ꯑꯩꯅ ꯈꯪꯖꯕꯒꯤ ꯋꯥꯅꯤ꯫ ꯑꯍꯥꯟꯕꯒꯤ ꯍꯧꯔꯛꯄꯗ ꯄ꯭ꯔꯤꯌꯣ ꯕ꯭ꯔꯇꯅ ꯄꯥꯏꯔꯛꯄ ꯃꯇꯝꯗꯨꯗ ꯂꯥꯏꯔꯤꯛ ꯂꯥꯏꯁꯨ ꯍꯩꯗꯅ ꯆꯞ ꯆꯥꯅ ꯑꯩꯈꯣꯏꯒꯤ ꯆꯤꯡꯒꯤ ꯄꯤꯊꯣꯛꯑꯝꯃꯤꯕ, ꯕꯨꯙꯆꯟꯗ꯭ꯔꯅ ꯄꯤꯊꯣꯛꯑꯝꯃꯤ ꯍꯥꯏꯔꯤꯕ ꯇꯧꯔꯤꯕꯁꯦ, ꯏꯟꯗꯤꯌꯥꯁꯤꯗ ꯇꯤꯜꯂꯝꯗꯥꯏ ꯃꯇꯝꯗ ꯃꯣꯏꯅ ꯏꯕ ꯃꯇꯝꯗ ꯔꯦꯀꯣꯔꯠꯇꯨ ꯐꯖꯅ ꯏꯗꯅ ꯂꯩꯍꯧꯔꯕꯗꯤ ꯉꯁꯤ ꯑꯩꯈꯣꯏ ꯁꯤ ꯌꯧꯔꯣꯏꯕ꯫ ꯑꯗꯨꯅ ꯃꯣꯏꯅ ꯁꯦꯝꯕ ꯄꯣꯠꯇꯣ ꯃꯣꯏꯅ ꯂꯥꯟꯅ ꯁꯦꯝꯃꯝꯕꯗꯒꯤ ꯑꯩꯈꯣꯏ ꯉꯁꯤꯁꯤ ꯃꯤꯅ ꯂꯥꯛꯆꯔꯛꯄꯅꯦꯕ꯫ ꯑꯗꯨꯅ ꯇꯤꯀꯦꯟꯗ꯭ꯔꯖꯤꯠ ꯊꯪꯒꯥꯜ ꯁꯤꯈꯤ, ꯀꯔꯝꯍꯥꯏꯅ ꯁꯤꯈꯤ? ꯃꯥꯒꯤ ꯈꯨꯔꯛꯀꯤ ꯏꯅ ꯂꯥꯏ ꯁꯥꯕꯗꯒꯤ ꯃꯣꯏ ꯃꯤꯈꯥ ꯄꯣꯜꯂꯔꯣꯏꯅ ꯊꯧꯔꯤ ꯌꯥꯟꯗꯅ ꯊꯧꯔꯤꯅ ꯄꯨꯜꯂꯞ ꯁꯤꯈꯤꯕꯅꯦꯕ꯫ ꯍꯧꯖꯤꯛꯁꯨ ꯑꯗꯨ ꯂꯥꯛꯀꯅꯤ꯫ ꯍꯧꯖꯤꯛꯁꯨ ꯑꯗꯨ ꯂꯥꯛꯀꯅꯤ ꯍꯥꯏꯕꯗꯤ ꯃꯌꯥꯝꯁꯦ ꯄꯨꯟꯁꯤꯟꯕꯤꯌꯣꯕ꯫ ꯃꯟꯇ꯭ꯔꯤ ꯃꯟꯗꯣꯟ ꯄꯥꯜꯂꯛꯄꯗꯩꯅ ꯉꯁꯤ ꯐꯥꯎꯗ ꯑꯩꯅ ꯈꯪꯉꯤꯕꯁꯦ ꯆꯤꯟꯗ ꯄꯪꯅ ꯍꯥꯏꯗꯣꯛꯑꯒꯗꯤ ꯃꯌꯥꯝꯗ ꯑꯀꯥꯏꯕ ꯑꯣꯏꯒꯗ꯭ꯔꯥ ꯍꯥꯏꯅ, ꯑꯍꯟꯒ ꯑꯣꯏꯕꯅꯤꯅ ꯑꯩ ꯆꯍꯤ 95 ꯁꯨꯔꯦ꯫ ꯑꯗꯨꯅ ꯑꯩꯅ ꯍꯥꯏꯗꯣꯛꯑꯒꯗꯤ ꯃꯌꯥꯝꯁꯦ ꯑꯀꯥꯏꯕ ꯑꯣꯏꯈꯤꯅꯤ ꯍꯥꯏꯗꯅ ꯑꯩ ꯍꯥꯏꯅꯤꯡꯗꯦ꯫ ꯍꯧꯖꯤꯛꯁꯨ ꯅꯨꯡꯉꯥꯏ꯫ ꯑꯃꯤꯠ ꯁꯥꯍ, ꯑꯗꯒꯤ ꯅꯔꯦꯟꯗ꯭ꯔ ꯃꯣꯗꯤ, ꯃꯣꯏ ꯑꯃꯤꯠ ꯁꯥꯍꯅ ꯃꯥ ꯁꯤꯐꯥꯏꯒꯤ ꯊꯕꯛꯁꯦ ꯃꯥ ꯄꯥꯏꯔꯤꯕ ꯅꯠꯇ꯭ꯔꯥ? ꯍꯧꯖꯤꯛ ꯃꯣꯏꯅ ꯊꯥꯗꯣꯔꯛꯏꯁꯦ ꯑꯁꯥꯝ ꯔꯥꯏꯐꯜ, ꯑꯩꯈꯣꯏ ꯃꯁꯛ ꯈꯪꯉꯤ꯫ ꯃꯇꯝꯗꯨꯒꯤ ꯃꯩꯔꯥ ꯄꯥꯏꯕ ꯃꯇꯝꯗ ꯀꯅꯥꯅ ꯐꯥꯈꯤ ꯑꯁꯥꯝ ꯔꯥꯏꯐꯜꯗ, ꯀꯅꯥꯅ ꯐꯥꯈꯤ ꯑꯁꯥꯝ ꯔꯥꯏꯐꯜꯗ ꯍꯥꯏꯅ ꯑꯩꯈꯣꯏꯅ ꯃꯇꯝꯗꯨꯗ ꯄꯤꯌꯥꯔ ꯂꯩꯗꯅ ꯆꯪꯐꯝ ꯈꯪꯗꯗꯅ ꯑꯩꯈꯣꯏꯅ ꯁꯤꯕꯤꯗ ꯍꯦꯛ ꯆꯠꯄ ꯃꯇꯝꯗ ꯑꯁꯥꯝ ꯔꯥꯏꯐꯜꯗꯅꯤ ꯑꯩꯈꯣꯏ ꯊꯦꯡꯅꯔꯤꯁꯦ꯫ ꯑꯗꯨꯅ ꯏꯆꯥꯁꯤꯡꯁꯦ ꯃꯥꯡꯈꯤꯕ ꯈꯣꯠꯈꯤꯕꯁꯦ ꯃꯣꯏꯅ ꯐꯥꯔꯒ ꯊꯤꯕ ꯐꯪꯗꯕ ꯃꯌꯥꯝ ꯌꯥꯎꯈꯤꯑꯕ꯫ ꯑꯗꯒꯤ ꯑꯩꯈꯣꯏꯁꯦ ꯑꯁꯥꯝ ꯔꯥꯏꯐꯜ, JK ꯑꯥꯔꯃꯤꯅ ꯐꯥꯔ ꯐꯥꯔꯒ ꯅꯣꯏ ꯅꯍꯥꯔꯣꯜꯒꯤ ꯁꯞꯄꯣꯔꯇꯔꯅꯦꯅ ꯑꯩꯈꯣꯏ ꯐꯥꯏꯌꯦꯕ꯫ ꯅꯣꯏ ꯅꯍꯥꯔꯣꯜ ꯃꯁꯛ ꯈꯪꯒꯅꯤ, ꯅꯣꯏ ꯉꯥꯏꯍꯥꯛꯇ ꯂꯧꯊꯣꯛꯄ ꯂꯥꯛꯑꯕꯅꯤꯅ ꯀꯗꯥꯏ ꯂꯩ ꯍꯥꯏꯌꯣ꯫ ꯑꯩꯈꯣꯏꯅ ꯈꯪꯉꯣꯏ, ꯅꯣꯏꯅ ꯈꯪꯒꯅꯤ꯫ ꯑꯩꯈꯣꯏꯗꯤ ꯏꯆꯥ ꯃꯌꯥꯝ ꯄꯣꯛꯄꯅꯤꯅ ꯀꯩꯊꯦꯜ ꯀꯥꯗꯅ ꯏꯆꯥ ꯏꯁꯨ ꯌꯣꯛꯄ ꯆꯠꯂꯤ꯫ ꯃꯣꯏꯅ ꯆꯠꯄꯗꯤ ꯃꯣꯏꯁꯨ ꯆꯥꯎꯔꯒ ꯆꯠꯈꯤꯕꯅꯤ꯫ ꯂꯥꯜꯂꯤ ꯆꯨꯝꯃꯤꯗꯤ ꯅꯣꯏꯅ ꯈꯪꯒꯅꯤ꯫ ꯀꯔꯤꯒꯤꯗꯃꯛꯇ ꯃꯔꯥꯜ ꯂꯩꯇꯕꯁꯨ, ꯃꯔꯥꯜ ꯂꯩꯕꯁꯨ ꯅꯣꯏꯅ ꯐꯥꯔ ꯐꯥꯔꯒ ꯀꯔꯤꯒꯤ ꯍꯥꯠꯂꯤꯕꯅꯣ? ꯑꯗꯨꯅ ꯃꯔꯥꯜ ꯂꯩꯔꯕꯁꯨ ꯂꯩꯇꯕꯁꯨ ꯅꯆꯥ ꯑꯣꯏꯅ ꯀꯜꯂꯨ꯫ ꯃꯔꯥꯜ ꯂꯩꯔꯝꯃꯁꯨ ꯋꯥꯔꯧ ꯋꯥꯇꯦꯝꯃꯨ꯫ ꯃꯣꯏꯅ ꯆꯥꯎꯔꯒ ꯑꯩꯈꯣꯏ ꯁꯦꯕꯥ ꯇꯧꯍꯟꯒꯗꯧꯅꯤ꯫ ꯀꯔꯤꯒꯤ ꯃꯐꯝ ꯃꯔꯥꯡ ꯈꯪꯗꯅ ꯃꯥꯡꯍꯜꯂꯤ? ꯍꯦꯛꯇ ꯍꯥꯠꯇꯣꯛꯄꯗꯤ ꯑꯗꯨ ꯌꯥꯗꯦ꯫ ꯑꯗꯨꯅ ꯑꯩꯈꯣꯏꯅ ꯅꯨꯄꯤꯒ ꯊꯦꯡꯅꯔꯛꯄꯅꯦꯕ꯫ ꯑꯗꯨꯅ ꯑꯁꯥꯝ ꯔꯥꯏꯐꯜꯒꯤ ꯃꯒꯨꯟ ꯑꯩꯈꯣꯏ ꯈꯪꯉꯤ꯫ AK ꯑꯥꯔꯃꯤꯒꯤ ꯃꯒꯨꯟ ꯑꯩꯈꯣꯏ ꯈꯪꯉꯤ꯫ ꯑꯩꯈꯣꯏ ꯀꯦꯝ ꯈꯨꯗꯤꯡꯒꯤ ꯑꯉꯥꯡ ꯂꯧꯊꯣꯛꯄ ꯐꯥꯈꯤꯕꯗ ꯆꯪꯉꯛꯑꯕꯅꯤ꯫ PR ꯂꯩ ꯃꯇꯝꯗ, PR ꯂꯩꯕ ꯍꯥꯏꯗꯨꯗꯤ ꯀꯅꯥꯒꯤ ꯀꯔꯤ ꯍꯧꯖꯤꯛꯇ PRꯒ ꯂꯩꯔꯗꯤ ꯂꯩꯔꯤꯕ ꯁꯤꯐꯥꯏꯁꯤꯅ ꯑꯩꯈꯣꯏ ꯂꯣꯏ ꯇꯨꯝꯅꯦꯕ꯫ ꯀꯅꯥꯝꯇꯅ ꯍꯥꯏꯕ ꯉꯝꯃꯔꯣꯏꯗꯧꯕ, ꯃꯟꯇ꯭ꯔꯤ ꯃꯟꯗꯣꯟ ꯊꯅꯥꯅ ꯀꯔꯤꯝꯇ ꯍꯥꯏꯕ ꯉꯝꯃꯔꯣꯏꯗꯧꯕ꯫ ꯑꯩꯈꯣꯏꯅ ꯅꯌꯥꯔꯗ ꯆꯪꯁꯤꯜꯂꯒ ꯍꯥꯏꯔꯀꯥꯟꯗ ꯑꯉꯥꯡꯁꯤꯡ ꯀꯟꯅꯅꯕ ꯍꯥꯏꯅ ꯀꯣꯛ ꯁꯪꯕꯥꯏꯃꯨꯛ ꯆꯥꯎꯔꯒ ꯆꯥꯛ ꯆꯥꯗꯅ ꯑꯗꯨꯛꯀꯤ ꯃꯇꯤꯛ All Manipur Women Social Reform Development ꯁꯃꯥꯖꯁꯦ ꯃꯗꯨꯃꯥꯏꯅ ꯍꯤꯡꯉꯛꯄꯅꯦꯕ꯫ ꯁꯤꯗ ꯅꯠꯇꯦ, ꯑꯩꯅ ꯑꯗꯒꯤ ꯉꯁꯥꯏ ꯍꯥꯏꯈꯤꯕꯗꯣ, ꯑꯩꯈꯣꯏ ꯃꯤꯀꯞ ꯊꯣꯛꯄ ꯍꯥꯏꯅ ꯑꯃ ꯂꯩꯔꯤꯗꯣ, ꯃꯗꯨ ꯃꯇꯝꯗ ꯗꯣꯂꯦꯟꯗꯨꯅ ꯄꯥꯏꯌꯦꯕ꯫ ꯑꯉꯥꯡ ꯑꯅꯤ, ꯏꯁꯣꯛꯆꯩ ꯑꯃ, ꯂꯤꯂꯥ ꯁꯨꯝ ꯈꯣꯡꯅꯥꯡꯗꯩ ꯑꯃ, ꯁꯥꯇ꯭ꯔ ꯑꯅꯤ ꯑꯃꯅ ꯃꯍꯥꯕꯂꯤ ꯏꯔꯩꯗ ꯆꯣꯡꯊꯈꯤꯗꯕꯗꯤ ꯀꯥꯐꯤ ꯂꯩꯕꯗꯒꯤ ꯏꯁꯤꯡꯗ ꯑꯗꯨꯝ ꯁꯤꯈꯤꯕ꯫ ꯑꯅꯤ ꯑꯃꯅ ꯅꯝꯕꯣꯜꯒꯤ ꯍꯥꯏ ꯁ꯭ꯀꯨꯜꯗ, ꯑꯃꯅ ꯂꯤꯂꯥ ꯁꯨꯝ ꯈꯣꯡꯅꯥꯡꯈꯣꯡꯗ ꯅꯣꯡꯃꯩꯅ ꯀꯥꯞꯄꯒ ꯁꯥꯇ꯭ꯔꯁꯦ ꯍꯥꯠꯈꯤꯕꯅꯦꯕ꯫ ꯑꯗꯨꯅ ꯁꯣꯛ 80ꯒꯤ ꯍꯧꯔꯛꯄꯗ, ꯁꯣꯛ 80ꯒꯤ ꯍꯧꯔꯛꯄꯗ ꯂꯥꯡꯖꯤꯡꯗ ꯊꯣꯛꯈꯤꯕ, ꯍꯥꯠꯈꯤꯕ, ꯇꯧꯈꯤꯕ ꯃꯌꯥꯝ, ꯑꯗꯒꯤ PR ꯁꯤꯈꯤꯕ, ꯇꯧꯈꯤꯕ ꯃꯌꯥꯝꯗꯣ, ꯑꯗꯣ ꯉꯁꯤ ꯐꯥꯎꯗ, ꯉꯁꯤ ꯑꯩꯁꯦ ꯌꯨꯝꯗꯩ ꯇꯥꯗꯅ ꯑꯩ ꯈꯨꯠ ꯅꯥꯝꯃꯗꯦ꯫ ꯑꯗꯨꯕꯨ ꯑꯩꯅ ꯍꯧꯔꯛꯄꯗꯒꯤ ꯑꯩꯈꯣꯏ ꯁꯃꯥꯖꯅ ꯂꯩꯕꯥꯛꯀꯤꯗꯃꯛꯇ ꯍꯧꯔꯛꯑꯒꯗꯤ ꯑꯩ ꯁꯤꯔꯁꯨ ꯑꯩ ꯁꯤꯔꯝꯗꯥꯏ ꯐꯥꯎꯗ ꯃꯁꯤꯒꯤ ꯋꯥꯈꯜꯗ ꯂꯩꯒꯦꯅ ꯍꯦꯛ ꯍꯧꯔꯛꯄꯗꯒꯤ All Manipur Women Social Reformation Development ꯁꯃꯥꯖꯁꯦ ꯃꯁꯤꯗꯒꯤ ꯂꯦꯡꯗ꯭ꯔꯦ ꯑꯗꯨꯝ ꯂꯩ꯫ ꯑꯗꯨꯒ ꯃꯥꯏꯀꯩ ꯀꯌꯥꯗꯒꯤ, ꯆꯤꯡ ꯀꯌꯥꯗꯒꯤ ꯑꯗ ꯌꯥꯎꯈꯤꯕ ꯏꯃꯥꯁꯤꯡꯗꯣ ꯑꯩꯒꯤ ꯃꯈꯥ, ꯑꯩꯒꯤ ꯏꯊꯛ ꯊꯣꯡꯕꯗ ꯃꯔꯣꯜ ꯑꯃ ꯁꯤꯈ꯭ꯔꯦ, ꯑꯩꯒꯤ ꯃꯥꯟꯅꯕꯗ ꯃꯌꯥꯝ ꯑꯃ ꯁꯤꯈ꯭ꯔꯦ꯫ ꯂꯝ ꯑꯃꯗꯒꯤ ꯂꯤꯗꯔꯁꯦ ꯑꯍꯨꯝ ꯃꯔꯤ, ꯑꯍꯨꯝ ꯃꯔꯤ ꯑꯗꯨꯝ ꯊꯣꯛꯂꯛꯑꯦ, ꯂꯣꯏ ꯊꯣꯛꯂꯛꯇꯦ꯫ ꯑꯍꯨꯝ ꯃꯔꯤꯗꯨꯅ ꯄꯨꯊꯣꯛ ꯄꯨꯊꯣꯛ ꯊꯣꯛꯂꯛꯄꯅꯦꯕ꯫ ꯑꯗꯨꯃꯥꯏꯅ ꯇꯧꯗꯅ ꯌꯥꯝ ꯋꯥꯅ ꯍꯧꯖꯤꯛꯁꯨ ꯃꯌꯥꯝꯁꯤꯅ ꯉꯥꯡꯅꯔꯤꯁꯦ ꯑꯩꯅ ꯈꯪꯅꯤꯡꯉꯤ꯫ ꯏꯆꯥ ꯏꯁꯨ ꯁꯥꯇ꯭ꯔꯁꯤ ꯑꯩꯈꯣꯏ ꯂꯝꯁꯤ ꯃꯥꯡꯉꯤꯁꯤ ꯀꯔꯤꯗꯒꯤ ꯃꯥꯡꯉꯤꯅꯣ? ꯅꯤꯁꯥꯗ ꯃꯥꯡꯕꯅꯦꯕ꯫ ꯅꯤꯁꯥꯗ ꯃꯥꯡꯉꯤꯁꯦ ꯍꯧꯔꯛꯄꯗꯒꯤ ꯃꯣꯏ ꯂꯣꯏꯅꯃꯛ ꯂꯥꯟꯕꯅꯤ꯫ ꯑꯣꯐꯤꯁꯥꯔꯁꯨ, ꯑꯆꯧꯕꯁꯨ, ꯑꯁꯥꯡꯕꯁꯨ, ꯃꯣꯏꯅ ꯂꯣꯏꯅꯃꯛ ꯃꯥꯟꯅꯔꯀꯥꯟꯗ ꯃꯅꯤꯄꯨꯔꯁꯤ ꯃꯥꯡꯍꯟꯕꯅꯦꯕ, ꯑꯃꯠꯇ ꯅꯠꯇꯦꯕ꯫ ꯑꯗꯒꯤ ꯃꯣꯗꯤꯅ ꯃꯣꯏ ꯂꯝ ꯁꯦꯝꯃꯤꯃꯤ, ꯃꯦꯂꯥ ꯇꯧꯔꯤꯃꯤ, ꯂꯝꯕꯤ ꯁꯦꯝꯃꯤꯃꯤ, ꯆꯤꯡꯗ ꯁꯦꯝꯃꯤꯃꯦꯅ ꯍꯥꯏꯔꯒ ꯃꯣꯏꯅ ꯀꯔꯤꯒꯤ ꯍꯦꯂꯤꯀꯣꯞꯇꯔꯗ ꯄꯥꯏꯔꯀꯥꯟꯗ ꯑꯥꯗ ꯀꯦꯝ ꯇꯧꯔꯀꯥꯟꯗ ꯃꯣꯏꯒꯤ ꯀꯨꯀꯤ ꯍꯨꯔꯥꯟꯕꯗꯨꯕꯨ ꯁꯦꯝꯃꯒ ꯃꯣꯏꯅ ꯍꯥꯏꯔꯨꯗꯅ ꯁꯦꯝꯖꯤꯟꯗꯅ ꯉꯁꯤ ꯑꯩꯈꯣꯏ ꯃꯅꯤꯄꯨꯔꯁꯤ ꯃꯥꯡꯉꯤ ꯅꯠꯇ꯭ꯔꯣ? ꯑꯩꯈꯣꯏꯅ ꯍꯥꯏꯈ꯭ꯔꯦ, ꯂꯤꯁꯥꯡ ꯂꯩꯔꯤꯉꯩꯗ, "ꯑꯣꯖꯥ ꯂꯤꯁꯥꯡ, ꯗꯔꯛ ꯃꯔꯥꯛ ꯀꯛꯊꯠꯂꯨ, ꯃꯅꯤꯄꯨꯔ ꯃꯥꯡꯒꯅꯤ" ꯍꯥꯏꯕꯁꯤ ꯑꯩꯈꯣꯏ ꯁꯣꯛ 71, 72ꯗꯒꯤ ꯑꯩꯈꯣꯏ ꯅꯤꯁꯥꯒꯤ ꯍꯧꯔꯛꯄꯗꯒꯤ ꯃꯊꯪ ꯃꯊꯪꯗ ꯉꯁꯤ ꯐꯥꯎꯗ ꯑꯩ ꯂꯦꯞꯇ꯭ꯔꯤ꯫ ꯑꯗꯨꯅ ꯑꯩ ꯍꯟꯗꯛ ꯅꯥꯔꯨꯕꯗ ꯑꯩꯒꯤ ꯕ꯭ꯔꯦꯟꯗꯤ ꯑꯩ ꯀꯥꯎꯕ ꯂꯩꯇꯦ ꯊꯣꯛꯈꯤꯕ ꯊꯕꯛꯇꯣ꯫ ꯑꯗꯨꯅ ꯍꯧꯖꯤꯛ ꯍꯥꯏꯔꯤꯕ, ꯃꯣꯏꯅ ꯍꯥꯏꯔꯤꯕꯁꯦ, ꯑꯗꯨ ꯑꯩꯈꯣꯏ ꯁꯤꯡ ꯑꯣꯀꯦ ꯂꯧꯊꯣꯛꯅꯕ ꯇꯥꯜꯂꯅꯤ ꯍꯥꯏꯕꯗꯣ, ꯇꯥꯟꯒꯗꯧꯕ ꯄꯣꯠꯇꯣ ꯃꯌꯦꯛ ꯁꯦꯡꯅ ꯂꯥꯏꯔꯤꯛ ꯏꯍꯧꯔꯒ ꯃꯌꯥꯝ ꯃꯥꯟꯅꯔꯒ ꯂꯧꯍꯧꯋꯦꯕ꯫ ꯑꯩꯈꯣꯏ ꯄꯨꯛꯆꯦꯜ ꯃꯥꯟꯅꯗ꯭ꯔꯗꯤ ꯑꯩꯈꯣꯏ ꯃꯩꯇꯩ ꯍꯥꯏꯕ ꯖꯥꯇꯤꯁꯤ ꯃꯥꯡꯒꯅꯦꯕ꯫ ꯑꯗꯨꯅ ꯃꯥꯟꯅꯗꯦ꯫ ꯑꯗꯨꯅ ꯍꯧꯖꯤꯛ ꯂꯣꯏꯅꯃꯛ ꯃꯥꯟꯅꯕꯤꯌꯨ꯫ ꯑꯩꯗꯤ ꯃꯩꯇꯩꯔꯣꯟꯅꯤ ꯉꯥꯡꯉꯤꯁꯤ, ꯏꯪꯂꯤꯁꯇꯁꯨ ꯈꯪꯖꯗꯦ, ꯏꯁꯥꯒꯤ ꯊꯃꯣꯏꯗ ꯂꯩꯕ ꯋꯥꯍꯩꯅꯤ꯫ ꯑꯗꯨꯅ ꯃꯥꯟꯅꯗ꯭ꯔꯒꯗꯤ ꯑꯃꯅ ꯑꯃ ꯉꯥꯡ, ꯑꯃꯅ ꯑꯃ ꯉꯥꯡꯉꯗꯤ ꯃꯤꯅ ꯎꯁꯤꯠꯇꯕ ꯍꯦꯜꯂꯤ꯫ ꯑꯗꯨꯅ ꯍꯧꯖꯤꯛ ꯃꯇꯝꯗ ꯍꯥꯏꯔꯤ ꯄꯣꯠꯁꯦ ꯃꯌꯦꯛ ꯐꯖꯅ ꯏꯔꯒ ꯂꯧꯍꯧꯔꯒ ꯂꯦꯡꯕ ꯌꯥꯗꯕ ꯔꯦꯀꯣꯔꯠ ꯂꯧꯍꯧꯗ꯭ꯔꯒꯗꯤ ꯁꯨꯡꯌꯥ ꯌꯥꯔꯣꯏ꯫ ꯍꯧꯖꯤꯛ ꯃꯣꯏꯅ ꯉꯥꯡꯕꯁꯦ ꯊꯥꯖꯕ ꯉꯝꯗꯦ꯫ ꯍꯧꯖꯤꯛ ꯊꯣꯔꯛꯏꯕ ꯈꯣꯔꯈꯥ ꯂꯩꯅ ꯁꯤꯐꯥꯏ ꯑꯃ ꯊꯣꯔꯛꯏꯅꯤ꯫ ꯃꯁꯤ ꯑꯩꯈꯣꯏ ꯊꯦꯡꯅꯍꯧꯔꯦꯕ꯫ ꯑꯇꯩ ꯑꯇꯩ ꯁꯤꯐꯥꯏꯗꯤ ꯆꯪꯈꯤꯕꯗ "ꯏꯃꯥ" ꯍꯥꯏꯔꯒ ꯏꯁꯤꯡ ꯒꯤꯂꯥꯁ ꯑꯃ ꯄꯨꯊꯣꯛꯑꯦꯕ꯫ ꯈꯣꯔꯈꯥ ꯍꯥꯏꯔꯤꯕ ꯁꯤꯐꯥꯏꯁꯤ ꯁꯤꯕꯤꯒꯤ ꯃꯥꯏꯕꯝ ꯂꯣꯛꯄ ꯆꯤꯡꯒꯤ ꯑꯗꯩꯗ ꯆꯤꯡꯗ ꯂꯩꯔꯝꯕꯅꯦ꯫ ꯑꯩꯈꯣꯏ ꯆꯪꯈꯤ ꯃꯇꯝꯗ ꯐꯤꯗꯥ ꯊꯥꯄꯣꯟꯇꯦ꯫ ꯐꯤꯃꯨ ꯌꯦꯞꯄ, ꯐꯤꯃꯨ ꯁꯦꯠꯄꯗꯣ꯫ ꯑꯗꯨꯅ ꯍꯧꯖꯤꯛ ꯃꯣꯏꯅ ꯀꯔꯤ ꯍꯥꯏꯔꯛꯀꯗꯣꯏꯅꯣ? ꯑꯩꯈꯣꯏ ꯃꯅꯤꯄꯨꯔ ꯏꯆꯥ ꯏꯁꯨꯁꯦ ꯍꯥꯠꯂꯣ ꯍꯥꯏꯗꯣꯔꯤꯕ, ꯀꯔꯤ ꯇꯧꯏ ꯍꯥꯏꯗꯣꯏꯅꯣ ꯍꯥꯏꯕꯗꯣ ꯑꯩꯈꯣꯏ ꯈꯟꯕꯗ ꯃꯣꯏ ꯐꯤꯃꯨ ꯁꯦꯠꯄꯗꯨ ꯎꯕꯗ ꯌꯥꯝꯅ ꯋꯥꯏ꯫ ꯑꯗꯨꯅ ꯍꯧꯖꯤꯛ ꯑꯩꯅ ꯍꯥꯏꯒꯗꯧꯕꯗꯤ, ꯏꯆꯥ ꯏꯁꯨ ꯂꯩꯔꯤꯁꯤꯡꯁꯦ, ꯊꯥꯏꯅꯩ ꯑꯍꯜ ꯑꯃꯅ ꯍꯥꯏ, "ꯊꯥꯡꯒꯤ ꯃꯆꯥ ꯁꯥ, ꯀꯨꯝ ꯐꯠꯇꯕꯗ ꯄꯣꯛꯄ ꯊꯥꯡꯒꯤ ꯃꯆꯥ ꯁꯥ" ꯍꯥꯏ꯫ ꯑꯗꯨꯅꯤ, ꯃꯕꯨꯛ ꯐꯠꯇꯕꯗ ꯄꯣꯛꯄ ꯃꯆꯥ ꯐꯠꯇꯦ, ꯀꯨꯝ ꯐꯠꯇꯕꯗ ꯃꯍꯩ ꯃꯔꯣꯡ ꯊꯥꯕ ꯐꯠꯇꯦ꯫ ꯃꯁꯤ ꯂꯧꯒꯗꯕ꯫ ꯑꯗ ꯏꯆꯥ ꯏꯁꯨꯁꯤꯡꯗꯣ ꯃꯤꯅ ꯃꯤꯕꯨ ꯋꯥꯔꯛꯄ ꯉꯝꯃꯣꯏ, ꯏꯁꯥ ꯏꯁꯥꯅ ꯋꯥꯔꯛ ꯇꯥꯕ꯫ ꯃꯣꯏ ꯅꯤꯁꯥ ꯆꯥꯗ꯭ꯔꯗꯤ ꯑꯐꯕ ꯐꯪꯒꯅꯤ, ꯅꯤꯁꯥ ꯆꯥꯔꯗꯤ ꯍꯧꯖꯤꯛ ꯂꯩꯔꯤꯁꯦ ꯅꯤꯁꯥ ꯆꯥꯕ, ꯅꯤꯁꯥ ꯌꯣꯟꯕꯅ ꯄꯣꯛꯄ ꯃꯆꯥ ꯑꯃꯁꯨ ꯑꯐꯕ ꯂꯥꯛꯑꯣꯏ꯫ ꯋꯥꯈꯜ ꯂꯩꯕ, ꯅꯨꯡꯁꯤꯕ, ꯅꯨꯡꯁꯤꯕ ꯍꯥꯏꯕꯁꯦ ꯃꯤꯅ ꯇꯝꯕꯤꯕ ꯌꯥꯗꯦ꯫ ꯑꯩꯒꯤ ꯊꯃꯣꯏꯗꯒꯤ ꯊꯣꯛꯄ, ꯏꯁꯥꯒꯤ ꯏꯖꯠꯇꯤ ꯏꯁꯥꯅ ꯉꯥꯛꯀꯗꯕꯅꯤ꯫ ꯑꯩ ꯐꯩ ꯐꯠꯇꯦꯗꯣ ꯑꯩꯅ ꯇꯧꯊꯣꯔꯛꯄꯗ ꯈꯪꯒꯗꯧꯕ꯫ ꯑꯗꯨꯅ ꯏꯁꯥ ꯏꯁꯥꯅ ꯉꯥꯛꯅꯁꯤ, ꯏꯁꯥ ꯏꯁꯥꯅ ꯒ꯭ꯌꯥꯟ ꯇꯥꯅꯁꯤ꯫ ꯌꯥꯝꯅ ꯍꯥꯏꯅꯤꯡꯉꯤ, ꯁꯝꯖꯜꯂꯒ ꯃꯌꯥꯝ ꯆꯠꯅꯤꯡꯕꯅ ꯈꯣꯔꯣ ꯈꯣꯠꯂꯝꯃꯅꯤ꯫ ꯑꯗꯨꯅ ꯃꯌꯥꯝ ꯄꯨꯝꯅꯃꯛꯁꯦ ꯑꯩꯈꯣꯏ ꯏꯁꯥ ꯏꯁꯥꯅ ꯒ꯭ꯌꯥꯟ ꯇꯥꯅꯁꯤ꯫ ꯅꯤꯁꯥꯒꯤ ꯊꯕꯛꯁꯦ ꯇꯣꯛꯑꯁꯤ꯫ ꯑꯗꯣ ꯑꯩꯈꯣꯏꯅ ꯊꯛꯇ꯭ꯔꯗꯤ ꯃꯣꯏ ꯀꯅꯥꯁꯨ ꯌꯣꯜꯂꯣꯏ꯫ ꯑꯩꯈꯣꯏꯅ ꯊꯛꯇꯅ ꯍꯧꯖꯤꯛꯁꯨ ꯁꯤ ꯌꯧꯅ ꯆꯤꯡꯈꯣꯡ ꯆꯤꯡꯈꯥꯡ ꯋꯥꯔꯁꯤꯗ ꯄꯣꯔꯛꯏꯕ ꯌꯨ ꯌꯣꯜꯂꯤꯕ ꯊꯛꯏꯕ ꯁꯛꯈ꯭ꯔꯕ ꯏꯁꯩꯗꯤ ꯉꯪꯅꯤꯡꯉꯦ ꯍꯥꯏꯌꯦꯅ ꯊꯛꯇꯕ ꯌꯣꯟꯗꯕ ꯑꯃꯠꯇ ꯌꯥꯎꯗꯦ꯫ ꯑꯗꯨꯅ ꯑꯩꯈꯣꯏꯅ ꯅꯣꯏꯅ ꯅꯤꯁꯥꯕꯟꯗꯤ ꯇꯧꯋꯦꯌꯦ, ꯒꯣꯔꯃꯦꯟꯅ ꯌꯥꯔꯒ ꯅꯋꯥꯁꯨ ꯂꯧꯕꯤꯗꯅ, ꯑꯣ, ꯂꯧꯗ꯭ꯔꯁꯨ ꯇꯣꯛꯁꯅꯨ, ꯑꯊꯛꯄ ꯅꯣꯏꯅꯅ ꯂꯣꯏ ꯊꯛꯑ ꯁꯤꯔꯣ, ꯊꯛꯇꯕ ꯑꯩꯈꯣꯏ ꯂꯩꯍꯧꯔꯒꯦ ꯍꯥꯏꯅ ꯑꯩꯈꯣꯏꯅ ꯉꯥꯡꯉꯒ ꯁꯨꯃꯥꯏꯅ ꯇꯧꯅ ꯂꯩ꯫ ꯏꯆꯥ ꯏꯁꯨꯁꯥ, ꯑꯩꯅ ꯉꯥꯡꯉꯤꯕ ꯋꯥꯁꯦ ꯀꯔꯤꯒꯨꯝꯕ ꯑꯀꯥꯏ ꯑꯇꯣꯏ ꯌꯥꯎꯔꯕꯁꯨ ꯃꯌꯥꯝꯅ ꯑꯍꯟꯅꯦ ꯍꯥꯏꯅ ꯉꯥꯛꯄꯤꯌꯨ ꯍꯥꯏꯕ ꯃꯇꯥꯡꯁꯤ ꯇꯦꯟꯁꯤꯟꯖꯔꯒꯦ꯫ ꯊꯥꯒꯠꯆꯔꯤ ꯏꯃꯥ꯫ ꯏꯃꯥꯅ ꯃꯃꯜ ꯌꯥꯝꯂꯕ ꯋꯥꯍꯩ ꯄꯥꯎꯇꯥꯛ ꯀꯌꯥ ꯑꯃ ꯄꯤꯕꯤꯔꯝꯕꯒꯤꯗꯃꯛꯇ, ꯑꯩꯈꯣꯏꯅ ꯈꯪꯖꯤꯟꯕꯗ ꯀꯥꯟꯅꯒꯗꯕ ꯋꯥꯍꯩ ꯀꯌꯥ ꯑꯃ ꯄꯤꯕꯤꯔꯝꯕꯒꯤꯗꯃꯛꯇ ꯏꯃꯥꯕꯨ ꯉꯝꯈꯩ ꯂꯩꯇꯅ ꯊꯥꯒꯠꯆꯔꯤ ꯑꯃꯁꯨꯡ ꯄꯨꯟꯁꯤ ꯅꯨꯡꯁꯥꯡꯅ ꯍꯤꯡꯕꯤꯕꯒ ꯂꯣꯏꯅꯅ ꯇꯨꯡ ꯀꯣꯏꯅ ꯃꯌꯥꯝꯒꯤ ꯁꯦꯕꯥ ꯇꯧꯕꯤꯕ ꯉꯝꯕ ꯑꯣꯏꯕꯤꯌꯨ ꯍꯥꯏꯕ ꯅꯆꯥꯁꯤꯡꯅ ꯌꯥꯏꯐ ꯃꯥꯡꯒꯣꯜ ꯄꯤꯖꯔꯤ꯫ ꯍꯧꯖꯤꯛꯇꯤ ꯃꯊꯪ ꯆꯠꯊꯔꯛꯄ ꯑꯣꯏꯅ ꯃꯊꯪꯒꯤ ꯋꯥꯉꯥꯡꯂꯣꯏ ꯑꯣꯏꯅ ꯀꯧꯊꯣꯛꯆꯒꯦ꯫ ꯃꯤꯡ ꯑꯣꯏꯅ ꯍꯪꯒꯠꯆꯕꯗ ꯄꯥꯕꯨꯡ ꯍꯨꯏꯗ꯭ꯔꯣꯝ ꯕꯗꯟ ꯀꯨꯃꯥꯔ, ꯐꯣꯔꯃꯔ ꯄ꯭ꯔꯦꯁꯤꯗꯦꯟꯠ ꯑꯦꯝꯁꯨꯅ ꯉꯁꯤꯒꯤ ꯒꯦꯁ ꯑꯣꯐ ꯑꯣꯅꯔꯒꯤ ꯋꯥꯔꯣꯜꯁꯤꯕꯨ ꯄꯤꯕꯤꯅꯕ ꯀꯧꯁꯤꯟꯖꯔꯤ꯫ ꯉꯁꯤꯒꯤ ꯑꯁꯤꯒꯨꯝꯂꯕ 58ꯂꯛ ꯁꯨꯕ ꯍꯪꯒꯔ ꯃꯥꯁꯇꯔ ꯗꯦ ꯆꯥꯛꯂꯥꯡ ꯈꯣꯡꯆꯠ ꯑꯁꯤꯒꯤ ꯗꯥꯏꯁꯇ ꯂꯦꯡꯁꯤꯟꯕꯤꯔꯝꯕ, ꯉꯥꯏꯍꯥꯛꯀꯤ ꯃꯃꯥꯡꯗ ꯂꯦꯡꯁꯤꯟꯕꯤꯔꯝꯕ ꯑꯩꯈꯣꯏꯒꯤ ꯃꯔꯨꯞ, ꯉꯁꯤꯒꯤ ꯐꯪꯁꯟ ꯑꯁꯤꯒꯤꯅ ꯆꯤꯐ ꯒꯦꯁ ꯑꯣꯏꯕꯤꯔꯝꯕ ꯃꯤꯁꯇꯔ ꯁꯥꯃꯨꯔꯥꯏ ꯕꯤꯔꯤꯋꯥ, Chairman, North East Student Organisation, ꯅꯦꯁꯣꯕꯨ ꯑꯍꯥꯟꯕꯃꯛꯇꯗ ꯑꯩꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯑꯁꯤꯒꯨꯝꯂꯕ ꯐꯪꯁꯟ ꯑꯁꯤꯕꯨ ꯑꯣꯔꯒꯅꯥꯏꯖ ꯇꯧꯕꯤꯔꯤꯕ The All Manipur Student Union, ꯑꯦꯝꯁꯨꯒꯤ ꯍꯧꯖꯤꯛ ꯍꯧꯖꯤꯛ ꯊꯧ ꯄꯨꯕꯤꯔꯤꯕ ꯑꯩꯒꯤ ꯏꯅꯥꯎ ꯀꯣꯡꯒꯂꯥꯏꯄꯝ ꯍꯔꯤꯗꯥꯁ ꯁꯔꯃꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯗꯥꯏꯁꯀꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯩꯈꯣꯏꯒꯤ ꯏꯃꯥ ꯉꯥꯡꯕꯤ, ꯄ꯭ꯔꯁꯤꯗꯦꯟ ꯑꯪꯀꯦꯜ, ꯑꯃꯗꯤ ꯊꯣꯛꯆꯣꯝ ꯔꯃꯅꯤ, ꯄ꯭ꯔꯁꯤꯗꯦꯟ ꯅꯨꯄꯤ ꯁꯃꯥꯖ, ꯂꯣꯏꯅ ꯂꯣꯏꯅꯅ ꯇꯝꯃꯤ ꯆꯤꯡꯃꯤꯒꯤ ꯄ꯭ꯔꯁꯤꯗꯦꯟꯁꯨ ꯑꯣꯏꯕꯤꯔꯤꯕ ꯌꯥꯝꯕꯦꯝ ꯃꯣꯃꯣꯟ ꯂꯩꯃ, ꯑꯃꯗꯤ ꯑꯩꯒꯤ ꯏꯅꯥꯎ ꯅꯣꯔꯠ ꯏꯁ ꯁ꯭ꯇꯨꯗꯦꯟ ꯑꯣꯔꯒꯅꯥꯏꯖꯦꯁꯟꯒꯤ ꯖꯦꯅꯔꯦꯜ ꯁꯦꯀ꯭ꯔꯦꯇꯔꯤꯁꯨ ꯑꯣꯏꯔꯝꯕ, ꯑꯦꯝꯁꯨꯒꯤꯁꯨ ꯄ꯭ꯔꯁꯤꯗꯦꯟ ꯑꯣꯏꯕꯤꯔꯝꯕ, ꯍꯧꯖꯤꯛ ꯍꯧꯖꯤꯛꯅ ꯅꯦꯁꯣꯒꯤ ꯑꯦꯗꯚꯥꯏꯖꯔ ꯑꯣꯏꯕꯤꯔꯤꯕ ꯄ꯭ꯔꯀꯥꯁꯄꯨꯁꯨ ꯏꯀꯥꯏ ꯈꯨꯝꯅꯕ ꯎꯠꯆꯕꯒ ꯂꯣꯏꯅꯅ ꯅꯧꯂꯨꯛꯅ ꯏꯀꯥꯏ ꯈꯨꯝꯅꯕ ꯎꯠꯆꯔꯤ꯫ ꯑꯃꯗꯤ ꯃꯥꯡꯗ ꯂꯦꯡꯁꯤꯟꯕꯤꯔꯤꯕ ꯇꯣꯉꯥꯟ ꯇꯣꯉꯥꯟꯕ ꯑꯦꯝꯁꯨꯒꯤ ꯊꯧꯋꯥꯏ ꯀꯌꯥꯗ ꯃꯇꯝ ꯁꯥꯡꯅ ꯊꯧ ꯄꯨꯕꯤꯔꯝꯕ, ꯂꯣꯏꯅ ꯂꯣꯏꯅꯅ ꯇꯣꯉꯥꯟ ꯇꯣꯉꯥꯟꯕ ꯃꯐꯝꯁꯤꯡꯗꯒꯤ ꯂꯥꯛꯄꯤꯔꯤꯕ ꯏꯃꯥ ꯏꯕꯦꯜ, ꯃꯩꯔꯥ ꯄꯥꯏꯕꯤ, ꯏꯟꯚꯥꯏꯇꯤꯁ ꯐꯪꯕꯤꯔꯤꯕ, ꯂꯣꯏꯅ ꯂꯣꯏꯅꯅ ꯃꯍꯩꯔꯣꯏ ꯄꯨꯝꯅꯃꯛꯄꯨ ꯑꯍꯥꯟꯕꯃꯛꯇꯗ ꯑꯩ ꯀꯣꯛ ꯅꯣꯟꯅ ꯏꯀꯥꯏ ꯈꯨꯝꯅꯕ ꯎꯠꯆꯔꯤ꯫ ꯑꯗꯨꯒ ꯑꯩꯅ ꯋꯥ ꯉꯥꯡꯕ ꯍꯧꯗ꯭ꯔꯤꯉꯩꯗ ꯉꯁꯤꯒꯤ ꯑꯁꯤꯒꯨꯝꯂꯕ ꯊꯧꯔꯝ ꯑꯁꯤꯒꯤ ꯊꯋꯥꯏꯅ ꯄꯣꯟꯊꯥ ꯄꯤꯈ꯭ꯔꯕ ꯃꯥꯡꯗ ꯐꯣꯇꯣ ꯑꯣꯏꯅ ꯂꯩꯕꯤꯔꯤꯕ ꯃꯤꯡ ꯑꯣꯏꯅ ꯍꯪꯒꯠꯆꯔꯕꯗ ꯋꯥꯏꯈꯣꯝ ꯅꯤꯂꯃꯅꯤ, ꯂꯣꯏꯅ ꯂꯣꯏꯅꯅ ꯑꯩꯈꯣꯏꯒꯤ ꯍꯥꯏꯔꯤꯕ ꯑꯩꯈꯣꯏ ꯋꯥꯏꯈꯣꯝ ꯅꯤꯂꯃꯅꯤꯒꯤ ꯐꯦꯃꯤꯂꯤ, ꯂꯣꯏꯅ ꯂꯣꯏꯅꯅ ꯂꯥꯏꯁ꯭ꯔꯝ ꯆꯥꯎꯚꯜ, ꯅꯣꯡꯃꯩꯀꯥꯄꯝ ꯄ꯭ꯔꯃꯣꯗꯤꯅꯤ ꯑꯃꯗꯤ ꯑꯣꯏꯅꯥꯝ ꯅꯕꯀꯨꯃꯥꯔꯕꯨ ꯑꯩꯒꯤ ꯊꯃꯣꯏꯒꯤ ꯑꯣꯏꯕ ꯋꯥꯁꯤ ꯐꯣꯡꯗ꯭ꯔꯤꯉꯩ ꯃꯃꯥꯡꯗ ꯑꯩ ꯏꯀꯥꯏ ꯈꯨꯝꯅꯕ ꯎꯠꯆꯕꯒ ꯂꯣꯏꯅꯅ ꯇꯧꯕꯤꯃꯜ ꯈꯪꯕ ꯎꯠꯆꯔꯤ꯫ ꯇꯁꯦꯡꯅꯃꯛ ꯌꯥꯝ ꯁꯥꯡꯅ ꯍꯥꯏꯔꯨꯗ꯭ꯔꯒꯁꯨ, ꯉꯁꯤꯒꯤ ꯑꯁꯤꯒꯨꯝꯂꯕ ꯗꯤ ꯑꯣꯜ ꯃꯅꯤꯄꯨꯔ ꯁ꯭ꯇꯨꯗꯦꯟꯠ ꯌꯨꯅꯤꯌꯟꯅ ꯂꯤꯁꯥꯡ ꯁꯤꯠꯅ ꯑꯗꯨꯉꯩ 1965ꯇ ꯊꯣꯛꯈꯤꯕ ꯊꯧꯗꯣꯛ ꯑꯗꯨꯒꯤ ꯃꯇꯥꯡꯗ ꯑꯩ ꯇꯦꯟꯇꯛꯅ ꯑꯇꯣꯞꯄ ꯄꯟꯖꯟꯗ꯭ꯔꯕꯁꯨ ꯑꯩꯅ ꯍꯥꯏꯖꯅꯤꯡꯕꯗꯤ, ꯊꯣꯛꯏꯕ ꯊꯧꯗꯣꯛ ꯑꯗꯨꯁꯨ ꯃꯇꯝꯗꯨꯒꯤ ꯁꯥꯁꯣꯟ ꯄꯥꯏꯔꯤꯕ ꯃꯟꯇ꯭ꯔꯤ ꯑꯃꯗꯤ ꯇꯣꯉꯥꯟ ꯇꯣꯉꯥꯟꯕ ꯑꯩꯈꯣꯏꯒꯤ ꯃꯤꯌꯥꯟꯆꯥ ꯀꯌꯥꯒ ꯂꯧꯇꯨꯅꯔꯒ ꯂꯝꯗꯝꯁꯤꯗ ꯊꯣꯛꯏꯕ ꯄꯣꯠꯊꯣꯛ ꯂꯩꯅ ꯂꯩꯅ ꯆꯥꯕ ꯐꯪꯗꯕꯒꯤ ꯑꯃꯗꯤ ꯂꯝꯗꯝꯗꯨꯒꯤ ꯑꯗꯨꯒꯨꯝꯂꯕ ꯃꯇꯝꯗꯨꯒꯤ ꯁꯦꯟꯃꯤꯠꯂꯣꯟꯗ ꯑꯆꯧꯕ ꯆꯩꯊꯦꯡ ꯑꯃꯈꯛ ꯄꯤꯈꯤꯕꯁꯦ ꯂꯩꯉꯥꯛꯂꯣꯟ ꯑꯗꯨ ꯁꯣꯏꯕꯗꯒꯤꯅꯤ ꯍꯥꯏꯕ ꯋꯥꯐꯝꯁꯦ ꯑꯩ ꯊꯝꯖꯅꯤꯡꯉꯤ꯫ ꯑꯗꯣ ꯌꯥꯝ ꯏꯃꯣꯁꯅꯦꯜ ꯑꯣꯏꯅ ꯃꯁꯤꯗ ꯌꯥꯝ ꯁꯥꯡꯅ ꯑꯩ ꯍꯥꯏꯖꯅꯤꯡꯗꯦ꯫ ꯇꯁꯦꯡꯅꯃꯛ ꯉꯥꯡꯖꯔꯤꯕ ꯏꯁꯥꯃꯛ ꯐ꯭ꯔꯣꯝ the ꯂꯥꯁ 1980ꯗꯒꯤ ꯑꯩꯈꯣꯏ ꯃꯃꯥꯡꯗꯁꯨ ꯑꯗꯨꯝ ꯍꯥꯏꯕꯤꯈ꯭ꯔꯦ, ꯒꯣ ꯕꯦꯛ ꯐꯣꯔꯦꯅꯔꯒꯤ ꯇꯣꯉꯥꯟ ꯇꯣꯉꯥꯟꯕ ꯃꯌꯥꯝ ꯑꯃ ꯏꯁꯨꯁꯦ, ꯑꯦꯝꯁꯨꯁꯦ ꯍꯧꯔꯛꯈ꯭ꯔꯕ ꯃꯇꯨꯡꯁꯤꯗꯒꯤ ꯄꯨꯝꯅꯃꯛ ꯑꯁꯦ ꯁꯥꯁꯣꯟ ꯄꯥꯏꯔꯤꯕꯁꯤꯡꯗꯣ ꯁꯣꯏꯔꯛꯄꯗꯨꯗꯒꯤ ꯄ꯭ꯔꯖꯥ ꯃꯌꯥꯝ, ꯁꯥꯇ꯭ꯔ, ꯅꯍꯥꯔꯣꯜ ꯃꯌꯥꯝ ꯄꯨꯝꯅꯃꯛ ꯑꯁꯦ ꯀꯔꯤꯗꯒꯤꯅꯣ ꯍꯪꯀꯥꯟꯗ ꯁꯥꯁꯣꯟ ꯁꯣꯏꯔꯛꯄꯗꯒꯤ ꯑꯗꯨꯒꯤ ꯆꯩꯊꯦꯡꯗꯨꯅ ꯉꯁꯤꯐꯥꯎꯗ ꯑꯗꯨꯝ ꯑꯩꯈꯣꯏ ꯏꯟꯗꯤꯌꯥꯗ ꯄꯨꯟꯕ ꯅꯠꯇ꯭ꯔꯒ ꯄꯨꯟꯗꯕꯅ ꯇꯣꯉꯥꯟꯕ ꯑꯃ ꯊꯝꯃꯛꯑꯀꯥꯟꯗ ꯑꯩꯈꯣꯏ ꯃꯤꯉꯣꯟꯗ ꯁꯥꯎꯅꯤꯡꯗꯦ꯫ ꯑꯩꯈꯣꯏ ꯌꯦꯜꯍꯧꯃꯤ ꯑꯣꯏꯔꯤꯕ ꯑꯩꯈꯣꯏ ꯃꯁꯦꯟꯁꯦ ꯅꯤꯡꯊꯧ ꯍꯥꯛꯇꯛꯇꯒꯤ ꯍꯧꯅ ꯃꯆꯤꯟ ꯃꯅꯥꯎ ꯅꯨꯡꯁꯤꯅꯗꯕ, ꯑꯗꯒꯤ ꯁꯔꯀꯥꯔꯒꯤ ꯑꯣꯏꯔꯒꯁꯨ ꯀꯥꯏꯅꯕ ꯍꯣꯠꯅꯔꯛꯄ ꯃꯔꯝꯁꯤꯗ ꯇꯣꯉꯥꯟ ꯇꯣꯉꯥꯟ ꯏꯟꯐ꯭ꯂꯨꯌꯦꯟꯁ ꯃꯌꯥꯝ ꯑꯃ ꯆꯪꯉꯛꯄ꯫ ꯑꯗꯣ ꯃꯇꯝꯗꯨꯗ ꯊꯣꯛꯏꯕ ꯊꯧꯗꯣꯛꯇꯣ ꯃꯇꯝ ꯆꯥꯅ ꯁꯤꯟꯁꯤꯔꯤꯇꯤ, ꯇ꯭ꯔꯥꯟꯁꯄꯦꯔꯦꯟꯁꯤ ꯂꯩꯔꯝꯕ ꯑꯣꯏꯇꯥꯔꯒꯗꯤ ꯃꯇꯝꯗꯣ ꯊꯣꯛꯑꯝꯗꯕꯁꯨ ꯌꯥꯏ꯫ ꯃꯥꯡꯗꯁꯨ ꯑꯩ ꯏꯃꯥꯁꯤꯡꯅ ꯍꯥꯏꯕꯤꯈ꯭ꯔꯦ, ꯊꯣꯛꯏꯕ ꯊꯧꯗꯣꯛꯇꯨ ꯅꯨꯃꯤꯠꯇꯨꯗ ꯆꯥꯕ ꯐꯪꯗꯗꯅ ꯋꯥꯅ ꯂꯩꯔꯤꯕ ꯃꯤꯌꯥꯝꯁꯤꯡ ꯑꯁꯦ ꯑꯩꯈꯣꯏꯒꯤ ꯂꯩꯔꯤꯕ ꯑꯩꯈꯣꯏ ꯕꯪꯒ꯭ꯂꯣꯗꯨꯗ ꯉꯥꯏꯍꯜꯂꯝꯃꯒ ꯃꯇꯝꯗꯨꯗ ꯀꯥꯡꯆꯨꯞꯇ ꯁꯪꯒꯥꯕ ꯑꯃꯈꯛ ꯆꯠꯈꯤꯕ ꯃꯟꯇ꯭ꯔꯤ ꯃꯗꯨ ꯑꯉꯛꯄ ꯐꯪꯅ ꯋꯥꯍꯜꯂꯦ꯫ ꯋꯥꯕ ꯌꯥꯕ ꯋꯥꯍꯜꯂꯒ ꯅꯨꯡꯁꯥ ꯃꯔꯛꯇꯨꯗ ꯉꯥꯏꯍꯜꯂꯀꯥꯟꯗꯨꯗ ꯇꯣꯉꯥꯟꯕ ꯂꯩꯉꯥꯛꯇꯨꯒꯤ ꯁꯥꯁꯣꯟꯗꯨꯅ ꯑꯣꯔꯗꯔ ꯑꯃ ꯄꯤꯔꯛꯑꯀꯥꯟꯗꯨꯗ ꯉꯁꯤꯃꯛꯇ ꯑꯣꯏꯇꯥꯔꯒꯁꯨ ꯑꯩꯈꯣꯏꯒꯤ ꯂꯩꯔꯤꯕ ꯀꯩꯅꯣꯁꯤꯅ ꯉꯁꯥꯏꯒꯤ ꯑꯩꯈꯣꯏ ꯑꯆꯧꯕ ꯐꯪꯁꯟ ꯑꯃ ꯇꯧꯀꯥꯟꯗ ꯑꯣꯔꯗꯔꯁꯦ ꯇꯣꯉꯥꯟ ꯇꯣꯉꯥꯟꯕ ꯑꯣꯔꯗꯔ ꯄꯤꯁꯜꯂꯛ ꯇꯥꯔꯗꯤ ꯃꯗꯨꯗ ꯊꯣꯛꯏꯕ ꯊꯧꯗꯣꯛ ꯑꯗꯣ ꯂꯩꯉꯥꯛꯇꯨꯒꯤ ꯑꯁꯣꯏꯕ ꯑꯣꯏꯒꯗꯧꯔꯤꯕꯅꯤ꯫ ꯃꯔꯝ ꯑꯗꯨꯅ ꯅꯨꯃꯤꯠꯇꯨꯗ ꯊꯣꯛꯅꯤꯡꯗꯕ ꯊꯧꯗꯣꯛ ꯑꯃ ꯊꯣꯛꯈ꯭ꯔꯦ꯫ ꯊꯣꯛꯄꯗꯨꯅ ꯑꯩꯈꯣꯏꯗ ꯀꯔꯤ ꯃꯗꯨꯒꯤ ꯄꯨꯛꯅꯤꯡ ꯂꯧꯁꯤꯡ ꯑꯣꯏ ꯍꯥꯏꯕꯗ, ꯃꯇꯝꯗꯨꯒꯤ ꯍꯧꯅꯔꯨꯕ ꯇꯧꯗꯅ ꯇꯣꯉꯥꯟ ꯇꯣꯉꯥꯟꯕ ꯃꯅꯤꯄꯨꯔꯒꯤ ꯀꯥꯆꯤꯟ ꯀꯣꯌꯥ ꯃꯌꯥꯝꯗꯒꯤ ꯊꯣꯛꯂꯛꯏꯕ ꯃꯌꯥꯝꯗꯨꯅ ꯍꯥꯏꯔꯤꯕ ꯑꯦꯝꯁꯨ ꯑꯁꯤ ꯄꯣꯛꯑꯦ꯫ ꯃꯇꯝꯗꯨꯗ ꯑꯁꯣꯛ ꯑꯄꯟ ꯃꯌꯥꯝ ꯌꯥꯎꯈ꯭ꯔꯀꯥꯟꯗ ꯑꯩꯅ ꯃꯇꯥꯡꯁꯤꯗ ꯊꯝꯖꯅꯤꯡꯕꯗꯤ, ꯃꯇꯝꯗꯨꯗ ꯆꯦꯜꯂꯝꯃꯤꯕ ꯂꯩꯈꯤꯗ꯭ꯔꯕ ꯑꯩꯈꯣꯏꯒꯤ ꯏꯃꯨꯡ ꯃꯅꯨꯡ ꯂꯣꯏꯅ ꯂꯣꯏꯅꯅ ꯃꯇꯝꯗꯨꯒꯤ ꯁꯥꯇ꯭ꯔꯁꯤꯡ, ꯂꯥꯏꯔꯤꯛ ꯇꯝꯕꯁꯨ, ꯏꯝꯄ꯭ꯂꯣꯌꯤ ꯀꯥꯡꯕꯨ ꯃꯌꯥꯝꯗꯨꯁꯨ ꯑꯉꯛꯄ ꯐꯪꯅ ꯑꯋꯥꯕ ꯆꯩꯊꯦꯡ ꯐꯪꯕꯗꯨꯗꯒꯤ ꯑꯄꯨꯟꯕ ꯁꯥꯇ꯭ꯔꯒꯤ ꯑꯣꯏꯕ ꯁꯪꯁꯊꯥꯟ ꯑꯃ ꯁꯦꯝꯃꯁꯤ ꯍꯥꯏꯗꯅ ꯅꯣꯡꯉꯥꯜꯂꯀꯥꯟꯗ ꯁꯦꯝꯈꯤꯕ ꯑꯗꯨꯒꯨꯝꯂꯕ ꯗꯤ ꯑꯣꯜ ꯃꯅꯤꯄꯨꯔ ꯁ꯭ꯇꯨꯗꯦꯟ ꯌꯨꯅꯤꯌꯟꯅ ꯉꯁꯤꯐꯥꯎꯗ ꯂꯤꯁꯥꯡ ꯁꯤꯠꯅ ꯃꯅꯤꯄꯨꯔꯒꯤ ꯇꯣꯉꯥꯟ ꯇꯣꯉꯥꯟꯕ ꯏꯁꯨ ꯀꯌꯥꯗ ꯃꯥꯡꯖꯤꯟ ꯊꯥꯗꯅ ꯂꯥꯛꯈꯤꯕꯁꯤꯡ ꯑꯗꯣ ꯉꯁꯤꯁꯨ ꯑꯩꯈꯣꯏ ꯀꯥꯎꯐꯝ ꯊꯣꯛꯇꯦ꯫ ꯑꯩꯅ ꯍꯥꯏꯖꯅꯤꯡꯕꯗꯤ, ꯇꯁꯦꯡꯅ ꯑꯦꯝꯁꯨꯒꯤ ꯂꯩꯔꯤꯕ ꯉꯁꯥꯏꯒꯤ ꯑꯦꯛꯖꯤꯀ꯭ꯌꯨꯇꯤꯚ ꯑꯣꯔ ꯚꯣꯂꯟꯇꯤꯌꯥꯔ, ꯑꯩꯈꯣꯏꯒꯤ ꯃꯇꯝꯗꯗꯤ SPC ꯍꯥꯏꯅ ꯇꯣꯉꯥꯟ ꯇꯣꯉꯥꯟꯕ ꯀꯩꯅꯣꯝꯁꯨ ꯊꯔꯝꯃꯤ꯫ ꯐꯪꯁꯟ ꯑꯃ ꯇꯧꯕ ꯃꯇꯝꯗꯨꯗ ꯊꯥ ꯑꯃ, ꯊꯥ ꯃꯈꯥꯏ ꯑꯣꯔ ꯈꯔ ꯋꯥꯠꯂꯤꯉꯩꯗꯨꯗ ꯑꯦꯋꯥꯔꯅꯦꯁ ꯄꯨꯔꯛꯇꯅ ꯇꯣꯉꯥꯟ ꯇꯣꯉꯥꯟꯕ ꯃꯌꯥꯝ ꯑꯃꯈꯛ ꯚꯥꯞ ꯇꯥꯃꯤꯟꯅꯍꯟꯕ, ꯑꯩꯈꯣꯏꯒꯤ ꯇꯣꯉꯥꯟ ꯇꯣꯉꯥꯟꯕ ꯆꯦꯟꯖ ꯇꯧꯅꯔꯀꯥꯟꯗ ꯑꯩꯈꯣꯏ ꯋꯥꯈꯜꯂꯣꯟ ꯄꯨꯟꯅ ꯂꯩꯔꯛꯑꯀꯥꯟꯗꯨꯗ ꯃꯥꯁ ꯁꯣꯁꯦꯜ ꯑꯦꯋꯥꯔꯅꯦꯁ ꯔꯦꯁꯄꯣꯟꯁꯤꯕꯤꯂꯤꯇꯤ ꯀꯦꯝꯅꯆꯤꯡꯕ ꯇꯣꯉꯥꯟ ꯇꯣꯉꯥꯟꯕ ꯃꯐꯝꯁꯤꯡꯁꯤꯗ ꯆꯠꯂꯒ ꯁꯥꯒꯠꯂꯛꯏ꯫ ꯁꯥꯒꯠꯂꯛꯑꯀꯥꯟꯗꯨꯗ ꯃꯇꯝꯗꯨꯗ ꯑꯩꯈꯣꯏꯗ ꯐꯥꯎꯖꯈꯤ, ꯌꯥꯝ ꯑꯉꯥꯡ ꯑꯣꯏꯅ꯫ ꯃꯇꯝꯗꯨꯗ ꯐꯥꯎꯈꯤꯕꯁꯦ ꯀꯔꯤꯅꯣ ꯍꯥꯏꯀꯥꯟꯗ, ꯃꯅꯤꯄꯨꯔꯗ ꯈ꯭ꯋꯥꯏꯗꯒꯤ ꯂꯥꯏꯔꯤꯛ ꯂꯥꯏꯁꯨ ꯍꯩꯔꯤꯕ, ꯁꯣꯁꯦꯜꯒꯤ ꯀꯔꯤꯗ ꯌꯥꯎꯈꯤꯗ꯭ꯔꯕ, IASꯕꯨ ꯑꯣꯏꯔꯣ, ꯑꯣꯐꯤꯁꯥꯔꯕꯨ ꯑꯣꯏꯔꯣ, ꯍꯥꯞꯄꯦꯟ ꯁꯦꯠꯂꯤꯕ ꯁꯥꯇ꯭ꯔꯒꯤ ꯂꯥꯏꯔꯤꯛ ꯇꯝꯖꯔꯤꯕ ꯑꯩꯈꯣꯏꯅ ꯃꯈꯣꯏꯒ ꯊꯦꯡꯅꯕ ꯃꯇꯝꯗ ꯑꯩꯈꯣꯏ ꯀꯤꯈꯤꯗꯦ꯫ ꯀꯔꯤꯒꯤꯅꯣ ꯍꯥꯏꯀꯥꯟꯗ, ꯃꯇꯝꯗꯨꯒꯤ ꯊꯧꯅꯥꯗꯨꯗ ꯑꯩꯈꯣꯏꯗ ꯂꯩꯈꯤ꯫ ꯀꯔꯤ ꯍꯥꯏꯅ ꯂꯩꯈꯤ? ꯁꯦꯡꯅ ꯈꯪꯖꯔꯤꯕ ꯃꯇꯝꯗꯨꯗ ꯑꯍꯩꯕꯁꯤꯡꯗꯨꯒ ꯋꯥꯔꯤ ꯁꯥꯟꯅꯗꯣꯏꯅꯦꯅ ꯑꯩꯈꯣꯏ ꯈꯪꯗꯕ ꯌꯥꯔꯣꯏ꯫ ꯑꯦꯝꯁꯨꯒꯤ ꯑꯦꯛꯖꯤꯀ꯭ꯌꯨꯇꯤꯚ ꯑꯣꯔ ꯊꯧ ꯄꯨꯕ ꯑꯃ ꯑꯣꯏꯒꯦ ꯍꯥꯏ ꯇꯥꯔꯗꯤ, ꯃꯤ ꯃꯌꯥꯝꯅ ꯍꯥꯏꯔꯛꯄ ꯃꯗꯨꯒꯤ ꯔꯤꯐꯔꯦꯟꯁ ꯑꯃꯁꯨꯡ ꯑꯗꯨꯅ ꯑꯗꯨꯛꯀꯤ ꯃꯇꯤꯛ ꯑꯩꯈꯣꯏ ꯆꯦꯛꯁꯤꯟꯗꯕ ꯌꯥꯗꯦ, ꯈꯪꯗꯕ ꯌꯥꯗꯦ꯫ ꯆꯠꯂꯨꯒꯅꯤ, ꯃꯊꯪ ꯃꯊꯪ ꯆꯠꯂꯨꯒꯅꯤ꯫ ꯉꯥꯡꯊꯣꯛ ꯁꯛꯇꯣꯔꯛꯄꯗ ꯀꯔꯤꯗ ꯁꯣꯏꯈꯤꯗꯒꯦ ꯍꯥꯏꯕꯒꯤ ꯋꯥꯈꯜꯂꯣꯟꯁꯦ ꯑꯩꯈꯣꯏ ꯌꯥꯝ ꯀꯤꯅ ꯍꯧꯖꯔꯛꯏ꯫ ꯑꯗꯨꯅ ꯃꯤꯁꯦ ꯅꯨꯡꯉꯥꯏꯅꯕ ꯉꯥꯏꯍꯥꯛꯀꯤ ꯄꯦꯟꯅꯕ ꯁꯔꯀꯥꯔꯗꯕꯨ ꯑꯣꯏꯔꯣ, ꯑꯃꯗꯕꯨ ꯑꯣꯏꯔꯣ, ꯍꯧꯕꯗꯩ ꯂꯣꯏꯕ ꯄꯨꯡ 1 ꯅꯠꯇ꯭ꯔꯒ ꯅꯨꯃꯤꯠ ꯆꯨꯞꯄ ꯑꯃ ꯉꯥꯡꯕꯗ ꯑꯩꯈꯣꯏ ꯃꯌꯥꯝ ꯄꯦꯜꯍꯟꯕꯩꯗꯤ ꯌꯥꯅꯤ꯫ ꯑꯗꯨ ꯅꯠꯇꯕꯤꯗ ꯇꯁꯦꯡꯅ ꯇꯣꯉꯥꯟ ꯇꯣꯉꯥꯟꯕ ꯐꯪꯁꯟꯗ ꯉꯁꯤꯃꯛꯇ ꯑꯣꯏꯔꯒꯁꯨ ꯂꯥꯛꯏꯕ ꯃꯌꯥꯝꯁꯤꯡꯗꯨꯅ ꯉꯁꯤ ꯐꯪꯁꯟꯁꯤꯗ ꯀꯔꯤ ꯉꯥꯡꯈꯤ, ꯀꯔꯤ ꯇꯧꯈꯤ, ꯑꯩꯈꯣꯏꯅ ꯍꯌꯦꯡ ꯍꯟꯈ꯭ꯔꯒ ꯃꯥꯏꯟꯁꯦꯠꯁꯤꯗ ꯂꯩꯍꯧꯕ ꯌꯥꯕ ꯄꯣꯏꯟꯗꯣ ꯃꯗꯨ ꯊꯝꯍꯟꯖꯅꯤꯡꯉꯤ꯫ ꯃꯔꯝ ꯑꯗꯨꯅ ꯑꯦꯝꯁꯨꯗ ꯌꯥꯎꯔꯤꯕ ꯉꯁꯤꯃꯛꯇ ꯑꯦꯛꯖꯤꯀ꯭ꯌꯨꯇꯤꯚ ꯄꯥꯏꯕꯤꯔꯤꯕꯁꯤꯡꯁꯤꯒꯤ ꯋꯥꯈꯜꯂꯣꯟꯗ ꯑꯩꯅ ꯂꯩꯍꯟꯅꯤꯡꯕꯗꯤ, ꯇꯥꯁꯟꯕ ꯈꯣꯝꯖꯤꯟꯕ ꯑꯁꯤꯗꯤ 10 ꯊꯣꯛꯀꯦꯔꯥ, 20 ꯊꯣꯛꯀꯦꯔꯥ, ꯊꯣꯛꯅꯤꯡꯕ ꯊꯣꯛꯁꯅꯨ, ꯂꯩꯔꯤꯕ ꯃꯌꯥꯝꯁꯤꯡꯗꯨꯅ ꯂꯧꯔꯛꯄ ꯗꯤꯁꯤꯖꯟꯗꯨꯗ ꯂꯩꯕꯥꯛ ꯃꯤꯌꯥꯝꯁꯤꯡꯁꯤꯅ ꯑꯩꯈꯣꯏꯒꯤ ꯃꯤꯠꯌꯦꯡꯁꯦ ꯐꯖꯅ ꯌꯦꯡꯉꯤꯕꯅꯤ꯫ ꯑꯗꯨꯅ ꯑꯦꯝꯁꯨꯅ ꯇꯧꯔꯛꯄ ꯈꯨꯗꯤꯡꯃꯛꯁꯦ ꯑꯩꯈꯣꯏ ꯂꯣꯏꯅꯃꯛ ꯉꯝꯗꯨꯅꯁꯨ ꯂꯥꯛꯏ, ꯃꯈꯥ ꯇꯥꯅꯁꯨ ꯉꯝꯍꯟꯅꯤꯡꯉꯤ꯫ ꯑꯗꯨꯅ ꯌꯥꯝ ꯁꯤꯟꯁꯤꯌꯔꯤꯇꯤ ꯑꯃ, ꯇ꯭ꯔꯥꯟꯁꯄꯦꯔꯦꯟꯁꯤ ꯑꯃ ꯑꯣꯏꯍꯟꯅꯤꯡꯉꯤ꯫ ꯃꯃꯥꯡꯗ ꯏꯅꯥꯎ ꯑꯩꯈꯣꯏ ꯀꯩꯅꯣꯅ, ꯁꯥꯃꯨ ꯐꯥꯕꯅꯁꯨ ꯍꯥꯏꯕꯤꯈ꯭ꯔꯦ, ꯂꯔꯟ ꯁꯔꯚ ꯁꯦꯀ꯭ꯔꯤꯐꯥꯏꯁ ꯍꯥꯏꯕꯁꯦ ꯑꯩꯈꯣꯏ ꯊꯥꯒꯣꯟꯅꯗ ꯑꯗꯨꯝ ꯂꯥꯛꯏ꯫ ꯑꯗꯨꯅ ꯑꯈꯪ ꯑꯍꯩ ꯁꯦꯝꯕꯤꯔꯛꯄ, ꯑꯗꯨꯗꯒꯤ ꯀꯔꯝꯕ ꯃꯤꯒ ꯂꯣꯏꯅꯅꯤ, ꯀꯔꯝꯕꯒ ꯑꯩꯈꯣꯏꯒꯤ ꯁꯣꯁꯦꯜꯁꯤꯗ ꯁꯔꯀꯥꯔꯒꯤ ꯃꯥꯌꯣꯛꯇꯗ ꯂꯩꯒꯅꯤ ꯍꯥꯏꯕꯁꯨ ꯂꯩꯇꯦ, ꯂꯩꯔꯣꯏ ꯍꯥꯏꯕꯁꯨ ꯂꯩꯇꯦ꯫ ꯑꯩꯈꯣꯏ ꯉꯁꯤ ꯑꯩ ꯃꯃꯥꯡꯗ ꯊꯝꯖꯈ꯭ꯔꯤꯗꯣ, ꯁꯔꯀꯥꯔꯗꯨꯒꯤ ꯊꯧꯁꯤꯟꯗꯨꯅ ꯁꯣꯏꯔꯛꯄꯗꯒꯤ ꯉꯁꯤ 58ꯂꯛ ꯁꯨꯔꯐꯥꯎꯗ ꯍꯧꯖꯤꯛꯀꯤ ꯂꯩꯉꯥꯛꯁꯤꯅ ꯃꯇꯝꯗꯨꯒꯤ ꯂꯩꯉꯥꯛꯇꯨꯗ ꯇꯧꯈꯤꯕꯗꯣ ꯐꯠꯇ꯭ꯔꯦꯅ ꯍꯥꯏꯔꯦ꯫ ꯍꯧꯖꯤꯛ ꯐꯥꯎꯗ ꯄꯦꯜꯂꯤꯕ꯭ꯔꯥ, ꯅꯠꯇ꯭ꯔꯒ ꯑꯩꯈꯣꯏꯒꯤ ꯌꯥꯝꯅ ꯑꯩꯈꯣꯏꯅ ꯇꯧꯍꯟꯅꯤꯡꯉꯤꯕ ꯊꯕꯛꯇꯣ ꯇꯧꯔꯕ꯭ꯔꯥ ꯍꯥꯏꯕ ꯋꯥꯍꯟꯊꯣꯛꯇꯣ ꯏꯟꯗꯤꯌꯥꯒꯤ ꯇꯣꯉꯥꯟ ꯇꯣꯉꯥꯟꯕ ꯃꯌꯥꯝꯁꯦ ꯑꯝꯇ ꯊꯝꯈꯤꯁꯤ꯫ ꯑꯩꯈꯣꯏ ꯌꯦꯜꯍꯧꯃꯤ ꯑꯣꯏꯔꯤꯕ ꯑꯩꯈꯣꯏ ꯃꯔꯛꯁꯤꯗ ꯋꯥꯟ ꯗꯦ, ꯑꯩꯈꯣꯏ ꯉꯁꯤꯗꯒꯤꯅ ꯆꯍꯤ 20ꯒꯤ ꯃꯃꯥꯡꯗ ꯑꯩ ꯑꯗꯨꯝ ꯍꯥꯏꯖꯈꯤ, ꯉꯁꯤ ꯃꯃꯥꯡꯗ ꯂꯦꯡꯁꯟꯕꯤꯔꯕ ꯃꯣꯏꯒꯤ ꯀꯂꯤꯛ, ꯑꯩꯈꯣꯏꯒꯤ ꯃꯇꯝꯗꯨꯗ ꯅꯦꯁꯣꯒꯤ ꯆꯤꯌꯥꯔꯃꯦꯟ ꯑꯣꯏꯔꯝꯕ ꯁꯃꯨꯔꯥꯏ, ꯀꯩꯅꯣ, ꯑꯩꯈꯣꯏꯒꯤ ꯍꯥꯟꯅ ꯑꯁꯥꯝꯒꯤ ꯆꯤꯐ ꯃꯤꯅꯤꯁꯇꯔ ꯑꯣꯏꯔꯝꯕ, ꯑꯩꯈꯣꯏꯒꯤ ꯃꯤꯡ ꯑꯣꯏꯅ ꯍꯪꯒꯠꯆꯔꯕꯗ ꯍꯧꯖꯤꯛ ꯂꯣ ꯃꯤꯅꯤꯁꯇꯔ ꯑꯣꯏꯔꯤꯕ ꯑꯩꯈꯣꯏꯒꯤ, ꯉꯥꯛꯄꯤꯒꯅꯤ, ꯑꯩ ꯃꯗꯨꯒꯤꯗꯨ ꯁꯃꯨꯔꯥꯏ, ꯑꯗꯣ ꯑꯩ ꯉꯥꯏꯍꯥꯛꯇꯪ ꯂꯩ, ꯑꯩ ꯅꯤꯡꯁꯤꯡꯖꯒꯦ꯫ ꯑꯗꯣ ꯑꯩꯒꯤ ꯃꯇꯝꯗꯨꯗ ꯄꯥꯏꯃꯤꯟꯅꯈꯤꯕꯗꯨꯗ ꯃꯥꯅ ꯍꯥꯏꯔꯝꯕ ꯌꯥꯝ ꯐꯖꯕ ꯀꯣꯏꯁꯟ ꯈꯔ 1998ꯇ ꯍꯥꯏꯔꯝꯕ ꯑꯃ ꯂꯩ꯫ ꯂꯩꯕꯥꯛ ꯑꯁꯤꯗ ꯋꯥꯟ ꯗꯦ ꯑꯩꯈꯣꯏꯅ ꯆꯨꯛꯂꯤ ꯄꯥꯏꯔꯛꯀꯅꯤ, ꯑꯩ ꯑꯣꯏꯕ ꯌꯥꯏ, ꯅꯣꯏ ꯑꯣꯏꯕ ꯌꯥꯏ, ꯑꯇꯣꯞꯄ ꯑꯃ ꯑꯣꯏꯕ ꯌꯥꯏ, ꯑꯩꯗꯤ ꯁꯤ ꯍꯦꯛ ꯂꯣꯏꯔꯀꯥꯟꯗ ꯑꯩ ꯀꯩꯅꯣ ꯇꯧꯔꯛꯀꯅꯤꯅ ꯍꯥꯏ꯫ ꯑꯗꯣ ꯉꯁꯤꯗꯤ ꯍꯥꯏꯔꯤꯕ ꯃꯤꯑꯣꯏꯗꯣ ꯃꯅꯤꯄꯨꯔꯗ ꯂꯥꯛꯄꯤꯔꯝꯕ, ꯑꯩꯈꯣꯏꯒꯤꯗꯃꯛꯇ ꯐꯪꯁꯟ ꯌꯥꯎꯕꯤꯔꯝꯕ, ꯉꯁꯤ ꯐꯝꯐꯝ ꯂꯥꯡꯗ ꯂꯦꯡꯁꯟꯕꯤꯔꯤꯕ ꯑꯗꯨꯃꯥꯏꯅ 1998ꯇ, 99ꯗ ꯖꯋꯥꯍꯔꯂꯥꯜ ꯅꯦꯍꯔꯨ ꯗꯥꯟꯁ ꯑꯦꯀꯥꯗꯃꯤꯁꯤꯗ ꯑꯩꯈꯣꯏ ꯄꯨꯟꯅ ꯐꯝꯃꯤꯟꯅꯔꯝꯕ ꯃꯇꯝꯗꯨꯒꯤ ꯑꯩꯈꯣꯏꯒꯤ ꯀꯩꯅꯣꯗꯣ, ꯑꯩꯈꯣꯏ ꯆꯤꯌꯥꯔꯃꯦꯟꯗꯣ ꯉꯁꯤꯗꯤ ꯑꯆꯧꯕ ꯏꯟꯗꯤꯌꯥꯒꯤ ꯑꯣꯏꯕ ꯑꯗꯨꯒꯨꯝꯂꯕ ꯂꯩꯉꯥꯛꯂꯣꯟꯁꯤꯗ ꯄꯥꯏꯗꯅ ꯂꯩꯈ꯭ꯔꯦ꯫ ꯑꯩꯅ ꯊꯝꯖꯅꯤꯡꯉꯤꯕ ꯄꯣꯏꯟꯗꯤ, ꯍꯥꯏꯔꯤꯕ ꯃꯇꯝꯗꯨꯗ ꯆꯍꯤ 58ꯗ ꯊꯣꯛꯏꯕ ꯊꯧꯗꯣꯛꯇꯨꯒꯤ ꯄꯦꯟꯗꯕ ꯃꯌꯥꯝꯁꯤꯡꯁꯦ, ꯆꯨꯛꯂꯤꯁꯦ ꯑꯩꯈꯣꯏ ꯑꯩꯈꯣꯏꯅ ꯄꯥꯏꯔꯛꯑ ꯃꯇꯝꯁꯤꯗ ꯀꯔꯤ ꯍꯥꯏꯅ ꯇꯧꯒꯗꯒꯦ ꯍꯥꯏꯕ ꯄꯣꯠꯇꯨꯅꯦ ꯑꯩꯈꯣꯏꯅ ꯊꯝꯅꯤꯡꯉꯤꯗꯤ꯫ ꯃꯔꯝ ꯑꯗꯨꯅ ꯑꯩꯈꯣꯏꯅ ꯇꯧꯔꯛꯄ ꯃꯇꯝꯗ ꯏꯃꯥ ꯏꯕꯦꯟ ꯑꯣꯏꯔꯣ, ꯑꯗꯨꯗꯒꯤ ꯂꯩꯔꯤꯕ CSOꯕꯨ ꯑꯣꯏꯔꯒꯁꯨ, ꯑꯩꯈꯣꯏꯅ ꯃꯤ ꯍꯨꯟꯕꯒꯤ ꯃꯍꯨꯠꯇ ꯑꯩꯈꯣꯏ ꯑꯩꯈꯣꯏꯅ ꯍꯥꯎ ꯐꯥꯔ ꯀꯌꯥ ꯌꯥꯝꯅ ꯑꯩꯈꯣꯏ ꯗꯦꯗꯤꯀꯦꯠ ꯇꯧꯈ꯭ꯔꯦ, ꯀꯌꯥ ꯌꯥꯝꯅ ꯇꯧꯅꯤꯡꯉꯤ, ꯇꯨꯅ ꯆꯠꯃꯤꯟꯅꯔꯀꯥꯟꯗ ꯑꯩꯈꯣꯏꯁꯦ ꯊꯕꯛꯁꯦ ꯄꯨꯟꯅ ꯀꯂꯦꯛꯇꯤꯞ ꯔꯦꯁꯄꯣꯟꯁꯤꯕꯤꯂꯤꯇꯤ ꯑꯃꯒ ꯂꯣꯏꯅꯅ ꯇꯧꯍꯟꯅꯤꯡꯉꯤ꯫ ꯃꯔꯝꯗꯤ ꯑꯩꯈꯣꯏꯒꯤ ꯑꯦꯝꯁꯨ ꯍꯥꯏꯕꯁꯦ ꯂꯤꯁꯥꯡ ꯁꯤꯛꯅ ꯏꯇꯤꯍꯥꯁꯀ ꯁꯥꯒꯣꯟꯅꯗꯅ ꯂꯩꯍꯧꯔꯗꯕ ꯄꯣꯠ ꯑꯃꯈꯛꯅꯤ꯫ ꯑꯗꯨꯅ ꯐꯖꯩ ꯍꯥꯏꯔꯒ ꯊꯕꯛꯇꯤ ꯑꯃꯠꯇ ꯇꯧꯗ꯭ꯔꯒꯗꯤ ꯃꯗꯨ ꯍꯌꯦꯡ ꯀꯩꯁꯨ ꯑꯩꯈꯣꯏꯒꯤ ꯇꯨꯡꯗ ꯍꯧꯔꯛꯀꯗꯧꯕ ꯑꯩꯈꯣꯏꯒꯤ ꯁꯥꯇ꯭ꯔ ꯅꯍꯥꯔꯣꯜ ꯃꯌꯥꯝꯁꯤꯡꯁꯤꯅ ꯑꯩꯈꯣꯏꯁꯦ ꯌꯥꯝꯅ ꯑꯩꯈꯣꯏꯒꯤ ꯁꯛꯅ ꯁꯣꯟꯅꯗꯅ ꯑꯩꯈꯣꯏꯒꯤ ꯇꯧꯅꯕꯒꯤꯗꯃꯛꯇ ꯑꯩꯈꯣꯏꯗꯤ ꯑꯐꯕ ꯑꯃ ꯑꯣꯏꯍꯟꯖꯍꯟꯅꯤꯡꯉꯤ꯫ ꯃꯔꯝ ꯑꯗꯨꯅ ꯍꯧꯔꯛꯏꯕ ꯀꯥꯡꯕꯨ ꯃꯌꯥꯝ, ꯍꯧꯖꯤꯛ ꯍꯧꯖꯤꯛ ꯑꯦꯛꯖꯤꯀ꯭ꯌꯨꯇꯤꯞ ꯄꯥꯏꯔꯤꯕ ꯀꯥꯡꯕꯨ ꯃꯌꯥꯝꯅꯁꯨ ꯑꯗꯨꯛꯀꯤ ꯃꯇꯤꯛ ꯁꯤꯟꯁꯤꯌꯔꯤꯇꯤ ꯑꯣꯏꯍꯟꯅꯤꯡꯉꯤ꯫ ꯃꯇꯝ ꯃꯇꯝꯗꯨꯒꯤ ꯏꯁꯨꯅ, ꯃꯇꯝ ꯃꯇꯝꯗꯨꯒꯤ ꯑꯩꯈꯣꯏꯒꯤ ꯑꯆꯧꯕ ꯁꯤꯒꯨꯝꯕ ꯏꯁꯨ ꯑꯁꯤꯗꯤ ꯄꯥꯏꯔꯤꯕ ꯒꯣꯔꯃꯦꯟꯗꯨꯅ ꯌꯣꯠꯁꯟꯅꯕ, ꯊꯨꯒꯥꯏꯅꯕ, ꯑꯩꯈꯣꯏ ꯄꯥꯡꯒꯜꯁꯦ ꯀꯟꯗꯅꯕ ꯑꯗꯨꯛꯀꯤ ꯃꯇꯤꯛ ꯇꯧꯔꯛꯀꯅꯤ꯫ ꯃꯁꯤ ꯑꯩꯈꯣꯏ ꯃꯃꯥꯡꯒꯤ ꯆꯍꯤ ꯑꯃꯗꯨꯗꯒꯤ ꯑꯩꯅ ꯃꯃꯥꯡꯒꯤ ꯐꯥꯎꯟꯗꯦꯁꯟ ꯅꯨꯃꯤꯠꯇꯨꯗ ꯑꯩ ꯋꯥꯈꯜꯗ ꯐꯥꯎꯈꯤ꯫ ꯃꯔꯝꯗꯤ ꯉꯁꯤꯗꯒꯤ ꯆꯍꯤ ꯑꯃꯒꯤ ꯃꯃꯥꯡ, 2022ꯒꯤ ꯑꯩꯈꯣꯏꯒꯤ Foundation Day or 27 August ꯑꯗꯨꯗꯁꯨ ꯑꯩ ꯑꯗꯨꯝ ꯊꯝꯖꯔꯝꯃꯤ꯫ ꯅꯨꯃꯤꯠꯇꯨꯗ ꯐꯥꯎꯈꯤꯕꯁꯦ, ꯄꯥꯏꯔꯤꯕ ꯑꯦꯛꯖꯤꯀ꯭ꯌꯨꯇꯤꯞ ꯃꯌꯥꯝꯁꯤꯡ ꯑꯁꯦ ꯄꯨꯛꯅꯤꯡ ꯑꯅꯤ ꯂꯣꯟꯕ, ꯅꯨꯡꯉꯥꯏꯇꯕ ꯇꯧꯅꯔꯤꯕ ꯁꯤꯅꯦꯔꯤꯑꯣ ꯃꯌꯥꯝꯁꯦ ꯑꯩ ꯌꯥꯝ ꯁꯥꯊꯤꯅ ꯅꯨꯡꯉꯥꯏꯇꯦꯕ꯫ ꯑꯩꯈꯣꯏꯒꯤ ꯋꯥꯜꯗꯨꯗ ꯊꯥꯔꯝꯃꯤꯕ ꯃꯌꯥꯝ, ꯇꯧꯔꯤꯕ ꯃꯌꯥꯝꯁꯤꯡꯗꯣ ꯐꯤꯜ ꯈꯔ ꯇꯧꯋꯦ꯫ ꯑꯦꯝꯁꯨꯁꯦ ꯀꯩꯒꯨꯝꯕ ꯈꯔꯗꯤ ꯇꯧꯒꯗꯧ ꯃꯥꯜꯂꯤꯁꯦ ꯍꯥꯏꯅ ꯄꯨꯛꯅꯤꯡꯗ ꯑꯩ ꯐꯥꯎꯈꯤ꯫ ꯃꯔꯝ ꯑꯗꯨꯅ ꯄꯥꯏꯔꯤꯕ ꯃꯤꯁꯤꯡꯁꯤꯅ ꯉꯁꯥꯏꯒꯤ ꯀꯔꯝꯍꯥꯏꯅ ꯊꯋꯥꯏ ꯈꯨꯕꯥꯛꯇ ꯍꯥꯞꯇꯅ, ꯑꯗꯨꯛ ꯋꯥꯅ ꯁꯥꯒꯠꯂꯝꯗꯅ ꯊꯋꯥꯏ ꯈꯨꯕꯥꯛꯇ ꯍꯥꯞꯇꯅ ꯃꯊ꯭ꯋꯥꯏꯁꯦ ꯀꯠꯊꯣꯛꯈꯤꯕ ꯃꯌꯥꯝꯁꯤꯡꯗꯨꯒꯤ ꯑꯩꯈꯣꯏꯅ ꯇꯨꯡ ꯏꯜꯂꯛꯄ ꯃꯇꯝꯗ ꯈꯔ ꯁꯣꯏꯔꯒ ꯍꯧꯖꯤꯛꯇꯤ ꯃꯦꯟꯈꯠꯄ ꯋꯥꯔꯗꯧꯕ ꯊꯧꯗꯣꯛ ꯃꯌꯥꯝ ꯑꯃ ꯊꯣꯛꯂꯛꯑꯦ꯫ ꯑꯦꯝꯁꯨꯒꯤ ꯉꯥꯛꯇꯁꯨ ꯅꯠꯇꯅ ꯂꯩꯕꯥꯛꯀꯤꯗꯃꯛꯇ ꯀꯩꯒꯨꯝꯕ ꯈꯔ ꯇꯧꯅꯦꯅ ꯊꯣꯛꯂꯛꯏꯕꯁꯤꯡꯁꯤꯒꯤ ꯃꯔꯛꯇꯁꯨ ꯌꯥꯝ ꯁꯦꯡꯅ ꯍꯥꯏꯕꯗ ꯑꯩꯈꯣꯏ ꯄꯦꯟꯗꯕ ꯐꯥꯎꯏ꯫ ꯃꯔꯝꯗꯤ ꯏꯃꯨꯡ ꯑꯃ ꯅꯨꯡꯁꯤꯅꯗ꯭ꯔꯒ ꯂꯩꯕꯥꯛ ꯃꯥꯡꯍꯟꯕꯒꯤ ꯊꯧꯗꯣꯛꯇꯣ ꯑꯩ ꯄꯥꯝꯗꯦ꯫ ꯑꯦꯝꯁꯨ ꯑꯁꯤꯗꯤ ꯑꯦꯝꯁꯨ ꯑꯣꯏꯅ ꯑꯗꯨꯝ ꯌꯥꯝ ꯁꯦꯡꯅ ꯅꯤꯠ ꯑꯦꯟ ꯀ꯭ꯂꯤꯟ ꯂꯩꯖꯍꯟꯅꯤꯡꯉꯤ꯫ ꯑꯗꯨꯒꯤꯁꯨ ꯃꯊꯛꯇ ꯑꯦꯝꯁꯨꯅ ꯃꯄꯥꯡꯒꯜ ꯁꯣꯜꯂꯛꯑꯕ ꯃꯇꯝꯗꯨꯗ ꯄꯥꯜꯂꯤꯕ ꯃꯇꯝꯗꯨꯒꯤ ꯁꯔꯀꯥꯔꯗꯨꯅ ꯇꯧꯅꯤꯡ ꯇꯧꯅꯤꯡꯕ ꯇꯧ ꯇꯥꯔꯗꯤ, ꯀꯔꯝꯕ ꯃꯤꯔꯝꯒꯤ ꯃꯤ ꯂꯥꯛꯑꯀꯥꯟꯗ ꯑꯩꯈꯣꯏꯒꯤꯗꯃꯛꯇ, ꯂꯩꯕꯥꯛꯀꯤꯗꯃꯛꯇ ꯑꯩꯈꯣꯏ ꯀꯔꯝꯍꯥꯏꯅ ꯊꯦꯡꯅꯒꯗꯧꯅꯤ ꯍꯥꯏꯕ ꯋꯥꯐꯝꯗꯨꯅꯤ ꯑꯩꯈꯣꯏꯅ ꯊꯃꯣꯏꯗ ꯐꯥꯎꯖꯔꯤꯁꯦ꯫ ꯑꯗꯨꯅ ꯁꯤꯒꯨꯝꯕꯁꯦ ꯑꯦꯝꯁꯨ ꯈ꯭ꯋꯥꯏꯗꯒꯤ ꯃꯄꯥꯡꯒꯜ ꯀꯟꯕ ꯁꯥꯇ꯭ꯔꯒꯤ ꯁꯪꯁꯊꯥꯟ ꯀꯔꯤꯅꯣ ꯍꯥꯏ ꯀꯥꯟꯗ ꯑꯦꯝꯁꯨꯅꯤ꯫ ꯑꯦꯝꯁꯨꯗ ꯀꯃꯥꯏꯅ ꯕꯤꯇ꯭ꯔꯦ ꯇꯧꯅꯤ, ꯀꯔꯝꯍꯥꯏꯅ ꯊꯨꯒꯥꯏꯅꯤ ꯍꯥꯏꯕ ꯄꯣꯠꯁꯦ ꯃꯇꯝꯗꯨꯗ, ꯆꯍꯤ ꯑꯃꯒꯤ ꯃꯃꯥꯡꯗꯨꯗ ꯑꯩꯈꯣꯏꯗꯤ ꯑꯗꯨꯛꯀꯤ ꯃꯇꯤꯛ ꯊꯃꯣꯏꯁꯦ ꯇꯥꯊꯣꯛꯅ ꯊꯤꯟꯕꯒ ꯆꯞ ꯃꯥꯟꯅꯈꯤ꯫ ꯌꯥꯝ ꯁꯥꯊꯤꯅ ꯅꯨꯡꯉꯥꯏꯖꯗꯦ꯫ ꯀꯅꯥꯒꯨꯝꯕ ꯈꯔꯅꯗꯤ ꯃꯥꯒꯤ ꯃꯇꯝꯗꯣ ꯂꯣꯏꯔꯀꯥꯟꯗ ꯑꯩꯈꯣꯏ ꯑꯗꯨꯝ ꯀꯩꯅꯣ ꯇꯧꯈꯤꯕ ꯈꯜꯂꯝꯕꯁꯨ ꯌꯥꯏ꯫ ꯑꯗꯣ ꯑꯦꯝꯁꯨꯕꯨ ꯌꯥꯝ ꯅꯨꯡꯁꯤꯖꯕ, ꯑꯦꯝꯁꯨꯗ ꯐꯖꯅ ꯃꯔꯥ ꯇꯥꯅ ꯆꯠꯆꯈꯤꯕ ꯑꯩꯈꯣꯏꯒꯨꯝꯕ ꯀꯌꯥ ꯑꯃꯒꯤ ꯊꯃꯣꯏꯗꯗꯤ ꯌꯥꯝꯅ ꯅꯨꯡꯉꯥꯏꯇꯕ, ꯑꯗꯨꯛꯀꯤ ꯃꯇꯤꯛ ꯋꯥꯐꯥꯎ ꯉꯥꯡꯅꯤꯡꯗꯕ, ꯕꯥꯇꯣꯟ ꯇꯧꯔꯐꯥꯎ ꯆꯠꯅꯤꯡꯗꯕ ꯃꯌꯥꯝ ꯑꯃ ꯌꯥꯎꯗꯕ ꯅꯠꯇꯦ꯫ ꯑꯗꯨꯕꯨ ꯑꯩꯈꯣꯏꯅ ꯄꯥꯝꯕꯗꯤ ꯃꯇꯝꯗꯨꯗ ꯑꯩꯈꯣꯏꯅ ꯐꯥꯎꯈꯤꯕꯗꯣ, ꯑꯩꯈꯣꯏꯅ ꯄꯨꯟꯁꯤꯁꯤꯅ ꯃꯩꯇꯥꯟꯅ ꯋꯥꯏꯈꯩꯗ꯭ꯔꯤ ꯐꯥꯎꯗꯤ ꯑꯩꯈꯣꯏ ꯑꯦꯝꯁꯨꯒꯤꯗꯃꯛꯇ ꯗꯦꯗꯤꯀꯦꯠ ꯇꯧꯒꯦ ꯍꯥꯏꯕꯒꯤ ꯋꯥꯈꯜꯗꯤ ꯑꯩꯒꯤꯗꯃꯛꯇꯗꯤ ꯂꯩꯖꯔꯤ꯫ ꯃꯔꯝ ꯑꯗꯨꯅ ꯍꯧꯔꯛꯏꯕ ꯀꯥꯡꯕꯨꯅ ꯑꯦꯝꯁꯨꯒꯤꯗꯃꯛꯇ ꯉꯁꯥꯏꯒꯤ, ꯑꯩ ꯉꯁꯥꯏ ꯅꯤꯡꯁꯤꯡꯈꯤꯕꯗ ꯑꯃ ꯁꯨꯅꯣꯋꯥꯜ, ꯃꯔꯨꯞ ꯁꯨꯅꯣꯋꯥꯜꯗꯣ ꯍꯧꯖꯤꯛ ꯑꯗꯨꯛꯀꯤ ꯃꯇꯤꯛ ꯌꯥꯝ ꯁꯥꯊꯤꯅ ꯑꯆꯧꯕ ꯏꯟꯗꯤꯌꯥꯒꯤ ꯑꯣꯏꯕ ꯂꯣ ꯃꯤꯅꯤꯁꯇꯔ ꯑꯣꯏꯈ꯭ꯔꯦ꯫ ꯁꯨꯅꯣꯋꯥꯜꯅ ꯃꯇꯝꯗꯨꯗ ꯐꯥꯎꯈꯤꯕ ꯋꯥꯈꯜ ꯀꯟꯁꯦꯞꯁꯦ ꯑꯩꯈꯣꯏ ꯌꯥꯝ ꯁꯥꯊꯤꯅ ꯏꯀꯥꯏꯌꯦꯕ꯫ ꯑꯩꯈꯣꯏꯒ ꯃꯣꯏꯒ ꯌꯦꯡꯅꯔꯨꯔꯀꯥꯟꯗꯗꯤ ꯌꯥꯝꯅ ꯃꯤꯒꯤꯗꯤ ꯀꯩꯅꯣ ꯑꯃꯗ ꯂꯩꯈ꯭ꯔꯦꯕ꯫ ꯑꯗꯨꯅ ꯑꯁꯥꯝꯗ ꯇꯠꯅ ꯊꯥꯅꯕ ꯌꯥꯗꯕ ꯅꯦꯁꯣꯒꯤ ꯀꯩꯅꯣ ꯂꯥꯛꯄꯁꯦ 1998, 90 ꯑꯗꯨꯋꯥꯏꯗꯒꯤ ꯑꯥꯔ ꯀꯦ ꯃꯣꯕꯤꯆꯥꯅ ꯃꯅꯤꯄꯨꯔꯒꯤ ꯑꯣꯏꯅ ꯔꯤꯄ꯭ꯔꯖꯦꯟ ꯇꯧꯔꯒ ꯃꯗꯨꯗꯒꯤ ꯍꯧꯅ ꯅꯣꯔꯠ ꯏꯁ ꯁ꯭ꯇꯨꯗꯦꯟꯒꯤ ꯑꯗꯨꯝ ꯁꯝꯅꯔꯛꯈ꯭ꯔꯕꯅꯦꯕ꯫ ꯑꯗꯨꯅ ꯇꯥꯛꯄꯗꯤ ꯍꯧꯖꯤꯛꯁꯨ ꯑꯩꯈꯣꯏ ꯏꯅꯥꯎ ꯄ꯭ꯔꯀꯥꯁꯅ ꯑꯗꯨꯝ ꯁꯝꯃꯤ꯫ ꯑꯦꯝꯁꯨ ꯍꯥꯏꯕꯁꯦ ꯃꯄꯥꯟ ꯂꯝꯗ ꯑꯗꯨꯛꯀꯤ ꯃꯇꯤꯛ ꯇꯧꯋꯦ꯫ ꯑꯗꯣ ꯃꯅꯨꯡꯁꯤꯗꯗꯤ, ꯍꯧꯖꯤꯛ ꯍꯧꯖꯤꯛ ꯂꯩꯔꯤꯕꯁꯤꯗꯗꯤ ꯑꯩ ꯍꯟꯗꯛꯀꯤ ꯊꯣꯛꯏꯕ ꯊꯧꯗꯣꯛꯁꯤꯗ ꯑꯗꯨꯛꯀꯤ ꯃꯇꯤꯛ ꯌꯥꯝ ꯅꯨꯡꯉꯥꯏꯖꯗꯦ꯫ ꯑꯦꯝꯁꯨꯅ ꯃꯄꯥꯡꯒꯜ ꯀꯜꯂꯝꯕ ꯑꯣꯏꯇꯥꯔꯗꯤ ꯑꯗꯨꯛꯀꯤ ꯃꯇꯤꯛ ꯑꯩꯈꯣꯏꯁꯦ, ꯍꯥꯏꯗꯤ ꯀꯩꯅꯣꯁꯦ, ꯑꯩꯈꯣꯏꯒꯤ ꯏꯍꯧꯁꯤꯗ ꯑꯆꯧꯕ ꯔꯣꯜ ꯑꯃ ꯂꯧꯔꯝꯒꯗꯕꯅꯤ꯫ ꯑꯗꯨꯕꯨ ꯍꯧꯈ꯭ꯔꯦ꯫ ꯍꯧꯖꯤꯛ ꯂꯥꯛꯀꯗꯧꯔꯤꯕ ꯑꯦꯛꯖꯤꯀ꯭ꯌꯨꯇꯤꯚ ꯀꯥꯡꯕꯨ ꯃꯌꯥꯝꯁꯤꯡꯁꯤꯅ ꯑꯦꯝꯁꯨꯒꯤꯗꯃꯛꯇ, ꯂꯩꯕꯥꯛꯀꯤꯗꯃꯛꯇ ꯁꯝꯊꯤꯡ ꯀꯩꯒꯨꯝꯕ ꯈꯔꯗꯤ ꯑꯩ ꯇꯧꯍꯟꯖꯅꯤꯡꯉꯤ ꯍꯥꯏꯕ ꯋꯥꯐꯝꯗꯣ ꯑꯩ ꯊꯝꯖꯔꯤ꯫ ꯂꯣꯏꯅ ꯂꯣꯏꯅꯅ ꯉꯁꯤ ꯌꯥꯝꯃꯁꯨ ꯌꯥꯝꯗ꯭ꯔꯁꯨ ꯃꯥꯡꯗ ꯂꯦꯡꯁꯤꯟꯕꯤꯔꯤꯕ ꯃꯤꯌꯥꯝꯗ ꯑꯩꯒꯤ ꯁꯥꯏꯠꯇꯒꯤ ꯑꯩꯅ ꯊꯝꯖꯅꯤꯡꯕ ꯋꯥꯐꯝ ꯑꯔꯣꯏꯕ ꯑꯣꯏꯅ ꯊꯝꯖꯅꯤꯡꯕꯗꯤ, ꯑꯦꯝꯁꯨꯒꯤꯗꯃꯛꯇ ꯃꯌꯥꯝ ꯑꯃꯈꯛ ꯅꯨꯡꯁꯤꯕꯤꯗꯅ ꯇꯣꯉꯥꯟ ꯇꯣꯉꯥꯟꯕ ꯃꯐꯝꯗꯒꯤ ꯂꯥꯛꯄꯤꯔꯤ꯫ ꯑꯗꯨꯅ ꯇꯣꯉꯥꯟ ꯇꯣꯉꯥꯟꯕ ꯑꯩꯈꯣꯏꯒꯤ ꯂꯩꯔꯤꯕ ꯃꯇꯝ ꯃꯇꯝꯗꯨꯒꯤ ꯏꯁꯨꯗꯨꯒꯤ ꯁꯔꯀꯥꯔꯗꯨꯒꯤ ꯊꯦꯡꯅꯔꯛꯄ ꯃꯇꯝꯗ ꯇꯣꯉꯥꯟ ꯇꯣꯉꯥꯟꯕ ꯁꯖꯦꯁꯟ, ꯃꯌꯥꯝꯒꯤ ꯏꯍꯨꯜ ꯈꯪꯅ ꯁꯔꯀꯥꯔꯁꯤꯗ ꯃꯇꯥꯡ ꯆꯥꯅ ꯊꯝꯕ, ꯑꯗꯨꯒ ꯁꯔꯀꯥꯔꯁꯤꯒ ꯇꯨꯅ ꯆꯠꯃꯤꯟꯅꯕ, ꯁꯔꯀꯥꯔꯁꯤꯗꯁꯨ ꯑꯩꯈꯣꯏꯅ ꯊꯝꯐꯝ ꯊꯣꯛꯄ ꯊꯝꯃꯛꯑꯀꯥꯟꯗꯨꯗ ꯁꯔꯀꯥꯔꯁꯤꯒ ꯑꯩꯈꯣꯏꯒ ꯄꯨꯟꯅ ꯆꯠꯃꯤꯟꯅꯗ꯭ꯔꯒꯗꯤ ꯃꯄꯥꯟ ꯂꯝꯒꯤꯗ ꯑꯩꯈꯣꯏ ꯐꯤꯗꯥ ꯂꯩꯔꯣꯏ꯫ ꯉꯁꯤ ꯑꯩꯈꯣꯏ ꯗꯤꯜꯂꯤꯗ ꯑꯩꯈꯣꯏ ꯉꯁꯤ ꯐꯤꯗꯥ ꯂꯩꯇ꯭ꯔꯤꯕ, ꯑꯣꯏꯗ꯭ꯔꯤꯕꯁꯤꯡꯁꯦ ꯑꯩꯈꯣꯏ ꯑꯃꯠꯇ ꯑꯣꯏꯅ ꯄꯨꯟꯁꯤꯟꯗꯕ꯫ ꯃꯔꯝꯗꯤ ꯑꯩꯈꯣꯏꯒꯤ ꯂꯩꯔꯤꯕ ꯂꯨꯆꯤꯡꯕꯁꯤꯡ ꯑꯣꯏꯔꯛꯏꯁꯦ, ꯂꯨꯆꯤꯡꯕꯁꯤꯡꯅꯦꯅ ꯈꯟꯈꯤꯕꯁꯤꯡꯁꯤꯅ ꯂꯨꯆꯤꯡꯕꯒꯤ ꯁꯛꯂꯣꯟ ꯂꯧꯔꯛꯇꯕ꯫ ꯑꯗꯨꯅ ꯑꯗꯨꯛꯀꯤ ꯃꯇꯤꯛ ꯑꯩꯈꯣꯏꯗ ꯑꯋꯥꯕ, ꯐꯅꯦꯛ ꯐꯤꯖꯦꯠ ꯂꯩꯇꯦꯡꯗꯅ ꯑꯩꯈꯣꯏꯒꯤ ꯏꯃꯥ ꯏꯕꯦꯟ ꯃꯌꯥꯝꯁꯤꯅ ꯅꯨꯃꯤꯗꯥꯡꯒꯤ ꯑꯊꯦꯡꯕ ꯐꯥꯎꯗ ꯂꯝꯖꯥꯎ ꯁꯣꯔꯣꯛ ꯊꯣꯛꯂꯤꯕ ꯁꯤꯒꯤ ꯄꯨꯔꯥ ꯑꯩꯈꯣꯏꯒꯤ ꯀꯩꯅꯣꯁꯤꯡꯁꯦ ꯑꯗꯨꯛꯀꯤ ꯃꯇꯤꯛ ꯏꯟꯗꯤꯌꯥꯒꯤ ꯃꯐꯝꯁꯤꯡꯁꯤꯗ ꯑꯩꯈꯣꯏ ꯃꯅꯤꯄꯨꯔꯒꯤ ꯀꯩꯅꯣꯁꯤꯕꯨ ꯌꯥꯝꯅ ꯑꯗꯨꯛꯀꯤ ꯃꯇꯤꯛ ꯑꯩꯈꯣꯏ ꯌꯣꯟꯕꯒꯤ ꯐꯤꯕꯝ ꯑꯃꯗ ꯂꯩꯔꯦꯕ꯫ ꯑꯩꯈꯣꯏ ꯀꯩꯒꯤꯗꯃꯛꯇ ꯁꯥꯇ꯭ꯔ ꯍꯧꯒꯠꯂꯛꯏꯕ ꯃꯌꯥꯝꯁꯤꯡꯁꯤꯅ ꯇꯣꯉꯥꯟ ꯇꯣꯉꯥꯟꯕ ꯒꯣꯔꯃꯦꯟꯒꯤ ꯃꯦꯁꯤꯅꯔꯤ ꯃꯌꯥꯝꯅ ꯇꯧꯒꯗꯕ ꯊꯕꯛꯇꯣ ꯇꯧꯗꯅ ꯑꯩꯈꯣꯏꯅ ꯃꯌꯥꯝ ꯑꯃ ꯇꯧꯔꯦ꯫ ꯇꯧꯔꯛꯄ ꯏꯍꯧ ꯃꯌꯥꯝꯁꯤꯗꯁꯨ ꯇꯣꯉꯥꯟ ꯇꯣꯉꯥꯟꯕ ꯑꯩꯈꯣꯏꯒꯤ ꯂꯩꯀꯥꯏꯗ ꯑꯣꯏꯔꯣ, ꯃꯥ ꯃꯥꯅ ꯊꯣꯛꯅꯤꯡꯕ ꯃꯄꯨ ꯂꯝꯖꯤꯡꯅꯕ ꯂꯩꯇꯕꯒꯤ ꯀꯉꯥꯎꯅꯕꯒꯤ ꯀꯩꯅꯣ ꯑꯃ ꯂꯩꯔꯛꯑꯦꯕ꯫ ꯑꯗꯨ ꯑꯋꯥꯕ ꯑꯃ ꯑꯣꯏ꯫ ꯑꯗꯨ ꯃꯔꯝ ꯑꯗꯨꯅ ꯑꯩꯈꯣꯏꯗ ꯂꯩꯀꯥꯏꯗ ꯍꯥꯏ, ꯁꯥꯇ꯭ꯔꯁꯤꯡ ꯀꯩꯗꯧ ꯂꯩ, ꯑꯗꯩ ꯇꯣꯉꯥꯟ ꯇꯣꯉꯥꯟꯕ ꯁꯦꯁꯨ ꯀꯩꯗꯧ ꯂꯩ, ꯇꯣꯉꯥꯟ ꯇꯣꯉꯥꯟꯕ ꯀꯣꯏꯁꯟ ꯃꯌꯥꯝꯁꯤꯡꯁꯤꯅ ꯑꯃꯅ ꯑꯃ ꯍꯥꯏꯖꯤꯜꯂꯛꯀꯅꯤ, ꯑꯃ ꯑꯃ ꯍꯥꯏꯖꯤꯜꯂꯛꯀꯅꯤ꯫ ꯑꯗꯨ ꯑꯩꯅ ꯍꯥꯏꯖꯅꯤꯡꯕꯗꯤ, ꯂꯩꯕꯥꯛꯁꯤꯒꯤ ꯂꯨꯆꯤꯡꯕ ꯑꯣꯏꯕꯤꯔꯤꯕ ꯑꯃꯁꯨꯡ ꯂꯩꯕꯥꯛ ꯑꯁꯤꯗꯤ ꯔꯤꯄ꯭ꯔꯖꯦꯟꯇꯦꯇꯤꯞ ꯑꯣꯏꯅ ꯀꯥꯕꯤꯔꯤꯕꯁꯤꯡꯁꯦ ꯃꯃꯥꯡꯗ ꯑꯩꯈꯣꯏꯒꯤ ꯃꯇꯝꯗꯗꯤ ꯉꯥꯛꯂꯧꯁꯦ ꯑꯩꯈꯣꯏꯅ ꯆꯤꯡꯉ ꯆꯤꯡꯉꯒ ꯂꯥꯛꯑꯦꯕ꯫ ꯄꯥꯕꯨꯡ ꯅꯨꯄꯥꯃꯆꯥꯅ ꯆꯤꯐ ꯃꯤꯅꯤꯁꯇꯔ ꯑꯣꯏꯔꯤꯉꯩ ꯃꯇꯝꯗ ꯑꯩꯈꯣꯏꯅ ꯑꯦꯝꯁꯨꯒꯤ ꯄ꯭ꯔꯁꯤꯗꯦꯟ ꯑꯣꯏꯕ ꯀꯥꯟꯗ ꯖꯁ ꯑꯩꯈꯣꯏꯅ ꯂꯧꯈꯤꯕ ꯗꯤꯁꯤꯖꯟꯁꯦ ꯃꯣꯏ ꯑꯗꯨꯝ ꯇꯧꯏ꯫ ꯆꯨꯔꯥꯆꯥꯟꯄꯨꯔꯗ ꯊꯣꯛꯈꯤꯕ ꯊꯧꯗꯣꯛ, ꯃꯩꯇꯩ ꯑꯅꯤ ꯁꯦꯡꯒꯥꯏꯕꯥꯡꯅ ꯀꯟꯗꯅ ꯁꯤꯈꯤꯕꯗꯣ ꯋꯥꯍꯩ ꯑꯃꯅꯤꯅ ꯁꯣꯜꯕ ꯐꯖꯅ ꯇꯧꯈꯤ꯫ ꯃꯇꯝꯗꯨꯗ ꯑꯦꯝꯁꯨ ꯍꯥꯏꯈ꯭ꯔ ꯂꯣꯏꯔꯦ, ꯀꯅꯥꯝꯇ ꯂꯩꯇꯦ꯫ ꯃꯇꯝꯗ ꯑꯃꯨꯀꯣ ꯃꯇꯝꯗꯨꯗ ꯂꯩꯔꯝꯃꯤ ꯖꯒꯥꯗꯨꯗ, ꯍꯪꯈꯂꯤꯌꯥꯅ ꯃꯥꯒꯤ ꯀꯩꯅꯣ ꯑꯣꯏꯔꯝꯃꯤ꯫ ꯃꯇꯝꯗꯨꯗ ꯑꯩꯈꯣꯏ DC, ꯑꯩꯈꯣꯏ RK ꯅꯤꯃꯥꯏꯅ DC ꯑꯣꯏ, ꯃꯌꯥꯡ ꯑꯃꯅ ꯀꯩꯅꯣ ꯑꯣꯏ, ꯑꯩꯈꯣꯏ SP ꯑꯣꯏꯔꯝꯃꯤ꯫ ꯃꯇꯝꯗꯨꯗ ꯑꯩꯈꯣꯏ ꯁꯣꯜꯕꯁꯦ ꯄꯥꯕꯨꯡ ꯅꯨꯄꯥꯃꯆꯥꯅ ꯑꯩ ꯆꯠꯂꯀꯥꯟꯗ ꯑꯗꯨꯝ ꯋꯥꯔꯤ ꯀꯩꯅꯣ ꯇꯧꯏ꯫ ꯍꯧꯖꯤꯛ ꯔꯥꯖꯦꯟ ꯀꯩꯅꯣꯅ ꯑꯃ ꯂꯩ, ꯆꯨꯔꯥꯆꯥꯟꯄꯨꯔꯗꯒꯤ, ꯃꯣꯏ ꯍꯦꯛ ꯇꯧꯔꯛꯑꯀꯥꯟꯗ ꯑꯩꯅ ꯊꯝꯖꯅꯤꯡꯉꯤꯕ ꯋꯥꯈꯜꯗꯤ ꯑꯆꯧ ꯑꯆꯧꯕ ꯏꯁꯨ ꯀꯌꯥꯗ ꯑꯩꯈꯣꯏꯅ ꯃꯥꯡꯖꯤꯟ ꯊꯥꯔꯀꯥꯟꯗ ꯂꯥꯛꯁꯨ ꯂꯥꯛꯏ꯫ ꯁꯔꯀꯥꯔꯁꯦ ꯑꯩꯈꯣꯏꯅ ꯍꯥꯏꯗꯤ ꯁꯦꯝꯅꯤꯡꯕ ꯃꯑꯣꯡꯗ ꯁꯦꯝꯕ ꯅꯠꯇꯕ, ꯑꯆꯧꯕ ꯏꯁꯨ ꯐꯖ ꯐꯖꯕ ꯃꯌꯥꯝꯗꯨꯗ ꯑꯩꯈꯣꯏꯅ ꯊꯦꯡꯅꯗꯅ ꯂꯥꯛꯑꯦꯕ꯫ ꯇꯣꯉꯥꯟ ꯇꯣꯉꯥꯟꯕ ꯑꯗꯨꯗ ꯅꯠꯇꯦ, ꯃꯌꯥꯝ ꯑꯃꯈꯛ ꯂꯥꯛꯑꯦ꯫ ꯂꯤꯁꯥꯡ ꯁꯤꯠꯅ ꯑꯩꯈꯣꯏ ꯌꯥꯝꯅ ꯇ꯭ꯔꯥꯟꯁꯄꯔꯦꯟꯁꯤ ꯑꯣꯏꯅ ꯇꯧꯏ꯫ ꯃꯇꯝꯗꯨꯗ ꯑꯩꯈꯣꯏꯅ ꯑꯗꯨꯝ ꯍꯥꯏ, ꯏꯟꯗꯤꯌꯥ ꯒꯣꯔꯃꯦꯟꯗ ꯄꯥꯕꯨꯡ ꯃꯇꯝꯗꯨꯒꯤ ꯄꯥꯏꯕ ꯃꯇꯝꯗ ꯑꯩꯈꯣꯏꯅ ꯑꯗꯨꯝ ꯍꯥꯏ, ꯏꯟꯗꯤꯌꯥ ꯒꯣꯔꯃꯦꯟꯁꯤꯗ ꯑꯩꯈꯣꯏꯅ ꯏꯟꯗꯤꯌꯥꯗ ꯄꯨꯟꯗ꯭ꯔꯤꯉꯩ ꯃꯇꯝꯗꯨꯗ ꯂꯩꯔꯝꯃꯤꯕ ꯁ꯭ꯇꯦꯇꯁ ꯍꯧꯖꯤꯛ ꯂꯩꯔꯛꯏꯕꯗꯨꯒꯗꯤ ꯑꯗꯨꯛꯀꯤ ꯃꯇꯤꯛ ꯄꯦꯟꯗꯗꯅ ꯃꯌꯥꯝꯁꯦ ꯍꯧꯖꯤꯛ ꯅꯤꯡꯈꯥ ꯇꯝꯃꯦ ꯍꯥꯏꯕ ꯃꯌꯥꯝꯁꯨ ꯂꯥꯛꯑꯕꯅꯤꯅ, ꯂꯣꯛꯇꯥꯛ ꯄ꯭ꯔꯣꯖꯦꯛ ꯑꯁꯦ ꯑꯩꯈꯣꯏ ꯁ꯭ꯇꯦꯠꯇ ꯂꯧꯅꯕ ꯍꯣꯠꯅꯕꯤꯌꯨ꯫ ꯃꯇꯝꯗꯨꯗ ꯃꯥꯅ ꯍꯥꯏꯈꯤ, ꯄꯥꯕꯨꯡꯗꯨꯅ, ꯂꯣꯏꯅꯃꯛꯇꯤ ꯅꯠꯇꯅ ꯑꯩꯈꯣꯏꯒꯤ ꯈꯥꯏꯕꯣꯛ ꯑꯃꯗ ꯑꯣꯏꯕꯧ ꯍꯥꯏꯒꯦ ꯇꯧꯔꯤꯕꯅꯤ, ꯑꯗꯨꯕꯨ ꯉꯝꯗꯦ ꯀꯥꯏꯅ꯫ ꯌꯥꯝꯅ ꯑꯗꯨꯛꯀꯤ ꯃꯇꯤꯛ ꯇ꯭ꯔꯥꯟꯁꯄꯔꯦꯟꯁꯤ ꯑꯣꯏꯅ ꯑꯩꯈꯣꯏ ꯂꯩ꯫ ꯑꯗꯨꯅ ꯃꯇꯝꯗꯨꯗ ꯂꯣꯁꯦ ꯌꯨꯅꯤꯐꯣꯔꯝ ꯑꯣꯏꯍꯟꯁꯤ꯫ ꯑꯩꯈꯣꯏ ꯍꯧꯖꯤꯛ ꯏꯝꯐꯥꯜ ꯋꯦꯁꯇ ꯂꯩꯔꯝꯃꯤꯕ ꯑꯩꯈꯣꯏ ꯀꯩꯅꯣꯁꯦ, ꯑꯩꯈꯣꯏꯒꯤ ꯏꯔꯣꯏꯁꯦꯝꯕꯁꯦ ꯃꯇꯝꯗꯨꯗ ꯄꯥꯕꯨꯡꯒꯤ ꯃꯇꯝꯗ ꯑꯩꯈꯣꯏ ꯁꯦꯝꯃꯝꯕꯅꯤ꯫ ꯀꯔꯤꯒꯤꯗꯃꯛꯇ ꯁꯦꯅꯥꯄꯇꯤ ꯗꯤꯁꯇ꯭ꯔꯤꯛ ꯆꯤꯡꯍꯜꯂꯤꯕꯅꯣ ꯑꯁꯤꯗ? ꯉꯔꯥꯡ ꯅꯍꯥꯟ ꯏꯀꯨꯏ ꯀꯨꯏꯈꯤꯗ꯭ꯔꯤ, ꯀꯪꯒ꯭ꯔꯦꯁꯀꯤ ꯃꯇꯝꯗꯅꯤ ꯑꯩꯈꯣꯏ ꯀꯥꯡꯄꯣꯛꯄꯤꯒ ꯂꯥꯛꯈꯤꯗꯨ꯫ ꯃꯇꯝꯗꯨ ꯁꯦꯅꯥꯄꯇꯤ, ꯍꯦꯛ ꯏꯝꯐꯥꯜ ꯋꯦꯁꯀꯤ ꯂꯥꯡꯒꯣꯜꯗ ꯂꯩ ꯁꯦꯅꯥꯄꯇꯤ ꯆꯤꯡꯉꯤꯗꯤ ꯀꯩꯒꯤꯅꯣ? ꯑꯗꯨ ꯑꯣꯏꯗꯤ ꯔꯦꯚꯤꯅ꯭ꯌꯨ ꯁꯦꯛꯁꯟꯁꯦ ꯐꯖꯅ ꯁꯦꯝꯗꯣꯛꯀꯗꯕꯅꯤ꯫ ꯑꯗꯨꯅ ꯃꯇꯝꯗꯨꯗ ꯃꯥꯒꯤ ꯃꯇꯝꯗꯨ ꯁꯦꯝꯗꯣꯛꯑꯦ꯫ ꯑꯗꯨꯃꯥꯏꯅ ꯇꯧꯗꯅ ꯍꯦꯛ ꯑꯩꯈꯣꯏ ꯏꯟꯗꯤꯌꯥꯗ ꯄꯨꯜꯂꯕ ꯃꯇꯨꯡꯗꯒꯤ ꯍꯧꯖꯤꯛ ꯐꯥꯎꯕꯁꯤꯗ ꯑꯩꯈꯣꯏꯒꯤ ꯂꯦꯟ ꯔꯤꯐꯣꯔꯝꯁꯦ ꯑꯃꯠꯇ ꯁꯦꯝꯗꯣꯛꯇꯅ ꯃꯇꯝ ꯃꯇꯝꯗꯨꯒꯤ ꯌꯥꯅ ꯌꯥꯅꯕ, ꯃꯇꯝ ꯃꯇꯝꯗꯨꯒꯤ ꯌꯥꯅ ꯌꯥꯅꯕ ꯑꯗꯨꯝ ꯆꯠꯇꯅ ꯍꯧꯖꯤꯛ ꯐꯥꯎꯗ ꯂꯩꯔꯦ꯫ ꯑꯗꯨ ꯑꯣꯏꯇꯥꯔꯗꯤ ꯉꯁꯤꯗꯒꯤꯅ ꯆꯍꯤ 58 ꯁꯨꯖꯜꯂꯛꯑꯦ꯫ Then ꯑꯗꯨꯗꯒꯤ ꯑꯃꯨꯛꯁꯨ ꯑꯩꯈꯣꯏꯅ 19 ꯀꯩꯅꯣꯗꯒꯤ ꯑꯃꯨꯛ ꯑꯩꯈꯣꯏꯒꯤ ꯅꯤꯡꯈꯥ ꯇꯝꯃꯕ 1940ꯒ 49ꯁꯤꯗꯒꯤꯗꯤ ꯑꯩꯈꯣꯏ ꯑꯃꯨꯛ ꯑꯗꯨꯛꯀꯤ ꯃꯇꯤꯛ ꯋꯥꯔꯤꯕꯁꯤꯡꯁꯦ ꯍꯧꯖꯤꯛꯐꯥꯎꯗ ꯑꯍꯣꯡꯕ ꯀꯔꯤ ꯂꯩꯒꯦ ꯍꯥꯏꯕ ꯀꯣꯏꯁꯟꯗꯣ ꯑꯩ ꯊꯝꯖꯅꯤꯡꯉꯤ꯫ ꯃꯔꯝ ꯑꯗꯨꯅ ꯄꯥꯜꯂꯤꯕ ꯃꯇꯝꯗꯨꯅ CSO ꯑꯣꯏꯁꯅꯨ, ꯁꯥꯇ꯭ꯔꯒꯤ ꯑꯣꯏꯁꯅꯨ, ꯀꯔꯤꯒꯨꯝꯕ ꯁꯝꯊꯤꯡ ꯈꯔ ꯈꯔ ꯇꯧꯔꯝꯗ ꯇꯥꯔꯒꯗꯤ ꯂꯩꯕꯥꯛꯁꯦ ꯀꯥꯏꯗꯅꯕ ꯌꯥꯅ ꯌꯥꯅꯕ ꯑꯗꯨꯝ ꯆꯠꯈꯤꯕꯗꯒꯤ ꯉꯁꯤꯗꯤ ꯉꯛꯁꯦ ꯑꯩꯈꯣꯏꯒꯤ ꯐꯨꯟꯗꯅ ꯑꯩꯈꯣꯏꯒꯤ ꯉꯛꯁꯝ ꯈꯧꯔꯤ ꯌꯧꯁꯤꯜꯂꯛꯈ꯭ꯔꯕꯅꯦꯕ꯫ ꯑꯗꯣ ꯍꯧꯖꯤꯛꯁꯤ ꯀꯔꯤ ꯁ꯭ꯇꯦꯖꯇ ꯂꯩ? ꯑꯗꯣ ꯍꯟꯗꯛ ꯀꯨꯀꯤꯅ ꯇꯧꯔꯛꯄꯁꯦ ꯌꯥꯝ ꯁꯦꯡꯅ ꯍꯥꯏꯕꯗ ꯑꯩꯒꯤꯗꯤ ꯔꯥꯏꯠ ꯇꯥꯏꯝ ꯃꯅꯤꯄꯨꯔꯒꯤ ꯂꯩꯔꯤꯕ ꯃꯌꯥꯝꯁꯦ ꯃꯤꯀꯞ ꯊꯣꯛꯑꯦ ꯍꯥꯏꯕꯒꯤ ꯋꯥꯈꯜ꯫ ꯅꯍꯥꯟꯉꯩ ꯇꯨꯝ ꯂꯩꯔꯨꯔꯦ꯫ ꯉꯥꯡꯖꯔꯤꯕ ꯑꯩꯈꯣꯏ ꯐꯥꯎꯗ ꯂꯣꯏꯕꯤ ꯂꯣꯏꯌꯥ ꯁꯤꯟꯅ ꯄꯣꯛꯄꯗꯒꯤ ꯆꯠꯇꯕ ꯖꯒꯥ ꯃꯌꯥꯝ ꯍꯟꯗꯛ ꯆꯠꯂꯀꯥꯟꯗ ꯑꯩꯈꯣꯏ ꯅꯣꯂꯦꯖ ꯑꯃ ꯑꯣꯏꯖꯩꯌꯦꯕ꯫ ꯁꯤꯗꯒꯤꯁꯤꯗ ꯑꯩꯈꯣꯏꯒꯤ ꯃꯤꯀꯞ ꯊꯣꯛ ꯇꯨꯝꯃꯨꯕꯁꯤ ꯌꯥꯝ ꯁꯥꯡꯅ ꯇꯨꯝꯍꯜꯂꯦ꯫ ꯑꯩꯈꯣꯏ ꯍꯧꯒꯠꯄ ꯃꯇꯝ ꯌꯧꯔꯦ, ꯊꯦꯡꯕꯨ ꯊꯦꯡꯃꯜꯂꯕꯅꯤ꯫ ꯁꯤꯗꯒꯤ ꯍꯦꯛ ꯊꯦꯡ ꯇꯥꯔꯗꯤ ꯃꯩꯇꯩ ꯍꯥꯏꯕꯁꯦ ꯑꯩꯈꯣꯏ ꯃꯨꯠꯈ꯭ꯔꯅꯤ꯫ ꯉꯁꯤꯗꯒꯤꯅ ꯆꯍꯤ 25 ꯃꯃꯥꯡꯗ ꯑꯩꯈꯣꯏ ꯙꯔꯃꯅꯒꯔꯗ ꯑꯩꯅ North East Student Coordinating Committee on Manipur Identity ꯍꯥꯏꯅ ꯑꯗꯨꯒꯤ ꯆꯤꯌꯥꯔꯃꯦꯟ ꯑꯣꯏꯔꯀꯥꯟꯗ ꯃꯇꯝꯗꯨꯗ ꯑꯩꯈꯣꯏ ꯏꯈꯧ ꯄꯣꯛꯅ ꯂꯥꯎꯔꯝꯃꯤ ꯙꯔꯃꯅꯒꯔꯗꯨꯗ꯫ ꯉꯁꯤꯗꯒꯤ ꯆꯍꯤ 10, 5, 10ꯒꯤ ꯃꯇꯨꯡꯗ ꯇ꯭ꯔꯤꯄꯨꯔꯥꯁꯦ ꯂꯩꯔꯔꯣꯏꯅ ꯍꯥꯏ꯫ ꯑꯗꯨꯒ ꯍꯨꯠ ꯂꯩꯊꯔꯛꯄꯗ ꯑꯩꯈꯣꯏ ꯃꯅꯤꯄꯨꯔꯁꯨ ꯑꯉꯛꯄ ꯐꯪꯅ ꯁꯣꯛꯑꯦꯅ ꯍꯥꯏ꯫ ꯑꯗꯣ ꯉꯁꯤꯗꯤ ꯀꯔꯤ ꯑꯣꯏꯔꯦ? ꯆꯍꯤ 25ꯒꯤ ꯃꯇꯨꯡꯗꯅꯤ꯫ ꯑꯗꯣ ꯍꯧꯖꯤꯛ ꯂꯩꯔꯤꯕ ꯁ꯭ꯇꯦꯖꯁꯤꯗꯗꯤ ꯑꯃꯒ ꯑꯃꯒ ꯑꯩꯈꯣꯏꯁꯦ ꯑꯃꯅ ꯉꯥꯡꯕ ꯇꯥꯖ, ꯑꯃꯗ ꯉꯥꯡꯕ ꯇꯥꯖ ꯑꯗꯨꯝ ꯇꯧꯕ ꯑꯣꯏꯇꯥꯔꯒꯗꯤ ꯀꯔꯝꯕ ꯃꯄꯥꯟ ꯂꯝꯒꯤ ꯃꯤ ꯂꯥꯛꯑꯀꯥꯟꯗ ꯑꯩꯈꯣꯏꯁꯤꯕꯨ ꯁꯦꯞ ꯇꯧꯕꯤꯒꯗꯣꯏꯅꯣ? ꯑꯗꯨꯅꯗꯤ ꯑꯩꯈꯣꯏ ꯂꯩꯔꯤꯕ ꯃꯌꯥꯝꯁꯤꯡ ꯑꯁꯦ ꯐꯅ ꯌꯥꯝꯅ ꯁꯥꯎꯒꯦꯔꯥ ꯁꯥꯎꯔꯣꯏꯔꯥ, ꯏꯃꯥꯅ ꯍꯥꯏꯔꯝꯃꯤꯕ ꯃꯌꯥꯝꯗꯣ ꯑꯗꯨꯛꯀꯤ ꯃꯇꯤꯛ ꯑꯩꯈꯣꯏꯒꯤ ꯂꯩꯔꯤꯕ ꯃꯌꯥꯝꯁꯦ ꯈꯣꯏꯒꯥ ꯂꯤꯡꯈꯥ ꯊꯥꯅꯗꯅ ꯆꯞ ꯆꯥꯕ ꯔꯤꯌꯦꯂꯤꯇꯤꯗ ꯑꯩꯈꯣꯏ ꯁꯤꯅꯤ, ꯑꯩꯈꯣꯏ ꯁꯤꯕꯗ ꯄꯨꯕ ꯌꯥꯔꯣꯏ꯫ ꯉꯥꯡꯖꯔꯤꯕ ꯏꯁꯥꯃꯛ ꯌꯥꯝꯅ ꯑꯩꯈꯣꯏꯒꯤ ꯀꯩꯅꯣꯗ ꯅꯠꯇꯦ, ꯆꯍꯤ ꯈꯔ ꯂꯩꯁꯜꯂꯛꯑꯀꯥꯟꯗꯗꯤ ꯑꯩꯈꯣꯏꯁꯨ ꯑꯗꯨꯝ ꯇꯣꯛꯈꯤꯅꯤ꯫ ꯉꯁꯤ ꯐꯝ ꯄꯨꯕꯤꯔꯤꯕꯁꯤꯡꯁꯨ ꯆꯍꯤ 5, 10ꯒꯤ ꯃꯇꯨꯡꯗꯗꯤ ꯑꯩꯅ ꯉꯥꯡꯉꯤ ꯁꯨꯃꯥꯏꯅ ꯇꯧꯔꯛꯀꯅꯤ꯫ ꯑꯗꯨ ꯑꯣꯏꯇꯥꯔꯒꯗꯤ ꯑꯩꯈꯣꯏꯅ ꯄꯥꯏꯔꯝꯕꯗꯣ ꯉꯁꯤꯗꯩꯅ ꯆꯍꯤ 22, 3, 4 ꯌꯧꯁꯜꯂꯛꯑꯦ꯫ ꯉꯔꯥꯡ ꯅꯍꯥꯟꯗ ꯑꯣꯏꯕ ꯅꯤꯡꯉꯤ꯫ ꯑꯗꯨ ꯑꯣꯏꯇꯥꯔꯗꯤ ꯃꯅꯤꯄꯨꯔꯒꯤ ꯍꯧꯖꯤꯛ ꯂꯩꯔꯤꯕ ꯁꯤꯅꯦꯔꯤꯑꯣꯁꯦ ꯀꯔꯝꯕ ꯃꯇꯝꯗ ꯆꯥꯎꯈꯠꯂꯛꯀꯗꯣꯏꯅꯣ? ꯀꯔꯝꯕ ꯃꯇꯝꯗ ꯏꯟꯗꯤꯌꯥ ꯒꯣꯔꯃꯦꯟꯅ ꯑꯩꯈꯣꯏꯁꯦ ꯔꯦꯁꯄꯦꯛ ꯇꯧꯕꯤꯒꯗꯣꯏꯅꯣ? ꯑꯗꯨ ꯑꯣꯏꯇꯥꯔꯗꯤ ꯄꯣꯂꯤꯇꯤꯀꯦꯜꯗ ꯑꯣꯏꯔꯣ, ꯁꯣꯁꯤꯌꯦꯜ ꯏꯀꯣꯅꯣꯃꯤꯛꯇ ꯑꯣꯏꯔꯣ, ꯑꯗꯨꯛꯀꯤ ꯃꯇꯤꯛ ꯃꯩꯇꯩ ꯑꯁꯤ ꯃꯤꯈꯥ ꯄꯣꯟꯕ ꯄꯥꯝꯗꯕꯅꯤ ꯑꯗꯤ ꯍꯥꯏꯔꯒ ꯊꯧꯅꯥꯗꯤ ꯐꯠꯇꯦ ꯍꯥꯏꯕꯗꯤ ꯑꯩ ꯍꯥꯏꯅꯤꯡꯗꯦ, ꯊꯧꯅꯥꯗꯤ ꯐꯩ꯫ ꯑꯐꯕꯔꯣꯝꯗ ꯌꯨꯅꯤꯇꯤ ꯑꯣꯏꯅ, ꯁꯤꯟꯁꯤꯌꯔꯤꯇꯤ ꯑꯣꯏꯅ ꯃꯊꯧꯗꯣ ꯃꯇꯥꯡ ꯆꯥ ꯆꯥꯅ ꯇꯧꯍꯟꯅꯤꯡꯉꯦ ꯍꯥꯏꯕ ꯋꯥꯐꯝꯗꯣ ꯑꯩ ꯊꯝꯖꯔꯤ꯫ ꯑꯗ ꯏꯔꯣꯏ ꯂꯣꯏꯕꯗ ꯑꯩꯅ ꯑꯃꯨꯛ ꯊꯝꯖꯅꯤꯡꯕꯗꯤ, ꯌꯥꯝ ꯁꯥꯡꯅꯁꯨ ꯑꯩ ꯍꯥꯏꯖꯔꯔꯣꯏ꯫ ꯑꯩꯈꯣꯏ ꯂꯔꯟ ꯁꯦꯜꯐ ꯁꯦꯀ꯭ꯔꯤꯐꯥꯏꯁꯀ ꯂꯣꯏꯅꯅ ꯃꯤꯌꯥꯝꯒꯤ ꯑꯃꯁꯨꯡ ꯅꯦꯁꯟꯁꯦ ꯅꯨꯡꯁꯤꯕ ꯑꯃꯗꯤ ꯃꯌꯥꯝꯁꯦ ꯑꯃꯠꯇ ꯑꯣꯏꯅ ꯇꯥꯁꯟꯕ, ꯑꯗꯨꯒ ꯍꯧꯖꯤꯛ ꯂꯩꯔꯤꯕ ꯍꯧꯖꯤꯛꯀꯤ ꯏꯔꯥꯡꯁꯤꯗꯗꯤ ꯑꯩꯈꯣꯏ ꯑꯃꯠꯇ ꯑꯣꯏꯅ ꯄꯨꯟꯁꯟꯗꯅ ꯌꯨꯅꯤꯇꯤ ꯑꯣꯏꯅ, ꯌꯨꯅꯥꯏꯠ ꯑꯣꯏꯅ ꯂꯩꯔꯀꯥꯟꯗꯨꯗ ꯑꯩꯈꯣꯏ ꯑꯄꯨꯟꯕ ꯅꯠꯇ꯭ꯔꯤꯉꯩꯗꯤ ꯁꯨꯡꯌꯥ ꯌꯥꯔꯣꯏ ꯍꯥꯏꯕ ꯋꯥꯐꯝꯁꯦ ꯑꯩ ꯉꯁꯤꯒꯤ ꯃꯐꯝꯁꯤꯗ ꯊꯝꯖꯔꯤ꯫ ꯂꯣꯏꯅ ꯂꯣꯏꯅꯅ ꯁꯣꯏꯈꯤꯕ ꯂꯥꯟꯈꯤꯕ ꯌꯥꯎꯔꯒꯁꯨ ꯉꯥꯛꯄꯤꯒꯅꯤ꯫ ꯑꯗꯨꯅ ꯃꯌꯥꯝ ꯄꯨꯝꯅꯃꯛꯄꯨ ꯋꯥꯍꯩ ꯈꯔꯁꯦ ꯍꯥꯏꯔꯒ ꯑꯩ ꯇꯦꯟꯖꯖꯔꯤ꯫ Thank you all. ꯑꯣꯏꯅ ꯑꯃꯨꯛ ꯍꯟꯅ ꯀꯧꯊꯣꯛꯆꯒꯦ꯫ ꯏꯀꯥꯏ ꯈꯨꯝꯅꯕ ꯃꯇꯤꯛ ꯆꯥꯔꯕꯤ ꯃꯤꯡ ꯑꯣꯏꯅ ꯍꯪꯒꯠꯆꯔꯕꯗ ꯏꯃꯥ ꯌꯥꯝꯕꯦꯝ ꯃꯣꯃꯣꯟ ꯂꯩꯃ, ꯄ꯭ꯔꯦꯁꯤꯗꯦꯟꯠ ꯇꯝꯃꯤ ꯆꯤꯡꯃꯤꯕꯨ ꯒꯦꯁ ꯑꯣꯐ ꯑꯣꯅꯔꯒꯤ ꯑꯔꯣꯏꯕ ꯑꯣꯏꯅ ꯋꯥꯔꯣꯜ ꯄꯤꯕꯤꯅꯕ ꯏꯃꯥꯕꯨ ꯀꯧꯁꯤꯟꯖꯔꯤ꯫ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯙꯧ ꯑꯅꯤꯃꯛꯄꯨ ꯏꯀꯣꯛ ꯅꯣꯟꯅ ꯈꯨꯔꯨꯝꯖꯔꯤ꯫ ꯉꯁꯤꯒꯤ ꯑꯦꯝꯁꯨꯒꯤ 58ꯂꯛ ꯁꯨꯕ ꯐꯥꯎꯟꯗꯦꯁꯟ ꯗꯦꯒꯤ ꯊꯧꯔꯝ ꯑꯁꯤꯗ ꯑꯁꯤꯒꯤ ꯃꯌꯥꯏꯒꯤ ꯇꯥꯡꯕꯟꯗ ꯂꯦꯡꯁꯤꯟꯕꯤꯔꯤꯕ Mister Samurai B Jairam, Chairman, North East Student Union, ꯅꯦꯁꯣꯕꯨ ꯏꯀꯥꯏ ꯈꯨꯝꯅꯕ ꯎꯠꯆꯔꯤ꯫ ꯄ꯭ꯔꯁꯤꯗꯦꯟꯠ ꯀꯣꯡꯒꯥꯏꯂꯥꯛꯄꯝ ꯍꯔꯤꯗꯦꯕ ꯁꯔꯃ, ꯄ꯭ꯔꯁꯤꯗꯦꯟꯠ ꯑꯣꯜ ꯃꯅꯤꯄꯨꯔ ꯁ꯭ꯇꯨꯗꯦꯟꯠ ꯌꯨꯅꯤꯌꯟ, ꯑꯦꯝꯁꯨꯕꯨꯁꯨ ꯏꯀꯥꯏ ꯈꯨꯝꯅꯕ ꯎꯠꯆꯔꯤ꯫ ꯒꯦꯁ ꯑꯣꯐ ꯑꯣꯅꯔ ꯂꯧꯔꯦꯝꯕꯝ ꯉꯥꯟꯕꯤ, ꯄ꯭ꯔꯁꯤꯗꯦꯟꯠ ꯑꯦꯝꯀꯤꯜꯕꯨꯁꯨ ꯏꯀꯥꯏ ꯈꯨꯝꯅꯕ ꯎꯠꯆꯔꯤ꯫ ꯊꯣꯛꯆꯣꯝ ꯔꯃꯅꯤ, ꯄ꯭ꯔꯁꯤꯗꯦꯟꯠ ꯅꯨꯄꯤ ꯁꯃꯥꯖꯕꯨꯁꯨ ꯏꯀꯥꯏ ꯈꯨꯝꯅꯕ ꯎꯠꯆꯔꯤ꯫ ꯍꯨꯏꯗ꯭ꯔꯣꯝ ꯕꯗꯟ ꯀꯨꯃꯥꯔ, ꯐꯣꯔꯃꯔ ꯄ꯭ꯔꯁꯤꯗꯦꯟꯠ ꯑꯦꯝꯁꯨꯕꯨꯁꯨ ꯏꯀꯥꯏ ꯈꯨꯝꯅꯕ ꯎꯠꯆꯔꯤ꯫ ꯁꯤꯅꯥꯝ ꯄ꯭ꯔꯀꯥꯁ, ꯐꯣꯔꯃꯔ ꯄ꯭ꯔꯁꯤꯗꯦꯟꯠ ꯑꯦꯝꯁꯨ, ꯆꯤꯐ ꯑꯦꯗꯚꯥꯏꯖꯔ ꯑꯦꯝꯁꯨ, ꯑꯦꯗꯚꯥꯏꯖꯔ ꯅꯤꯞꯁꯣꯕꯨꯁꯨ ꯏꯀꯥꯏ ꯈꯨꯝꯅꯕ ꯎꯠꯆꯔꯤ꯫ ꯂꯣꯏꯅꯅ ꯃꯥꯡꯗ ꯂꯦꯡꯁꯤꯟꯕꯤꯔꯤꯕ ꯉꯁꯤꯒꯤ ꯂꯝꯗꯝ ꯂꯝꯗꯝꯗꯒꯤ ꯂꯦꯡꯕꯤꯔꯛꯂꯤꯕ ꯏꯃꯥꯁꯤꯡ ꯑꯃꯗꯤ ꯑꯩꯈꯣꯏꯒꯤ ꯊꯧꯅꯥ ꯐꯔꯕꯤ ꯏꯃꯥꯁꯤꯡꯒꯤ ꯃꯆꯥꯁꯤꯡ ꯄꯨꯟꯅ ꯑꯩ ꯏꯀꯥꯏ ꯈꯨꯝꯅꯕ ꯎꯠꯆꯔꯤ꯫ ꯉꯁꯤ ꯑꯦꯝꯁꯨꯒꯤ 58ꯂꯛ ꯁꯨꯕ ꯐꯥꯎꯟꯗꯦꯁꯟ ꯗꯦ ꯊꯧꯔꯝ ꯑꯁꯤꯗ ꯍꯥꯏꯒꯗꯕ ꯃꯌꯥꯝ ꯑꯃꯗꯤ ꯑꯌꯥꯝꯕꯅꯗꯤ ꯍꯥꯏꯕꯤꯈ꯭ꯔꯦ, ꯑꯗꯨꯕꯨ ꯑꯩ ꯏꯁꯥꯅ ꯍꯛꯊꯦꯡꯅꯅ ꯊꯦꯡꯅꯖꯍꯧꯕ ꯈꯔꯗꯪ ꯑꯩ ꯃꯌꯥꯝꯗ ꯄꯥꯎꯗꯝꯖꯒꯦ꯫ ꯑꯩꯈꯣꯏꯒꯤ ꯃꯇꯝ ꯑꯁꯤꯗ ꯏꯪ ꯁꯣꯛ 1965 ꯑꯁꯤꯗ ꯑꯩꯈꯣꯏꯁꯤ, ꯑꯩ ꯏꯁꯥꯃꯛꯇꯤ ꯀꯩꯅꯣ, ꯃꯇꯝꯗꯨꯗ ꯀ꯭ꯂꯥꯁ 6 ꯈꯛꯇ ꯇꯝꯃꯤꯕ ꯑꯩꯈꯣꯏꯗꯤ꯫ ꯑꯗꯣ ꯑꯁꯨꯃꯥꯏꯅ ꯇꯧꯕ ꯃꯇꯝꯁꯤꯗ ꯉꯁꯤꯒꯤ ꯑꯩꯈꯣꯏꯒꯤ ꯁ꯭ꯇ꯭ꯔꯥꯏꯛ ꯑꯃ ꯇꯧꯗꯣꯔꯦ ꯅꯠꯇ꯭ꯔꯒ ꯀꯔꯤꯒꯨꯝꯕ ꯑꯃ ꯇꯧꯗꯣꯔꯦ ꯍꯥꯏꯕ ꯇꯥꯔꯒꯗꯤ, ꯈꯕꯔꯗ ꯅꯠꯇ꯭ꯔꯒ ISTVꯗ, ꯏꯟꯐꯦꯛꯇ ꯁꯨꯃꯥꯏꯅ ꯇꯧꯔꯒ ꯍꯥꯏꯗꯣꯛꯈ꯭ꯔꯒ ꯏꯔꯥꯡꯁꯦ ꯍꯧꯕꯅꯤꯗꯣ꯫ ꯑꯗꯨꯒ ꯃꯇꯝꯗꯨꯒꯤ ꯑꯣꯏꯅ ꯍꯧꯕ ꯏꯔꯥꯡ ꯑꯁꯤꯗꯤ ꯑꯩꯈꯣꯏ ꯀ꯭ꯂꯥꯁꯇ ꯂꯩꯔꯤꯉꯩ ꯃꯇꯝꯁꯤꯗ ꯑꯩꯈꯣꯏ ꯅꯨꯄꯥ ꯈꯔ ꯂꯥꯛꯑꯦ ꯍꯥꯏꯔꯒ ꯑꯩꯈꯣꯏꯒꯤ ꯁ꯭ꯀꯨꯜꯁꯤꯗ ꯅꯨꯡ ꯊꯥꯖꯤꯟꯒꯅꯦꯕ꯫ ꯅꯨꯡ ꯊꯥꯖꯤꯜꯂꯒ ꯂꯥꯡꯉꯒ ꯃꯗꯩꯗꯨꯗ ꯀꯥꯏꯔꯛꯄꯁꯤꯡꯗꯣ ꯑꯗꯨꯝ ꯍꯣꯏꯔꯒ ꯄꯨꯔꯒ ꯑꯗꯨꯃꯥꯏꯅ ꯑꯩꯈꯣꯏ ꯂꯦꯂꯤ ꯆꯠꯄꯁꯦ ꯑꯩꯈꯣꯏ ꯌꯥꯎꯔꯛꯑꯦꯕ ꯑꯗꯨꯃꯥꯏꯅ꯫ ꯑꯗꯣ ꯁꯨꯃꯥꯏꯅ ꯇꯧꯗꯅ ꯑꯩꯈꯣꯏꯅ ꯌꯥꯎꯔꯛꯄ ꯂꯦꯂꯤꯁꯤ ꯑꯩꯈꯣꯏꯒꯤ ꯈꯔꯒ ꯄꯤꯛꯄꯅꯤꯅ, ꯃꯇꯝꯗꯨꯗ ꯑꯩꯈꯣꯏꯅ ꯆꯍꯤ ꯀ꯭ꯂꯥꯁꯁꯦ ꯅꯧꯕꯅꯤꯅ ꯈꯪꯗꯕ꯫ ꯏꯃꯥꯟꯅꯕꯤ ꯑꯃꯒ ꯑꯩꯒꯁꯤ ꯐꯤꯖꯤꯁꯦ ꯀꯟꯅ ꯀꯤꯁꯟꯅꯔꯦꯔꯒ ꯑꯩꯈꯣꯏꯁꯦ ꯒꯕꯔꯅꯔꯒꯤ ꯀꯝꯄꯥꯎꯟ ꯃꯅꯨꯡꯁꯤ ꯆꯪꯉꯛꯄ ꯃꯇꯝꯁꯤꯗ ꯑꯩꯈꯣꯏꯒꯤ ꯂꯦꯐ ꯁꯥꯏꯠꯁꯦ ꯁꯥꯏꯀꯜ ꯉꯥꯛꯇ ꯄꯔꯦꯡ ꯂꯩꯍꯧꯋꯦꯕ꯫ ꯑꯗꯨꯒ ꯒꯦꯠꯁꯤ ꯍꯥꯡꯉꯤ ꯃꯇꯝꯗꯨꯗ, ꯇꯔꯥꯅ ꯂꯣꯏ ꯈꯥꯏ꯫ ꯑꯩꯈꯣꯏꯅ ꯆꯪꯉꯛꯑꯕ ꯃꯇꯨꯡꯗ ꯃꯈꯣꯏꯒꯤ ꯀꯝꯄꯥꯎꯟ ꯃꯅꯨꯡꯁꯤꯗ ꯂꯩ ꯐꯖ ꯐꯖꯕ ꯃꯌꯥꯝꯁꯦ ꯑꯩꯈꯣꯏ ꯄꯠ ꯄꯠ ꯊꯠꯂꯒ ꯍꯦꯛꯑꯒ ꯈꯨꯕꯥꯝ ꯑꯃꯃꯝ ꯄꯥꯏꯔꯒ ꯑꯩꯈꯣꯏꯁꯦ ꯂꯩ꯫ ꯑꯗꯨꯒ ꯁ꯭ꯇꯦꯌꯔꯁꯤꯗ ꯃꯈꯣꯏꯒꯤ ꯉꯥꯛꯏꯕ ꯑꯩꯈꯣꯏꯒꯤ ꯑꯥꯔꯃꯤꯁꯤꯡꯁꯤꯒ ꯑꯩꯈꯣꯏ ꯋꯥꯔꯤ ꯁꯥꯟꯅꯗꯅ ꯃꯣꯏꯅ ꯂꯛꯅꯕ ꯈꯣꯠꯅꯕ ꯇꯧꯕꯗꯣ ꯑꯩꯈꯣꯏ ꯇꯥꯔꯒ ꯑꯗꯨꯝ ꯂꯩꯌꯦꯕ꯫ ꯉꯥꯏꯍꯥꯛ ꯂꯩꯔꯒ ꯑꯩꯒ ꯂꯥꯛꯃꯤꯟꯅꯔꯤꯕ ꯏꯃꯥꯟꯅꯕꯤꯗꯨꯒꯤ ꯃꯆꯦ ꯑꯃ ꯄꯨꯂꯤꯁ ꯑꯣꯏꯔꯝꯃꯤ꯫ ꯃꯥꯅ ꯍꯥꯏ, "ꯀꯔꯤꯒꯤꯅꯣ ꯅꯣꯏ ꯑꯅꯤꯅ ꯂꯥꯛꯏꯁꯦ? ꯆꯠꯂꯣ" ꯍꯥꯏꯅ ꯑꯋꯥꯡ ꯊꯪꯕ ꯃꯥꯏꯀꯩꯔꯣꯝꯗ ꯑꯩꯈꯣꯏ ꯑꯅꯤꯁꯦ ꯃꯥꯅ ꯄꯨꯊꯣꯛꯑꯒ ꯆꯠꯂꯦ꯫ ꯑꯗꯒꯤ ꯑꯃꯨꯛ ꯈꯔ ꯆꯠꯂꯀꯥꯟꯗ ꯆꯠꯄ ꯌꯥꯗꯦ, ꯒꯦꯠ ꯂꯣꯜꯂꯦꯅ ꯑꯩꯈꯣꯏꯁꯦ ꯁꯣꯝꯗ ꯑꯃꯨꯛ ꯂꯥꯛꯑꯦꯕ꯫ ꯁꯣꯝꯗ ꯂꯥꯛꯑꯕ ꯃꯇꯨꯡꯁꯤꯗ ꯑꯩꯈꯣꯏꯒꯤ ꯃꯌꯥꯏꯁꯤꯗꯗꯤ ꯑꯩꯈꯣꯏꯒꯤ ꯇꯥꯃꯣ ꯅꯕꯀꯨꯃꯥꯔ ꯑꯣꯏꯒꯅꯤ ꯍꯥꯏꯅ ꯈꯜꯂꯤ꯫ ꯑꯩꯈꯣꯏ ꯆꯦ ꯑꯊꯥꯕꯅ ꯀꯣꯏꯁꯜꯂꯦꯔꯒ ꯔꯤꯛꯁꯥ ꯑꯃꯗ ꯃꯥꯏꯛꯁꯦ ꯄꯥꯜꯂꯦ ꯍꯥꯏꯔꯒ ꯃꯥꯅ "ꯆꯥꯛ ꯇꯥꯡꯉꯦ, ꯆꯦꯡ ꯄꯤꯌꯨ" ꯍꯥꯏꯅ ꯂꯥꯎꯕꯒꯤ ꯃꯇꯥꯡꯁꯦ꯫ ꯑꯗꯣ ꯑꯗꯨꯃꯥꯏꯅ ꯃꯥꯅ ꯂꯥꯎꯗꯅ ꯂꯩꯕꯁꯦ ꯑꯩ ꯉꯁꯤ ꯐꯥꯎꯕ ꯑꯗꯨꯒꯤ ꯐꯤꯕꯝꯗꯣ ꯑꯩ ꯀꯥꯎꯖꯗ꯭ꯔꯤ꯫ ꯑꯗꯨꯒ ꯑꯩꯈꯣꯏꯁꯦ ꯊꯣꯛꯂꯛꯑꯦ꯫ ꯊꯣꯛꯂꯛꯄ ꯃꯇꯝꯁꯤꯗ ꯇꯨꯡꯂꯣꯝꯗꯒꯤ ꯅꯣꯡꯃꯩ ꯃꯈꯣꯜ ꯗꯣꯡ ꯗꯥꯡ ꯗꯣꯡ ꯗꯥꯡ ꯗꯣꯡ ꯗꯥꯡ ꯃꯌꯥꯝꯁꯦ ꯇꯧꯔꯛꯄ ꯃꯇꯝꯁꯤꯗ ꯀꯔꯤꯅꯣꯅꯦꯅ ꯑꯩꯈꯣꯏꯁꯦ ꯄꯪꯆꯦꯟꯗ ꯆꯦꯜꯂꯦꯕ꯫ ꯆꯦꯟꯕꯒꯤ ꯃꯌꯥꯏ ꯑꯣꯏꯔꯛꯄ ꯃꯇꯝꯁꯤꯗ ꯑꯩꯈꯣꯏꯁꯦ ꯄꯨꯈ꯭ꯔꯤꯗ ꯑꯩꯈꯣꯏꯒꯤ ꯀꯥꯡ ꯃꯌꯥꯝ ꯑꯃ ꯂꯩꯔꯦ ꯍꯥꯏꯔꯒ ꯀꯥꯡꯁꯤꯡꯗꯣ ꯆꯩꯁꯥꯡ ꯑꯃ ꯄꯥꯏꯔꯒ ꯁꯨꯃꯥꯏꯅ ꯇꯛꯊꯣꯔꯛꯄꯁꯦ, ꯑꯁꯤꯒ ꯆꯞ ꯃꯥꯟꯅꯅ ꯇꯛꯊꯣꯔꯛꯄꯅꯦꯕ꯫ ꯑꯄꯤꯛ ꯑꯄꯤꯛꯄ ꯈꯔ ꯌꯥꯎꯕ ꯑꯩꯈꯣꯏꯗꯤ ꯇꯥꯎꯔꯒ ꯆꯠꯂꯦꯕ꯫ ꯏꯁꯥꯁꯦ ꯈꯣꯡꯁꯦ ꯂꯩꯄꯥꯛ ꯇꯥꯕ ꯁꯨꯡꯉꯝ ꯉꯝꯗ꯭ꯔꯕꯅꯤ꯫ ꯑꯗꯨꯃꯥꯏꯅ ꯇꯧꯔꯒ ꯇꯥꯎꯔꯒ ꯆꯠꯄꯁꯤꯗ ꯀꯔꯤꯒꯨꯝꯕ ꯂꯩꯄꯥꯛꯇꯕꯨ ꯅꯦꯠꯈ꯭ꯔꯒꯗꯤ, ꯀꯨꯝꯊꯈ꯭ꯔꯒꯗꯤ ꯑꯩꯈꯣꯏꯁꯦ ꯑꯗꯨꯝ ꯅꯦꯠꯁꯜꯂꯒ ꯑꯗꯨꯝ ꯇꯨꯗꯣꯏꯅꯦꯕ꯫ ꯑꯗꯣ ꯑꯁꯨꯃꯥꯏꯅ ꯇꯧꯔꯒ ꯇꯥꯎꯔꯒ ꯁꯨꯝ "ꯍꯣꯏ ꯏꯃꯥ, ꯍꯣꯏ ꯏꯃꯥ" ꯍꯥꯏꯅ ꯁꯨꯝ ꯂꯥꯛꯄꯗꯨꯅ ꯒꯦꯠ ꯃꯌꯥ ꯌꯧꯔꯛꯄꯁꯤꯗꯗꯤ ꯑꯩꯈꯣꯏꯒꯤ ꯅꯨꯄꯥ ꯈꯔꯅ ꯁꯨꯃꯥꯏꯅ ꯔꯥꯎꯜ ꯀꯣꯏꯁꯜꯂꯒ ꯂꯩꯔꯝꯃꯤ꯫ ꯔꯥꯎꯜ ꯀꯣꯏꯁꯜꯂꯤꯁꯦ ꯈꯪꯗꯕꯅꯤꯅ ꯑꯩꯈꯣꯏ ꯑꯗꯨꯝ ꯏꯟꯅꯔꯒ ꯂꯥꯛꯄꯅꯤ꯫ ꯑꯗꯣ ꯉꯥꯏꯍꯥꯛ ꯂꯩꯔꯒ ꯑꯩꯈꯣꯏꯅ ꯈꯤꯇꯪ ꯃꯊꯛ ꯑꯣꯏꯅ ꯇꯧꯔꯒ ꯌꯦꯡꯊꯕꯅꯤꯅ, ꯃꯇꯝꯗꯨꯗ ꯏꯆꯦꯝꯃ ꯄ꯭ꯔꯃꯣꯗꯤꯅꯤꯁꯤ ꯑꯣꯏꯒꯅꯤ, ꯃꯍꯥꯛꯀꯤ ꯃꯁꯝꯁꯦ ꯌꯥꯝ ꯁꯥꯡꯉꯤ꯫ ꯑꯗꯣ ꯁꯥꯏꯀꯜ ꯃꯌꯥꯝ ꯂꯩꯍꯧꯕ ꯃꯐꯝꯗꯨꯗꯒꯤ ꯃꯥꯁꯦ ꯄꯨꯊꯈꯤꯕ ꯃꯥꯜꯂꯦ꯫ ꯃꯥꯁꯦ ꯆꯤꯡꯈꯠꯅꯕꯒꯤꯗꯃꯛꯇ ꯃꯌꯥꯝꯁꯦ ꯀꯣꯏꯁꯜꯂꯒ ꯆꯤꯡꯈꯠꯄꯅꯦꯕ꯫ ꯑꯗꯣ ꯃꯥ ꯆꯤꯡꯈꯠꯄꯒꯤꯁꯦ ꯑꯩꯈꯣꯏ ꯅꯥꯀꯣꯏꯅꯅ ꯊꯅꯝꯃꯒ ꯑꯩꯈꯣꯏꯅ ꯍꯥꯏꯗꯣꯔꯒ ꯂꯥꯛꯄ ꯃꯇꯝꯁꯤꯗꯗꯤ ꯉꯁꯥꯏꯒꯤ ꯌꯣꯠꯂꯤ ꯇꯔꯥ ꯃꯌꯥꯝꯅ ꯈꯥꯖꯤꯜꯍꯧꯕ ꯁꯝꯕꯜꯗꯣ ꯑꯃꯠꯇ ꯂꯩꯔꯝꯗ꯭ꯔꯦ꯫ ꯑꯗꯨꯒ ꯒꯦꯠꯇꯨꯗꯤ ꯉꯁꯥꯏ ꯍꯥꯡꯉꯒ ꯂꯩꯍꯧꯕ ꯒꯦꯠꯇꯣ, ꯑꯗꯨꯒꯤ ꯒꯦꯠꯇꯨꯃꯗꯤ ꯑꯗꯨꯝ ꯂꯣꯜꯂꯒ ꯂꯩꯔꯝꯃꯦꯕ ꯑꯩꯈꯣꯏꯅ ꯊꯣꯛꯂꯛꯄ ꯃꯇꯝꯁꯤꯗ꯫ ꯑꯁꯨꯃꯥꯏꯅ ꯇꯧꯗꯅ ꯑꯋꯥꯕ ꯃꯌꯥꯝꯁꯦ, ꯃꯌꯥꯝ ꯂꯩꯔꯝꯃꯤꯕ ꯃꯌꯥꯝꯗꯨꯒꯤ ꯃꯥꯏꯊꯣꯡ ꯑꯋꯥꯕ, ꯑꯗꯩ ꯁꯣꯝꯗ ꯇꯨꯡꯂꯣꯝꯗꯒꯤ ꯀꯥꯞꯁꯤꯜꯂꯛꯏꯕ ꯅꯣꯡꯃꯩ, ꯑꯗꯨꯒ ꯇꯦꯔꯖꯨꯔꯤꯔꯣꯝꯒꯤ ꯁꯥꯏꯠꯇꯒꯤ ꯆꯦꯛꯄꯜꯁꯤꯗ ꯅꯨꯡꯅ ꯊꯥꯖꯤꯜꯂꯛꯄ, ꯑꯁꯤꯒꯨꯝꯕ ꯃꯌꯥꯝ ꯑꯁꯦ ꯏꯃꯤꯠꯅ ꯎꯖꯍꯧꯕ꯫ ꯑꯗꯣ ꯁꯨꯃꯥꯏꯅ ꯇꯧꯔꯒ ꯊꯣꯛꯂꯛꯑꯦ ꯑꯩꯈꯣꯏꯁꯤ꯫ ꯑꯗꯨꯒ ꯊꯣꯛꯂꯕ ꯃꯇꯨꯡꯁꯤꯗ ꯑꯩꯈꯣꯏꯒꯤ ꯑꯁꯣꯛ ꯑꯅꯥ ꯈꯔ ꯌꯥꯎꯕꯗꯣ, ꯑꯗꯨꯁꯤꯡꯗꯣ ꯑꯩꯈꯣꯏꯅ ꯑꯉꯝ ꯑꯉꯝꯕ ꯑꯩꯈꯣꯏ ꯍꯥꯏꯐꯦꯠ ꯀꯣꯟꯗꯅ ꯈꯣꯠꯇꯅ ꯄꯨꯕ ꯌꯥꯕ, ꯃꯐꯤ ꯃꯔꯣꯟ ꯁꯦꯒꯥꯏꯕ, ꯃꯐꯤ ꯌꯥꯎꯗꯕ ꯀꯌꯥ ꯑꯃ, ꯑꯗꯨꯒꯨꯝꯕꯁꯤꯡꯗꯣ ꯑꯩꯈꯣꯏꯁꯨ ꯑꯩꯈꯣꯏꯅ ꯑꯉꯝꯕ, ꯑꯉꯥꯡ ꯑꯣꯏꯔꯒꯁꯨ ꯃꯗꯨ ꯑꯩꯈꯣꯏꯅ ꯄꯨꯊꯣꯛꯑꯒ ꯑꯗꯨꯃꯥꯏꯅ ꯂꯥꯛꯆꯈꯤ꯫ ꯑꯗꯣ ꯉꯁꯤꯗꯤ ꯑꯦꯝꯁꯨꯗꯣ ꯍꯧꯖꯤꯛ ꯑꯩꯈꯣꯏꯅ ꯑꯦꯝꯁꯨꯒꯤ ꯐꯖꯈ꯭ꯔꯕ ꯃꯤꯡ, ꯑꯦꯝꯁꯨ ꯍꯥꯏꯕ ꯃꯇꯝꯗ, ꯑꯦꯝꯁꯨꯅ ꯇꯧꯔꯛꯄ ꯊꯕꯛꯇ ꯐꯖꯕꯒꯤꯗꯃꯛꯇ ꯑꯦꯝꯁꯨ ꯍꯥꯏꯔꯗꯤ ꯂꯣꯏꯔꯦꯅ ꯈꯟꯖꯔꯝꯕꯅꯦꯕ꯫ ꯉꯁꯤꯗꯤ ꯑꯩꯈꯣꯏꯅ ꯑꯃꯨꯛ, ꯑꯩꯈꯣꯏꯁꯨ ꯂꯩꯄꯥꯛꯀꯤ ꯊꯕꯛ ꯄꯨꯕꯁꯦ ꯈꯔ ꯌꯥꯎꯖꯔꯛꯑꯦ꯫ ꯑꯗꯨꯅ ꯑꯦꯝꯁꯨꯒꯤ ꯀꯔꯝꯍꯥꯏꯅ ꯇꯧꯕꯅꯣ ꯍꯥꯏꯗꯣ, ꯐꯖꯕ ꯃꯑꯣꯡ ꯃꯇꯧ ꯃꯌꯥꯝ ꯑꯃ ꯄꯨꯈꯠꯇꯅ ꯂꯥꯛꯑꯕ ꯃꯇꯝꯁꯤꯗ, ꯉꯁꯤꯗꯤ ꯑꯃꯨꯛ ꯑꯩꯈꯣꯏꯅ ꯄꯨꯟꯖꯔꯒꯁꯨ ꯑꯦꯝꯁꯨꯁꯤꯒꯤ ꯃꯌꯥꯏꯗ ꯂꯥꯏꯟ ꯑꯃ ꯆꯤꯡꯕꯤꯔꯝꯕꯁꯤꯅ ꯑꯩꯈꯣꯏꯅ ꯍꯦꯛ ꯌꯦꯡꯕ ꯃꯇꯝꯗ ꯑꯩꯈꯣꯏꯒꯤ ꯊꯃꯣꯏꯁꯤꯗ ꯅꯨꯡꯉꯥꯏꯇꯕ ꯑꯃ ꯄꯣꯛꯆꯩ ꯍꯥꯏꯕ꯫ ꯑꯁꯤꯒꯤ ꯄꯣꯠꯁꯤ ꯃꯇꯧ ꯀꯔꯝꯅ ꯑꯃꯨꯛ ꯄꯨꯟꯕ ꯄꯨꯟꯁꯤꯜꯂꯛꯄ ꯁꯨꯡꯌꯥꯃꯛ ꯌꯥꯔꯔꯣꯏꯗ꯭ꯔꯥ, ꯀꯔꯝꯍꯥꯏꯅ ꯇꯧꯕꯅꯣ? ꯑꯗꯨꯒ ꯅꯥꯀꯟ ꯅꯥꯀꯟ ꯆꯠꯃꯤꯟꯅꯕꯒꯤ ꯄꯣꯠꯁꯦ, ꯑꯁꯤꯃꯗꯤ ꯑꯩꯈꯣꯏꯅ ꯌꯦꯡꯕꯗ ꯅꯨꯡꯉꯥꯏꯖꯗꯕ꯫ ꯑꯦꯝꯁꯨꯒꯤ ꯐꯖꯈ꯭ꯔꯕ ꯅꯤꯇꯤ ꯅꯤꯌꯣꯝ ꯑꯁꯤꯒꯨꯝꯕ ꯃꯌꯥꯝ ꯑꯁꯦ ꯑꯃꯨꯛꯇꯪ ꯍꯦꯟꯅ ꯐꯖꯅ ꯆꯠꯃꯤꯟꯅꯕ ꯑꯗꯨ ꯄꯥꯝꯖꯩ ꯍꯥꯏꯕ ꯋꯥꯐꯝꯁꯦ ꯊꯝꯖꯒꯦ꯫ ꯑꯗꯨꯒ ꯉꯁꯤꯃꯛ ꯑꯩꯈꯣꯏꯒꯤ ꯂꯨꯖꯤꯡ ꯂꯣꯌꯥꯗ ꯃꯦꯒꯤ ꯇꯥꯡ 3ꯗꯒꯤ ꯍꯧꯔꯛꯂꯤꯕ, ꯆꯨꯔꯆꯥꯟꯄꯨꯔꯗꯒꯤ ꯍꯧꯔꯛꯈꯤꯕ ꯑꯁꯤꯒꯨꯝꯂꯕ ꯊꯧꯗꯣꯛ ꯑꯁꯤꯗ ꯃꯤꯁꯤ ꯃꯤꯅꯥ ꯀꯌꯥ ꯌꯥꯎꯗꯅ, ꯑꯗꯨꯒ ꯏꯃꯥ ꯀꯌꯥꯅ ꯂꯥꯟ ꯄꯥꯡꯕ ꯆꯠꯇꯅ ꯃꯌꯥꯝ ꯑꯃ ꯇꯧꯅꯔꯤꯕꯁꯤꯒꯤ ꯃꯔꯛꯁꯤꯗ ꯑꯩꯈꯣꯏꯒꯤ ꯅꯥꯔꯀꯣ ꯇꯦꯔꯣꯔꯤꯁꯀꯤ ꯀꯨꯀꯤ ꯁꯨꯗ ꯂꯩꯔꯤꯕ ꯀꯨꯀꯤꯁꯤꯡꯁꯤꯅ ꯃꯇꯧ ꯀꯔꯝꯅ ꯃꯅꯤꯄꯨꯔꯒꯤ ꯃꯤꯇꯩꯁꯤ ꯃꯥꯡꯍꯟꯕ ꯌꯥꯒꯗꯒꯦ ꯍꯥꯏꯕꯒꯤ ꯄ꯭ꯂꯥꯟ ꯃꯌꯥꯝ ꯑꯃ ꯇꯧꯔꯒ, ꯃꯈꯣꯏꯒꯤ ꯄ꯭ꯂꯥꯟꯁꯤꯡꯗꯨ ꯂꯣꯏꯁꯤꯜꯂꯛꯄ ꯃꯇꯝꯗ, ꯄ꯭ꯂꯥꯟꯁꯤꯡꯗꯨꯒꯤ ꯃꯅꯨꯡꯗ ꯆꯟꯕꯗ ꯃꯩꯇꯩ ꯃꯆꯥꯁꯤꯡ ꯏꯟꯈꯠꯂꯛꯏꯕ ꯃꯌꯥꯝ ꯑꯁꯦ ꯅꯦꯁꯥꯅ ꯄꯣꯄꯤ ꯊꯥꯗꯅ, ꯅꯝꯕꯔ 4 ꯄꯤꯖꯗꯅ, ꯏꯃꯨꯡ ꯀꯌꯥꯒꯤ ꯑꯋꯥ ꯆꯩꯊꯦꯡ ꯐꯪꯉꯕ ꯑꯁꯤꯒꯨꯝꯂꯕ ꯏꯃꯨꯡ ꯑꯃꯗ ꯅꯤꯁꯥ ꯆꯥꯕ ꯑꯃ ꯌꯥꯎꯕ ꯃꯇꯝꯗ, ꯏꯃꯨꯡ ꯑꯗꯨꯒꯤ ꯂꯩꯈꯥ ꯇꯥꯔꯛꯏꯕ, ꯂꯩꯀꯥꯏ ꯑꯗꯨꯒꯤ ꯂꯩꯈꯥ ꯇꯥꯔꯛꯏꯕ ꯃꯤꯡꯆꯠ ꯊꯤꯔꯤꯕ ꯑꯁꯤ ꯃꯇꯧ ꯀꯔꯝꯅ ꯀꯟꯒꯗꯒꯦ ꯍꯥꯏꯕꯒꯤ ꯃꯥꯏꯀꯩꯔꯣꯝꯗ ꯆꯪꯁꯤꯟꯗꯅ ꯂꯥꯛꯆꯕꯗꯨꯕꯨ ꯍꯧꯖꯤꯛ ꯃꯦꯒꯤ 3ꯗꯒꯤꯗꯤ ꯃꯥꯏꯀꯩ ꯑꯃꯔꯣꯝꯗ ꯑꯃꯨꯛ ꯄꯨꯔꯦ ꯍꯥꯏꯔꯒ, ꯑꯩꯈꯣꯏꯒꯤ ꯅꯣꯡꯃꯩ ꯀꯥꯞꯇꯅ, ꯃꯤ ꯃꯉꯛ ꯀꯛꯇꯅ, ꯃꯤ ꯃꯄꯣꯠ ꯃꯆꯩ ꯍꯨꯔꯥꯟꯗꯅ, ꯃꯩ ꯊꯥꯗꯅ, ꯂꯥꯏꯁꯪ ꯀꯌꯥ ꯊꯨꯒꯥꯏꯗꯅ ꯇꯧꯔꯛꯂꯤꯕ ꯑꯁꯤꯒꯨꯝꯕ ꯃꯌꯥꯝ ꯑꯃ ꯆꯠꯊꯔꯛꯏꯕ ꯑꯁꯤꯒꯤ ꯃꯅꯨꯡꯗ ꯏꯟꯗꯤꯌꯥ ꯒꯣꯔꯃꯦꯟ ꯑꯃꯗꯤ ꯁ꯭ꯇꯦꯠ ꯒꯣꯔꯃꯦꯟ ꯑꯁꯤꯅ ꯀꯔꯤꯒꯨꯝꯕ ꯋꯥꯍꯩ ꯑꯃꯠꯇ ꯍꯥꯏꯗꯅ ꯊꯥ 3 ꯍꯦꯜꯂ ꯐꯥꯎꯕ ꯍꯥꯏꯗꯅ ꯂꯩꯈꯤꯕ꯫ ꯑꯗꯨꯒꯤ ꯃꯊꯛꯇ ꯑꯃꯨꯛ ꯑꯩꯈꯣꯏꯒꯤ ꯅꯨꯄꯤ ꯃꯆꯥ ꯑꯅꯤꯒꯤ ꯚꯥꯏꯔꯦꯜ ꯑꯣꯏꯈꯤꯕꯒꯤ ꯃꯇꯥꯡꯁꯤꯗ ꯑꯩꯈꯣꯏꯒꯤ ꯑꯃꯤꯠ ꯁꯥꯍꯅ ꯃꯥꯅ ꯑꯩꯈꯣꯏ ꯃꯤꯇꯩꯁꯨ ꯌꯥꯝꯅ ꯇꯨꯀꯠꯆꯕ, ꯌꯥꯝꯅ ꯃꯑꯣꯡ ꯆꯥꯗꯕ ꯃꯩꯇꯩꯅꯤ ꯍꯥꯏꯕꯒꯤ ꯃꯑꯣꯡꯗ ꯇꯧꯈꯤꯕ ꯏꯪꯒꯤꯠ ꯏꯔꯥꯡ ꯑꯁꯤꯒꯨꯝꯂꯕ ꯃꯌꯥꯝ ꯑꯁꯤꯒꯤ ꯃꯔꯛꯇ ꯉꯁꯤꯃꯛꯅ ꯑꯩꯈꯣꯏꯒꯤ ꯂꯩꯖꯔꯤꯕ ꯏꯆꯥ ꯏꯁꯨꯁꯤꯡ ꯃꯥꯒꯤ ꯃꯥꯒꯤ ꯏꯃꯨꯡ ꯉꯥꯛꯄ ꯁꯦꯟꯕꯒꯤ ꯚꯥꯔ ꯇꯣꯛꯊꯣꯛꯑꯦ ꯍꯥꯏꯔꯒ ꯈꯨꯡꯒꯪ ꯈꯨꯌꯥꯗ ꯂꯩꯔꯤꯕ ꯉꯁꯤ ꯀꯨꯀꯤꯁꯤꯡ, ꯀꯨꯀꯤ ꯃꯤꯂꯤꯇꯦꯟꯠꯁꯤꯡꯅ ꯂꯥꯟ ꯇꯥꯔꯛꯂꯤꯕ ꯑꯁꯤꯕꯨ ꯃꯥꯌꯣꯡ ꯌꯥꯅꯅꯕꯒꯤꯗꯃꯛꯇ ꯏꯆꯥꯁꯤꯡꯅ ꯆꯪꯁꯤꯟꯈꯤꯕ ꯃꯇꯝꯗ ꯑꯩꯈꯣꯏꯒꯤ ꯁ꯭ꯇꯦꯠ ꯐꯣꯔꯁꯀꯤ ꯑꯁꯥꯝ ꯔꯥꯏꯐꯜ, ꯑꯗꯨꯒ ꯑꯩꯈꯣꯏꯒꯤ ꯑꯥꯔꯃꯤꯁꯤꯡꯁꯦ ꯊꯥꯖꯤꯜꯂꯦ ꯍꯥꯏꯔꯒ ꯃꯈꯣꯏꯒꯤ ꯃꯊꯛꯇ ꯑꯃꯨꯛ ꯀꯔꯤ ꯇꯧꯔꯒ ꯃꯣꯏꯁꯤ ꯀꯨꯀꯤꯁꯤꯡꯅ ꯉꯝꯍꯟꯁꯤꯒꯦ ꯍꯥꯏꯕꯒꯤ ꯄ꯭ꯂꯥꯟ ꯂꯣꯝꯗ ꯂꯥꯛꯑꯦ ꯍꯥꯏꯔꯒ, ꯃꯣꯏꯅ ꯆꯪꯈꯤꯕꯒ ꯃꯣꯏ ꯆꯪꯁꯤꯟꯕ ꯇꯥꯔꯒꯗꯤ ꯁꯣꯏꯗꯅꯃꯛꯀꯤ ꯃꯣꯏꯅ ꯑꯥꯔꯃꯤꯁꯤꯡꯅ ꯏꯆꯥꯁꯤꯡꯗ ꯈꯨꯠ ꯊꯥꯏ ꯍꯥꯏꯕꯁꯤꯐꯥꯎ ꯂꯣꯏ ꯈꯪꯅꯔꯕ ꯉꯥꯛꯇꯅꯦꯕ꯫ ꯃꯔꯝ ꯑꯗꯨꯅ ꯏꯃꯥꯁꯤꯡꯅ ꯃꯣꯏꯒꯤ ꯂꯧꯁꯤꯡꯁꯦ ꯈꯪꯕꯅꯤꯅ ꯃꯔꯛꯇ ꯏꯃꯥꯁꯤꯡꯅ ꯄꯥꯏꯁꯤꯜꯂꯒ ꯂꯩꯍꯧꯕꯅꯦꯕ꯫ ꯏꯃꯥꯁꯤꯡꯒꯤ ꯁꯛꯇꯤꯅ ꯃꯈꯣꯏꯗꯒꯤ ꯍꯦꯟꯖꯟꯕ ꯌꯥꯗꯕꯒꯤꯗꯃꯛꯇ ꯉꯁꯤ ꯐꯥꯎꯕꯗ ꯑꯩꯈꯣꯏꯒꯤ ꯃꯤꯁꯤ ꯃꯤꯅꯥꯁꯦ ꯊꯣꯛꯑꯒꯁꯨ ꯈꯔ ꯍꯟꯊꯕ꯭ꯔꯥ ꯍꯥꯏꯕꯁꯦ ꯏꯃꯥꯁꯤꯡꯒꯤ ꯃꯄꯥꯟꯅꯅꯦ ꯍꯥꯏꯕ ꯋꯥꯐꯝꯁꯦ ꯑꯩ ꯊꯝꯖꯒꯦ꯫ ꯑꯗꯨꯒ ꯑꯩꯈꯣꯏꯒꯤ ꯉꯁꯤꯃꯛꯁꯤꯅ ꯑꯩꯈꯣꯏꯒꯤ ꯆꯤꯡꯌꯥ ꯇꯝꯌꯥꯗ ꯀꯥꯞꯄꯛꯏꯕ ꯅꯣꯡꯃꯩꯁꯤꯡꯁꯦ ꯑꯁꯥꯝ ꯔꯥꯏꯐꯜꯅ ꯀꯥꯞꯀꯅꯨ ꯍꯥꯏꯕ꯫ ꯑꯗꯨ ꯃꯣꯏꯅ IRB ꯊꯝꯃꯦ, IRBꯁꯨ ꯃꯇꯝ ꯈꯔ ꯃꯣꯏ ꯌꯥꯎꯔꯝꯃꯤ꯫ ꯉꯔꯥꯡꯃꯛꯇꯗꯤ ꯃꯣꯏꯁꯤ ꯃꯈꯨꯠ ꯍꯟꯕ ꯌꯥꯗꯕꯒꯤ ꯑꯣꯔꯗꯔ ꯑꯃ ꯊꯣꯛꯑꯕ꯭ꯔꯥ ꯈꯪꯗꯦ, ꯉꯔꯥꯡ ꯀꯗꯥꯡꯕꯗ ꯃꯐꯝ ꯑꯍꯨꯝ ꯀꯥꯞꯊꯔꯛꯏ꯫ ꯑꯗꯨꯕꯨ ꯑꯁꯥꯝ ꯔꯥꯏꯐꯜꯁꯤꯡ ꯑꯗꯨꯅ "ꯅꯣꯏ ꯈꯨꯠ ꯍꯟꯕ ꯌꯥꯗꯦ, ꯈꯨꯠ ꯊꯥꯒꯅꯨ" ꯍꯥꯏꯔꯦ꯫ ꯑꯗ IRBꯁꯤꯡꯗꯨꯁꯨ ꯃꯣꯏꯅ ꯑꯗꯨꯃꯥꯏꯅ ꯊꯤꯡꯕꯤꯔꯦ꯫ ꯊꯤꯡꯕ ꯇꯥꯔꯒꯗꯤ ꯑꯩꯈꯣꯏꯒꯤ ꯂꯣꯏꯖꯤꯡ ꯂꯣꯌꯥꯗ ꯂꯩꯔꯤꯕ ꯏꯆꯥꯁꯤꯡ, ꯂꯥꯟ ꯉꯥꯛꯏꯕ ꯏꯆꯥꯁꯤꯡ, ꯈꯨꯟ ꯉꯥꯛꯏꯕꯁꯤꯡꯁꯤꯅ ꯀꯔꯤꯅꯣꯕ ꯃꯣꯏ ꯃꯊꯃꯣꯏꯗꯨꯗ ꯈꯜꯂꯝꯒꯗꯕꯁꯦ? ꯃꯣꯏꯅ ꯇꯧꯔꯛꯏꯕ ꯎꯁꯤꯠꯇꯕ ꯃꯑꯣꯡ ꯃꯌꯥꯝꯗꯨ ꯈꯨꯠ ꯍꯟꯕꯁꯨ ꯌꯥꯗ, ꯑꯗꯒꯤ ꯀꯔꯤꯒꯨꯝꯕ ꯑꯃ ꯇꯧꯕꯁꯨ ꯉꯝꯗ, ꯐꯥꯖꯤꯜ ꯄꯨꯟꯁꯤꯜꯂꯒ ꯃꯈꯨꯠ ꯄꯨꯜꯂꯒ ꯊꯝꯕꯗ ꯃꯈꯣꯏꯅ ꯋꯥꯔꯝꯒꯗꯧꯕ ꯇꯥꯕꯗ ꯑꯩꯈꯣꯏꯁꯨ ꯌꯥꯝ ꯋꯥꯖꯩ ꯍꯥꯏꯕ꯫ ꯃꯔꯝ ꯑꯗꯨꯅ ꯑꯩꯈꯣꯏꯅ ꯑꯁꯤꯒꯨꯝꯕ ꯑꯣꯔꯗꯔ ꯑꯃ ꯆꯂꯥꯏꯗꯅ ꯈꯨꯠ ꯊꯥꯕ ꯌꯥꯔꯣꯏꯗꯧꯕ, ꯅꯠꯇ꯭ꯔꯒ ꯃꯈꯣꯏꯅ ꯇꯧꯔꯤꯕ ꯈꯨꯗꯤꯡꯒꯤ ꯊꯥꯗꯣꯛꯀꯗꯧꯕ ꯑꯣꯏꯔꯒꯗꯤ ꯉꯁꯤꯃꯛꯁꯦ ꯑꯁꯥꯝ ꯔꯥꯏꯐꯜ ꯈꯪꯗꯦ, ꯀꯔꯤ ꯈꯪꯗꯦ, ꯂꯣꯏꯅꯃꯛ ꯍꯟꯕꯤꯈ꯭ꯔꯣꯕ, ꯂꯣꯏꯅ ꯆꯠꯍꯟꯕꯤꯈ꯭ꯔꯣꯕ꯫ ꯏꯟꯗꯤꯌꯥ ꯒꯣꯔꯃꯦꯟꯅ ꯊꯥꯔꯛꯏꯕꯁꯤꯡꯁꯦ ꯑꯩꯈꯣꯏ ꯁ꯭ꯇꯦꯠ ꯒꯣꯔꯃꯦꯟꯁꯤꯅ ꯌꯥꯗꯦ ꯍꯥꯏꯕ ꯑꯃ ꯈꯪꯍꯟꯕꯤꯔꯣ꯫ ꯑꯗꯨꯒ ꯑꯩꯈꯣꯏ ꯃꯅꯤꯄꯨꯔꯗ ꯂꯩꯔꯤꯕ ꯏꯆꯥꯁꯤꯡ, ꯃꯃꯥ ꯑꯣꯏꯕꯤ ꯀꯌꯥ, ꯊꯧꯅꯥ ꯐꯕꯤ ꯀꯌꯥ ꯃꯌꯥꯝ ꯑꯃ ꯂꯩꯔꯤ, ꯁꯤꯕ ꯀꯤꯗꯕ ꯃꯌꯥꯝ ꯂꯩꯔꯤ꯫ ꯃꯈꯣꯏꯅ ꯃꯈꯨꯠꯇ ꯆꯩꯗ ꯄꯥꯏꯔꯒꯁꯨ ꯊꯦꯡꯅꯕ ꯉꯝꯕ, ꯃꯣꯏꯅ ꯍꯥꯠꯂꯒ ꯍꯥꯠꯂꯦ, ꯑꯩꯈꯣꯏꯅ ꯍꯥꯠꯂ ꯍꯥꯠꯂꯦ, ꯑꯉꯝꯕ ꯍꯥꯠꯇꯣꯛꯅꯕ ꯌꯥꯕ ꯑꯗꯨꯒꯨꯝꯕ ꯄꯣꯠ ꯐꯥꯎꯕ ꯄꯥꯝꯃꯦꯅ ꯑꯩꯈꯣꯏꯒꯤ ꯑꯁꯤꯒꯤ ꯄꯣꯠꯁꯤ ꯊꯝꯖꯔꯛꯑꯕ ꯃꯇꯝꯅꯦꯕ꯫ ꯃꯇꯥꯡ ꯑꯁꯤꯗ ꯁ꯭ꯇꯦꯠ ꯒꯣꯔꯃꯦꯟꯒꯤ ꯌꯥꯀꯥ ꯌꯦꯡꯗꯅ ꯏꯟꯗꯤꯌꯥ ꯒꯣꯔꯃꯦꯟꯒꯤ ꯌꯥꯀꯥ ꯌꯦꯡꯉꯒ ꯁꯨꯝ ꯂꯩꯕꯁꯤꯗꯒꯤ, ꯁꯨꯝ ꯂꯩꯖꯔꯝꯕꯁꯤꯗꯒꯤ ꯈꯥꯡꯕ ꯉꯝꯕꯒꯤ ꯄꯟꯈꯩ ꯑꯗꯣ ꯂꯥꯟꯈꯤꯗꯅ ꯅꯣꯡꯃ ꯅꯠꯇ꯭ꯔꯒ ꯅꯣꯡꯃꯗꯤ ꯒ꯭ꯔꯨꯡ ꯂꯥꯎꯅ ꯍꯧꯗꯅ ꯂꯥꯟꯖꯥꯎ ꯑꯃ ꯊꯣꯛꯂꯛꯄ ꯃꯇꯝꯗꯣ, ꯃꯇꯝ ꯑꯗꯨꯗ ꯂꯥꯟꯁꯦ ꯂꯣꯏꯒꯗ꯭ꯔꯥ ꯍꯥꯏꯕ ꯋꯥꯐꯝꯁꯦ ꯑꯩ ꯊꯝꯖꯅꯤꯡꯉꯤ꯫ ꯑꯗꯨ ꯅꯠꯇ꯭ꯔꯒꯗꯤ ꯂꯥꯟ ꯂꯣꯏꯈꯤꯔꯣꯏꯀꯣ꯫ ꯉꯁꯤ ꯃꯇꯦꯛ ꯃꯇꯦꯛ ꯇꯧꯔꯤꯕ ꯂꯥꯟꯁꯤ ꯂꯣꯏꯈꯤꯔꯣꯏꯕ꯫ ꯁꯨꯃꯥꯏꯅ ꯏꯃꯥ ꯏꯕꯦꯜꯁꯤꯡ, ꯏꯆꯥ ꯏꯁꯨ ꯄꯨꯝꯅꯃꯛꯁꯦ ꯍꯧꯔꯒ ꯍꯦꯛꯇ ꯒ꯭ꯔꯨꯡ ꯂꯥꯎꯅ ꯇꯧꯕ ꯃꯇꯝꯗꯣ, ꯑꯗꯨꯒꯤ ꯃꯇꯝꯗꯨꯗ ꯂꯥꯟꯁꯤ ꯂꯣꯏꯒꯅꯤ ꯍꯥꯏꯕ ꯋꯥꯐꯝꯁꯦ ꯑꯩ ꯊꯝꯖꯒꯦ꯫ ꯑꯗꯨꯒ ꯑꯔꯣꯏꯕꯗ ꯑꯦꯝꯁꯨꯒꯤ ꯏꯆꯥꯁꯤꯡꯅ ꯉꯁꯤꯃꯛ ꯆꯍꯤ ꯈꯨꯗꯤꯡꯒꯤ ꯑꯣꯏꯅ ꯄꯥꯡꯊꯣꯛꯇꯨꯅ ꯑꯩꯈꯣꯏꯒꯤ ꯍꯣꯠꯅꯖꯔꯤꯕ ꯑꯁꯤꯒꯨꯝꯂꯕ ꯊꯧꯔꯝ ꯑꯁꯤꯗ ꯃꯊꯪꯒꯤ ꯆꯍꯤꯗꯗꯤ ꯍꯦꯟꯅ ꯆꯥꯎꯕ ꯉꯝꯕ ꯑꯐꯕ ꯈꯨꯟꯅꯥꯏ ꯑꯃ ꯑꯣꯏꯕ, ꯑꯗꯨꯒ ꯍꯦꯟꯅ ꯃꯆꯤꯟ ꯇꯣꯡꯕ, ꯃꯥꯏꯄꯨꯅꯕ ꯉꯝꯕ ꯑꯗꯨꯒꯨꯝꯕ ꯑꯦꯝꯁꯨ ꯑꯃ ꯍꯦꯟꯅ ꯊꯧꯅꯥ ꯐꯕ ꯍꯥꯟꯅꯗꯒꯤꯅꯤꯀꯣ, ꯑꯗꯨꯒꯨꯝꯕ ꯑꯃ ꯑꯣꯏꯕ ꯉꯝꯕꯤꯌꯨ ꯍꯥꯏꯕ ꯋꯥꯐꯝꯁꯦ ꯊꯝꯖꯔꯒ ꯇꯦꯟꯁꯤꯟꯖꯔꯦ꯫ ꯊꯥꯒꯠꯆꯔꯤ꯫ ꯃꯤꯡ ꯑꯣꯏꯅ ꯍꯪꯒꯠꯆꯔꯕꯗ ꯏꯃꯥ ꯌꯥꯝꯕꯦꯝ ꯃꯣꯃꯣꯟ ꯂꯩꯃ, ꯄ꯭ꯔꯦꯁꯤꯗꯦꯟꯠ ꯇꯝꯃꯤ ꯆꯤꯡꯃꯤꯕꯨꯁꯨ ꯑꯃꯨꯛ ꯍꯟꯅ ꯊꯥꯒꯠꯄ ꯐꯣꯡꯗꯣꯛꯆꯔꯤ꯫ ꯉꯁꯤꯒꯤ 58 ꯍꯪꯒꯔ ꯃꯥꯔꯆꯔꯁ ꯗꯦ ꯆꯥꯛꯂꯥꯝ ꯈꯣꯡꯆꯠꯀꯤ chief guest, guest of honour ꯑꯃꯁꯨꯡ ꯁ꯭ꯄꯦꯁꯦꯜ ꯏꯟꯚꯥꯏꯇꯤꯁꯤꯡꯅ ꯃꯈꯣꯏ ꯃꯈꯣꯏꯒꯤ ꯑꯣꯏꯕ ꯃꯣꯠꯁꯤꯡ ꯑꯃꯁꯨꯡ ꯃꯔꯨꯑꯣꯏꯕ ꯄꯥꯎꯇꯥꯛ ꯀꯌꯥ ꯑꯃ ꯑꯃꯁꯨꯡ ꯋꯥꯐꯝ ꯀꯌꯥ ꯑꯃ ꯐꯣꯡꯗꯣꯛꯄꯤꯈ꯭ꯔꯕ ꯇꯨꯡꯗ, ꯍꯧꯖꯤꯛꯇꯤ ꯉꯁꯤꯒꯤ 58 ꯍꯪꯒꯔ ꯃꯥꯔꯆꯔꯁ ꯗꯦ ꯆꯥꯛꯂꯥꯝ ꯈꯣꯡꯆꯠꯀꯤ ꯑꯣꯏꯅ ꯄ꯭ꯔꯦꯁꯤꯗꯦꯟꯁꯤꯌꯦꯜ ꯁ꯭ꯄꯤꯆꯀꯤ ꯃꯇꯝꯗ ꯌꯧꯔꯛꯂꯦ꯫ ꯑꯗꯨꯅ ꯉꯁꯤꯒꯤ ꯐꯪꯁꯟꯁꯤꯒꯤ ꯄ꯭ꯔꯦꯁꯤꯗꯦꯟꯠ ꯑꯣꯏꯅ ꯐꯝꯕꯤꯔꯤꯕ ꯑꯩꯈꯣꯏ ꯑꯣꯜ ꯃꯅꯤꯄꯨꯔ ꯁ꯭ꯇꯨꯗꯦꯟꯠ ꯌꯨꯅꯤꯌꯟꯒꯤꯁꯨ ꯄ꯭ꯔꯦꯁꯤꯗꯦꯟꯠꯀꯤ ꯊꯧꯒꯥꯏ ꯄꯨꯕꯤꯔꯤꯕ ꯃꯤꯡ ꯑꯣꯏꯅ ꯍꯪꯒꯠꯆꯔꯕꯗ ꯀꯣꯡꯒ꯭ꯔꯥꯏꯂꯥꯠꯄꯝ ꯍꯔꯤꯗꯦꯕ ꯁꯔꯃꯅ ꯉꯁꯤꯒꯤ ꯄ꯭ꯔꯦꯁꯤꯗꯦꯟꯁꯤꯌꯦꯜ ꯅꯣꯠꯁꯤ ꯊꯝꯕꯤꯅꯕ ꯀꯧꯁꯤꯟꯖꯔꯤ꯫ ꯑꯍꯥꯟꯕꯃꯛꯇꯗ ꯗꯥꯏꯁꯇ ꯂꯦꯡꯁꯤꯟꯕꯤꯔꯤꯕ ꯏꯃꯥꯁꯤꯡ, ꯏꯌꯥꯝꯕꯁꯤꯡ, ꯂꯦꯡꯁꯤꯟꯕꯤꯔꯝꯕ, ꯑꯗꯨꯒ ꯇꯣꯉꯥꯟꯕ ꯅꯦꯁꯣꯒꯤ ꯄ꯭ꯔꯣꯒ꯭ꯔꯥꯝ ꯑꯃ ꯌꯥꯎꯕꯒꯤ ꯆꯠꯄꯤꯈ꯭ꯔꯕ, ꯗꯥꯏꯁ ꯂꯦꯡꯁꯤꯟꯕꯤꯔꯤꯕ ꯄꯨꯝꯅꯃꯛꯄꯨ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯊꯧꯔꯝ ꯑꯁꯤꯗ ꯁꯔꯨꯛ ꯌꯥꯕ ꯂꯥꯛꯄꯤꯔꯤꯕ ꯇꯣꯉꯥꯟ ꯇꯣꯉꯥꯟꯕ ꯗꯤꯁꯇ꯭ꯔꯤꯛ ꯕ꯭ꯔꯥꯟꯆ, ꯏꯃꯥ ꯂꯨꯞꯀꯤ ꯏꯃꯥꯁꯤꯡ, ꯇꯣꯉꯥꯟ ꯇꯣꯉꯥꯟꯕ CSOꯒꯤ ꯑꯣꯔꯒꯅꯥꯏꯖꯦꯁꯟꯁꯤꯡꯒꯤ ꯂꯨꯆꯤꯡꯕꯁꯤꯡ ꯄꯨꯝꯅꯃꯛꯄꯨ ꯁꯝꯖꯤꯟꯖꯔꯒ, ꯏꯀꯥꯏ ꯈꯨꯝꯅꯕ ꯎꯠꯆꯔꯤ꯫ ꯋꯥꯉꯥꯡꯂꯣꯏ ꯃꯌꯥꯝ ꯑꯃ ꯑꯦꯝꯁꯨ ꯁꯦꯝꯕꯤꯕ ꯁꯥꯕꯤꯔꯛꯄꯗ ꯌꯥꯎꯕ ꯇꯣꯉꯥꯟ ꯇꯣꯉꯥꯟꯕ ꯇꯦꯡꯈꯥꯡ ꯀꯌꯥꯗ ꯁꯔꯨꯛ ꯌꯥꯕꯤꯔꯝꯕ ꯏꯌꯥꯝꯕꯁꯤꯡꯅ ꯑꯦꯝꯁꯨꯒꯤ ꯃꯇꯥꯡꯗ ꯑꯗꯨꯒ ꯑꯦꯝꯁꯨꯅ ꯇꯧꯔꯝꯕ ꯊꯕꯛꯁꯤꯡ ꯀꯌꯥ ꯑꯃ ꯃꯔꯤꯛ ꯆꯨꯝꯅ ꯊꯝꯕꯤꯈ꯭ꯔꯦ꯫ ꯏꯃꯥꯁꯤꯡꯅꯁꯨ ꯊꯝꯕꯤꯔꯝꯃꯤ, ꯃꯅꯤꯄꯨꯔꯒꯤ ꯇꯣꯉꯥꯟ ꯇꯣꯉꯥꯟꯕ ꯇꯥꯡꯀꯛꯁꯤꯡꯗ ꯊꯦꯡꯅꯔꯛꯄ ꯃꯈꯣꯏꯒꯤ ꯑꯋꯥ ꯅꯨꯡꯉꯥꯏ, ꯃꯅꯤꯄꯨꯔ ꯀꯟꯅꯕ ꯍꯣꯠꯅꯔꯛꯄꯗ ꯏꯃꯥꯁꯤꯡꯒꯤ ꯊꯧꯅꯥꯅ ꯃꯅꯤꯄꯨꯔꯒꯤꯗꯃꯛꯇ ꯂꯧꯔꯛꯈꯤꯕ ꯊꯧꯗꯥꯡꯁꯤꯡ꯫ ꯉꯁꯤꯒꯤ ꯑꯦꯝꯁꯨ ꯑꯣꯏꯖꯔꯤꯕ, ꯑꯦꯛꯖꯤꯀ꯭ꯌꯨꯇꯤꯚ ꯐꯝ ꯄꯨꯖꯔꯤꯕ ꯑꯩꯈꯣꯏ 17 ꯁꯨꯖꯩ ꯑꯦꯝꯁꯨꯒꯤ ꯑꯣꯏꯅ꯫ ꯑꯦꯝꯁꯨꯁꯤ ꯂꯩꯀꯣꯜ ꯑꯃꯠꯇꯗ ꯄꯨꯟꯅ ꯁꯥꯠꯃꯤꯟꯅꯕ ꯃꯈꯜ ꯃꯈꯜꯒꯤ ꯂꯩꯔꯥꯡ ꯃꯌꯥꯝ ꯑꯃ ꯁꯥꯠꯄꯒꯨꯝ, ꯑꯩ ꯏꯁꯥ ꯕ꯭ꯔꯥꯍꯃꯟ, ꯑꯩꯒꯤ ꯏꯇꯥꯎ ꯚꯥꯏꯁ ꯄ꯭ꯔꯁꯤꯗꯦꯟꯠ ꯁꯔꯇꯣ ꯀꯣꯝ, ꯄꯤꯀꯦꯁꯣꯔ ꯃꯣꯏꯔꯥꯡꯊꯦꯝ ꯑꯦꯁ ꯑꯦ ꯃꯩꯇꯩ, ꯕꯤ.ꯑꯦꯝ. ꯑꯇꯣꯝꯕ ꯃꯨꯁꯂꯤꯝ ꯃꯩꯇꯩ ꯄꯥꯡꯒꯜ, ꯁꯨꯃꯥꯏꯅ ꯇꯧꯗꯅ The All Manipur Student Union, ꯑꯦꯝꯁꯨ, ꯂꯩꯀꯣꯜ ꯑꯃꯠꯇꯗ ꯁꯥꯠꯃꯤꯟꯅꯕ ꯂꯩꯔꯥꯡ ꯃꯈꯜ ꯐꯖ ꯐꯖꯕ ꯂꯩꯔꯥꯡꯒꯨꯝꯅ, ꯃꯅꯤꯄꯨꯔꯁꯨ ꯇꯣꯉꯥꯟ ꯇꯣꯉꯥꯟꯕ ꯐꯨꯔꯨꯞ 37, 38ꯅ ꯈꯨꯟꯗꯥꯃꯤꯟꯅꯕ ꯑꯗꯨꯃꯥꯏꯅ, The All Manipur Student Union, ꯑꯦꯝꯁꯨꯁꯨ ꯑꯗꯨꯒꯨꯝꯕ ꯃꯅꯤꯄꯨꯔꯒꯨꯝꯕ ꯃꯈꯜ ꯐꯨꯔꯨꯞ ꯈꯨꯗꯤꯡꯃꯛꯀꯤ ꯀꯝꯃꯨꯅꯤꯇꯤꯁꯤꯡꯅ ꯁꯔꯨꯛ ꯌꯥꯕ ꯑꯦꯝꯁꯨ ꯑꯃ ꯑꯣꯏ꯫ ꯌꯥꯝꯅ ꯅꯨꯡꯉꯥꯏꯕꯗꯤ, ꯍꯟꯗꯛꯀꯤ ꯑꯦꯛꯖꯤꯀ꯭ꯌꯨꯇꯤꯚ ꯀꯥꯎꯟꯁꯤꯜꯗ ꯏꯇꯥꯎ ꯆꯧꯕꯤ ꯀꯧꯕ ꯀꯨꯀꯤꯒꯤ ꯏꯆꯤꯜ ꯏꯅꯥꯎ ꯑꯃꯁꯨ ꯐꯝ ꯄꯨꯃꯤꯟꯅꯩ꯫ ꯃꯥꯕꯨꯗꯤ ꯂꯥꯟ ꯇꯧꯔꯛꯄꯗꯒꯤ, ꯁꯤꯆꯨꯋꯦꯁꯟꯁꯤꯅ ꯃꯔꯝ ꯑꯣꯏꯔꯀꯥꯟꯗ ꯆꯨꯔꯆꯥꯟꯄꯨꯔ ꯑꯣꯔ ꯃꯤꯖꯣꯔꯥꯝꯒꯨꯝꯕ ꯌꯧꯔꯦ꯫ ꯊꯝꯖꯅꯤꯡꯉꯤꯕ ꯋꯥꯐꯝꯗꯤ, ꯑꯥꯏꯗꯤꯌꯥ ꯑꯣꯐ ꯃꯅꯤꯄꯨꯔ, ꯃꯅꯤꯄꯨꯔꯒꯤ ꯑꯄꯨꯟꯕ ꯏꯃꯥ ꯑꯍꯜ ꯂꯃꯟꯁꯤꯡꯅ ꯊꯝꯕꯤꯔꯝꯕ ꯑꯩꯈꯣꯏꯒꯤ ꯃꯅꯤꯄꯨꯔꯒꯤ ꯁꯛꯇꯝ, ꯅꯠꯇ꯭ꯔꯒꯅ ꯆꯍꯤ ꯀꯌꯥ ꯂꯤꯁꯥꯡꯁꯤꯠꯅ ꯑꯍꯜ ꯂꯃꯟ ꯀꯌꯥꯅ ꯂꯥꯟ ꯊꯦꯡꯈꯥꯡ ꯀꯌꯥꯒꯤ ꯂꯥꯟ ꯊꯦꯡꯅꯔꯀꯥꯟꯗ ꯕ꯭ꯔꯤꯇꯤꯁꯀ ꯃꯥꯏꯊꯤꯅꯤ ꯈꯪꯉꯕ ꯂꯥꯟꯐꯧꯗ ꯊꯋꯥꯏ ꯊꯥꯔꯁꯨ ꯊꯥꯅꯦꯅ ꯊꯦꯡꯅꯔꯝꯕ ꯏꯄꯥ ꯏꯄꯨꯁꯤꯡꯗꯨ, ꯂꯥꯟꯁꯤꯡꯗꯨ ꯃꯩꯇꯩꯈꯛꯅ ꯊꯦꯡꯅꯈꯤꯕ ꯂꯥꯟ ꯅꯠꯇꯦ꯫ ꯁꯤꯗ ꯍꯤꯡꯃꯤꯟꯅꯔꯤꯕ ꯐꯨꯔꯨꯞ ꯀꯥꯡꯂꯨꯞ ꯈꯨꯗꯤꯡꯃꯛꯀꯤ, ꯅꯥꯒꯥꯁꯤꯡ, ꯑꯗꯒꯤ ꯑꯔꯤꯕ ꯃꯍꯧꯁꯥꯗꯒꯤ ꯂꯩꯔꯛꯄ, ꯂꯩꯃꯤꯟꯅꯔꯛꯄ ꯀꯨꯀꯤꯁꯤꯡ, ꯇꯣꯉꯥꯟ ꯇꯣꯉꯥꯟꯕ ꯐꯨꯔꯨꯞ ꯈꯨꯗꯤꯡꯃꯛ, ꯇꯥꯡꯈꯨꯜꯁꯤꯡ ꯄꯨꯟꯅ ꯁꯔꯨꯛ ꯌꯥꯃꯤꯟꯅꯔꯀꯥꯟꯗ ꯉꯁꯤꯒꯤ ꯃꯅꯤꯄꯨꯔꯁꯦ ꯁꯦꯝꯃꯤꯟꯅꯔꯛꯄꯅꯤ꯫ ꯉꯁꯤꯒꯤ ꯃꯅꯤꯄꯨꯔ ꯁꯦꯝꯃꯛꯄꯁꯤꯗ ꯉꯁꯤꯗꯤ ꯑꯃꯨꯛ ꯃ꯭ꯌꯥꯟꯃꯥꯔꯔꯣꯝꯗꯩ ꯆꯪꯉꯛꯄ ꯃꯤꯇꯣꯞ ꯃꯤꯌꯥꯟꯆꯥꯁꯤꯡꯅ ꯃꯁꯥꯅ ꯀꯨꯀꯤꯅꯤ ꯍꯥꯏꯖꯕꯁꯤꯡ, ꯑꯣꯔ ꯅꯠꯇ꯭ꯔꯒꯅ ꯇꯣꯉꯥꯟ ꯇꯣꯉꯥꯟꯕ ꯐꯨꯔꯨꯞꯅꯦꯅ ꯍꯥꯏꯖꯕ ꯃꯤꯇꯣꯞ ꯃꯤꯌꯥꯟꯆꯥ ꯃꯌꯥꯝ ꯆꯪꯉꯛꯀꯥꯟꯗ ꯃꯅꯤꯄꯨꯔꯗ ꯂꯥꯟ ꯊꯣꯛꯑꯦ꯫ ꯂꯩꯐꯝ ꯂꯩꯇꯕꯒꯤ ꯃꯈꯣꯏꯗꯤ ꯂꯥꯟ ꯇꯧꯗ꯭ꯔꯒꯗꯤ ꯁꯤꯗꯣꯏꯅꯦꯕ, ꯑꯁꯣꯝꯗ ꯑꯃꯨꯛ ꯍꯟꯕ ꯌꯥꯗꯕꯅꯤꯅ꯫ ꯑꯗꯨꯅ ꯃꯈꯣꯏ ꯑꯀꯟꯕ ꯂꯥꯟ ꯊꯦꯡꯅꯔꯤ꯫ ꯑꯩꯈꯣꯏ ꯃꯁꯦꯜꯒꯤ ꯃꯔꯛꯇ ꯑꯩꯈꯣꯏ ꯇꯝꯄꯥꯛꯇ ꯂꯩꯔꯤꯕ ꯏꯆꯤꯜ ꯏꯅꯥꯎꯁꯤꯡꯅꯁꯨ ꯐꯖꯗꯕ ꯋꯥꯍꯩ ꯃꯌꯥꯝ ꯑꯃ ꯃꯤꯇꯤꯡ ꯃꯌꯥꯝꯗ ꯑꯗꯨꯝ ꯍꯥꯏꯅꯕꯁꯨ ꯌꯥꯎꯏ꯫ ꯀꯨꯀꯤ ꯍꯥꯠꯀꯗꯧꯅꯤ, ꯑꯗꯨ ꯇꯧꯒꯗꯧꯅꯤ, ꯅꯠꯇ꯭ꯔꯒꯅ ꯃꯉꯛ ꯀꯛꯀꯗꯕꯅꯤ, ꯑꯗꯨ ꯑꯗꯥ ꯃꯌꯥꯝ ꯍꯥꯏ꯫ ꯌꯥꯗꯤ ꯌꯥꯔꯣꯏꯗꯕ꯫ ꯃꯅꯤꯄꯨꯔꯁꯦ ꯕ꯭ꯔꯤꯇꯤꯁꯀꯤ ꯃꯈꯥꯗ ꯆꯍꯤ ꯀꯌꯥ ꯑꯃ ꯂꯣꯏ ꯑꯣꯏꯅ ꯂꯩꯔꯦ꯫ 1947ꯗ ꯃꯅꯤꯄꯨꯔ ꯅꯤꯡꯈꯥ ꯇꯝꯃꯦ꯫ 1947ꯗ ꯅꯤꯡꯈꯥ ꯇꯝꯃ ꯃꯇꯨꯡꯗ 1949ꯒꯤ ꯑꯥꯒꯁ, ꯁꯦꯞꯇꯦꯝꯕꯔ 21ꯗ ꯃꯔꯖꯔ ꯑꯦꯒ꯭ꯔꯤꯃꯦꯟ ꯁꯥꯏꯟ ꯇꯧꯅꯔꯦ꯫ ꯏꯟꯗꯤꯌꯥꯒꯤ ꯐꯤꯕꯥꯟꯅꯨꯡꯗ ꯑꯃꯨꯛ ꯇꯤꯟꯈ꯭ꯔꯦ꯫ ꯁꯤꯒꯤ ꯃꯇꯨꯡꯗ ꯃꯅꯤꯄꯨꯔꯗ ꯂꯥꯜꯍꯧꯕꯒꯤ ꯏꯔꯥꯡ ꯊꯣꯛꯂꯛꯑꯦ꯫ ꯂꯥꯜꯍꯧꯕꯒꯤ ꯏꯔꯥꯡ ꯊꯣꯛꯂꯛꯄ ꯃꯇꯝꯗꯁꯨ, ꯃꯇꯝꯗꯨꯒꯤ ꯂꯥꯜꯍꯧꯕꯁꯤꯡꯗꯨꯁꯨ ꯉꯁꯤ ꯉꯁꯤꯃꯛ ꯑꯦꯝꯁꯨꯒꯤ ꯁꯨꯃꯥꯏꯅ ꯂꯩꯔꯤꯕ ꯐꯨꯔꯨꯞ ꯈꯨꯗꯤꯡꯃꯛꯀꯤ, ꯖꯥꯇꯤ ꯈꯨꯗꯤꯡꯃꯛꯀꯤ ꯂꯩꯕ ꯁꯨꯃꯥꯏꯅ ꯃꯅꯤꯄꯨꯔꯒꯤ ꯃꯇꯝꯗꯨꯒꯤ ꯂꯥꯜꯍꯧꯕꯁꯤꯡꯒꯤꯁꯨ ꯃꯔꯛꯇꯁꯨ ꯊꯣꯛꯂꯛꯏꯕ ꯂꯥꯜꯍꯧꯕꯁꯤꯡꯗꯣ ꯀꯨꯀꯤ ꯌꯥꯎꯈꯤ, ꯀꯕꯨꯏ ꯌꯥꯎꯈꯤ, ꯃꯩꯇꯩꯁꯤꯡ ꯌꯥꯎꯈꯤ, ꯇꯣꯉꯥꯟ ꯇꯣꯉꯥꯟꯕ ꯐꯨꯔꯨꯞꯀꯤ ꯏꯆꯤꯜ ꯏꯅꯥꯎꯁꯤꯡ ꯃꯌꯥꯝ ꯌꯥꯎꯔꯀꯥꯟꯗ ꯂꯥꯟꯊꯦꯡꯅꯃꯤꯟꯅꯔꯛꯄꯅꯤ꯫ ꯍꯧꯖꯤꯛꯇꯤ ꯑꯩꯈꯣꯏꯅ ꯐꯨꯔꯨꯞ ꯑꯃꯈꯛ, ꯀꯨꯀꯤ ꯍꯥꯏꯕ ꯄꯣꯠ ꯑꯃꯈꯛ ꯇꯧꯔꯀꯥꯟꯗ ꯊꯦꯡꯅꯔꯤꯕ ꯄꯣꯠꯁꯦ, ꯀꯨꯀꯤꯁꯦ ꯀꯔꯝꯕ ꯀꯨꯀꯤꯅꯣ ꯁꯦ ꯑꯩꯈꯣꯏꯒꯤ ꯃꯤꯌꯥꯝꯅ ꯆꯞ ꯆꯥꯅ ꯈꯪꯃꯤꯟꯅꯕ ꯑꯃ ꯆꯪꯉꯦ꯫ ꯀꯨꯀꯤ, ꯀꯨꯀꯤ ꯍꯥꯏꯔꯒ ꯂꯩꯔꯤ ꯀꯨꯀꯤꯁꯦ ꯀꯩꯅꯣ ꯍꯥꯏꯕ ꯄꯣꯠꯁꯤ, ꯍꯥꯟꯅ ꯑꯔꯤꯕ ꯀꯨꯀꯤ, ꯑꯅꯧꯕ ꯀꯨꯀꯤ, ꯂꯥꯟ ꯇꯧꯔꯤꯁꯤꯅ ꯀꯅꯥꯅꯣ? ꯃꯗꯨꯒꯤ ꯃꯅꯨꯡꯗ ꯀꯨꯀꯤꯁꯤꯡꯒꯤ ꯁꯦꯟꯖꯥꯎ ꯄꯥꯏꯕ ꯅꯠꯇ꯭ꯔꯒꯅ ꯗ꯭ꯔꯒ ꯂꯂꯣꯟꯕ ꯃꯌꯥꯝꯅ ꯂꯥꯟ ꯇꯧꯔꯒ ꯃꯥꯒꯤ ꯃꯍꯧꯁꯥꯗꯒꯤ ꯂꯩꯃꯤꯟꯅꯔꯤꯕ ꯆꯨꯔꯆꯥꯟꯄꯨꯔꯗ ꯑꯣꯏꯔꯦ, ꯀꯥꯡꯄꯣꯛꯄꯤꯗ ꯂꯩꯃꯤꯟꯅꯔꯤꯕ ꯏꯃꯥ ꯏꯕꯦꯜ, ꯌꯨꯝ ꯂꯥꯏꯔꯕ ꯃꯌꯥꯝ ꯑꯃ, ꯅꯨꯡꯁꯤ ꯆꯥꯟꯅꯅ ꯂꯩꯔꯝꯕ ꯃꯌꯥꯝꯒꯤ ꯑꯋꯥꯕꯁꯦ ꯑꯩꯈꯣꯏꯅ ꯎꯕ, ꯈꯪꯗꯣꯛꯄ ꯑꯃꯁꯨ ꯆꯪꯉꯦꯕ꯫ ꯃꯁꯤ ꯈꯪꯕ ꯉꯝꯗꯦ꯫ ꯃꯗꯨ ꯃꯦꯗꯤꯌꯥ ꯀꯥꯡꯕꯨ ꯀꯔꯤ ꯀꯔꯥ ꯑꯝꯇ ꯆꯪꯍꯟꯗ꯭ꯔꯕꯅꯦꯕ꯫ ꯄꯨꯂꯞ ꯂꯣꯠꯁꯤꯜꯂꯒ ꯉꯁꯥꯏꯒꯤ ꯂꯥꯟ ꯍꯧꯕ ꯄꯥꯝꯃꯤꯕ ꯀꯥꯡꯕꯨ ꯍꯥꯏꯇꯥꯔꯦ, ꯃ꯭ꯌꯥꯟꯃꯥꯔꯗꯒꯤ ꯆꯪꯉꯛꯄ ꯀꯥꯡꯕꯨꯁꯤꯅ ꯀꯨꯞꯁꯜꯂ ꯊꯝꯈ꯭ꯔꯕꯅꯦꯕ꯫ ꯃꯣꯏꯒꯤ ꯚꯣꯏꯁ ꯑꯃ ꯊꯣꯛꯂꯛꯀꯅꯦ ꯃꯇꯝ ꯑꯃꯗ꯫ ꯑꯗꯨꯅ ꯑꯩꯈꯣꯏꯅ ꯃꯅꯤꯄꯨꯔꯁꯦ ꯑꯄꯨꯟꯕꯒꯤ ꯁꯛꯇꯝ ꯆꯤꯟꯗꯗꯤ ꯀꯥꯏꯕ ꯌꯥꯔꯣꯏ, ꯀꯥꯏꯕ ꯌꯥꯔꯣꯏꯅ ꯀꯟꯅꯗꯤ ꯂꯥꯎꯏ꯫ ꯑꯗꯣ ꯀꯟꯅ ꯂꯥꯎꯕꯁꯦ ꯑꯩꯈꯣꯏꯒꯤ ꯑꯦꯛꯇꯤꯚꯤꯇꯤꯗꯗꯤ ꯃꯗꯨ ꯂꯥꯎꯕꯗꯨꯗꯤ ꯂꯥꯎꯔꯒ ꯁ꯭ꯋꯥꯏꯗ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯕ ꯄꯣꯠꯁꯤ ꯍꯧꯖꯤꯛꯁꯦ ꯃꯅꯤꯄꯨꯔ ꯃꯤꯌꯥꯝꯅ ꯌꯥꯅꯕ ꯑꯄꯨꯟꯕ ꯐꯤꯔꯥꯜ ꯑꯃ ꯂꯩꯇ꯭ꯔꯤ ꯍꯥꯏꯅ ꯂꯧꯖꯩ꯫ ꯑꯩꯒꯤ ꯋꯥꯈꯜꯗ ꯏꯟꯗꯤꯌꯥꯒꯤ ꯐꯤꯔꯥꯜ ꯄꯥꯏꯃꯤꯟꯅꯔꯤ꯫ ꯄꯥꯏꯃꯤꯟꯅꯔꯤꯕ ꯄꯣꯠꯁꯤꯗ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯔꯒ ꯈꯨꯠꯇꯗꯤ ꯁꯂꯥꯏ ꯇꯔꯦꯠꯀꯤ ꯐꯤꯔꯥꯜ ꯄꯥꯏꯔ ꯆꯠꯂꯦꯕ꯫ ꯁꯂꯥꯏ ꯇꯔꯦꯠꯇꯨꯗ ꯃꯤꯟ ꯇꯧꯔꯤꯕ ꯄꯣꯠꯁꯤ ꯌꯦꯛ ꯇꯔꯦꯠ, ꯁꯂꯥꯏ ꯃꯥꯄꯟ ꯍꯥꯏꯔꯦ꯫ ꯑꯗꯨ ꯃꯤꯟ ꯇꯧꯔꯤꯁꯤ ꯉꯁꯥꯏꯒꯤ ꯀꯨꯀꯤ ꯀꯥꯡꯕꯨ ꯌꯥꯎꯕ꯭ꯔꯥ, ꯅꯠꯇ꯭ꯔꯒ ꯇꯥꯡꯈꯨꯜ ꯀꯥꯡꯕꯨ ꯌꯥꯎꯔꯤꯕ꯭ꯔꯥ? ꯐꯨꯔꯨꯞ 37, 38, ꯂꯩꯃꯤꯟꯅꯔꯤꯕ ꯐꯨꯔꯨꯞ 37, 38ꯁꯦ ꯁꯤ ꯃꯤꯟ ꯇꯧꯕ꯭ꯔꯥ ꯍꯥꯏꯕ ꯄꯣꯠ ꯑꯃ ꯂꯩ꯫ ꯆꯤꯟꯗꯅ ꯃꯅꯤꯄꯨꯔꯒꯤ ꯃꯥꯒꯤ ꯑꯄꯨꯟꯕꯒꯤ ꯁꯛꯇꯝ, ꯑꯍꯜ ꯂꯃꯟ ꯏꯄꯥ ꯏꯄꯨ ꯃꯌꯥꯝꯅ ꯌꯣꯛꯈꯠꯃꯤꯟꯅꯔꯛꯄꯁꯦ ꯀꯥꯏꯕ ꯌꯥꯔꯣꯏꯕ꯫ ꯇꯧꯊꯣꯔꯛꯄ ꯊꯕꯛꯇꯅ ꯈꯤꯇꯪ ꯑꯩꯈꯣꯏꯒꯤ ꯃꯔꯛꯇ ꯋꯥꯈꯜ ꯇꯥꯗꯕ ꯈꯔ, ꯃꯤꯄꯨꯝ ꯈꯨꯗꯤꯡꯃꯛꯇꯤ ꯅꯠꯇꯦ, ꯑꯩꯈꯣꯏꯒꯤ ꯅꯍꯥꯁꯤꯡꯗ ꯑꯩꯒꯤ ꯏꯔꯩꯕꯥꯛ ꯏꯔꯝꯗꯝ ꯅꯨꯡꯁꯤꯕ ꯍꯦꯟꯃꯟꯕꯅ ꯍꯥꯏꯔꯣꯏꯗꯕ ꯅꯠꯇ꯭ꯔꯒ ꯇꯧꯔꯣꯏꯗꯕ, ꯑꯄꯨꯟꯕ ꯃꯅꯤꯄꯨꯔ ꯑꯃ ꯀꯥꯏꯅꯕꯒꯤ ꯊꯕꯛ ꯊꯧꯔꯝ ꯃꯆꯥ ꯃꯆꯥꯁꯨ ꯑꯗꯨꯃꯛ ꯇꯧꯕ ꯊꯦꯡꯅꯖꯩ ꯍꯥꯏꯇꯥꯔꯦ, ꯎꯖꯩ ꯍꯥꯏꯇꯥꯔꯦ꯫ ꯑꯩꯈꯣꯏ ꯃꯁꯦꯟꯒꯤ ꯃꯔꯛꯇ ꯇꯨ ꯑꯥꯗ ꯃꯩꯇꯩ ꯃꯌꯥꯝꯗ ꯆꯠꯄ ꯔꯤꯂꯤꯗ ꯄꯥꯏꯔꯤꯕ ꯐꯤꯔꯥꯜꯁꯦ ꯃꯈꯣꯏꯅ ꯄꯨꯊꯣꯛꯆꯕ, ꯃꯩꯇꯩ ꯈꯛꯀꯤ ꯑꯣꯏꯖꯕ ꯐꯤꯔꯥꯜꯗꯨꯅꯤ꯫ ꯑꯩꯈꯣꯏꯅ ꯄꯥꯝꯃꯤꯁꯦ ꯑꯩꯈꯣꯏꯒꯤ ꯇꯣꯉꯥꯟꯕ ꯂꯩꯉꯥꯛ ꯑꯃ, ꯑꯩꯈꯣꯏꯒꯤ ꯇꯣꯉꯥꯟꯕ ꯂꯩꯉꯥꯛ ꯑꯃ ꯄꯥꯝꯃꯦ ꯍꯥꯏꯕꯅꯤ꯫ ꯃꯈꯣꯏꯗꯤ ꯃꯈꯣꯏꯒꯤ ꯐꯤꯔꯥꯜ ꯂꯩꯖꯔꯦ, ꯄꯥꯏꯔꯤꯁꯤꯅꯤ꯫ ꯃꯈꯣꯏꯅ ꯇꯧꯔꯤꯕ ꯄꯣꯠꯁꯦ, ꯃꯈꯣꯏꯅ ꯂꯥꯎꯔꯤꯕ ꯈꯣꯜꯂꯥꯎ ꯃꯌꯥꯝꯁꯦ ꯀꯨꯀꯤ ꯍꯥꯠꯀꯗꯧꯅꯦꯅ ꯂꯥꯎꯔꯤꯁꯤꯅꯤ, ꯀꯨꯀꯤ ꯃꯤꯇꯣꯞꯅꯦꯅ ꯂꯥꯎꯔꯤꯁꯤꯅꯤ꯫ ꯆꯍꯤ 200ꯒꯤ ꯃꯃꯥꯡꯗ ꯂꯩꯃꯤꯟꯅꯔꯛꯄ ꯀꯨꯀꯤꯗꯣ ꯑꯩꯈꯣꯏꯅ ꯀꯩꯁꯨ ꯍꯥꯠꯇꯣꯛꯇꯅ ꯅꯣꯡꯃꯩ ꯀꯥꯞꯄꯒ ꯇꯥꯟꯕ ꯌꯥꯔꯣꯏꯗꯕ ꯄꯣꯠꯅꯦꯕ꯫ ꯉꯁꯤꯗꯒꯤ ꯇꯦꯟꯕꯗ 76, 77 ꯏꯌꯔꯁ ꯐꯥꯎꯗ ꯂꯥꯟ ꯑꯗꯨꯝ ꯏꯟꯗꯤꯌꯥꯒꯤ ꯃꯥꯌꯣꯛꯇ ꯑꯩꯈꯣꯏ ꯏꯟꯗꯤꯌꯥꯗꯒꯤ ꯅꯤꯡꯇꯝꯕ ꯄꯥꯝꯃꯤ ꯍꯥꯏꯗꯅ ꯂꯥꯟ ꯊꯦꯡꯅꯔꯛꯄꯗ, ꯑꯔꯤꯕ ꯀꯨꯀꯤꯒꯤ ꯏꯆꯤꯜ ꯏꯅꯥꯎ ꯃꯌꯥꯝ ꯑꯃ, ꯇꯥꯡꯈꯨꯜꯒꯤ ꯏꯆꯤꯜ ꯏꯅꯥꯎ ꯃꯌꯥꯝ ꯑꯃ, ꯑꯇꯣꯞ ꯑꯇꯣꯞꯄ ꯐꯨꯔꯨꯞ ꯃꯆꯥꯒꯤ ꯃꯌꯥꯝ ꯑꯃ ꯊꯋꯥꯏ ꯊꯥꯈ꯭ꯔꯕꯅꯦꯕ, ꯑꯄꯨꯟꯕ ꯃꯅꯤꯄꯨꯔ ꯑꯃ ꯀꯟꯃꯤꯟꯅꯔꯛꯄꯗꯨꯒꯤ ꯂꯥꯟꯊꯦꯡꯅꯕꯗ ꯏꯟꯗꯤꯌꯥꯗꯒꯤ ꯅꯤꯡꯇꯝꯅꯕ ꯍꯣꯠꯅꯔꯛꯄꯗ꯫ ꯑꯗꯨꯅ ꯑꯩꯈꯣꯏꯅꯁꯨ ꯑꯩꯈꯣꯏꯒꯤ ꯑꯄꯨꯟꯕ ꯃꯅꯤꯄꯨꯔ ꯑꯃ ꯑꯣꯏꯅꯕ ꯍꯣꯠꯅꯕꯗ ꯑꯩꯈꯣꯏꯒꯤ ꯍꯥꯏꯒꯗꯕ ꯋꯥ, ꯍꯥꯏꯔꯣꯏꯗꯕ ꯋꯥ, ꯇꯧꯒꯗꯕ ꯋꯥ, ꯇꯧꯔꯣꯏꯗꯕ ꯋꯥꯁꯤꯡꯁꯦ ꯈꯔ ꯈꯖꯤꯛ ꯈꯟꯊꯔꯒ, ꯃꯤꯇꯣꯞ ꯍꯥꯏꯒꯗ꯭ꯔꯥ, ꯅꯠꯇ꯭ꯔꯒꯅ ꯃꯄꯥꯟ ꯂꯝꯗꯒꯤ ꯆꯪꯉꯛꯄ ꯃꯅꯤꯄꯨꯔ ꯊꯨꯒꯥꯏꯅꯕ ꯍꯣꯠꯅꯔꯤꯕ ꯃꯌꯥꯝꯁꯤꯒꯤ ꯈꯨꯗꯣꯡꯆꯥꯕꯁꯦ ꯑꯩꯈꯣꯏꯅ ꯀꯔꯤꯒꯨꯝꯕ ꯀꯥꯟꯗ ꯄꯤꯕ ꯃꯑꯣꯡ ꯃꯥꯟꯕ ꯈꯔ ꯈꯔ ꯂꯩ꯫ ꯑꯁꯤ ꯑꯩꯈꯣꯏ ꯆꯦꯛꯁꯤꯟꯅ ꯌꯦꯡꯍꯧꯔꯒ ꯄꯤꯍꯧꯗꯕꯅ ꯐꯅꯤ꯫ ꯈꯤꯇꯪ ꯆꯦꯛꯁꯤꯟꯅ ꯌꯦꯡꯃꯤꯟꯅꯕꯒꯤ ꯑꯄꯥꯝꯕꯗꯨ ꯑꯩ ꯏꯁꯥꯗ ꯐꯥꯎꯖꯩ ꯍꯥꯏꯇꯥꯔꯦ꯫ ꯆꯂꯥꯝ ꯈꯣꯡꯆꯠ, ꯀꯨꯀꯤꯒꯤ ꯋꯥꯔꯤꯁꯦ, ꯑꯁꯨꯝ ꯑꯩꯁꯨ ꯃꯇꯝ ꯂꯝꯗꯝꯁꯤꯗ ꯄꯣꯛꯄ ꯑꯃ ꯑꯣꯏꯕꯒꯤ, ꯀꯨꯀꯤꯒꯤ ꯀ꯭ꯔꯥꯏꯁꯤꯁꯁꯦ ꯍꯧꯖꯤꯛ ꯌꯥꯝ ꯀꯟꯅ ꯊꯣꯛꯄꯒꯤ ꯑꯩꯒꯤ ꯊꯃꯣꯏꯗ ꯂꯩꯖꯕ ꯃꯣꯠꯇꯣ ꯐꯣꯡꯗꯣꯛꯆꯕꯅꯤ꯫ ꯆꯥꯛꯂꯥꯝ ꯈꯣꯡꯆꯠ, ꯆꯥꯛ ꯇꯥꯡꯕꯒꯤ ꯄꯣꯠ ꯑꯃ ꯂꯩ ꯍꯧꯖꯤꯛꯁꯦ꯫ ꯑꯊꯧꯕ ꯃꯔꯤ ꯊꯋꯥꯏ ꯊꯥꯈ꯭ꯔꯦ꯫ ꯉꯁꯤ 58ꯂꯛ ꯁꯨꯕ ꯊꯧꯔꯝ ꯅꯤꯡꯁꯤꯡ ꯅꯨꯃꯤꯠ, ꯃꯈꯣꯏꯕꯨ ꯏꯀꯥꯏ ꯈꯨꯝꯅꯕ ꯅꯨꯃꯤꯠ ꯑꯗꯨꯅꯤ꯫ 58ꯗꯤ ꯁꯨꯔꯦ, ꯑꯗꯣ 59 ꯑꯣꯔ ꯃꯊꯪ ꯃꯊꯪ ꯃꯌꯥꯝ ꯂꯥꯛꯀꯅꯤ꯫ ꯂꯥꯛꯀꯗꯧꯔꯤꯕ ꯊꯧꯔꯝꯁꯤꯡꯁꯤꯁꯨ ꯂꯩꯗꯃꯛ ꯀꯠꯄ, ꯃꯅꯤꯄꯨꯔꯗ ꯇꯧꯔꯤꯁꯦ ꯖꯨꯟ 18 ꯊꯣꯛꯈ꯭ꯔꯦ, ꯑꯊꯧꯕꯁꯤꯡꯒꯤ ꯃꯐꯝꯗ ꯍꯩꯀꯠ ꯂꯩꯀꯠ ꯇꯝꯃꯤ꯫ ꯉꯁꯤ 58 ꯁꯨꯔꯦ, ꯍꯩꯀꯠ ꯂꯩꯀꯠ ꯇꯝꯃꯤ꯫ ꯍꯩꯀꯠ ꯂꯩꯀꯠ, ꯑꯊꯧꯕꯁꯤꯡꯒꯤ ꯍꯩꯀꯠ ꯂꯩꯀꯠ ꯇꯝꯗꯕ ꯅꯨꯃꯤꯠ ꯂꯩꯁꯜꯂꯛꯇ꯭ꯔꯦ ꯍꯥꯏꯇꯥꯔꯦ ꯃꯅꯤꯄꯨꯔꯗ꯫ ꯑꯗꯨꯕꯨ ꯑꯩꯈꯣꯏꯒꯤ ꯈꯨꯟꯅꯥꯏꯒꯤ ꯍꯤꯡꯃꯤꯟꯅꯔꯤꯕ ꯃꯌꯥꯝꯁꯤꯅ ꯈꯜꯂꯤꯕ ꯋꯥꯈꯜ ꯄꯔꯤꯡꯁꯤꯗꯤ ꯍꯩꯀꯠ ꯂꯩꯀꯠ ꯇꯝꯕ ꯅꯠꯇꯕ, ꯍꯩꯀꯠ ꯂꯩꯀꯠꯁꯦ ꯇꯝꯅ ꯇꯝꯅ ꯉꯁꯤ ꯑꯊꯧꯕ ꯃꯌꯥꯝꯅ ꯄꯥꯝꯖꯔꯝꯕ ꯆꯥꯛ ꯇꯥꯡꯕꯒꯤ ꯈꯣꯡꯆꯠꯇ ꯊꯋꯥꯏ ꯊꯥꯈꯤꯕꯗꯣ ꯉꯁꯤꯗꯤ ꯃꯍꯩ ꯃꯔꯣꯡ ꯅꯤꯡꯊꯤꯅ ꯊꯥꯔꯒ ꯑꯩꯈꯣꯏꯅ ꯏꯁꯥꯅ ꯆꯥꯖꯕ ꯃꯑꯣꯡꯗ ꯄꯨꯊꯣꯛꯆꯔꯦ꯫ ꯑꯗꯨꯅ ꯉꯁꯤꯗꯤ ꯑꯊꯧꯕꯁꯤꯡꯅ ꯊꯋꯥꯏ ꯀꯠꯈꯤꯕꯗꯣ ꯀꯥꯟꯅꯕ ꯉꯁꯤꯒꯤ ꯃꯤꯔꯣꯜꯅ ꯄꯤꯔꯤ ꯍꯥꯏꯕꯒꯤ ꯂꯝꯕꯤꯗꯨꯗꯗꯤ ꯉꯁꯤ ꯆꯍꯤ 58 ꯁꯨꯔꯛꯄ ꯐꯥꯎꯁꯤꯗ ꯃꯗꯨꯒꯤ ꯊꯕꯛꯇꯨ ꯑꯩꯈꯣꯏꯅ ꯑꯊꯧꯕꯁꯤꯡꯒꯤ ꯃꯐꯝꯗ ꯃꯈꯣꯏꯒꯤ ꯊꯧꯅꯥ, ꯃꯈꯣꯏꯅ ꯊꯋꯥꯏ ꯃꯥꯡꯈꯤꯕꯗꯣ ꯑꯩꯈꯣꯏꯅ ꯉꯁꯤꯗꯤ ꯆꯥꯊꯣꯛꯇ ꯃꯔꯥꯡ ꯀꯥꯏꯕ ꯃꯅꯤꯄꯨꯔ ꯑꯃ ꯑꯣꯏꯔꯦ ꯍꯥꯏꯕꯗꯨꯗꯤ ꯄꯤꯗ꯭ꯔꯤꯕ꯭ꯔꯥꯅ ꯑꯩꯅ ꯈꯟꯖꯩ꯫ ꯏꯀꯣꯅꯣꯃꯤꯛ ꯕ꯭ꯂꯣꯀꯦꯠ ꯇꯧꯔꯛꯄꯗ ꯕ꯭ꯂꯣꯀꯦꯠ ꯇꯧꯕꯤꯒꯅꯨ ꯑꯅ ꯏꯟꯗꯤꯌꯥ ꯒꯚꯔꯟꯃꯦꯟꯠꯗ, ꯃꯅꯤꯄꯨꯔ ꯒꯚꯔꯟꯃꯦꯟꯠꯗ ꯀꯣꯏꯂꯥꯎ ꯂꯥꯎꯏ꯫ ꯅꯥꯒꯥꯒꯤ ꯑꯣꯏꯕ ꯌꯥꯏ, ꯀꯨꯀꯤꯒꯤ ꯑꯣꯏꯕ ꯌꯥꯏ, ꯌꯥꯅꯕ ꯑꯃꯁꯨꯡ ꯌꯥꯅꯗꯕ ꯇꯣꯉꯥꯟ ꯇꯣꯉꯥꯟꯕ ꯇꯦꯛꯁ ꯃꯌꯥꯝ ꯑꯃ ꯂꯧꯔꯤ꯫ ꯃꯩꯇꯩ ꯂꯥꯜꯍꯧꯕꯒꯤꯁꯨ ꯂꯧꯔꯝꯕ ꯌꯥꯏ꯫ ꯑꯩꯈꯣꯏꯒꯤ ꯆꯥꯅ ꯊꯛꯅꯕ ꯃꯌꯥꯝꯁꯤꯗ ꯅꯣꯡꯃꯩ ꯀꯥꯞꯁꯜꯂꯦ꯫ ꯑꯂꯨ ꯕꯦꯒ ꯑꯃꯗꯩꯅ ꯄꯥꯔꯁꯦꯟ ꯁꯤꯅꯤ, ꯇꯤꯜꯍꯧ ꯕꯦꯒ ꯑꯃꯗꯩꯅ ꯄꯥꯔꯇꯤ ꯑꯗꯨꯒꯤ ꯄꯥꯔꯁꯦꯟ ꯁꯤꯅꯤ ꯍꯥꯏꯕꯒꯤ ꯄꯣꯠ ꯃꯌꯥꯝ ꯂꯩꯔꯤ꯫ ꯄꯥꯔꯁꯦꯟꯗꯨꯗꯤ ꯑꯔꯥꯏꯕꯅꯤ꯫ ꯄꯨꯕꯨ ꯄꯨꯁꯜꯂꯛꯇ꯭ꯔꯗꯤ ꯀꯃꯥꯏꯅ ꯇꯧꯅꯤ? ꯑꯩꯈꯣꯏ ꯀꯃꯥꯏꯅ ꯆꯥꯒꯗꯒꯦ? ꯃꯄꯥꯟꯗꯒꯤ ꯄꯣꯠꯁꯦ ꯄꯨꯁꯜꯂꯛꯇ꯭ꯔꯒꯗꯤ, ꯆꯦꯡꯁꯦ ꯄꯨꯁꯜꯂꯛꯇ꯭ꯔꯒꯗꯤ, NRGS, ꯀꯩꯅꯣꯒꯤ, ꯆꯦꯡꯒꯤ, NRGS ꯍꯥꯏ, ꯁꯣꯔꯤ, ꯆꯦꯡꯒꯤ, ꯅꯔꯦꯟꯗ꯭ꯔ ꯃꯣꯗꯤꯅ ꯄꯤ ꯍꯥꯏ, ꯆꯦꯡ ꯀꯦꯖꯤ 3 ꯑꯗꯨ ꯑꯗꯥ ꯃꯌꯥꯝ ꯌꯦꯜꯂꯤ꯫ ꯊꯥ ꯊꯥꯒꯤ ꯌꯨꯝꯒꯤ ꯃꯤ ꯑꯃꯃꯝꯒꯤ ꯆꯦꯡ ꯍꯨꯔꯥꯟꯈ꯭ꯔꯦꯅ ꯈꯠꯅꯕꯒꯤ ꯃꯤꯅꯤꯁꯇꯔ, MLA ꯃꯌꯥꯝ ꯈꯠꯅꯕ, ꯑꯗꯒꯤ ꯑꯩꯈꯣꯏ ꯂꯩꯀꯥꯏ ꯂꯩꯀꯥꯏꯗ ꯑꯩꯈꯣꯏ ꯑꯦꯖꯦꯟꯅ ꯆꯦꯡ ꯍꯨꯔꯥꯜꯂꯦꯅ ꯈꯕꯔꯗ ꯌꯥꯎꯅꯔꯤ ꯃꯌꯥꯝꯁꯦ꯫ ꯑꯩꯈꯣꯏ ꯄꯣꯠꯊꯣꯛ ꯄꯨꯊꯣꯛꯅꯕ ꯋꯥꯐꯝꯗꯤ ꯀꯩꯝ ꯈꯟꯅꯗꯦ꯫ ꯍꯥꯟꯅꯅ ꯆꯦꯡ ꯄꯨꯊꯣꯛꯄꯒꯤ ꯈꯟꯅꯔꯝꯕ, ꯍꯧꯖꯤꯛꯅ ꯃꯤꯉꯣꯟꯗꯩ ꯆꯦꯡ ꯄꯨꯊꯣꯛꯇꯦꯅ ꯑꯩꯈꯣꯏ ꯃꯁꯦꯟ ꯈꯟꯅꯕ꯫ ꯑꯗꯨꯅ ꯃꯇꯝ ꯃꯇꯝ ꯄꯥꯜꯂꯤꯕ ꯂꯩꯉꯥꯛꯄꯁꯤꯡꯅꯁꯨ, ꯑꯩꯅ ꯈꯟꯖꯕꯗꯗꯤ, ꯃꯇꯝ ꯃꯇꯝꯒꯤ ꯏꯍꯧ ꯃꯌꯥꯝ ꯍꯧꯈ꯭ꯔꯦ꯫ 1980ꯗ ꯏꯍꯧ ꯍꯧꯈ꯭ꯔꯦ, ꯐꯣꯔꯦꯅꯔ, ꯑꯦꯝꯁꯨꯒꯤ ꯑꯊꯧꯕ ꯑꯅꯤ ꯊꯋꯥꯏꯅ ꯄꯣꯟꯊꯥ ꯄꯤꯈ꯭ꯔꯦ꯫ ꯐꯣꯔꯦꯅꯔ ꯏꯁꯨ ꯍꯥꯏꯔꯦ, ꯒꯣ ꯕꯦꯛ ꯐꯣꯔꯦꯅꯔ ꯍꯥꯏꯈ꯭ꯔꯦ, ꯃꯄꯥꯟꯗ ꯆꯪꯉꯛꯄ ꯃꯤꯇꯣꯞ ꯃꯤꯌꯥꯟꯆꯥꯁꯤꯡ ꯆꯪꯉꯛꯀꯅꯨ ꯍꯥꯏꯔꯦ꯫ ꯉꯁꯤ 2023ꯗ ꯃꯅꯤꯄꯨꯔꯗ ꯂꯥꯟ ꯊꯣꯛꯑꯦ꯫ ꯃꯇꯝꯗꯨꯗ ꯑꯦꯝꯁꯨꯒ ꯏꯅꯈꯤꯕ, ꯃꯇꯝꯗꯨꯒꯤ ꯂꯩꯉꯥꯛꯄꯁꯤꯡꯒ ꯑꯦꯝꯁꯨꯒꯤ ꯑꯍꯜꯁꯤꯡꯒ ꯏꯅꯈꯤꯕ ꯋꯥꯔꯦꯞꯇꯨꯅ, ꯑꯦꯒ꯭ꯔꯤꯃꯦꯟꯗꯨꯅ ꯊꯕꯛ ꯑꯣꯏꯅ ꯄꯥꯡꯊꯣꯛꯄꯤꯔꯝ ꯇꯥꯔꯒꯗꯤ, ꯉꯁꯤ ꯊꯣꯛꯏꯕ 2023ꯒꯤ ꯃꯩꯇꯩ ꯑꯃꯁꯨꯡ ꯀꯨꯀꯤꯁꯤꯡꯒꯤ ꯃꯔꯛꯇ ꯊꯣꯛꯏꯕ ꯀꯥꯡꯂꯨꯞꯀꯤ ꯏꯔꯥꯡ, ꯀꯥꯡꯂꯨꯞꯀꯤ ꯂꯥꯟ ꯑꯁꯦ ꯊꯣꯛꯑꯝꯗꯕ ꯌꯥꯕꯅꯤ꯫ ꯃꯔꯝ ꯑꯁꯤꯅ ꯂꯩꯉꯥꯛꯄꯁꯤꯡꯁꯤ ꯃꯇꯝ ꯃꯇꯝ ꯑꯩꯅ ꯈꯟꯖꯕꯗ ꯌꯥꯅ ꯌꯥꯅꯕ ꯆꯠꯈꯤꯕ, ꯌꯥꯅ ꯌꯥꯅꯕ ꯁꯨꯝ ꯆꯠꯈꯤꯕ꯫ ꯑꯗꯣ ꯉꯁꯤꯁꯨ ꯂꯥꯟꯅꯤ ꯍꯥꯏ, ꯀꯥꯡꯂꯨꯞꯀꯤ ꯏꯔꯥꯡꯅꯤ ꯍꯥꯏ ꯊꯣꯛꯑꯦ꯫ ꯁꯨꯃꯥꯏꯅ ꯇꯧꯗꯅ ꯌꯥꯅ ꯌꯥꯅꯕ ꯑꯗꯨꯝ ꯆꯠꯈꯤꯕꯁꯤꯅ ꯃꯔꯝ ꯑꯣꯏꯔꯀꯥꯟꯗ ꯉꯁꯤꯗꯩ ꯆꯍꯤ ꯈꯔꯒꯤ ꯃꯇꯨꯡꯗꯗꯤ The All Manipur Student Union, ꯑꯦꯝꯁꯨꯒꯤ 58ꯂꯛ ꯁꯨꯕ ꯆꯥꯛꯂꯥꯝ ꯈꯣꯡꯆꯠꯁꯦ ꯆꯍꯤ ꯀꯌꯥꯐꯥꯎ ꯄꯥꯡꯊꯣꯛꯄ ꯉꯝꯒꯗꯒꯦ ꯍꯥꯏꯕꯒꯤ ꯋꯥꯍꯪ ꯑꯃꯗꯤ ꯑꯩꯒꯤ ꯊꯃꯣꯏꯗ ꯐꯥꯎꯖꯩ꯫ ꯑꯗꯨꯅ ꯊꯣꯛꯂꯛꯏꯕ ꯄ꯭ꯔꯣꯕ꯭ꯂꯦꯝ ꯈꯨꯗꯤꯡꯃꯛ ꯏꯟꯗꯤꯌꯥ ꯑꯃꯁꯨꯡ ꯃꯅꯤꯄꯨꯔꯒꯤ ꯂꯩꯅꯕ ꯃꯔꯤꯗ ꯃꯔꯤ ꯐꯠꯇꯕꯅꯅꯦ ꯂꯧꯖꯩ꯫ ꯑꯩꯒꯤ ꯈꯟꯖꯕ ꯋꯥꯈꯜꯂꯣꯟꯗꯗꯤ ꯑꯗꯨ ꯏꯟꯗꯤꯌꯥꯅ ꯃꯅꯤꯄꯨꯔ ꯅꯝꯐꯨꯗ ꯂꯧꯁꯤꯟꯕꯤꯈ꯭ꯔꯕꯒꯤ ꯇꯨꯡꯗ The All Manipur Student Union, ꯑꯦꯝꯁꯨ ꯊꯣꯛꯂꯛꯑꯦ꯫ ꯃꯈꯣꯏꯒꯤ ꯇꯧꯔꯤꯕ ꯊꯕꯛ ꯊꯧꯑꯣꯡꯗꯨꯗ ꯌꯥꯅꯤꯡꯗꯕꯗꯒꯤ ꯊꯣꯛꯂꯛꯄꯅ ꯇꯣꯉꯥꯟ ꯇꯣꯉꯥꯟꯕ ꯃꯁꯛ ꯅꯥꯏꯕ ꯊꯕꯛ ꯃꯌꯥꯝ ꯑꯃ ꯑꯦꯝꯁꯨꯅ ꯄꯥꯡꯊꯣꯔꯛꯑꯦ꯫ ꯑꯦꯝꯁꯨ ꯄꯣꯛꯑꯦ꯫ ꯑꯦꯝꯁꯨ ꯄꯣꯛꯄꯗꯒꯤ ꯁ꯭ꯇꯦꯠꯍꯨꯗ ꯐꯪꯅꯕ, ꯑꯗꯨ ꯐꯪꯅꯕ, ꯑꯗꯥ ꯐꯪꯅꯕ ꯑꯍꯟꯁꯤꯡꯅ ꯂꯣꯏ ꯍꯥꯏꯕꯤꯈ꯭ꯔꯦ ꯃꯌꯥꯝꯗꯨꯃ꯫ ꯍꯧꯖꯤꯛ ꯏꯔꯥꯡ ꯃꯌꯥꯝ ꯂꯩꯈ꯭ꯔꯦ, ꯇꯧꯕꯇꯕꯨ ꯃꯤꯌꯥꯝꯒꯤꯗꯃꯛꯇ ꯇꯉꯥꯏ ꯐꯗꯕ ꯃꯌꯥꯝ ꯑꯃ ꯑꯦꯝꯁꯨꯅꯁꯨ ꯄꯤꯈ꯭ꯔꯦ꯫ ꯍꯧꯖꯤꯛ ꯍꯧꯖꯤꯛꯇꯤ ꯑꯩꯈꯣꯏ ꯀꯔꯝꯕ ꯃꯇꯝꯗ ꯃꯨꯠꯀꯗꯒꯦ, ꯀꯔꯝꯕ ꯃꯇꯝꯗ ꯑꯩꯈꯣꯏꯒꯤ ꯐꯨꯔꯨꯞꯁꯦ ꯃꯥꯂꯦꯝꯗ ꯎꯅ ꯎꯅ ꯊꯤꯕ ꯐꯪꯈꯤꯗꯕ ꯂꯩꯅ ꯂꯩꯅ, ꯎꯅ ꯎꯅ ꯊꯤꯕ ꯐꯪꯈꯤꯗꯕ ꯂꯩꯅ ꯂꯩꯅ ꯎꯕ ꯐꯪꯉꯣꯏꯗꯕ ꯐꯨꯔꯨꯞ ꯃꯌꯥꯝ ꯑꯃ ꯃꯥꯂꯦꯝꯒꯤ ꯂꯩꯃꯥꯏꯗ ꯊꯣꯛꯈ꯭ꯔꯦ꯫ ꯑꯗꯨꯒꯨꯝꯕ ꯐꯨꯔꯨꯞ ꯑꯃ ꯑꯣꯏꯗꯅꯕꯒꯤꯗꯃꯛꯇ ꯑꯩꯈꯣꯏ ꯄꯨꯟꯅ ꯍꯣꯠꯅꯃꯤꯟꯅꯕ ꯑꯃ ꯆꯪꯉꯤ꯫ ꯆꯥꯛꯂꯥꯝ ꯈꯣꯡꯆꯠꯁꯨ ꯆꯠꯂꯤ꯫ ꯍꯌꯦꯡꯁꯨ ꯐꯥꯎꯟꯗꯦꯁꯟ ꯗꯦ ꯂꯩꯔꯤ꯫ ꯑꯗꯨꯕꯨ ꯆꯥꯛꯂꯥꯝ ꯈꯣꯡꯆꯠꯀꯤ ꯑꯍꯟꯁꯤꯡꯅ, ꯑꯊꯧꯕꯁꯤꯡꯅ ꯊꯋꯥꯏ ꯄꯤꯊꯣꯛꯄꯤꯔꯝꯕꯗꯨ, ꯊꯋꯥꯏ ꯀꯠꯊꯣꯛꯄꯗꯣ, ꯃꯈꯣꯏꯒꯤ ꯊꯋꯥꯏꯗꯨꯒꯤ ꯂꯃꯟ ꯑꯣꯏꯅ ꯄꯣꯠꯊꯣꯛ ꯆꯥꯊꯣꯛ ꯃꯔꯥꯡ ꯀꯥꯏꯕ ꯂꯝꯗꯝ ꯑꯃ ꯑꯣꯏꯅꯕ ꯍꯣꯠꯅꯕꯗ ꯆꯍꯤ 2ꯒꯤ ꯃꯇꯝ ꯈꯛꯇꯗꯤ ꯑꯣꯏ꯫ ꯑꯗꯨꯕꯨ ꯀꯔꯝ ꯀꯔꯝꯕ ꯃꯑꯣꯡꯗ ꯊꯕꯛ ꯀꯃꯥꯏꯅ ꯇꯧꯔꯀꯥꯟꯗ ꯑꯩꯈꯣꯏꯅ ꯑꯊꯧꯕꯁꯤꯡꯒꯤ ꯃꯐꯝꯗ ꯑꯍꯜꯁꯤꯡꯅ ꯍꯣꯠꯅꯕꯤꯔꯝꯕ ꯃꯌꯥꯝꯗꯣ ꯑꯩꯈꯣꯏꯅ ꯃꯈꯥ ꯊꯥꯕꯁꯤꯡꯅ ꯑꯋꯥꯠꯄꯁꯤꯡꯗꯣ ꯃꯦꯟꯁꯤꯟꯕ, ꯑꯩꯈꯣꯏꯅ ꯇꯧꯖꯔꯝꯕꯁꯤꯡꯗꯣ ꯑꯃꯨꯛ ꯃꯈꯥ ꯊꯥꯕꯁꯤꯡꯅ ꯃꯦꯟꯁꯤꯟꯅꯕꯒꯤꯗꯃꯛꯇ ꯏꯄꯥ ꯏꯄꯨ ꯑꯍꯜ ꯂꯃꯟ ꯃꯌꯥꯝꯅ ꯊꯝꯕꯤꯔꯝꯕ The All Manipur Student Union, ꯑꯦꯝꯁꯨꯒꯤ ꯊꯥꯖꯕ, ꯃꯤꯌꯥꯝ, ꯂꯩꯕꯥꯛ ꯃꯤꯌꯥꯝꯅ ꯊꯥꯖꯕꯗꯣ ꯍꯧꯖꯤꯛ ꯍꯧꯖꯤꯛ ꯐꯝ ꯄꯨꯖꯔꯤꯕ ꯑꯩꯈꯣꯏ 17ꯅꯁꯨ ꯃꯥꯡꯍꯟꯖꯔꯣꯏ꯫ ꯑꯍꯜꯁꯤꯡꯅ ꯊꯝꯕꯤꯔꯝꯕ ꯊꯕꯛ ꯊꯧꯔꯝ, ꯂꯩꯕꯥꯛꯅ ꯊꯝꯃꯝꯕ ꯏꯖꯠꯇꯣ ꯉꯥꯛꯅ ꯆꯠꯆꯒꯅꯤ ꯍꯥꯏꯕ ꯋꯥꯐꯝ ꯁꯤ ꯊꯝꯃꯀꯥꯟꯗ ꯁ꯭ꯋꯥꯏꯋꯥꯏꯗ ꯑꯩ ꯇꯦꯟꯁꯤꯟꯖꯒꯦ꯫ ꯊꯥꯒꯠꯆꯔꯤ꯫ ꯑꯩꯈꯣꯏꯒꯤ ꯍꯦꯗꯀ꯭ꯋꯥꯔꯇꯔꯒꯤ ꯄ꯭ꯔꯁꯤꯗꯦꯟꯠꯀꯤ ꯊꯧꯒꯥꯏ ꯄꯨꯕꯤꯔꯤꯕ, ꯉꯁꯤꯒꯤꯁꯨ ꯐꯪꯁꯅꯦꯜ ꯄ꯭ꯔꯁꯤꯗꯦꯟꯠ ꯑꯣꯏꯅ ꯐꯝꯕꯤꯔꯤꯕ ꯃꯤꯡ ꯑꯣꯏꯅ ꯍꯪꯒꯠꯆꯔꯕꯗ ꯀꯣꯡꯒ꯭ꯔꯥꯂꯥꯠꯄꯝ ꯍꯔꯤꯗꯦꯕ ꯁꯔꯃꯕꯨ ꯍꯔꯥꯎ ꯅꯨꯡꯉꯥꯏꯕ ꯊꯥꯒꯠꯄꯗꯨ ꯐꯣꯡꯗꯣꯛꯆꯔꯤ꯫ ꯍꯧꯖꯤꯛꯇꯤ ꯑꯩꯈꯣꯏꯒꯤ ꯉꯁꯤꯒꯤ ꯄ꯭ꯔꯣꯒ꯭ꯔꯥꯝꯁꯤ ꯂꯣꯏꯁꯤꯜꯂꯛꯄꯒ ꯂꯣꯏꯅꯅ ꯊꯥꯒꯠ ꯋꯥꯔꯣꯜ ꯊꯝꯕꯤꯅꯅꯕ ꯀꯧꯁꯤꯟꯖꯒꯦ꯫ ꯃꯗꯨꯗꯤ ꯃꯌꯦꯡꯕꯝ ꯕꯤꯗ꯭ꯌꯥꯁꯣꯔ, ꯏꯟꯐꯣꯔꯃꯦꯁꯟ ꯄꯕ꯭ꯂꯤꯁꯤꯇꯤ ꯁꯦꯀ꯭ꯔꯦꯇꯔꯤ, ꯑꯦꯝꯁꯨ ꯍꯦꯗꯀ꯭ꯋꯥꯔꯇꯔꯕꯨ ꯊꯥꯒꯠ ꯋꯥꯔꯣꯜ ꯄꯤꯕꯤꯅꯕ ꯀꯧꯁꯤꯟꯖꯔꯤ꯫ ꯑꯍꯥꯟꯕꯃꯛꯇꯗ ꯉꯁꯤ The All Manipur Student Union, ꯑꯦꯝꯁꯨꯅ ꯁꯤꯟꯖꯗꯨꯅ ꯄꯥꯡꯊꯣꯛꯆꯔꯤꯕ 58 ꯍꯪꯒꯔ ꯃꯥꯔꯆꯔꯁ ꯗꯦ 2023 ꯑꯁꯤꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯅꯣꯔꯠ ꯏꯁ ꯁ꯭ꯇꯨꯗꯦꯟꯠ ꯑꯣꯔꯒꯅꯥꯏꯖꯦꯁꯟ, ꯅꯦꯁꯣꯒꯤ ꯆꯦꯌꯔꯃꯦꯟ, ꯍꯧꯖꯤꯛꯄꯨꯗꯤ ꯃꯍꯥꯛꯀꯤ ꯑꯆꯤꯟꯕ ꯈꯔ ꯂꯩꯕꯗꯒꯤ ꯆꯠꯄꯤꯈ꯭ꯔꯕ ꯃꯤꯁꯇꯔ ꯁꯃꯨꯑꯦꯜ ꯕꯤ ꯖꯦꯔꯋꯥ, ꯆꯤꯐ ꯒꯦꯁ ꯑꯣꯏꯅ ꯐꯝꯕꯤꯔꯝꯕꯒꯤꯗꯃꯛꯇ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯑꯦꯝꯁꯨꯒꯤ ꯑꯣꯏꯅ ꯑꯩꯈꯣꯏ ꯃꯌꯥꯝꯕꯨ ꯍꯤꯔꯝ ꯈꯨꯗꯤꯡꯃꯛꯇ ꯂꯨꯆꯤꯡꯕꯤꯔꯤꯕ ꯄ꯭ꯔꯁꯤꯗꯦꯟꯠ, ꯃꯤꯡ ꯑꯣꯏꯅ ꯄꯟꯖꯔꯕꯗ ꯏꯌꯥꯝꯕ ꯀꯣꯡꯕꯥꯏꯂꯥꯠꯄꯝ ꯍꯔꯤꯗꯦꯕ ꯁꯔꯃ, ꯑꯃꯗꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯩꯈꯣꯏꯒꯤ ꯏꯍꯧ ꯈꯨꯗꯤꯡꯃꯛꯇ ꯑꯩꯈꯣꯏꯕꯨ ꯀꯩꯗ ꯁꯣꯏꯈꯤꯗꯒꯦ ꯍꯥꯏꯗꯨꯅ ꯉꯥꯛꯄꯤ ꯁꯦꯟꯕꯤꯕ ꯏꯃꯥꯁꯤꯡ, ꯃꯤꯡ ꯑꯣꯏꯅ ꯄꯟꯖꯔꯕꯗ ꯂꯧꯔꯦꯝꯕꯝ ꯉꯥꯟꯕꯤ, ꯄ꯭ꯔꯁꯤꯗꯦꯟꯠ ꯑꯝꯀꯤꯜ, ꯏꯃꯥ ꯊꯣꯛꯆꯣꯝ ꯔꯃꯅꯤ, ꯄ꯭ꯔꯁꯤꯗꯦꯟꯠ ꯅꯨꯄꯤ ꯁꯃꯥꯖ, ꯑꯃꯗꯤ ꯏꯃꯥ ꯌꯥꯝꯕꯦꯝ ꯃꯣꯃꯣꯟ ꯂꯩꯃ, ꯄ꯭ꯔꯁꯤꯗꯦꯟꯠ ꯇꯃꯤ ꯆꯤꯡꯃꯤ, ꯂꯣꯏꯅꯅ ꯑꯦꯝꯁꯨꯒꯤ ꯍꯥꯟꯅꯒꯤ ꯄ꯭ꯔꯁꯤꯗꯦꯟꯠ ꯄꯥꯕꯨꯡ ꯍꯨꯏꯗ꯭ꯔꯣꯝ ꯕꯗꯟ ꯀꯨꯃꯥꯔ ꯑꯃꯗꯤ ꯑꯦꯝꯁꯨꯒꯤ ꯍꯧꯖꯤꯛ ꯍꯧꯖꯤꯛ ꯑꯦꯗꯚꯥꯏꯖꯔ ꯑꯣꯏꯕꯤꯕꯗ ꯅꯠꯇꯅ ꯅꯦꯁꯣꯒꯤꯁꯨ ꯑꯦꯗꯚꯥꯏꯖꯔ ꯑꯣꯏꯕꯤꯔꯤꯕ, ꯍꯥꯟꯅꯒꯤ ꯄ꯭ꯔꯁꯤꯗꯦꯟꯠꯁꯨ ꯑꯣꯏꯕꯤꯔꯝꯂꯕ ꯏꯌꯥꯝꯕ ꯁꯤꯅꯥꯝ ꯄ꯭ꯔꯀꯥꯁꯄꯨ ꯊꯧꯔꯝ ꯑꯁꯤꯕꯨ ꯃꯄꯨꯡ ꯐꯥꯍꯟꯕꯤꯕ ꯑꯃꯗꯤ ꯂꯣꯏꯕ ꯐꯥꯎꯕ ꯌꯥꯎꯕꯤꯔꯤꯕꯒꯤꯗꯃꯛꯇ ꯄꯨꯝꯅꯃꯛꯄꯨ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯇꯣꯉꯥꯟ ꯇꯣꯉꯥꯟꯕ ꯀ꯭ꯂꯕ, ꯑꯣꯔꯒꯅꯥꯏꯖꯦꯁꯟ, CSO ꯑꯃꯗꯤ ꯏꯃꯥ ꯂꯨꯞ, ꯃꯍꯩꯔꯣꯏ ꯂꯨꯞꯁꯤꯡ ꯑꯃꯗꯤ ꯑꯩꯈꯣꯏꯒꯤ ꯑꯦꯝꯁꯨꯒꯤ ꯇꯣꯉꯥꯟ ꯇꯣꯉꯥꯟꯕ ꯗꯤꯁꯇ꯭ꯔꯤꯛ ꯀꯃꯤꯇꯤꯁꯤꯡ, ꯌꯨꯅꯤꯠꯁꯤꯡ, ꯕ꯭ꯔꯥꯟꯆꯁꯤꯡꯗꯒꯤ ꯂꯥꯛꯄꯤꯔꯤꯕ ꯊꯧꯃꯤ ꯈꯨꯗꯤꯡꯃꯛꯄꯨꯁꯨ ꯊꯧꯔꯝ ꯑꯁꯤꯕꯨ ꯃꯄꯨꯡ ꯐꯥꯍꯟꯕꯤꯕ ꯑꯃꯗꯤ ꯂꯣꯏꯕ ꯐꯥꯎ ꯌꯥꯎꯕꯤꯕꯒꯤꯗꯃꯛꯇ ꯑꯦꯝꯁꯨꯅ ꯊꯃꯣꯏ ꯁꯦꯡꯅ ꯊꯥꯒꯠꯄ ꯐꯣꯡꯗꯣꯛꯆꯔꯤ꯫ ꯑꯃꯗꯤ ꯊꯧꯔꯝ ꯑꯁꯤꯕꯨ ꯃꯤꯌꯥꯝ ꯃꯥꯡꯗ ꯎꯍꯟꯅꯕ ꯑꯃꯗꯤ ꯈꯪꯍꯟꯅꯕꯒꯤꯗꯃꯛꯇ ꯂꯥꯛꯄꯤꯔꯤꯕ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯏꯆꯤꯟ ꯏꯅꯥꯎꯁꯤꯡ ꯑꯃꯗꯤ ꯐꯝꯄꯥꯛꯊꯛ ꯑꯃꯗꯤ ꯑꯀꯣꯏꯕꯒꯤ ꯐꯤꯕꯝ ꯑꯁꯤꯕꯨ ꯁꯦꯝꯕꯤ ꯁꯥꯕꯤꯔꯤꯕ ꯁ꯭ꯇꯦꯖ ꯑꯃꯗꯤ ꯁꯥꯎꯟ, ꯂꯥꯏꯠꯀꯤ ꯏꯆꯤꯟ ꯏꯅꯥꯎꯁꯤꯡ ꯄꯨꯝꯅꯃꯛꯁꯨ ꯑꯦꯝꯁꯨꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯔꯣꯏꯕꯗ ꯊꯧꯔꯝ ꯑꯁꯤꯕꯨ ꯃꯄꯨꯡ ꯐꯥꯅꯕ ꯍꯣꯠꯅꯕꯗ ꯑꯄꯤꯛꯄ ꯑꯆꯧꯕ ꯊꯤꯗꯅ ꯊꯧꯗꯥꯡ ꯂꯧꯃꯤꯟꯅꯔꯤꯕ ꯏꯆꯤꯟ ꯏꯅꯥꯎ ꯈꯨꯗꯤꯡꯃꯛꯄꯨ ꯑꯦꯝꯁꯨꯅ ꯊꯃꯣꯏ ꯁꯦꯡꯅ ꯊꯥꯒꯠꯄ ꯐꯣꯡꯗꯣꯛꯆꯔꯤ ꯍꯥꯏꯔꯒ ꯃꯇꯥꯡ ꯑꯁ꯭ꯋꯥꯏꯗ ꯑꯩꯒꯤ ꯊꯥꯒꯠꯄ ꯋꯥꯔꯣꯜ ꯂꯣꯏꯁꯤꯟꯖꯔꯤ꯫ ꯉꯁꯤ ꯌꯥꯏꯐꯔꯕ ꯑꯥꯒꯁꯀꯤ ꯇꯥꯡ 27, ꯅꯣꯡꯃꯥꯏꯖꯤꯡ ꯅꯨꯃꯤꯠ ꯑꯁꯤꯗ ꯑꯣꯜ ꯃꯅꯤꯄꯨꯔ ꯁ꯭ꯇꯨꯗꯦꯟꯠꯁ ꯌꯨꯅꯤꯌꯟ, ꯑꯦꯝꯁꯨꯅ ꯁꯤꯟꯖ ꯂꯥꯡꯖꯗꯨꯅ ꯄꯥꯡꯊꯣꯛꯆꯔꯤꯕ 58ꯂꯛ ꯁꯨꯕ ꯍꯪꯒꯔ ꯃꯥꯔꯆꯔꯁ ꯗꯦ, ꯆꯥꯛꯂꯥꯡ ꯈꯣꯡꯆꯠ ꯅꯨꯃꯤꯠ ꯊꯧꯔꯝ, ꯉꯁꯤꯒꯤ ꯊꯧꯔꯝ ꯃꯄꯨ ꯑꯣꯏꯕꯤꯔꯤꯕ ꯄ꯭ꯔꯁꯤꯗꯦꯟꯠꯀꯤ ꯑꯌꯥꯕ ꯂꯧꯖꯔꯒ ꯃꯇꯥꯡ ꯑꯁꯤꯗ ꯇꯦꯟꯁꯤꯟꯖꯔꯤ꯫ ꯂꯦꯡꯕꯤꯔꯛꯂꯤꯕ ꯈ꯭ꯋꯥꯏ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯂꯣꯏꯅꯅ ꯍꯌꯦꯡ 58ꯂꯛ ꯁꯨꯕ ꯑꯦꯝꯁꯨꯒꯤ ꯃꯄꯣꯛ ꯅꯨꯃꯤꯠ ꯊꯧꯔꯝꯗꯁꯨ ꯉꯁꯤ ꯂꯦꯡꯕꯤꯔꯛꯂꯤꯕ ꯈ꯭ꯋꯥꯏ 10ꯅꯁꯨ ꯁꯨꯡꯁꯣꯏ ꯁꯣꯏꯗꯅ ꯃꯍꯥꯔꯥꯖꯥ ꯕꯨꯙꯆꯟꯗ꯭ꯔ ꯀꯣꯂꯦꯖꯇ ꯂꯦꯡꯕꯤꯔꯛꯇꯨꯅ ꯑꯗꯨꯒꯨꯝꯂꯕ 58ꯂꯛ ꯁꯨꯕ ꯑꯦꯝꯁꯨꯒꯤ ꯃꯄꯣꯛ ꯅꯨꯃꯤꯠ ꯊꯧꯔꯝ ꯐꯥꯎꯟꯗꯦꯁꯟ ꯗꯦ ꯑꯁꯤꯗ ꯃꯄꯨꯡ ꯐꯥꯅ ꯁꯔꯨꯛ ꯌꯥꯕꯤꯌꯨ ꯍꯥꯏꯗꯨꯅ ꯁꯤꯟꯖ ꯂꯥꯡꯖꯔꯤꯕ ꯑꯦꯝꯁꯨꯒꯤ ꯃꯥꯏꯀꯩꯗꯒꯤ ꯍꯟꯅ ꯍꯟꯅ ꯇꯤꯟꯕꯤꯔꯤꯕ ꯈ꯭ꯋꯥꯏ 10ꯒꯤ ꯃꯐꯝꯗ ꯅꯣꯜꯂꯨꯛꯆꯔꯤ꯫